ꯄꯨꯟꯁꯤꯗ ꯃꯤꯠꯇ ꯐꯠꯇꯕ ꯆꯪꯕ, ꯐꯧ, ꯌꯣꯠꯀꯨꯞ, ꯅꯨꯡꯖ꯭ꯔꯦꯡ ꯑꯁꯤꯅꯆꯤꯡꯕ ꯆꯪꯈ꯭ꯔꯕꯗꯤ ꯋꯥꯕꯤꯔꯨꯔꯒꯅꯨ꯫ ꯃꯗꯨꯒꯤꯗꯃꯛꯇ ꯈꯨꯗꯛꯇ ꯂꯧꯊꯣꯛꯄ ꯌꯥꯕꯒꯤ ꯈꯨꯗꯣꯡꯆꯥꯕꯁꯨ MM ꯚꯤꯖꯟ ꯁꯦꯟꯇꯔ ꯈꯥꯡꯉꯕꯣꯛꯇ ꯈꯨꯗꯣꯡꯆꯥꯕ ꯂꯩꯖꯔꯤ꯫ ꯂꯣꯏꯅꯅ ꯑꯅꯧꯕ ꯈꯨꯗꯣꯡꯆꯥꯕ ꯑꯃꯅ ꯍꯥꯡꯗꯣꯛꯆꯔꯤ, ꯍꯥꯡꯗꯣꯛꯆꯔꯤ꯫ MM vision centre, Heirok branch, near CHC hospital, Heirok. ꯃꯁꯤꯒꯤꯗꯃꯛꯇ ꯀꯣꯜ ꯇꯧꯕꯤꯌꯨ, 8787496898, ꯂꯣꯏꯅꯅ 9383091048꯫ ꯂꯣꯏꯅꯅ MM vision, opposite KM Blooming Higher Secondary School ꯑꯁꯤꯒꯤ ꯅꯝꯕꯔꯅ 8787496898 ꯑꯃꯗꯤ 7005754180꯫ ꯉꯁꯤ ꯉꯁꯤꯃꯛ ꯂꯦꯡꯁꯤꯟꯕꯤꯔꯛꯇꯨꯅ ꯑꯗꯣꯝꯅ ꯈꯨꯗꯣꯡꯆꯥꯕꯁꯤꯡ ꯑꯁꯤ ꯂꯧꯕꯤꯌꯨ꯫ MM ꯚꯤꯖꯟ ꯁꯦꯟꯇꯔ, ꯈꯥꯡꯉꯕꯣꯛ ꯑꯃꯗꯤ ꯃꯈꯥ ꯇꯥꯔꯛꯄꯗ ꯍꯧꯖꯤꯛ ꯑꯃꯨꯛ ꯂꯥꯟꯊꯣꯛꯆꯔꯤ ꯉꯔꯥꯡꯗꯒꯤ ꯁꯟꯗꯣꯛꯄ ꯍꯧꯖꯈꯤꯕ ꯁꯨꯃꯥꯡ ꯂꯤꯂꯥ ꯋꯥꯔꯤ ꯂꯣꯏꯗ꯭ꯔꯤ ꯑꯅꯤꯁꯨꯕ ꯇꯥꯡꯀꯛꯇ ꯉꯥꯏꯈꯤꯅꯤ꯫ ꯂꯤꯂꯥ ꯁꯥꯟꯅꯕꯤꯔꯤꯕ ꯏꯔꯝꯗꯝ ꯃꯅꯤꯄꯨꯔ ꯑꯥꯔꯇꯤꯁ ꯑꯦꯁꯣꯁꯤꯌꯦꯁꯟꯒꯤ ꯂꯤꯂꯥ ꯀꯥꯡꯕꯨ꯫ ꯍꯧꯖꯤꯛ ꯂꯥꯟꯊꯣꯛꯆꯔꯤ ꯁꯨꯃꯥꯡ ꯂꯤꯂꯥ ꯋꯥꯔꯤ ꯂꯣꯏꯗ꯭ꯔꯤ ꯑꯅꯤꯁꯨꯕ ꯁꯔꯨꯛ ꯉꯥꯏꯈꯤꯅꯤ꯫ ꯏꯃꯥ ꯏꯄꯦꯝꯃ, ꯑꯦꯔꯣꯄ꯭ꯂꯦꯟꯁꯤꯗꯤ ꯆꯥꯎꯖꯥꯠꯅꯤꯀꯣ꯫ ꯑꯩꯗꯤ ꯏꯃꯥꯅ ꯍꯦꯛ ꯄꯣꯛꯉꯩꯗꯒꯤ ꯑꯦꯔꯣꯄ꯭ꯂꯦꯟ ꯇꯥꯕꯁꯦ ꯉꯁꯤꯅ ꯑꯍꯥꯟꯕꯅꯦꯕ ꯎꯔꯤꯁꯦ꯫ ꯅꯣꯡꯊꯛꯇꯒ ꯄꯥꯏꯕꯗꯤ ꯉꯥꯇꯣꯟꯅ ꯏꯁꯤꯡꯗ ꯆꯦꯟꯕꯗꯧꯅ꯫ ꯑꯁ, ꯑꯦꯔꯣꯄ꯭ꯂꯦꯟꯁꯤꯗꯤ ꯈꯨꯆꯥꯎ ꯑꯃꯅꯤꯀꯣ꯫ ꯑꯩ, ꯕꯦꯁ, ꯑꯦꯌꯥꯔꯄꯣꯔꯠꯁꯤꯗꯤ ꯃꯁꯛ ꯃꯇꯧ ꯐꯖꯕꯤꯁꯤ ꯑꯣꯟꯊꯣꯛ ꯌꯥꯝ ꯂꯩꯈ꯭ꯔꯦꯗꯀꯣ꯫ ꯏꯃꯥꯏ ꯃꯩ, ꯍꯣꯁꯄꯤꯇꯥꯜ ꯆꯪꯉꯒꯅ ꯑꯅꯥꯒꯤ ꯑꯌꯦꯛ ꯉꯥꯛꯇ ꯑꯗꯨꯗꯒꯤ, ꯑꯩꯃ꯫ ꯑꯩ, ꯍꯣꯏ, ꯍꯣꯏ, ꯃꯤꯡ ꯁꯨꯝ ꯈꯪꯂꯤꯁꯦ ꯀꯩꯗꯧꯔꯒꯦ? ꯍꯩ, ꯑꯩꯃ꯫ ꯍꯧꯖꯤꯛ ꯀꯩꯅꯣꯅꯦ? ꯅꯉꯣꯟꯗꯅꯦ ꯑꯩꯅ ꯍꯥꯏꯔꯤꯁꯦ꯫ ꯏꯕꯨꯡꯉꯣ ꯄꯨꯟꯁꯤꯕꯗꯨ ꯁꯤꯗ ꯑꯦꯌꯥꯔꯄꯣꯔꯠꯇ ꯂꯩꯔꯦꯅ ꯍꯥꯏꯈꯤꯕꯅꯤ꯫ Delhi via Guwahati are requested to kindly proceed for security check. ꯑꯁ, ꯏꯃꯥ ꯏꯄꯦꯝꯃ, ꯑꯦꯔꯣꯄ꯭ꯂꯦꯟꯁꯤꯗꯤ ꯆꯥꯎꯖꯥꯠꯅꯤꯀꯣ꯫ ꯑꯩꯗꯤ ꯏꯃꯥꯅ ꯍꯦꯛ ꯄꯣꯛꯉꯩꯗꯒꯤ ꯑꯦꯔꯣꯄ꯭ꯂꯦꯟ ꯇꯥꯕꯁꯦ ꯉꯁꯤꯅ ꯑꯍꯥꯟꯕꯅꯦꯕ ꯎꯔꯤꯁꯦ꯫ ꯅꯣꯡꯊꯛꯇꯒ ꯄꯥꯏꯕꯗꯤ ꯉꯥꯇꯣꯟꯅ ꯏꯁꯤꯡꯗ ꯆꯦꯟꯕꯗꯧꯅ꯫ ꯑꯁ, ꯑꯦꯔꯣꯄ꯭ꯂꯦꯟꯁꯤꯗꯤ ꯈꯨꯆꯥꯎ ꯑꯃꯅꯤꯀꯣ꯫ ꯑꯩ, ꯕꯦꯁ, ꯑꯦꯌꯥꯔꯄꯣꯔꯠꯁꯤꯗꯤ ꯃꯁꯛ ꯃꯇꯧ ꯐꯖꯕꯤꯁꯤ ꯑꯣꯟꯊꯣꯛ ꯌꯥꯝ ꯂꯩꯈ꯭ꯔꯦꯗꯀꯣ꯫ ꯏꯃꯩ ꯃꯩ, ꯍꯣꯁꯄꯤꯇꯥꯜ ꯆꯪꯉꯒꯅ ꯑꯅꯥꯒꯤ ꯑꯌꯦꯛ ꯉꯥꯛꯇ ꯑꯗꯨꯗꯒꯤ, ꯑꯩꯃ꯫ ꯑꯩ, ꯍꯣꯏ, ꯍꯣꯏ, ꯃꯤꯡ ꯁꯨꯝ ꯈꯪꯅꯁꯦ ꯀꯩꯗꯧꯔꯒꯦ? ꯍꯩ, ꯑꯩꯃ꯫ ꯄꯩꯁꯥ ꯀꯩꯅꯣꯅꯦ, ꯅꯉꯣꯟꯗꯅꯦ ꯍꯥꯏꯔꯤꯁꯦ꯫ ꯏꯕꯨꯡꯉꯣ ꯄꯨꯟꯁꯤꯕꯗꯨ ꯁꯤꯗ ꯑꯦꯌꯥꯔꯄꯣꯔꯠꯇ ꯂꯩꯔꯦꯅ ꯍꯥꯏꯈꯤꯕꯅꯤ꯫ ꯀꯔꯤꯅꯣ ꯌꯥꯝꯅ ꯍꯥꯏꯔꯤꯁꯦ? ꯀꯥꯔꯟ ꯇꯨꯔꯟꯗ ꯀꯗꯥꯏꯗꯅꯣ ꯅꯨꯄꯤ ꯃꯆꯥ ꯀꯔꯤꯅꯣ ꯏꯕꯥꯏ? ꯈꯪꯉꯥꯎ ꯈꯪꯉꯥꯎ ꯂꯥꯎꯕꯤꯔꯤꯗꯨꯕꯣ? ꯃꯌꯨꯝꯗ ꯂꯥꯎꯕꯗꯒꯤ ꯍꯦꯟꯗꯣꯛꯇꯅ ꯑꯦꯌꯥꯔꯄꯣꯔꯠꯁꯤꯗꯁꯨ ꯑꯉꯥꯎ ꯑꯐꯩꯗꯧꯅ ꯈꯪꯉꯥꯎ ꯈꯪꯉꯥꯎ ꯂꯥꯎꯕꯤꯔꯤꯗꯨꯕꯣ? ꯏꯕꯥꯏ, ꯅꯁꯦꯜ ꯑꯩꯅꯅꯦ, ꯃꯁꯛ ꯃꯇꯧ ꯐꯖꯕꯤ ꯂꯩꯁꯥꯕꯤ ꯃꯆꯥꯁꯤꯡ ꯌꯦꯡꯕꯁꯤꯕꯨ ꯏꯕꯥꯏ ꯀꯜꯂꯛꯄ꯭ꯔꯣ? ꯅꯕꯨꯛ ꯌꯦꯛꯄ꯭ꯔꯣ? ꯄꯨꯟꯁꯤꯕ ꯍꯥꯏꯕꯗꯨꯗꯤ ꯉꯥꯛꯇꯪꯗ ꯎꯅꯒꯗꯕ ꯂꯩꯔꯦ꯫ ꯏꯕꯥꯏ, ꯑꯍꯜ ꯂꯃꯟꯁꯤꯡꯅ ꯇꯥꯛꯄꯤꯕꯗꯅꯦ, ꯃꯁꯛ ꯃꯇꯧ ꯐꯖꯕꯤ ꯅꯨꯄꯤ ꯃꯆꯥꯁꯤꯡ ꯌꯦꯡꯕꯁꯦ ꯃꯤꯠ ꯐꯩ ꯍꯥꯏꯅꯩ꯫ ꯑꯗꯨꯅꯅꯤ ꯉꯁꯤ ꯐꯥꯎꯒꯤ ꯃꯅꯨꯡꯗ ꯅꯁꯦꯟꯅꯅꯦ ꯑꯅꯣꯛ ꯁꯨꯞ ꯎꯞꯆꯗ꯭ꯔꯤꯕꯁꯦ ꯏꯕꯥꯏ꯫ ꯑꯗꯨ ꯏꯕꯥꯏꯁꯨꯅꯦ ꯃꯤꯠ ꯐꯅꯤꯡ ꯂꯩꯁꯥꯕꯤ ꯃꯆꯥꯈꯛꯁꯤ ꯌꯦꯡꯉꯨꯅꯨꯀꯣ꯫ ꯀꯩꯗꯧꯔꯒꯦ? ꯑꯩꯅ ꯍꯥꯏ ꯏꯕꯨꯡꯉꯣ꯫ ꯊꯥ ꯐꯣꯟ ꯇꯧꯔꯛꯄꯗ ꯅꯨꯡꯁꯥ ꯊꯤꯗꯅ ꯀꯔꯤ ꯂꯩꯔꯒꯦ? ꯍꯜꯂꯣ! ꯍꯜꯂꯣ! ꯑꯩ, ꯑꯩꯒꯤ ꯏꯁꯦꯟ ꯅꯨꯄꯥꯗꯨꯅꯤꯅꯦ꯫ ꯑꯩ, ꯀꯩꯅꯣ ꯃꯔꯨꯞ, ꯑꯣꯟꯊꯣꯛ ꯊꯨꯅ ꯀꯧꯕꯤꯗꯀꯣ꯫ ꯅꯣꯡꯃ ꯁꯣꯝ ꯃꯔꯨꯞꯁꯤ ꯑꯩꯈꯣꯏ ꯏꯕꯥꯏꯈꯣꯏꯗ ꯆꯥꯛꯀꯧꯋꯤꯗꯅ꯫ ꯍꯣꯏ, ꯍꯣꯏ꯫ ꯑꯗꯩꯗ ꯆꯥꯛ ꯏꯟꯁꯥꯡ ꯊꯣꯡꯖꯔꯤꯗꯨ ꯑꯩꯅꯤ ꯀꯩꯗꯧꯔꯒꯦ? ꯑꯩꯗꯤ ꯚꯥꯞ ꯑꯣꯏꯖꯔꯨꯗ꯭ꯔꯦ, ꯑꯩ ꯅꯤꯡꯁꯤꯡꯖꯔꯦ, ꯅꯤꯡꯁꯤꯡꯖꯔꯦ꯫ ꯅꯨꯃꯤꯠꯇꯨꯗ ꯑꯩꯅ ꯏꯟꯁꯥꯡꯁꯤ ꯃꯈꯜ ꯃꯈꯜꯁꯤ ꯃꯔꯨꯞꯇ ꯍꯥꯞꯆꯜꯂꯤ꯫ ꯍꯣꯏ꯫ ꯃꯔꯨꯞꯁꯨ ꯐꯖꯅ ꯂꯧꯈꯠꯂꯤ꯫ ꯍꯣꯏ꯫ ꯂꯥꯁꯇ ꯐꯨꯡꯀꯠꯂꯛꯇꯅ ꯃꯅꯤꯡ ꯃꯍꯥ ꯆꯦꯟꯗꯅ ꯍꯣꯏ, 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 ꯌꯦꯡꯉꯣ, ꯑꯩꯈꯣꯏ ꯋꯥꯔꯤ ꯑꯃ ꯁꯥꯒꯦ ꯌꯦꯡꯉꯣ꯫ ꯀꯔꯤ ꯂꯩꯕꯤꯔꯕ? ꯑꯩꯁꯤ ꯏꯕꯨꯡꯉꯣ ꯅꯪꯒ ꯇꯉꯥꯏ ꯐꯗꯅ ꯎꯅꯗꯕ ꯌꯥꯗ꯭ꯔꯦꯅꯦ, ꯄꯨꯟꯁꯤꯕ꯫ ꯀꯔꯤ ꯃꯇꯥꯡ? ꯑꯩ ꯅꯆꯟꯅꯨꯄꯤꯒꯤ ꯂꯨꯍꯣꯡꯕꯩ ꯕꯥꯇꯣꯟꯒꯗꯣ ꯂꯣꯏꯅ ꯐꯪꯉꯤ꯫ ꯑꯍꯣꯏ꯫ ꯑꯩ ꯌꯥꯎꯍꯟꯖꯅꯤꯡꯕꯅꯤ, ꯈꯨꯔꯥꯏ ꯏꯕꯨꯡꯉꯣ ꯂꯦꯡꯕꯤꯔꯛꯈꯤꯗ꯭ꯔꯦꯅꯦ꯫ ꯃꯇꯝꯗꯣ ꯑꯩ ꯃꯄꯥꯟ ꯂꯩꯔꯨꯔꯦ꯫ ꯑꯣ, ꯑꯣ, ꯑꯣ꯫ ꯃꯄꯥꯟ ꯆꯠꯊꯣꯛꯎꯕꯗꯒꯤ ꯂꯥꯛꯈꯤꯗ꯭ꯔꯦ꯫ ꯍꯣꯏ, ꯍꯣꯏ꯫ ꯃꯊꯪ, ꯃꯊꯪ, ꯃꯊꯪꯁꯨ ꯂꯩꯔꯤ, ꯀꯩꯅꯣ ꯅꯪꯒꯤꯁꯨ ꯂꯩꯔꯤꯅ꯫ ꯍꯣꯏ, ꯍꯣꯏ, ꯍꯣꯏ꯫ ꯀꯩꯅꯣ, ꯃꯉꯥꯅꯤ ꯆꯥꯛꯀꯧꯕ ꯀꯩꯗꯧꯔꯦ? ꯅꯨꯃꯤꯠ ꯍꯨꯝꯅꯤꯗꯤ ꯇꯦꯟꯁꯜꯂꯛꯑꯦ, ꯀꯃꯥꯏꯅ ꯇꯧꯕꯅꯣ? ꯀꯩꯅꯣ꯫ ꯃꯤꯒꯤ ꯂꯨꯍꯣꯡꯕꯗꯤ ꯆꯠꯅꯤꯡꯗ꯭ꯔꯒ ꯆꯥꯛꯀꯧꯕꯒꯤ ꯋꯥꯒꯁꯨ ꯍꯪ ꯌꯥꯔꯤꯌꯦ꯫ ꯉꯥꯏꯈꯣꯅꯦꯍꯦ꯫ ꯄꯦꯜꯂꯤꯗ, ꯆꯥꯛꯀꯧꯕ ꯍꯥꯏꯕꯤꯔꯛꯇꯕꯗꯣ, ꯄꯦꯜꯂꯤ꯫ ꯁꯨꯝꯗꯧꯕꯅꯤ ꯈꯨꯔꯥꯏ ꯏꯕꯨꯡꯉꯣ꯫ ꯏꯆꯟꯅꯨꯄꯤꯒ ꯏꯆꯦ ꯅꯨꯄꯥꯒ ꯃꯣꯏꯒꯤ ꯇ꯭ꯔꯦꯅꯤꯡ ꯃꯇꯝ ꯅꯛꯁꯤꯜꯂꯛꯄꯗꯒꯤ ꯂꯨꯍꯣꯡꯕꯁꯨ ꯇꯍꯥ ꯇꯍꯥ ꯍꯣꯡꯉꯦ꯫ ꯆꯥꯛꯀꯧꯕꯗꯨꯁꯨ ꯃꯉꯥꯅꯤꯗ ꯀꯧꯗ꯭ꯔꯦ, ꯍꯨꯝꯅꯤꯗ ꯑꯗꯨꯝ ꯀꯧꯔꯦ꯫ ꯍꯦꯛ ꯂꯣꯏꯕꯒ ꯉꯁꯤ ꯅꯣꯡꯉꯥꯟꯕꯒꯅꯤ ꯃꯣꯏꯁꯦ ꯆꯠꯈꯤꯗꯧꯔꯤꯁꯦ꯫ ꯏꯆꯟꯅꯨꯄꯤꯅ ꯁꯦ ꯕꯦꯡꯒ꯭ꯂꯣꯔꯗ, ꯑꯗꯨꯒ ꯏꯆꯦ ꯅꯨꯄꯥꯅ ꯗꯦꯔꯥꯗꯨꯟꯗ, ꯃꯐꯝꯁꯨ ꯇꯣꯉꯥꯟ ꯇꯣꯉꯥꯟꯕ꯫ ꯏꯆꯦ ꯅꯨꯄꯥꯗꯨ ꯂꯥꯏꯔꯤꯛ ꯐꯗꯅ ꯑꯩ ꯍꯥꯟꯅꯁꯨ ꯍꯥꯏꯖꯕ IASꯅꯤ꯫ ꯍꯣꯏꯅꯦ, ꯅꯆꯟꯅꯨꯄꯤꯒꯤꯗꯤ ꯍꯥꯟꯅ ꯇꯦꯛꯁꯦꯁꯟ ꯃꯥꯅ ꯏꯟꯀꯝ ꯇꯦꯛꯁꯇ ꯇꯦꯛꯁꯦꯁꯟ ꯑꯣꯐꯤꯁꯥꯔ ꯑꯣꯏꯅ꯫ ꯑꯁ, ꯌꯥꯝ ꯐꯩ, ꯃꯣꯏ ꯊꯤꯟꯗꯣꯛꯄ ꯑꯝꯇ ꯎꯅꯖꯒꯦ꯫ ꯑꯗꯨ ꯈꯨꯔꯥꯏ ꯏꯕꯨꯡꯉꯣ ꯐꯣꯟ ꯇꯧꯕꯤꯔꯛꯄ꯫ ꯉꯥꯏꯈꯣ, ꯑꯩꯈꯣꯏ ꯏꯕꯨꯡꯉꯣ ꯑꯇꯥꯡꯗꯨ ꯀꯨꯏꯅ ꯑꯩꯒꯤꯗ ꯂꯩꯔꯝꯃꯒ ꯅꯣꯡꯃ ꯑꯩꯅ ꯂꯨꯍꯣꯡꯕꯒꯤ ꯋꯥꯐꯝ ꯍꯧꯗꯣꯛꯎꯕꯗꯒꯤ ꯆꯠꯈꯤꯕꯗꯒꯤ ꯉꯁꯤꯐꯥꯎ ꯃꯋꯥ ꯃꯄꯥꯎ ꯑꯝꯇ ꯐꯥꯎꯅꯈꯤꯗ꯭ꯔꯦ꯫ ꯀꯝꯗꯧꯔꯒꯦ ꯑꯗꯨ? ꯃꯔꯨꯞ, ꯐꯥꯎꯅꯔꯣꯏ꯫ ꯍꯟꯗꯛꯇꯤꯅꯦ, ꯃꯈꯣꯏ ꯃꯄꯥ ꯃꯆꯥ ꯑꯅꯤꯁꯦ ꯄꯨꯂꯞ ꯄꯨꯟꯅ ꯉꯥꯎꯈꯠꯃꯤꯟꯅꯔꯛꯏꯌꯦ꯫ ꯍꯥꯟꯅ ꯃꯆꯥꯅꯨꯄꯥꯗꯨꯅ ꯉꯥꯎꯔꯝꯕ, ꯍꯧꯖꯤꯛꯇꯤ ꯃꯄꯥꯁꯤꯁꯨ ꯌꯥꯎꯅ ꯉꯥꯎꯈꯠꯂꯕꯅꯦ, ꯃꯔꯨꯞ꯫ ꯑꯗꯨ ꯈꯨꯔꯥꯏ ꯏꯕꯨꯡꯉꯣ꯫ ꯑꯔꯦ, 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 ꯇꯣ꯫ ꯀꯩꯗꯧꯕ ꯈꯨꯔꯥꯏ ꯏꯕꯨꯡꯉꯣ? ꯅꯣꯡꯃ ꯅꯪꯅ ꯑꯩꯉꯣꯟꯗ ꯍꯥꯏꯈꯤꯕ ꯇꯥꯛꯄꯤꯌꯨ꯫ ꯅꯆꯟꯅꯨꯄꯤꯒꯤ ꯇꯤꯟꯅꯩ ꯍꯥꯏꯕ ꯑꯉꯥꯡ, ꯀꯤꯗꯅꯤ ꯑꯅꯤꯃꯛ ꯐꯦꯜ ꯑꯣꯏꯔꯦ ꯍꯥꯏꯕ ꯅꯨꯄꯤ ꯃꯆꯥꯗꯨꯒꯤ ꯃꯃꯤꯡꯗꯨꯕꯨ? ꯊꯥꯗꯣꯏ ꯍꯥꯏꯕꯅꯦ ꯑꯩꯈꯣꯏ ꯊꯥꯗꯣꯏ꯫ ꯀꯩꯗꯧꯔꯒꯦ ꯈꯨꯔꯥꯏ ꯏꯕꯨꯡꯉꯣ? ꯊꯥꯗꯣꯏ꯫ ꯍꯣꯏꯅꯦ, ꯀꯩꯗꯧꯔꯒꯦ? ꯁꯨꯛꯍꯟ ꯍꯟꯗꯦ꯫ ꯏꯕꯥꯏ, ꯃꯗꯨꯒꯤ ꯋꯥꯐꯝꯗꯨ ꯑꯣꯏꯇꯥꯔꯕ ꯅꯁꯦꯡ ꯁꯨꯡꯌꯥꯎ ꯌꯥꯎꯖꯔꯔꯣꯏ꯫ ꯅꯣꯔꯣꯛ ꯍꯦꯛ ꯇꯥꯔꯒꯦ ꯁꯨꯡꯌꯥꯎ ꯌꯥꯎꯖꯔꯣꯏ ꯍꯥꯏꯔꯤꯁꯤꯅꯤ꯫ ꯃꯔꯨꯞ, ꯇꯥꯛꯄꯤꯌꯨ꯫ ꯃꯁꯤꯒꯤ ꯑꯍꯟꯁꯤꯅ ꯍꯥꯏꯔꯛꯇꯣꯔꯤꯕ ꯋꯥꯁꯦ ꯑꯐ ꯅꯨꯡꯉꯥꯏ ꯋꯥ ꯅꯠꯇꯦꯀꯣ꯫ ꯌꯦꯡꯉꯨꯅꯦ, ꯃꯤꯒꯤ ꯃꯆꯥꯅꯨꯄꯤ ꯀꯤꯗꯅꯤ ꯑꯅꯤꯃꯛ ꯐꯦꯜ ꯑꯣꯏꯗꯅ ꯍꯣꯁꯄꯤꯇꯥꯂꯥꯏꯁ ꯇꯧꯗꯨꯅ ꯍꯧꯖꯤꯛ ꯍꯧꯖꯤꯛ ꯁꯤꯅꯤ ꯆꯪꯅꯤ ꯈꯪꯗꯅ ꯂꯩꯔꯕꯤꯗꯣ꯫ ꯏꯆꯥ ꯏꯃꯧ ꯑꯣꯏꯅꯤꯡꯉꯦ ꯍꯥꯏꯔꯨꯁꯦꯅ ꯅꯣꯡꯃ ꯏꯆꯦꯜ ꯏꯕꯥꯏ ꯑꯩꯈꯣꯏꯅꯤ ꯆꯠꯂꯨꯔꯦ꯫ ꯑꯁ, ꯅꯨꯃꯤꯠꯇꯣ ꯏꯆꯦꯜ ꯏꯕꯥꯏ ꯆꯦꯡꯅꯕ ꯍꯤꯡꯕꯒꯤ ꯋꯥꯅꯤꯀꯣ꯫ ꯌꯥꯔꯦ, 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 ꯌꯦꯡꯉꯣ, ꯅꯪ ꯒꯥꯔꯤ ꯌꯧꯗ ꯂꯩꯔꯝꯃꯣ, ꯑꯩꯈꯣꯏ ꯑꯔꯨ ꯋꯥꯔꯤ ꯑꯃ ꯑꯩ ꯒꯥꯔꯤꯗꯒ ꯂꯩꯖꯔꯝꯃꯔꯣꯏ, ꯌꯨꯝ ꯇꯥꯟꯅ ꯆꯠꯆꯔꯝꯃꯒꯦ꯫ ꯃꯔꯨꯞ, ꯑꯩꯅ ꯍꯥꯏꯖꯔꯤꯁꯤꯅꯤꯀꯣ, ꯌꯥꯕꯤꯒꯅꯨꯀꯣ, ꯃꯔꯨꯞ꯫ ꯍꯣꯏ, ꯀꯣꯔꯐꯨ! ꯑꯩ ꯃꯥ ꯀꯣꯔꯐꯨ ꯍꯥꯏꯗꯧ ꯅꯠꯇꯦꯅꯦ꯫ ꯇꯦꯛꯁꯤ ꯑꯝꯇ ꯑꯩꯈꯣꯏ ꯃꯔꯨꯞꯁꯤꯁꯨ ꯌꯥꯝ ꯅꯨꯡꯉꯥꯏꯔꯤꯅꯦ꯫ ꯅꯨꯡꯉꯥꯏꯈ꯭ꯔꯕ ꯑꯉꯥꯡꯅꯤꯅꯦ ꯃꯁꯦ꯫ ꯁꯥꯎꯅꯨꯀꯣ ꯏꯕꯨꯡꯉꯣ꯫ ꯈꯨꯔꯥꯏ ꯏꯕꯨꯡꯉꯣ, ꯇꯥꯛꯄꯤꯌꯨ, ꯇꯥꯛꯄꯤꯌꯨ꯫ ꯅꯪꯁꯦ ꯑꯩꯒꯤ ꯑꯆꯧꯕ ꯏꯇꯦꯡ ꯑꯃ ꯄꯥꯡꯗꯕ ꯌꯥꯔꯔꯣꯏ ꯏꯕꯨꯡꯉꯣ꯫ ꯀꯔꯤ ꯃꯇꯦꯡꯅꯣ ꯈꯨꯔꯥꯏ ꯏꯕꯨꯡꯉꯣ? ꯑꯉꯝꯕ ꯃꯇꯦꯡ ꯄꯥꯡ- ꯅꯅꯥꯎꯄꯥ ꯑꯉꯥꯎꯕꯗꯨꯅ ꯃꯇꯝ ꯀꯨꯏꯔꯦꯉꯩ ꯅꯪꯒꯤꯗ ꯑꯩꯕꯨ ꯁꯥꯎꯔꯤꯕꯅꯤ, ꯑꯩꯕꯨ ꯌꯦꯛꯅꯕꯅꯦ ꯂꯧꯔꯕꯅꯦꯅ, ꯑꯩꯒ ꯈꯠꯅꯔꯕꯅꯦꯅ ꯀꯨꯏꯔꯦꯉꯩ ꯂꯩꯊꯣꯛꯎꯔꯕꯒꯤ ꯇꯨꯡꯗ, ꯅꯣꯡꯃ ꯏꯈꯪ ꯈꯪꯍꯧꯗꯅ ꯅꯨꯃꯤꯗꯥꯡ ꯑꯊꯦꯡꯕꯗ ꯄꯔꯞ ꯄꯔꯞ ꯍꯜꯂꯛꯑꯒ, "ꯕꯕꯥ, ꯅꯨꯄꯤ ꯃꯆꯥꯗꯣ ꯑꯩꯅ ꯄꯥꯝꯃꯨꯔꯦ, ꯅꯨꯡꯁꯤꯔꯨꯔꯦ, ꯃꯥꯒ ꯂꯨꯍꯣꯡꯒꯗꯕꯅꯤ, ꯃꯥꯕꯨ ꯍꯥꯏꯔꯨꯔꯣ" ꯍꯥꯏꯔꯤꯅꯦ꯫ ꯀꯩꯅꯣ, ꯍꯥꯏꯕꯒ ꯂꯦꯡꯕꯤꯔꯨꯔꯕ ꯇꯥꯛꯄꯤꯔꯤꯁꯤꯕꯣ? ꯃꯥꯅ ꯏꯅꯥꯛꯇ ꯂꯦꯡꯗꯅ ꯂꯩꯔꯗꯦꯗꯅ ꯑꯩ ꯍꯥꯏꯕꯗꯨ ꯆꯠꯂꯨꯔꯦ꯫ ꯈꯨꯔꯥꯏ ꯏꯕꯨꯡꯉꯣ꯫ ꯅꯨꯄꯤ ꯃꯆꯥꯗꯨ ꯑꯣꯏꯔꯝꯃꯤ ꯃꯥꯒꯤ ꯄꯨꯟꯁꯤ꯫ ꯍꯣꯏꯅꯦ꯫ ꯃꯃꯥꯗꯒꯤ ꯄꯦꯟꯗꯕ ꯅꯤꯡꯉꯝꯗꯕ ꯋꯥꯍꯩꯗꯨꯗ ꯑꯩ ꯃꯥꯏꯊꯤꯔꯒ ꯂꯥꯛꯈꯤ ꯄꯨꯟꯁꯤꯕ꯫ ꯈꯨꯔꯥꯏ ꯏꯕꯨꯡꯉꯣ꯫ ꯑꯗꯨꯕꯨ ꯑꯩ ꯀꯌꯥꯔꯛ ꯍꯟꯅ ꯈꯜꯂꯕꯒꯤ ꯇꯨꯡꯗ ꯑꯉꯥꯡ ꯅꯨꯄꯤ ꯃꯆꯥꯗꯨꯒꯤ ꯄꯨꯟꯁꯤꯗꯨ ꯑꯩ ꯀꯜꯂꯒꯦꯅ ꯈꯜꯂꯦ꯫ ꯈꯨꯔꯥꯏ ꯏꯕꯨꯡꯉꯣ, ꯑꯉꯥꯡꯗꯨꯗꯤ ꯍꯧꯖꯤꯛꯃꯛ ꯀꯤꯗꯅꯤ ꯑꯅꯤꯃꯛꯁꯤ ꯐꯦꯜ ꯑꯣꯏꯗꯅ ꯂꯩꯕꯅꯤ꯫ ꯑꯗꯨ ꯄꯩꯁꯥ ꯌꯥꯝ ꯆꯪꯉꯤꯅꯦ꯫ ꯆꯪꯁꯅꯨ ꯏꯕꯨꯡꯉꯣ꯫ ꯍꯣꯏ꯫ ꯑꯩ ꯃꯟꯇꯤꯛꯅꯔꯣꯏ꯫ ꯈꯨꯔꯥꯏꯕꯝ꯫ ꯗꯣꯅꯔꯁꯤꯡꯅ ꯂꯧꯕ ꯃꯃꯜ ꯃꯇꯤꯛ ꯅꯠꯇꯅ ꯑꯩꯅ ꯊꯤꯔꯒ ꯅꯨꯄꯤ ꯃꯆꯥꯗꯨꯒꯤ ꯄꯨꯟꯁꯤꯗꯨ ꯀꯟꯒꯅꯤ꯫ ꯑꯩ ꯑꯩꯈꯣꯏ ꯂꯝꯗꯝꯁꯤꯒꯤ ꯗꯥꯛꯇꯔꯁꯨ ꯅꯠꯇꯅ ꯃꯄꯥꯟ ꯂꯝꯒꯤ ꯗꯥꯛꯇꯔꯁꯨ ꯇꯥꯟꯅꯔꯦ꯫ ꯍꯣꯏ꯫ ꯃꯣꯏꯅ ꯍꯥꯏꯕꯗꯗꯤ ꯑꯉꯥꯡꯁꯤ ꯀꯤꯗꯅꯤ ꯑꯅꯤꯃꯛꯁꯦ ꯇ꯭ꯔꯥꯟꯁꯄ꯭ꯂꯥꯟ ꯇꯧꯕꯤꯔꯒꯗꯤ ꯍꯣꯏ꯫ ꯑꯉꯥꯡ ꯅꯨꯄꯤ ꯃꯆꯥꯁꯤ ꯄꯨꯟꯁꯤꯁꯤ ꯀꯟꯕ ꯉꯝꯃꯅꯤ꯫ ꯇ꯭ꯔꯥꯟꯁꯄ꯭ꯂꯥꯟ ꯇꯧꯔꯒꯗꯤ ꯁꯣꯏꯗꯅ ꯃꯥꯕꯨ ꯀꯟꯕ ꯑꯗꯨꯅ ꯉꯝꯒꯅꯤ, ꯑꯩ ꯑꯉꯥꯡꯁꯤ ꯊꯋꯥꯏ ꯀꯟꯒꯦ ꯈꯜꯂꯦ꯫ ꯅꯅꯥꯎꯄꯥꯁꯨ ꯃꯄꯥꯟꯗ ꯂꯩꯈꯤ꯫ ꯍꯣꯏ꯫ ꯃꯥ ꯍꯣꯁꯄꯤꯇꯥꯜ ꯀꯣꯟꯇꯦꯛ ꯇꯧꯔꯦ꯫ ꯑꯗꯨꯒ ꯗꯣꯅꯔꯁꯨ ꯃꯥꯒ ꯆꯥꯟꯅꯕꯗꯣ ꯐꯪꯉꯦ꯫ ꯌꯥꯝ ꯊꯨꯅ ꯊꯣꯔꯒ ꯄꯨꯁꯜꯂꯁꯦꯅ ꯍꯥꯏ꯫ ꯑꯗꯨ ꯑꯃꯨꯛꯇ ꯆꯠꯂꯒ ꯏꯕꯥꯅꯤ ꯍꯥꯏꯃꯤꯟꯅꯔꯨꯁꯤꯔꯥ? ꯈꯨꯔꯥꯏꯕꯨꯡ, ꯑꯗꯨꯒꯤ ꯑꯣꯏꯔꯗꯤ ꯑꯩ ꯑꯉꯝꯕ ꯃꯇꯦꯡ ꯄꯥꯡꯖꯒꯦ꯫ ꯃꯣꯏꯒꯤ ꯃꯆꯥꯗꯨ ꯂꯥꯌꯦꯡꯕꯤꯒꯦ, ꯑꯩꯈꯣꯏ ꯑꯆꯪꯕ ꯄꯩꯁꯥ ꯄꯨꯊꯣꯛꯄꯤꯒꯦꯗ ꯌꯥꯔꯣꯏꯗꯧꯕ ꯃꯃꯥ ꯃꯄꯥ ꯀꯅꯥꯁꯨ ꯂꯩꯇꯦ꯫ ꯑꯗꯨꯒꯤꯁꯨ ꯃꯊꯛꯇ ꯏꯃꯨꯡꯗꯣ ꯑꯩꯒ ꯅꯛꯅ ꯇꯤꯟꯅꯖꯕꯅꯤꯅ ꯑꯩꯅ ꯍꯥꯏꯕꯗ ꯈꯔ ꯃꯈꯩꯗꯤ ꯇꯥꯕꯤꯔꯛꯀꯅꯤ꯫ ꯐꯔꯦ, ꯑꯗꯨ ꯍꯧꯖꯤꯛꯃꯛ ꯆꯠꯂꯨꯔꯁꯤ꯫ ꯈꯨꯔꯥꯏꯕꯨꯡ, ꯁꯨꯝ ꯇꯧꯕꯤꯔꯣ, ꯑꯩ ꯏꯆꯦ ꯅꯨꯄꯥꯒ ꯏꯆꯟ ꯅꯨꯄꯤꯒ ꯑꯦꯌꯥꯔꯄꯣꯔꯠ ꯃꯅꯨꯡ ꯆꯪꯉꯒ ꯍꯥꯏꯐꯦꯠ ꯎꯅꯖꯔꯝꯒꯦ, ꯃꯣꯏ ꯊꯤꯟꯗꯣꯛꯆꯕ ꯑꯣꯏꯅ꯫ ꯈꯨꯔꯥꯏꯕꯨꯡ ꯌꯨꯝꯗ ꯂꯩꯕꯤꯔꯝꯃꯣ, ꯑꯩ ꯈꯨꯔꯥꯏꯕꯨꯡ ꯌꯨꯝꯗ ꯂꯥꯛꯆꯔꯒꯦ꯫ ꯑꯗꯨꯒ ꯏꯄꯥ ꯏꯆꯥ ꯄꯨꯟꯅ ꯍꯦꯛꯇ ꯉꯁꯤꯃꯛ ꯂꯦꯡꯉꯨꯔꯁꯤ ꯀꯩꯗꯧ? ꯐꯔꯦ ꯏꯕꯨꯡꯉꯣ, ꯑꯗꯨꯗꯤ ꯅꯪ ꯁꯣꯏꯔꯅꯨ, ꯑꯩ ꯉꯥꯏꯔꯝꯅꯤꯀꯣ꯫ ꯐꯔꯦ, ꯐꯔꯦ꯫ ꯑꯩꯁꯨ ꯇꯤꯀꯦꯠ ꯃꯆꯥ ꯑꯝꯇꯪ ꯀꯛꯑꯒ ꯃꯅꯨꯡꯗ ꯑꯗꯨꯒ ꯅꯪꯅ ꯃꯣꯏꯕꯨꯁꯨ ꯌꯥꯔꯦ, ꯐꯔꯦ, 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 ꯐꯔꯦ꯫ ꯌꯥꯔꯦ, ꯅꯪꯅ ꯍꯥꯏꯅꯒꯗꯕ꯫ ꯀꯔꯤꯒꯤꯅꯣ ꯃꯥꯏ ꯐꯣꯟꯁꯤꯅ ꯁꯨꯡꯆꯠ ꯆꯠꯇꯕꯁꯤꯕꯨ? The number you are calling is currently switched off. Please call later. ꯑꯁ, ꯊꯥꯗꯣꯏ, ꯅꯪꯒꯤ ꯐꯣꯟꯁꯤꯡꯗꯨꯗꯤ ꯍꯥꯡꯉꯨ ꯀꯩꯗꯧꯒꯦ? ꯉꯁꯤꯁꯤ ꯊꯥꯗꯣꯏꯒꯤ ꯀꯤꯗꯅꯤ ꯗꯥꯏꯂꯥꯏꯁꯤꯁ ꯇꯧꯕ ꯅꯨꯃꯤꯠꯅꯤꯀꯣ꯫ ꯀ꯭ꯂꯤꯅꯤꯛꯇꯅ ꯀꯅꯥꯒ ꯀꯅꯥꯒ ꯒꯥꯔꯤꯗ ꯆꯠꯂꯝꯒꯅꯤ? ꯑꯗꯨꯒ ꯄꯩꯁꯥꯅ ꯀꯗꯥꯏꯗꯒꯤ ꯇꯧꯔꯝꯒꯅꯤ? ꯍꯦ ꯇꯥꯏꯕꯪꯕꯨ ꯁꯦꯝꯕꯤꯔꯤꯕ ꯃꯄꯨ, ꯑꯩꯒꯤ ꯊꯥꯗꯣꯏꯕꯨ ꯑꯁꯣꯏ ꯑꯉꯥꯝ ꯌꯥꯎꯍꯟꯕꯤꯒꯅꯨꯀꯣ꯫ ꯃꯍꯥꯛꯄꯨ ꯁꯣꯏꯗꯕ ꯉꯥꯝꯗꯕ ꯄꯤꯅꯕꯤꯌꯨ꯫ ꯅꯪꯒꯤ ꯅꯐꯝꯗ ꯑꯩꯒꯤ ꯊꯥꯗꯣꯏꯕꯨ ꯁꯤꯟꯅꯔꯝꯃꯤꯀꯣ, ꯇꯥꯏꯕꯪ ꯃꯄꯨ꯫ ꯊꯥꯗꯣꯏ, ꯑꯩ ꯆꯠꯀꯗꯧꯔꯤ꯫ ꯑꯩ ꯇ꯭ꯔꯦꯅꯤꯡ ꯆꯠꯀꯗꯧꯔꯤ ꯍꯥꯏꯕꯁꯤꯃꯇꯪ ꯅꯉꯣꯟꯗ ꯍꯥꯏꯔꯝꯒꯦꯅ ꯈꯟꯕꯅꯦ꯫ ꯅꯪꯒꯤ ꯐꯣꯟꯗꯣ ꯁ꯭ꯋꯤꯆ ꯑꯣꯐ ꯑꯝꯇꯗꯤ ꯍꯥꯡꯉꯨꯕ, ꯊꯥꯗꯣꯏ꯫ The number you are calling is currently switched off. Please call later. ꯑꯩꯁꯨ ꯇꯧꯕꯅꯤ ꯐꯣꯟꯗꯣ꯫ ꯀꯅꯥꯕꯣ? ꯊꯥꯗꯣꯏꯕꯣꯕ꯫ ꯑꯩꯈꯣꯏ ꯆꯠꯇꯣꯔꯤꯁꯦ ꯑꯝꯇ ꯍꯥꯏꯔꯝꯒꯦꯅ ꯇꯧꯕꯅꯤ꯫ ꯑꯗꯨꯕꯨ ꯃꯥꯒꯤ ꯐꯣꯟꯗꯣ ꯁ꯭ꯋꯤꯆ ꯑꯣꯐ ꯑꯗꯨꯝ ꯂꯩꯕ꯫ ꯑꯩꯈꯣꯏꯅꯤꯒꯤ ꯂꯨꯍꯣꯡꯕ ꯅꯨꯃꯤꯠꯇꯨ ꯐꯥꯎꯗꯤ ꯆꯠꯂꯝꯃꯤ꯫ ꯑꯗꯨꯕꯨ ꯅꯣꯡꯉꯥꯜꯂꯛꯄꯗꯒꯤꯗꯤ ꯀꯔꯤ ꯇꯧꯈ꯭ꯔꯖꯥꯠꯅꯣ ꯈꯪꯗꯦ꯫ ꯁ꯭ꯋꯤꯆ ꯑꯣꯐ ꯑꯗꯨꯝ ꯊꯝꯖꯤꯟꯈ꯭ꯔꯦ ꯃꯗꯨ ꯅꯨꯄꯤꯗꯨꯃ꯫ ꯆꯪꯉꯁꯤ ꯂꯥꯎ꯫ ꯉꯥꯏꯍꯥꯛꯇ ꯉꯥꯏꯕꯤꯈꯨꯑꯣ꯫ ꯑꯩꯈꯣꯏ ꯇꯥꯃꯣꯁꯨ ꯌꯧꯔꯅꯤ꯫ ꯑꯩꯅ ꯍꯧꯖꯤꯛꯇ ꯐꯣꯟ ꯇꯧꯈ꯭ꯔꯕꯅꯦꯕ꯫ ꯑꯗꯨ ꯑꯩ ꯍꯥꯟꯅ ꯆꯪꯉꯝꯃꯣꯔꯣ? ꯑꯁ, ꯇꯥꯃꯣ ꯂꯥꯛꯄꯗ ꯎꯅꯍꯧꯗꯗꯤ ꯐꯖꯗꯦ꯫ ꯇꯥꯃꯣ꯫ ꯍꯣꯏ, ꯊꯣꯏꯕ, ꯌꯥꯝ ꯐꯔꯦ꯫ ꯌꯥꯗꯦ, ꯃꯇꯝꯁꯤ ꯍꯦꯛꯇ ꯌꯥꯗꯦ꯫ ꯌꯥꯔꯦ, ꯌꯥꯔꯦ, ꯌꯥꯔꯦ꯫ ꯃꯪꯒꯣꯜ ꯑꯣꯏꯔꯣ, ꯃꯪꯒꯣꯜ ꯑꯣꯏꯔꯣ꯫ ꯂꯝꯕꯤꯅ ꯃꯔꯣꯟ ꯑꯃ ꯆꯤꯜꯂꯤꯕ ꯇꯥꯟꯖꯥꯁꯤꯗ ꯑꯍꯜ ꯂꯃꯟ ꯃꯌꯥꯝꯗꯨꯁꯨ ꯊꯥꯗꯣꯛꯄ ꯌꯥꯗꯦ꯫ ꯈꯨꯔꯥꯏ ꯏꯕꯨꯡꯉꯣ ꯇꯝꯄꯥꯛ ꯆꯧꯁꯨ ꯑꯦꯌꯥꯔꯄꯣꯔꯠ ꯃꯄꯥꯟꯁꯤꯗ ꯃꯥꯒ ꯊꯦꯡꯅꯗꯅ ꯋꯥꯔꯤ ꯉꯥꯏꯍꯥꯛ ꯇꯧ ꯂꯩꯔꯦ꯫ ꯅꯣꯏ ꯊꯦꯡꯉꯅꯤ꯫ ꯅꯣꯏ ꯂꯝꯕꯤꯗ ꯍꯌꯦꯡ ꯈꯣꯔꯁ ꯑꯣꯏꯅꯕ ꯍꯥꯏꯅ ꯏꯕꯥꯏꯅ ꯌꯥꯝꯗꯦ ꯂꯨꯄꯥ 10,000 ꯈꯛ ꯈꯥꯏꯗꯣꯛꯑ ꯊꯝꯈꯤꯕꯅꯤ꯫ ꯁꯦ, ꯁꯦ, ꯂꯨꯄꯥ 10,000 ꯈꯛ ꯄꯥꯏꯁꯦ꯫ ꯌꯥꯖꯔꯦꯗ ꯏꯕꯥꯏ꯫ ꯍꯦ, ꯍꯦ, ꯏꯕꯥꯏꯅ ꯃꯪꯒꯣꯜ ꯑꯣꯏꯅꯕ ꯄꯤꯕꯅꯤ꯫ ꯄꯥꯏꯔꯣ, ꯄꯥꯏꯔꯣ, ꯄꯥꯏꯔꯣ꯫ ꯁꯦ, ꯁꯦ꯫ ꯈꯪꯗꯦ, ꯑꯉꯥꯡꯁꯥ, ꯄꯨꯟꯁꯤ ꯍꯥꯏꯕꯁꯦ ꯇꯝꯕ ꯉꯝꯗꯕ, ꯍꯥꯏꯕ ꯉꯝꯗꯕ ꯁꯤ ꯉꯥꯛꯇꯅꯤ꯫ ꯃꯁꯤꯅꯤ ꯄꯨꯟꯁꯤꯒꯤ ꯐꯖꯕ ꯃꯁꯛ ꯑꯗꯣ꯫ ꯑꯗꯨ ꯅꯣꯏꯅꯅꯦ, ꯍꯌꯦꯡ ꯂꯩꯔꯨꯒꯗꯧꯔꯤꯕ ꯖꯒꯥꯁꯤꯡꯗꯨ ꯍꯦꯛ ꯌꯧꯕꯒ, ꯁꯤ ꯌꯧꯔꯦ, ꯁꯨꯝ ꯇꯧꯔꯦ, ꯁꯤ ꯌꯨꯝꯗ ꯂꯩꯍꯧꯔꯤꯕ ꯑꯍꯜ ꯂꯃꯟ ꯃꯌꯥꯝ ꯄꯥꯈꯠꯇꯅꯕ ꯐꯣꯟ ꯇꯧꯔꯛꯄ, ꯏ ꯄꯥꯎ ꯄꯤꯔꯛꯄ ꯀꯥꯎꯕ ꯌꯥꯗꯦꯀꯣ꯫ ꯍꯣꯏ, ꯚꯥꯏ꯫ ꯆꯠꯂꯣ꯫ ꯏꯍꯦ, ꯕꯦꯝꯃ, ꯑꯩ ꯐ꯭ꯔꯦꯝ ꯈꯛꯇꯤ ꯆꯜꯂꯛꯇ꯭ꯔꯦꯍꯦ꯫ ꯏꯃꯥ ꯕꯕꯥꯒꯤ ꯐꯣꯇꯣꯅꯤ꯫ ꯅꯪꯅ ꯍꯌꯦꯡ ꯂꯩꯔꯨꯒꯗꯧꯔꯤꯕ ꯀꯥꯗꯨꯒꯤ ꯇꯦꯕꯜ ꯃꯆꯥ ꯑꯃꯒꯤ ꯃꯊꯛꯇ ꯈꯪꯗꯦ, ꯎꯄꯨ ꯃꯆꯥ ꯑꯃꯒꯤ ꯃꯊꯛꯇ ꯈꯪꯗꯦ, ꯈꯤꯜꯂꯒꯅꯦ, ꯊꯕꯛ ꯏꯪꯈꯥꯡ ꯆꯠꯊꯣꯛꯂꯝꯗꯥꯏ ꯃꯇꯝꯗ, "ꯏꯃꯥ ꯕꯕꯥ, ꯃꯪꯒꯣꯜ ꯑꯣꯏꯖꯔꯛꯀꯦꯅ" ꯈꯨꯔꯨꯝꯕ ꯅꯪ ꯀꯥꯎꯕ ꯌꯥꯗꯦꯀꯣ꯫ ꯍꯦ, ꯍꯦ, ꯑꯉꯥꯎꯕꯤꯁꯤꯗꯤ ꯀꯔꯤꯒꯤ ꯅꯕꯨꯛꯅꯤꯡ ꯅꯨꯡꯁꯤꯔꯤꯅꯣ? ꯍꯦ, ꯀꯃꯥꯏꯅ ꯇꯧ? ꯆꯠꯂꯝ ꯈꯣꯠꯂꯝ꯫ नमस्कार, कृपया ध्यान दीजिए, इंडिगो की उड़ान संख्या 61222 से ꯄꯣꯠ ꯆꯩ ꯑꯀꯥꯎ ꯑꯔꯥꯛꯀꯗꯤ ꯊꯣꯏꯗꯣꯛꯄ ꯂꯩꯇ꯭ꯔꯦꯀꯣ? ꯀꯩꯁꯨ ꯊꯣꯏꯗꯣꯛꯄ ꯂꯩꯇ꯭ꯔꯦ꯫ ꯐꯔꯦ, ꯐꯔꯦ, ꯑꯗꯨꯗꯤ ꯆꯪꯖꯅꯕ ꯇꯧꯔꯣ꯫ ꯑꯗꯨꯗꯤ ꯑꯩꯈꯣꯏ ꯆꯪꯖꯅꯕ ꯇꯧꯔꯒꯦ꯫ ꯐꯔꯦ, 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 ꯐꯔꯦ꯫ ꯌꯥꯔꯦ, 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 ꯌꯥꯔꯦ꯫ धन्यवाद। ꯆꯠꯂꯨꯈꯤꯒꯦ꯫ ꯆꯠꯂꯣ, ꯆꯠꯂꯣ꯫ ꯅꯤꯡꯁꯤꯡꯖꯕ ꯑꯃ, ꯏꯟꯗꯤꯒꯣꯒꯤ ꯐ꯭ꯂꯥꯏꯠ 6 ꯍꯩ, ꯅꯪ ꯐꯣꯟ ꯇꯧꯔꯛꯄ ꯀꯥꯎꯅꯤꯀꯣ꯫ ꯑꯃꯁꯨꯡ ꯆꯠꯂꯣ, ꯆꯠꯂꯣ꯫ ꯒꯨꯋꯥꯍꯥꯇꯤ ꯆꯠꯄꯤꯒꯗꯕ ꯄꯦꯁꯦꯟꯖꯔꯁꯤꯡꯅ ꯈꯪꯗ꯭ꯔꯦ ꯇꯧꯔꯤꯁꯤ꯫ Security check. ꯂꯨꯍꯣꯡꯕꯗ ꯉꯥꯏꯔꯤ, ꯂꯨꯍꯣꯡꯕꯁꯨ ꯍꯨꯝꯅꯤꯗ ꯑꯗꯨꯝ꯫ ꯆꯥꯛꯀꯧꯕꯗꯨꯁꯨ ꯍꯨꯝꯅꯤꯗ ꯇꯦꯟꯁꯤꯜꯂꯕ꯫ ꯆꯥꯛꯀꯧꯕ ꯍꯦꯛ ꯅꯣꯡꯉꯥꯟꯕꯒꯅꯤ ꯃꯣꯏ ꯆꯠꯇꯣꯏꯁꯤ꯫ ꯃꯐꯝ ꯄꯨꯟꯖꯔꯗꯤ ꯐꯩꯗꯣ, ꯑꯃꯅ ꯑꯃꯗ, ꯑꯃꯅ ꯑꯃꯗ꯫ ꯍꯣꯏꯗ, ꯄꯨꯟꯁꯤꯒꯤ ꯑꯐꯕ ꯇꯥꯡꯈꯠꯂꯛꯄꯗꯕꯨ ꯁꯤ ꯈꯜꯂꯨ ꯌꯥꯄꯣꯠꯇꯦ꯫ ꯑꯁ, ꯑꯩꯁꯨ ꯍꯟꯗꯛꯇꯤ ꯑꯦꯌꯥꯔꯄꯣꯔꯠꯁꯤ ꯇꯣꯏꯔꯦ꯫ ꯑꯩꯕꯨ ꯈꯪꯗꯕ, ꯑꯩꯕꯨ ꯑꯃꯨꯛꯇ ꯎꯗꯕ ꯃꯤꯁꯤꯡꯅꯗꯤ ꯑꯩꯁꯦ ꯑꯦꯌꯥꯔꯄꯣꯔꯠꯁꯤꯗ ꯊꯕꯛ ꯇꯧꯕ ꯃꯤ ꯁꯣꯏꯗꯅꯃꯛꯀꯤ ꯃꯥꯜꯂꯝꯗꯧꯔꯕꯅꯤ꯫ ꯑꯗꯨꯕꯨ ꯑꯩꯈꯣꯏ ꯑꯇꯥꯡꯒꯤ ꯃꯄꯥ ꯃꯆꯥ ꯑꯅꯤꯁꯤꯅ ꯈꯜꯂꯤꯕ ꯋꯥꯈꯜꯁꯤꯕꯨ ꯀꯔꯤ ꯀꯔꯝꯕ ꯋꯥꯈꯜꯅꯣꯅꯦ? ꯃꯤꯒꯤ ꯀꯤꯗꯅꯤ ꯑꯅꯤꯃꯛ ꯅꯥꯗꯅ ꯐꯦꯜ ꯑꯣꯏꯗꯅ ꯁꯤꯅꯤ ꯆꯪꯅꯤ ꯈꯪꯗꯗꯨꯅ ꯂꯩꯔꯕꯤ ꯅꯨꯄꯤꯗꯨꯕꯨ, ꯑꯁ, ꯏꯕꯥ ꯏꯕꯨꯡꯉꯣꯁꯤꯅ ꯃꯔꯣꯜ ꯑꯃ ꯑꯩꯒꯤ ꯏꯆꯥ ꯏꯃꯧ ꯑꯣꯏꯅꯤꯡꯉꯤ ꯀꯥꯏꯅ, ꯑꯇꯥꯡ ꯑꯕ ꯑꯉꯥꯡꯁꯤꯅ ꯃꯔꯣꯜ ꯑꯃ, ꯃꯥꯃꯣ, ꯑꯩ ꯊꯋꯥꯏꯗꯒꯤ ꯍꯦꯟꯅ ꯅꯨꯡꯁꯤꯀꯣ, ꯊꯥꯗꯣꯛꯑꯣꯏ ꯍꯥꯏꯔꯤꯕ ꯅꯨꯄꯤ꯫ ꯌꯥꯔꯦ ꯃꯥꯃꯣ, ꯇꯣꯛꯄ ꯈꯔ ꯉꯥꯡꯉꯗꯤ꯫ ꯏꯕꯨꯡꯉꯣ, ꯀꯔꯤꯅꯣ ꯄꯉꯥꯡ ꯌꯥ ꯇꯥꯕ꯫ ꯇꯥꯗꯦ ꯃꯁꯤ꯫ ꯑꯁꯦꯡꯕ ꯑꯆꯨꯝꯕ ꯍꯥꯏꯔꯗꯤ ꯌꯥ ꯇꯥꯕ꯫ ꯉꯥꯏꯈꯣ, ꯅꯈꯣꯏꯒꯤ ꯅꯄꯥ ꯃꯆꯥ ꯑꯅꯤꯁꯤꯅ ꯈꯜꯂꯤꯕ ꯋꯥꯈꯜꯁꯤ ꯀꯔꯤ ꯀꯔꯝꯕ ꯋꯥꯈꯜꯅꯣ? ꯍꯥ? ꯑꯩꯉꯣꯟꯗ ꯁꯦꯡꯅ ꯑꯝꯇ ꯍꯥꯏꯌꯨ ꯏꯃꯤ꯫ ꯁꯤ ꯍꯧꯖꯤꯛ ꯐꯥꯎ ꯂꯥꯛꯇꯦ ꯋꯥꯅꯤ꯫ ꯑꯩꯃ꯫ ꯂꯥꯛꯄ ꯍꯧꯔꯦꯗꯤ ꯍꯥꯏꯕꯅꯤ, ꯇꯥꯃꯣꯗꯨꯁꯨ ꯌꯥꯎꯔꯛꯀꯅꯤ꯫ ꯑꯩꯅ ꯍꯥꯏꯔꯤꯕ ꯋꯥꯁꯤ ꯃꯅꯥ ꯂꯥꯛꯇ꯭ꯔꯖꯥꯠꯂ ꯈꯪꯗꯦ ꯋꯥꯅꯤ꯫ ꯑꯩꯈꯣꯏ ꯕꯕꯥꯗꯨꯅ ꯀꯗꯣꯝ ꯆꯠꯈ꯭ꯔꯖꯥꯠꯅꯣ? ꯃꯇꯝꯁꯤ ꯅꯨꯡꯉꯥꯏꯈ꯭ꯔꯕ ꯃꯨꯠ ꯑꯃꯗꯅꯤꯅꯦ ꯃꯥ ꯍꯧꯖꯤꯛ ꯂꯩꯔꯤꯁꯦ꯫ ꯍꯥꯏ, ꯑꯇꯥꯡ, ꯑꯇꯥꯡ, ꯇꯥꯕꯤ ꯄꯣꯟꯇꯦ꯫ ꯑꯇꯥꯡ! ꯁꯤꯗꯤ ꯕꯕꯥꯗꯤ? ꯀꯔꯤ? ꯕꯕꯥꯗꯤ ꯍꯥꯏꯕꯅꯤ꯫ ꯏꯕꯨꯡꯉꯣ, ꯅꯣꯏ ꯅꯄꯥꯗꯤ ꯑꯁ꯭ꯋꯥꯏꯗ ꯃꯟꯇ꯭ꯔꯤ MLA ꯈꯔꯒꯅꯦ ꯄꯨꯂꯞ ꯐꯝꯃꯒꯅꯦ ꯈꯤꯒꯠꯇꯅ ꯋꯥꯔꯤ ꯁꯥ ꯂꯩꯍꯧꯕꯅꯤ꯫ ꯐ꯭ꯂꯥꯏꯠ ꯄꯨꯜꯂꯦ ꯍꯥꯏꯕ꯭ꯔꯥ ꯀꯩꯅꯣ? ꯑꯗꯣ ꯑꯩ ꯀꯧꯒꯦꯅ ꯆꯪꯉꯨꯔꯝꯅꯤ ꯏꯕꯨꯡꯉꯣ, ꯇꯥꯟꯊꯣꯔꯛꯏꯅꯤꯅꯦ ꯑꯩꯉꯣꯟꯗ ꯁꯣꯝꯗ ꯏꯕꯨꯡꯉꯣ꯫ ꯃꯇꯝꯁꯤ ꯌꯥꯁꯤꯜꯂꯛꯇ꯭ꯔꯦ, ꯑꯗꯨꯒ ꯑꯩꯈꯣꯏ ꯇꯥꯃꯣꯗꯨꯅ ꯂꯥꯛꯏꯕ ꯂꯥꯛꯇ꯭ꯔꯤꯕ ꯒ꯭ꯌꯥꯟ ꯑꯃ ꯇꯥꯗꯦ꯫ ꯍꯥꯏ, ꯍꯥꯏ, ꯑꯇꯥꯡ, ꯉꯥꯏꯈꯣ꯫ ꯃꯥꯃꯣ, ꯅꯉꯣꯟꯗ ꯋꯥ ꯑꯝꯇ ꯑꯝꯇ ꯍꯪꯒꯦ꯫ ꯉꯥꯏꯈꯣ ꯋꯥꯅꯤ, ꯃꯥꯃꯣ, ꯅꯪ ꯄ꯭ꯂꯤꯖ, ꯑꯝꯇ ꯉꯥꯏꯈꯣ, ꯑꯝꯇ ꯉꯥꯏꯈꯣ꯫ ꯃꯥꯒꯤ ꯐꯣꯟꯁꯤꯅ ꯂꯨꯕ, ꯑꯩꯅ ꯍꯪꯗꯣꯔꯤꯕ ꯋꯥꯁꯤꯅ ꯂꯥꯏꯊꯣꯛꯄꯒꯤ ꯐꯤꯕꯝꯅꯤꯅꯦ ꯃꯥꯅ꯫ ꯇꯥꯃꯣ, ꯀꯥꯏ ꯎꯕꯤꯔꯒꯦ? ꯑꯩꯈꯣꯏ ꯂꯝꯕꯤꯗ ꯂꯥꯛꯄ ꯍꯧꯔꯦ꯫ ꯑꯣ꯫ ꯄ꯭ꯔꯣꯕ꯭ꯂꯦꯝ ꯃꯆꯥ ꯑꯃ ꯊꯣꯛꯏꯅꯦ꯫ ꯀꯩꯗꯧꯔꯦ, ꯇꯥꯃꯣ? ꯑꯁ, ꯅꯨꯄꯤ ꯑꯃ ꯃꯤꯅ ꯍꯥꯠꯇꯣꯛꯑꯒ ꯍꯨꯟꯗꯣꯛꯑꯝꯃꯦ ꯍꯥꯏꯕ꯭ꯔꯥ ꯀꯩꯅꯣ, ꯑꯗꯨꯒꯤ ꯕꯟ ꯇꯧꯁꯜꯂꯦ꯫ ꯀꯩꯗꯧꯔꯦ? ꯑꯦ, ꯅꯨꯡꯁꯥ ꯊꯤꯔꯨꯅꯨ, ꯄꯥꯈꯠꯀꯅꯨ, ꯄꯥꯈꯠꯀꯅꯨ꯫ ꯑꯩꯈꯣꯏ ꯌꯧꯁꯜꯂꯛꯅꯕ ꯇꯧꯔꯒꯦ, ꯑꯗꯨꯝ ꯂꯥꯛꯄ ꯍꯧꯔꯦ꯫ ꯆꯦ ꯊꯦꯠꯂꯒ ꯑꯩꯈꯣꯏ ꯏꯕꯨꯡꯉꯣ꯫ ꯌꯧꯁꯜꯂꯛꯅꯕ ꯇꯧꯔꯒꯦ꯫ ꯍꯣꯏ, ꯍꯣꯏ꯫ ꯑꯩ ꯒꯥꯔꯤ ꯊꯧꯔꯤ ꯀꯩꯗꯧꯔꯒꯦ ꯊꯝꯃꯒꯦ꯫ ꯍꯥꯏꯌꯣ, ꯏꯃꯤ꯫ ꯍꯣꯏ, ꯍꯣꯏ꯫ ꯑꯗꯣ ꯇꯥꯃꯣ, ꯂꯝꯕꯤꯗ ꯐꯔꯛ ꯇꯥꯗꯦ, ꯑꯗꯨꯝ ꯑꯩꯉꯣꯟꯗ ꯐꯣꯟ ꯇꯧꯕꯤꯔꯛꯑꯣ, ꯑꯩ ꯂꯥꯛꯆꯒꯦ꯫ ꯏꯕꯨꯡꯉꯣ꯫ ꯌꯥꯔꯦ, ꯌꯥꯔꯦ, ꯊꯝꯃꯣ, ꯊꯝꯃꯣ꯫ ꯍꯣꯏ, ꯍꯣꯏ, ꯌꯥꯝ ꯅꯨꯡꯉꯥꯏꯖꯔꯦ꯫ ꯑꯣꯀꯦ, ꯑꯣꯀꯦ, ꯕꯥꯏ꯫ ꯑꯇꯥ, ꯃꯥꯃꯣꯗ ꯃꯌꯦꯛ ꯁꯦꯡꯅ ꯍꯥꯏꯌꯨ꯫ ꯀꯅꯥꯒꯅꯣ ꯐꯣꯟ ꯇꯧꯅꯩꯗꯨꯕꯣ? ꯅꯠꯇꯦ, ꯍꯧꯖꯤꯛꯁꯤꯕꯨ ꯀꯅꯥꯅ ꯀꯔꯤꯒꯤ ꯕꯟ ꯇꯧꯁꯤꯜꯂꯖꯥꯠꯅꯣ ꯈꯪꯗꯦ ꯋꯥꯅꯤ꯫ ꯕꯟ? ꯁꯤ ꯄꯨꯡꯁꯤ ꯑꯥ ꯌꯧꯔꯦ꯫ ꯅꯠꯇꯦ, ꯃꯥꯃ, ꯉꯁꯤꯁꯦ ꯕꯟ ꯂꯩꯒꯦ ꯍꯥꯏꯕ ꯇꯥꯕ꯭ꯔꯣ? ꯃꯥꯃ ꯇꯥꯗꯦ꯫ ꯀꯩꯅꯣ, ꯑꯗꯨꯒ ꯂꯝꯕꯤꯗ ꯕꯟ ꯇꯧꯁꯤꯜꯂꯦ, ꯇꯥꯃꯣ ꯍꯣꯏ ꯃꯌꯥꯝ ꯂꯥꯛꯄ ꯌꯥꯗ꯭ꯔꯦ, ꯄꯜ ꯂꯩꯔꯦ ꯍꯥꯏꯁꯤꯕꯨ? ꯍꯦꯔꯥ ꯑꯇꯥꯡ, ꯑꯩꯈꯣꯏꯒꯤ ꯂꯝꯗꯝ ꯃꯅꯤꯄꯨꯔꯁꯤꯗꯤ ꯕꯟꯁꯦ ꯇꯧꯅꯤꯡꯕ ꯃꯇꯝꯗ ꯍꯦꯛꯇ ꯇꯧꯕ ꯌꯥꯏ, ꯇꯧꯅꯤꯡꯕ ꯃꯇꯝꯗ ꯍꯦꯛꯇ ꯀꯧꯕ ꯌꯥꯏ꯫ ꯅꯪꯒꯤ ꯃꯥꯃꯣꯁꯨꯅꯦ ꯈꯔ ꯂꯩꯔꯒ ꯕꯟ ꯀꯧꯒꯦ ꯈꯜꯂꯤꯕꯅꯤ, ꯌꯨꯝꯒꯤ ꯏꯟꯁꯥꯡ ꯍꯥꯎꯇ꯭ꯔꯦꯅ꯫ ꯁꯦ, ꯁꯦ, ꯌꯦꯡꯉꯣꯏ, ꯈꯨꯠꯁꯤꯗ ꯂꯨꯄꯥꯅꯦ, ꯂꯨꯄꯥ 2000-3000 ꯄꯥꯏꯁꯤꯜꯂꯅꯤ, ꯄ꯭ꯔꯦꯁ ꯆꯠꯂꯅꯤ, ꯑꯗꯨꯒꯅꯦ ꯅꯨꯃꯤꯠ ꯅꯤꯅꯤ ꯍꯨꯝꯅꯤ ꯕꯟ ꯀꯧꯔꯦ, ꯂꯣꯏꯔꯦ꯫ ꯑꯗꯨꯒꯅꯦ ꯃꯆꯤ ꯑꯃꯗ ꯑꯩꯅ ꯇꯨꯃꯤꯟ ꯐꯝꯃꯦꯗꯅ, ꯔꯝꯃꯤ ꯒꯦꯝ ꯑꯃꯅꯤ ꯇꯛ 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 ꯏꯊꯟꯗ ꯎꯪꯅ ꯂꯩꯔꯒꯅꯦ, ꯄꯦꯛ ꯑꯅꯤ ꯑꯍꯨꯝ ꯊꯛꯆꯜꯂꯒ ꯂꯣꯡꯈ꯭ꯔꯥꯛ ꯂꯣꯡ ꯇꯥ ꯂꯩꯔ ꯂꯣꯏꯔꯦ꯫ ꯅꯪ ꯍꯦꯟꯅ ꯈꯪꯉꯤꯗꯣ ꯉꯥꯏꯗꯣ ꯏꯕꯨꯡꯉꯣ꯫ ꯏꯔꯝꯗꯝ ꯃꯅꯤꯄꯨꯔꯁꯤꯗꯤ ꯕꯟꯁꯦ ꯑꯣꯟꯊꯣꯛꯅ ꯄꯥꯝꯈ꯭ꯔꯕ ꯂꯩꯕꯥꯛ ꯑꯃ ꯍꯥꯏꯗꯣ ꯑꯣꯏꯈꯠꯂꯝꯅꯤ ꯏꯕꯨꯡꯉꯣ꯫ ꯅꯨꯃꯤꯠꯇꯨꯗꯒꯤꯅꯦ ꯌꯦꯡꯉꯨ, ꯌꯨ ꯉꯥꯎꯕ ꯃꯌꯥꯝ ꯊꯣꯛꯂꯛꯑꯅꯤ꯫ ꯇꯥꯔꯒꯗꯤ ꯑꯩ ꯍꯥꯠꯀꯦ ꯍꯥꯏꯔꯛꯇꯧꯔꯤꯕꯅꯤ꯫ ꯃꯈꯨꯠꯇꯅꯦ ꯃꯤ ꯐꯨꯅꯅꯕꯅꯦ ꯎꯇꯨꯞ ꯋꯥꯇꯨꯞ ꯄꯥꯏꯔꯛꯑꯅꯤ꯫ ꯃꯥꯅꯦ, ꯃꯥꯅꯦ꯫ ꯃꯈꯨꯠꯇ ꯁꯥꯏꯔꯣꯡ ꯅꯥꯎꯔꯤ ꯄꯥꯏꯔꯛꯀꯗꯧꯔꯛꯏꯕꯅꯤ꯫ ꯑꯗꯒꯤ ꯏꯃꯥ ꯏꯟꯗꯣꯜ ꯏꯆꯦ ꯏꯆꯜ ꯂꯩꯔꯤꯕ ꯃꯌꯥꯝꯁꯤꯅ ꯏꯃꯥꯏ ꯈ꯭ꯋꯥꯡꯆꯦꯠ ꯃꯆꯤ ꯂꯥꯡꯕꯤꯁꯤꯡꯁꯤꯅ ꯃꯔꯣꯜ ꯑꯃ ꯍꯣꯏ, ꯃꯥꯅꯦ, ꯃꯥꯅꯦ꯫ ꯄꯣꯠꯁꯦ ꯀꯦꯡ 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 ꯈꯤꯡꯉꯛꯇꯧꯔꯤꯕꯅꯤ꯫ ꯍꯣꯏ, ꯆꯨꯝꯃꯤ, ꯆꯨꯝꯃꯤ꯫ ꯅꯨꯃꯤꯠꯇꯨꯗꯒꯤ ꯃꯣꯏ ꯃꯁꯦꯟꯁꯦ ꯀꯨꯝꯍꯩ ꯍꯔꯥꯎ ꯌꯦꯡꯕꯗꯧꯅ ꯋꯥ ꯋꯥ ꯕꯟꯁꯦ ꯀꯨꯝꯍꯩ ꯍꯔꯥꯎ ꯑꯣꯟꯊꯣꯛꯑꯦ ꯂꯝꯗꯝꯁꯦ꯫ ꯅꯨꯃꯤꯠꯇꯨꯗꯒꯤ ꯕꯟ ꯑꯁꯦ ꯑꯗꯨꯝ ꯍꯧꯈꯤꯗꯧ ꯂꯩꯔꯝꯃꯤꯅꯦ ꯏꯕꯨꯡꯉꯣ꯫ ꯍꯣꯏ ꯃꯥꯃ, ꯌꯥꯝ ꯆꯨꯝꯃꯦ ꯌꯦꯡꯉꯨꯅꯦ꯫ ꯑꯩꯈꯣꯏ ꯂꯩꯕꯥꯛꯁꯦ ꯃꯑꯣꯡ ꯑꯃ ꯇꯧꯔꯝꯅꯤꯀꯣ꯫ ꯑꯗꯣ ꯃꯥꯃ, ꯇꯨꯃꯤꯟꯅ ꯑꯝꯇ ꯂꯩꯕꯤꯌꯨ ꯃꯥꯃ꯫ ꯍꯩ, ꯍꯩ, ꯉꯥꯏꯈꯣ꯫ ꯉꯁꯥꯏꯗꯒꯤ ꯃꯥꯃꯣꯅ ꯅꯪꯉꯣꯟꯗ ꯋꯥ ꯑꯃꯈꯛꯇ ꯍꯪꯒꯦꯅ ꯈꯟꯕ꯫ ꯑꯗꯣ ꯃꯥꯃꯣꯅ ꯅꯪꯉꯣꯟꯗ ꯋꯥ ꯍꯪꯕꯒꯤ ꯃꯇꯝꯁꯤ ꯅꯪ ꯑꯩꯉꯣꯟꯗ ꯁꯨꯡꯄꯤ ꯄꯤꯗꯦ꯫ ꯋꯥ ꯑꯝꯇ ꯍꯪꯒꯦꯅꯦ ꯏꯕꯨꯡꯉꯣ꯫ ꯀꯔꯤ ꯋꯥꯅꯣ ꯃꯥꯃ? ꯍꯪꯉꯨ ꯀꯩꯗꯧꯒꯦ? ꯑꯩꯉꯣꯟꯗꯕꯨ ꯀꯩꯅꯣ ꯑꯩꯈꯣꯏ ꯃꯥꯃꯁꯦ? ꯏꯕꯨꯡꯉꯣ, ꯀꯦꯇꯂꯤ ꯌꯥꯗꯕ ꯅꯨꯄꯤꯁꯤ ꯅꯪ ꯀꯩꯗꯧꯅꯒꯦ ꯍꯥꯏꯕꯅꯣ? ꯀꯩꯅꯣ ꯃꯥꯃꯅ ꯉꯥꯡꯉꯤꯗꯨꯕꯨ? ꯀꯥꯏꯗ ꯀꯦꯇꯂꯤ? ꯀꯩꯗꯧꯔꯒꯦ? ꯑꯦꯌꯥꯔꯄꯣꯔꯠꯁꯤꯗ ꯀꯤꯗꯅꯤ ꯍꯥꯏꯕꯅꯤ ꯃꯥꯃ ꯅꯪꯕꯣ꯫ ꯀꯔꯤ? ꯍꯩ, ꯀꯤꯗꯅꯤ ꯑꯣꯏꯔꯁꯨ ꯌꯥꯔꯦ, ꯀꯦꯇꯂꯤ ꯑꯣꯏꯔꯁꯨ ꯌꯥꯔꯦ꯫ ꯅꯪ ꯀꯩꯗꯧꯅꯒꯦ ꯍꯥꯏꯕꯅꯣ? ꯑꯩꯉꯣꯟꯗ ꯃꯌꯦꯛ ꯁꯦꯡꯅ ꯑꯝꯇ ꯍꯥꯏꯌꯨ꯫ ꯃꯥꯃ, ꯁꯤ ꯋꯥꯁꯤ ꯃꯥꯃ ꯍꯣꯏꯅ ꯈꯪꯉꯣꯏꯕ꯫ ꯁꯦ, ꯅꯨꯡꯁꯤꯕꯩ ꯋꯥ, ꯊꯃꯣꯏꯅꯨꯡꯒꯤ ꯋꯥꯅꯤ꯫ ꯁꯤ ꯋꯥꯁꯤ ꯃꯥꯃ ꯍꯣꯏꯅ ꯈꯪꯉꯣꯏ ꯋꯥꯅꯤ꯫ ꯅꯪꯅ ꯑꯩꯉꯣꯟꯗ ꯍꯥꯏꯔꯤ ꯋꯥꯁꯤꯗꯤ ꯅꯪꯁꯤ ꯌꯥꯝꯅ ꯅꯨꯡꯁꯤꯕ ꯈꯪꯕꯒꯤ ꯃꯑꯣꯡꯅꯤꯅꯦ꯫ ꯀꯔꯤꯅꯣ? ꯍꯩ, ꯍꯩ, ꯌꯦꯡꯉꯣꯏ꯫ ꯃꯥꯃꯣ ꯅꯉꯣꯟꯗꯅꯦ ꯒ꯭ꯌꯥꯟ ꯇꯥꯅ ꯋꯥ ꯍꯥꯏꯒꯦꯀꯣ, ꯇꯥꯎ꯫ ꯅꯈꯣꯏ ꯅꯄꯥꯝꯆꯥ ꯑꯅꯤꯁꯤꯅ ꯈꯜꯂꯤꯕ ꯋꯥꯈꯜꯁꯦ ꯇꯥꯏꯕꯪ ꯃꯤꯑꯣꯏꯕ ꯀꯅꯥꯝꯇꯅ ꯈꯟꯅꯔꯝꯃꯣꯏ꯫ ꯍꯩ, ꯋꯥꯈꯜꯁꯦ ꯇꯣꯉꯥꯜꯂꯤꯀꯣ꯫ ꯏꯃꯥꯟ ꯃꯥꯟꯅꯗꯦꯍꯦ ꯏꯕꯣ꯫ ꯅꯠꯇꯦ, ꯀꯃꯥꯏ ꯃꯥꯟꯅꯗꯣꯏꯅꯣ? ꯀꯃꯥꯏ ꯃꯥꯟꯅꯗꯣꯏꯅꯣꯕ? ꯉꯁꯤꯒꯤ ꯃꯥꯂꯦꯝꯁꯤꯗ ꯑꯇꯥꯡꯁꯤ ꯀꯌꯥ ꯁꯨꯒꯦ? ꯑꯇꯥꯡꯁꯤ ꯑꯃꯈꯛꯇ ꯅꯠꯇ꯭ꯔꯣ? ꯆꯨꯝꯃꯦ, ꯑꯇꯥꯡ ꯅꯊꯟꯇꯅꯤ, ꯁꯤꯡꯒꯜ ꯄꯤꯁꯅꯤ꯫ ꯀꯔꯤꯅꯣ? ꯅꯪꯒꯨꯝꯕꯁꯦ ꯑꯅꯤ ꯁꯨꯅ ꯁꯥꯔꯝꯕ ꯇꯥꯔꯗꯤ ꯂꯥꯏ ꯃꯥꯁꯨ ꯃꯀꯣꯛ ꯉꯥꯎꯔꯅꯦꯅ ꯅꯊꯟꯇꯅꯤ ꯏꯕꯨꯡꯉꯣ ꯁꯥꯔꯝꯃꯤꯁꯦ꯫ ꯑꯗꯨꯅꯅꯤ ꯅꯃꯤꯡꯁꯨ ꯑꯇꯥꯡ ꯀꯧꯔꯤꯁꯦ꯫ ꯍꯩ, ꯑꯇꯥꯡ! ꯑꯇꯥꯡ ꯍꯩ! ꯇꯣ, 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 ꯇꯣ꯫ ꯑꯗꯨꯅꯕꯨꯅꯦ, ꯑꯩꯒꯤ ꯅꯨꯡꯁꯤꯕꯁꯨ ꯃꯌꯥꯝꯗ ꯇꯣꯉꯥꯟ ꯇꯥꯕ꯫ ꯅꯠꯇꯦ ꯃꯥꯃ, ꯑꯩ ꯆꯥꯎꯊꯣꯛꯅ ꯍꯥꯏꯖꯒꯦꯅꯦ꯫ ꯀꯔꯤꯕꯣ? ꯉꯁꯤꯒꯤ ꯃꯥꯂꯦꯝꯁꯤꯗ ꯑꯇꯥꯡ ꯑꯩꯅ ꯊꯥꯗꯣꯏꯕꯨ ꯅꯨꯡꯁꯤꯔꯤꯕ ꯁꯨꯃꯥꯏꯅ ꯀꯅꯥꯒꯨꯝꯕ ꯑꯝꯇꯅ ꯀꯅꯥꯒꯨꯝꯕꯤ ꯑꯃꯕꯨ ꯉꯁꯤ ꯐꯥꯎꯗ ꯈꯛ ꯅꯨꯡꯁꯤꯔꯝꯈꯤꯔꯣꯏ ꯋꯥꯅꯤ ꯃꯥꯃ ꯅꯪꯕꯣ꯫ ꯍꯩꯠ, ꯍꯩꯠ, ꯅꯪ ꯑꯗꯨ ꯅꯪꯒꯤ ꯃꯥꯃꯗ ꯁꯤꯖꯤꯟꯅꯒꯅꯨ ꯑꯗꯨꯒꯨꯝꯕ ꯋꯥꯍꯩ ꯋꯥꯇꯥꯗꯣ ꯏꯕꯨꯡꯉꯣ꯫ ꯑꯁ, ꯑꯁ, ꯑꯁ꯫ ꯑꯩꯅ ꯅꯈꯣꯏ ꯌꯨꯝꯁꯤꯗ ꯂꯩꯔꯛꯏꯁꯦ ꯃꯇꯝ ꯀꯨꯏꯔꯦ, ꯁꯥꯡꯉꯦꯗꯅꯀꯣ꯫ ꯍꯣꯏꯅꯦ, ꯍꯣꯏꯅꯦ, ꯍꯣꯏꯅꯦ꯫ ꯀꯅꯥ ꯃꯁꯨꯡ ꯂꯥꯡꯉꯤꯅꯣ? ꯀꯅꯥꯒꯤ, ꯀꯅꯥꯒꯤ, ꯀꯅꯥꯒꯤ? ꯅꯈꯣꯏ ꯅꯅꯦꯁꯦ ꯅꯨꯡꯁꯤꯃꯟꯕꯗꯒꯤ ꯑꯩꯅ ꯅꯣꯏꯒꯤ ꯌꯨꯝꯁꯤꯗ ꯌꯥꯑꯣꯡ ꯏꯜ ꯂꯩꯔꯤꯅꯤ ꯅꯣꯏ ꯅꯅꯦꯁꯦ꯫ ꯅꯪ ꯌꯥꯑꯣꯡ ꯏꯟꯕ ꯉꯝꯖꯒꯗ꯭ꯔꯣ? ꯅꯃꯥꯏꯗꯨ ꯏꯀꯥꯏ ꯈꯪꯗꯕ ꯇꯧꯅꯨꯅꯦꯍꯦ꯫ ꯌꯥꯑꯣꯡ ꯏꯟꯕꯁꯦ ꯃꯥꯗꯤ IAS ꯐꯪꯕꯅꯦ ꯈꯜꯂꯖꯥꯠꯅꯤꯅꯦ꯫ ꯑꯦꯌꯥꯔꯄꯣꯔꯠꯁꯤꯗ ꯑꯩ ꯌꯥꯑꯣꯡ ꯏꯟꯕꯅꯤꯒ ꯐꯜ ꯂꯩꯔꯝꯃꯦ꯫ ꯃꯁꯤ ꯕꯨꯙꯨ꯫ ꯗ꯭ꯔꯨꯕꯥ ꯁꯥꯁꯤ ꯇꯥꯊꯣꯛꯈ꯭ꯔꯦꯅꯦ꯫ ꯍꯨꯏꯒꯤ ꯑꯣꯏꯔꯗꯤ ꯃꯤ ꯌꯥꯝ ꯆꯤꯛꯀꯅꯤ꯫ ꯕꯕꯥ, ꯇꯦꯂꯤꯐꯣꯟ ꯑꯃ ꯂꯥꯛꯑꯦ, ꯀꯅꯥꯅꯣ ꯌꯦꯡꯉꯣ, ꯕꯕꯥ꯫ ꯑꯩꯃ, ꯅꯣꯏ ꯇꯥꯃꯣꯅꯤꯅꯦ ꯍꯦ꯫ ꯑꯣ, ꯇꯥꯃꯣꯔꯣ? ꯍꯥꯏ, ꯄꯨꯟꯁꯤꯕ, ꯏꯕꯨꯡꯉꯣ ꯅꯣꯏ ꯀꯥꯏ ꯌꯧꯔꯦ? ꯍꯜꯂꯣ, ꯑꯪꯀꯜ꯫ ꯑꯁ, ꯐꯔꯛ ꯑꯃ ꯇꯥꯔꯦꯅꯦ꯫ ꯒꯥꯔꯤ ꯃꯤꯡꯁꯦꯟꯒ ꯂꯣꯏ ꯊꯨꯒꯥꯏꯔꯦ, ꯕꯟꯅꯦ, ꯑꯩ ꯂꯥꯛꯄ ꯌꯥꯗ꯭ꯔꯦꯅꯦ, ꯑꯪꯀꯜ꯫ ꯀꯃꯥꯏꯅ ꯇꯧꯁꯤꯒꯦ? ꯑꯪꯀꯜ, ꯀꯗꯥꯏ ꯇꯧꯕ ꯕꯟꯅꯣ ꯍꯥꯏꯁꯦ? ꯀꯕꯥꯗꯅꯦꯃꯦ, ꯑꯪꯀꯜ꯫ ꯑꯁ, ꯒꯥꯔꯤ ꯃꯤꯡꯁꯦꯟꯒ ꯂꯣꯏ ꯊꯨꯒꯥꯏꯈ꯭ꯔꯦ, ꯀꯃꯥꯏꯅ ꯇꯧꯅꯤ ꯁꯤꯗꯤ? ꯀꯕꯥꯗ? ꯌꯥꯔꯦ, ꯌꯥꯔꯦ, ꯑꯗꯨꯝ ꯃꯐꯝꯗ ꯂꯩꯔꯣ, ꯏꯕꯨꯡꯉꯣ꯫ ꯑꯩ ꯏꯝꯐꯥꯜ ꯄꯨꯂꯤꯁꯀꯤ SPꯗ ꯑꯃꯨꯛꯇ ꯂꯥꯏꯟ ꯂꯧꯒꯦ꯫ ꯌꯥꯔꯦ, ꯊꯝꯃꯣ꯫ ꯁꯣꯏꯗꯅ ꯑꯩ ꯏꯕꯥꯏ, ꯀꯩꯗꯧꯔꯒꯦ? ꯀꯩꯗꯧꯔꯦ ꯍꯥꯏꯅꯣ, ꯕꯕꯥ? ꯍꯥꯏ, ꯅꯣꯏ ꯇꯥꯃꯣ ꯍꯣꯏ ꯂꯥꯛ ꯌꯥꯗ꯭ꯔꯦꯌꯦ꯫ ꯑꯦ, ꯀꯃꯥꯏꯅ? ꯀꯕꯥꯗ ꯕꯟ ꯇꯧꯋꯦ ꯇꯧꯗꯅ ꯑꯅꯥ ꯄꯣꯔꯛꯄ ꯒꯥꯔꯤꯒ ꯂꯣꯏꯅ ꯊꯨꯒꯥꯏꯔꯦꯅꯦ꯫ ꯅꯣꯏ ꯑꯝꯇ ꯉꯥꯏꯈꯣ, ꯑꯩ ꯀꯔꯤꯅꯣ ꯁꯤ? ꯀꯋꯥꯗ ꯕꯟ ꯇꯧꯔꯦ? ꯇꯥꯃꯣ ꯍꯣꯏ ꯒꯥꯔꯤ ꯃꯤꯡꯁꯦꯟ ꯂꯣꯏ ꯀꯥꯏꯔꯦꯕ꯫ ꯀꯃꯥꯏꯅ ꯇꯧꯅꯤ? ꯑꯁꯨꯛ ꯌꯥꯝ ꯂꯨꯔꯕ ꯇꯥꯟꯐꯝꯁꯤꯗ꯫ ꯉꯥꯏꯈꯣ꯫ ꯈꯪꯅꯤ ꯉꯁꯤꯗꯤ ꯕꯟ ꯇꯧꯕ ꯀꯥꯡꯕꯨ꯫ ꯍꯥꯏ, ꯍꯥꯏ, ꯍꯥꯏ! ꯀꯗꯥꯏ ꯆꯠꯂꯤꯅꯣ? ꯏꯕꯨꯡꯉꯣ, ꯉꯥꯏꯈꯣ, ꯉꯥꯏꯈꯣ꯫ ꯀꯕꯥꯗ ꯍꯥꯏꯕꯅꯤ, ꯀꯗꯥꯏ? ꯌꯥꯔꯦ, ꯕꯕꯥ ꯂꯩꯕꯤꯔꯝꯃꯣ, ꯃꯥꯃ ꯂꯩꯕꯤꯔꯝꯃꯣ꯫ ꯏꯕꯨꯡꯉꯣ, ꯑꯇꯥꯏ, ꯑꯁꯦꯡ ꯍꯥꯏ, ꯍꯥꯏ! ꯑꯝꯇ ꯆꯪꯉꯤꯅꯣ, ꯇꯥꯅꯣ, ꯆꯪꯍꯟꯒꯤꯅꯣ꯫ ꯍꯜꯂꯣ꯫ ꯍꯥꯏ, ꯔꯣꯕꯤꯟꯁꯟ꯫ ꯑꯩꯅꯤ, ꯇꯥꯃꯣꯅꯤ꯫ ꯑꯩꯁꯤ ꯗꯤꯜꯂꯤꯗ ꯑꯅꯥ ꯄꯨꯔꯒ ꯍꯧꯖꯤꯛ ꯆꯠꯀꯗꯕ꯫ ꯑꯩ ꯑꯦꯌꯥꯔꯄꯣꯔꯠꯇꯅꯤ ꯂꯩꯔꯤꯁꯦ꯫ ꯑꯗꯨ ꯑꯅꯥ ꯄꯨꯔꯛꯄ ꯒꯥꯔꯤꯒꯗꯨ ꯀꯕꯥꯗ ꯕꯟ ꯑꯃ ꯇꯧꯕ ꯍꯥꯏꯅ ꯇꯧꯗꯅ ꯂꯣꯏ ꯊꯨꯒꯥꯏꯔ ꯃꯥꯅꯤꯅꯦ ꯏꯕꯨꯡꯉꯣ꯫ ꯍꯥ? ꯑꯗꯨ ꯅꯪ ꯑꯆꯧꯕ ꯃꯇꯦꯡ ꯑꯝꯇ, ꯌꯥꯏꯅꯦ, ꯌꯥꯝ ꯊꯥꯒꯠꯆꯩ꯫ ꯀꯕꯥꯗ ꯍꯥꯏꯕꯅꯤ꯫ ꯐꯔꯦ, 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 ꯐꯔꯦ꯫ ꯐꯔꯦ, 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 ꯁꯣꯏꯔꯅꯨꯀꯣ꯫ ꯑꯣꯀꯦ꯫ ꯍꯣꯏ, ꯁꯥꯔ, ꯅꯣꯏ ꯇꯧꯔꯤꯗꯣ ꯀꯩꯅꯣ? ꯈꯤꯇ ꯍꯧꯅ ꯈꯤꯡꯉꯨ ꯌꯥꯗ꯭ꯔꯦ꯫ ꯑꯗꯩ ꯀꯅꯥ ꯇꯥꯗꯣꯏꯅꯣ ꯈꯤꯡꯉꯤꯗꯣ? ꯑꯣ, ꯌꯥꯔꯦ꯫ ꯍꯧꯖꯤꯛ ꯑꯩꯈꯣꯏꯅ ꯊꯨꯒꯥꯏꯈꯤꯕ ꯒꯥꯔꯤꯗꯣ ꯑꯃꯨꯛ ꯍꯟꯅ ꯆꯪꯉꯕ, ꯃꯥꯏ ꯒꯥꯔꯤꯗꯣ ꯃꯩ ꯊꯥꯗꯣꯛꯀꯅꯤꯀꯣ꯫ ꯌꯥꯔꯦ, ꯊꯨꯒꯥꯏ꯫ ꯑꯦ, ꯅꯪ ꯒꯥꯔꯤ ꯊꯧꯗꯣꯛꯏꯗꯣ? ꯍꯦ, ꯑꯗꯨ ꯒꯥꯔꯤꯗꯣ ꯊꯝꯃꯣ꯫ ꯑꯦ! ꯅꯣꯏ ꯑꯩꯈꯣꯏ ꯎꯁꯤꯠꯂꯣ꯫ ꯑꯦ, ꯑꯩꯈꯣꯏ ꯇꯧꯔꯤꯁꯤ ꯐꯅꯤ꯫ ꯑꯁꯤ ꯃꯃꯤꯠꯀ ꯌꯦꯡꯉꯒ ꯇꯧꯏꯅꯦ꯫ ꯍꯦ! ꯃꯅꯤꯡ ꯍꯣꯡꯉꯣ ꯅꯉꯣꯟꯗ ꯑꯩꯈꯣꯏ ꯑꯉꯥꯡꯁꯦ꯫ ꯁꯤ ꯌꯥꯗꯦꯅꯦ ꯁꯦ꯫ ꯍꯦ, ꯅꯪ ꯒꯥꯔꯤꯗꯨ ꯃꯩ ꯊꯥꯗꯣꯛꯎꯔꯣ꯫ ꯑꯁꯤ ꯋꯥꯏ꯫ ꯍꯦ! ꯏꯕꯨꯡꯉꯣ, ꯏꯃꯥ ꯋꯥ ꯑꯝꯇ ꯍꯥꯏꯖꯒꯦꯕ, ꯏꯕꯨꯡꯉꯣ꯫ ꯏꯃꯥ꯫ ꯏꯃꯥ꯫ ꯕꯟ ꯃꯅꯨꯡꯗ ꯋꯥꯔꯤ ꯋꯥꯇꯥꯏ ꯇꯣꯛꯁꯤ꯫ ꯏꯃꯥ, ꯑꯩꯈꯣꯏꯁꯤ ꯀꯥꯏꯗ ꯂꯥꯛꯄꯤꯕꯅꯣ? ꯉꯜꯂꯤꯉꯩꯗ ꯌꯥꯝꯅ ꯒ꯭ꯌꯥꯟ ꯇꯥꯅ ꯏꯃꯥ ꯍꯣꯏ ꯍꯟꯕꯤꯌꯨꯔꯣꯀꯣ꯫ ꯌꯥꯗꯦ, ꯏꯃꯥ, ꯋꯥꯔꯧꯕ ꯌꯥꯗꯦ, ꯍꯟꯕꯤꯌꯨꯔꯣ꯫ ꯏꯃꯥꯒꯤ ꯋꯥꯁꯦ ꯑꯝꯇꯪ ꯇꯥꯕꯤꯈꯣ, ꯏꯕꯨꯡꯉꯣ꯫ ꯏꯃꯥ, ꯑꯩꯈꯣꯏꯁꯤ ꯏꯆꯥꯁꯤꯡ ꯁꯨꯃꯥꯏꯅ ꯕꯟ ꯇꯧꯔꯝꯒꯅꯤ ꯈꯪꯗꯕꯅꯤꯅ, ꯃꯇꯝ ꯋꯥꯠꯂꯤꯉꯩꯗꯒꯤ ꯇꯤꯀꯦꯠ ꯀꯛꯑꯒ ꯏꯆꯥꯁꯤꯡꯁꯤ ꯑꯦꯌꯥꯔꯄꯣꯔꯠꯇꯒꯤ ꯗꯤꯜꯂꯤ ꯆꯠꯀꯗꯧꯕꯅꯤ꯫ ꯏꯆꯥꯁꯤ ꯀꯤꯗꯅꯤ ꯑꯅꯤꯃꯛ ꯐꯦꯜ ꯑꯣꯏꯗꯨꯅ ꯏꯆꯥꯒꯤ ꯗꯤꯜꯂꯤꯗ ꯂꯥꯌꯦꯡꯅꯅꯕ ꯆꯠꯅꯅꯕ ꯑꯩꯅ ꯌꯥꯝ ꯋꯥꯅ ꯂꯥꯛꯆꯕꯅꯤ ꯏꯕꯨꯡꯉꯣ꯫ ꯏꯃꯥꯈꯣꯏ ꯂꯝꯕꯤꯁꯤ ꯊꯥꯗꯣꯛꯄꯤꯌꯨ ꯏꯕꯨꯡꯉꯣ꯫ ꯏꯆꯥꯁꯤꯡ ꯕꯟ ꯇꯧꯔꯝꯃꯦ꯫ ꯂꯝꯕꯤꯁꯤ ꯅꯝꯗꯅ ꯍꯦꯛꯇ ꯃꯨꯛꯈꯥꯏꯔꯒ ꯆꯠꯂꯒꯦꯅ ꯂꯥꯛꯄ ꯅꯠꯆꯗꯦ꯫ ꯏꯃꯥꯈꯣꯏ ꯈꯪꯗꯕꯅꯦꯅ ꯂꯥꯛꯆꯕꯅꯤ꯫ ꯌꯥꯔꯒꯗꯤ ꯏꯃꯥꯈꯣꯏ ꯂꯝꯕꯤꯁꯤ ꯉꯁꯤꯒꯤꯗꯤ ꯊꯥꯗꯣꯛꯄꯤꯌꯨ꯫ ꯒꯥꯔꯤꯁꯨ ꯊꯨꯒꯥꯏꯕꯤꯔꯦ꯫ ꯌꯦꯡꯕꯤꯌꯨ꯫ ꯃꯤꯡꯁꯦꯜ ꯃꯀꯨꯞ ꯃꯌꯥꯝꯁꯤ ꯏꯆꯥꯒꯤ ꯃꯀꯣꯛꯁꯤ ꯂꯣꯏꯅꯃꯛ ꯁꯣꯛꯍꯧꯗꯕꯒꯤ ꯈꯤꯇꯪ ꯂꯥꯏꯕꯛ ꯐꯕꯅꯤ꯫ ꯏꯁꯣꯔꯅ ꯆꯥꯟꯕꯤꯔꯕꯅꯤ꯫ ꯁꯣꯝꯕ ꯊꯣꯛꯑꯗꯤ ꯏꯆꯥꯒꯤ ꯄꯨꯟꯁꯤꯁꯤ ꯗꯤꯜꯂꯤ ꯌꯧꯗ꯭ꯔꯤꯉꯩꯗ ꯃꯥꯒꯤ ꯏꯆꯥꯅꯨꯄꯤꯁꯤ ꯁꯤꯕꯃꯛꯇꯤ ꯁꯤꯈꯤꯗ꯭ꯔꯦꯁꯦ꯫ ꯁꯣꯝꯗ ꯅꯨꯄꯤ ꯃꯆꯥ ꯑꯃ ꯁꯤꯗꯅ ꯃꯌꯥꯝ ꯕꯟ ꯇꯧꯔꯤꯁꯦ ꯏꯃꯥꯈꯣꯏꯁꯤ ꯀꯔꯤꯝꯇ ꯈꯟꯗꯕꯩ ꯃꯑꯣꯡꯅꯤꯅ꯫ ꯏꯕꯨꯡꯉꯣ! ꯏꯃꯥ, ꯅꯆꯥꯅꯨꯄꯤ ꯑꯅꯥꯕꯁꯤ ꯄꯨꯔꯒꯅꯦ, ꯏꯃꯥ ꯌꯥꯝ ꯒ꯭ꯌꯥꯟ ꯇꯥꯅ ꯍꯟꯕꯤꯌꯣꯔꯣ꯫ ꯅꯠꯇ꯭ꯔꯒꯗꯤ ꯑꯩꯈꯣꯏꯅ ꯄꯥꯏꯔꯤꯕ ꯆꯩꯁꯦ ꯏꯃꯥꯈꯣꯏꯁꯨ ꯆꯥꯔꯣ, ꯍꯥꯏꯅꯤꯡꯉꯥꯏ ꯂꯩꯇꯦꯀꯣ꯫ ꯀꯔꯤ ꯋꯥꯅꯣꯅꯦ ꯏꯆꯥꯁꯦ? ꯅꯃꯥꯒꯨꯝꯕꯤꯅꯤ꯫ ꯑꯗꯨꯛ ꯌꯥꯝꯅ ꯊꯛꯁꯤ ꯈꯥꯁꯤ ꯊꯧꯒꯜꯂꯣꯟ ꯌꯥꯎꯗꯕ ꯋꯥꯉꯥꯡ ꯁꯉꯥꯡꯗꯤ ꯁꯤꯖꯤꯟꯅꯒꯅꯨ꯫ ꯏꯆꯥꯁꯤꯡ ꯕꯟ ꯇꯧꯕꯤꯒꯦ ꯍꯥꯏꯔꯒꯗꯤ ꯅꯣꯡꯃ ꯅꯤꯅꯤ ꯋꯥꯠꯂꯤꯉꯩꯗꯒꯤ ꯂꯩꯕꯥꯛ ꯄ꯭ꯔꯖꯥ ꯄꯨꯝꯅꯃꯛ ꯈꯪꯅ ꯈꯕꯔꯗ ꯔꯦꯗꯤꯑꯣꯗ ꯂꯥꯎꯗꯅ ꯈꯣꯡꯗꯅ ꯂꯩꯕꯥꯛ ꯃꯤꯌꯥꯝ ꯍꯨꯝꯅ ꯃꯇꯦꯡ ꯄꯥꯡꯕꯤꯌꯨ, ꯑꯁꯤꯕꯗꯨ ꯃꯤꯍꯥꯠꯄꯗꯨ ꯄꯨꯊꯣꯛꯄꯤꯕꯗ ꯃꯇꯦꯡ ꯄꯥꯡꯕꯤꯌꯨ ꯍꯥꯏꯅ ꯈꯕꯔꯗ ꯍꯥꯞꯄꯤꯕꯁꯨ ꯌꯥꯏ꯫ ꯑꯗꯨꯁꯨ ꯅꯠꯇꯦ, ꯈꯨꯗꯛ ꯈꯨꯗꯛꯇ ꯕꯟ ꯇꯧꯕꯤꯔꯦ꯫ ꯕꯟ ꯇꯧꯔꯒ ꯀꯔꯤꯅꯣ ꯀꯥꯟꯅꯕ ꯄꯨꯔꯛꯏꯁꯦ ꯏꯕꯨꯡꯉꯣ? ꯕꯟ ꯅꯠꯇꯕ ꯑꯇꯣꯞꯄ ꯃꯍꯨꯠ ꯑꯃ ꯁꯤꯜꯂꯀꯥꯟꯗ ꯂꯩꯕꯥꯛ ꯃꯤꯌꯥꯝ ꯈꯪꯅ ꯆꯪꯁꯤꯟꯃꯤꯟꯅꯕꯗ ꯀꯔꯤ ꯀꯥꯏꯒꯦ ꯈꯣꯡꯖꯪꯁꯤꯕꯣ ꯏꯕꯨꯡꯉꯣ? ꯗꯤꯂꯤꯚꯔꯤ ꯀꯦꯁꯀꯤ ꯃꯤꯒꯤ ꯍꯣꯁꯄꯤꯇꯥꯜꯗ ꯄꯨꯈꯠꯂꯛꯄꯁꯨ ꯀꯩꯗꯧꯔꯕ? ꯅꯈꯣꯏꯅ ꯒꯥꯔꯤ ꯊꯨꯒꯥꯏꯕꯤꯗꯨꯅ ꯒꯥꯔꯤ ꯃꯅꯨꯡꯗ ꯑꯉꯥꯡ ꯎꯅꯍꯧꯔꯤꯁꯤ ꯀꯔꯤ ꯅꯤꯌꯣꯝꯅꯣ ꯁꯤꯕꯣ? ꯃꯁꯤ ꯋꯥ ꯌꯥꯝ ꯉꯥꯡꯉꯤꯁꯦ꯫ ꯏꯟꯗꯣꯝꯆꯥ, ꯁꯦ, ꯑꯉꯥꯡ ꯑꯝꯇ ꯂꯩꯕꯤꯌꯨꯁꯦ, ꯏꯟꯗꯣꯝꯆꯥ꯫ ꯑꯩ ꯒꯥꯔꯤꯁꯨ ꯌꯥꯗꯗꯅ ꯁꯤꯗ ꯃꯌꯥꯝ ꯇꯧꯔ ꯏꯟꯖꯜꯂꯝꯃꯕꯅꯤ꯫ ꯍꯩ ꯏꯕꯨꯡꯉꯣ, ꯅꯣꯏ ꯇꯧꯔꯤꯁꯦ ꯌꯥꯝ ꯆꯨꯝꯗꯦ꯫ ꯑꯅꯥ ꯄꯨꯔꯛꯄꯅꯤ, ꯆꯦ ꯊꯦꯠꯂꯒ ꯂꯥꯛꯏ꯫ ꯅꯣꯏ ꯈꯨꯗꯛꯇ ꯀꯧꯕ ꯕꯟꯅꯤ꯫ ꯅꯣꯏ ꯒꯥꯔꯤꯗ ꯊꯨꯒꯥꯏꯔꯤꯁꯦ ꯀꯩ ꯅꯤꯌꯣꯝꯅꯣ? ꯀꯩꯅꯣ ꯏꯌꯥꯝꯕ ꯉꯥꯡꯉꯤꯗꯣ? ꯍꯣꯏ꯫ ꯅꯠꯇꯦ, ꯑꯩꯈꯣꯏ ꯉꯁꯥꯏꯗꯒꯤ ꯏꯌꯥꯝꯕꯗ ꯍꯜꯂꯣ ꯍꯜꯂꯣꯅ ꯍꯥꯏꯗ꯭ꯔꯣ? ꯏꯕꯨꯡꯉꯣ꯫ ꯏꯌꯥꯝꯕꯅ ꯅꯝ ꯀꯟꯕꯗꯒꯤ ꯏꯌꯥꯝꯕꯒꯤ ꯒꯥꯔꯤ ꯁꯤꯀꯥꯏꯕꯗꯣ꯫ ꯒꯥꯔꯤ ꯊꯨꯒꯥꯏꯔꯝꯃꯗꯤ ꯃꯤ ꯌꯣꯟꯊꯣꯛꯇ꯭ꯔꯒꯦꯀꯣ꯫ ꯍꯥꯏ, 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 ꯇꯧꯅꯨ, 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 ꯇꯧꯅꯨ꯫ ꯅꯣꯏ ꯕꯟꯁꯦ ꯈꯨꯗꯛꯇ ꯀꯧꯕ ꯕꯟꯅꯤ꯫ ꯑꯅꯥꯕꯁꯦ ꯊꯥ ꯑꯃ ꯋꯥꯠꯂꯤꯉꯩꯗ ꯇꯤꯀꯦꯠ ꯀꯛꯑ ꯑꯥꯗ ꯄꯨꯅꯕ ꯊꯧꯔꯥꯡ ꯇꯧꯔꯤꯕ꯫ ꯅꯣꯏ ꯇꯧꯔꯤꯁꯦ ꯌꯥꯝ ꯆꯨꯝꯗꯦ, ꯏꯅꯥꯎꯆꯥ꯫ ꯃꯌꯥꯝꯁꯤꯗ ꯍꯥꯏꯔꯦ, ꯅꯣꯏꯅꯤꯗ ꯍꯥꯏꯅꯧꯋꯦ꯫ ꯌꯥꯔꯒꯗꯤ ꯅꯣꯏꯅꯤ ꯑꯩꯈꯣꯏ ꯄꯥꯔꯃꯤꯁꯟ ꯑꯝꯇ ꯄꯤꯕꯤꯌꯨ꯫ ꯑꯩꯈꯣꯏꯁꯦ ꯑꯃꯨꯛꯇ ꯑꯅꯥꯕꯁꯦ ꯑꯃꯨꯛꯇ ꯀꯟꯁꯤ꯫ ꯀꯣ? ꯏꯃꯥꯅꯁꯨ ꯐꯖꯅ ꯈꯨꯗꯛꯀꯤ ꯏꯔꯥꯡ ꯀꯅꯥꯁꯨ ꯊꯤꯡꯕ ꯉꯝꯃꯣꯏꯀꯣ꯫ ꯀꯔꯝꯍꯥꯏꯅ ꯇꯧꯅꯤ ꯁꯤꯗꯤ? ꯏꯌꯥꯝꯕꯅ ꯍꯥꯏꯔꯤꯁꯤꯗꯤ, ꯏꯌꯥꯝꯕꯈꯣꯏꯒꯤ ꯑꯅꯥꯕꯁꯤ ꯍꯤꯡꯒꯦ, ꯁꯣꯝꯗ ꯅꯨꯄꯤ ꯃꯆꯥ ꯑꯃ ꯁꯤꯗꯅ ꯃꯌꯥꯝ ꯈꯨꯗꯛꯇ ꯕꯟ ꯇꯧꯔꯤꯁꯤꯗꯤ ꯀꯔꯤꯝꯇ ꯈꯟꯗꯦ ꯃꯑꯣꯡꯅꯤ ꯍꯥ? ꯏꯕꯨꯡꯉꯣ꯫ ꯅꯣꯏꯒꯤ ꯑꯗꯦ, ꯏꯌꯥꯝꯕꯒꯤ ꯏꯆꯜ ꯏꯆꯥ ꯊꯣꯛꯄ ꯑꯣꯏꯔꯝꯃꯣ, ꯏꯌꯥꯝꯕ ꯅꯨꯡꯉꯥꯏꯒꯗ꯭ꯔꯥ? ꯀꯔꯤ? ꯑꯗꯦ, ꯏꯌꯥꯝꯕ ꯅꯨꯡꯉꯥꯏꯒꯗ꯭ꯔꯥ? ꯏꯕꯨꯡꯉꯣ, ꯅꯣꯏ ꯁꯤꯔꯤ ꯃꯤꯗꯣ ꯑꯩꯈꯣꯏ ꯍꯥꯠꯄ꯭ꯔꯅꯦ? ꯅꯣꯏꯒꯤ ꯍꯥꯠꯂꯤꯕ ꯃꯤꯗꯨ ꯐꯥꯔꯀꯥꯟꯗ ꯅꯣꯏꯅ ꯉꯁꯤ ꯊꯨꯒꯥꯏꯔꯤꯕ ꯑꯩꯒꯤ ꯒꯥꯔꯤꯁꯦ ꯅꯣꯏ ꯑꯍꯦꯟꯕ ꯑꯃ ꯁꯤꯡꯒꯗ꯭ꯔꯥ? ꯑꯩ ꯃꯃꯩꯗꯅꯦ ꯕꯟ ꯇꯧꯔꯤꯕ ꯅꯣꯏꯒꯅꯦ, ꯄ꯭ꯔꯖꯥ ꯃꯤꯌꯥꯝꯁꯤꯒ ꯑꯇꯇꯥꯏ ꯇꯥꯟꯅꯔꯛꯀꯅꯤ ꯇꯧꯅꯨ, ꯏꯅꯥꯎꯆꯥꯀꯣ꯫ ꯀꯩꯅꯣ ꯑꯇꯇꯥꯏ ꯍꯥꯏꯁꯦ? ꯄꯨꯔꯥ ꯁ꯭ꯇꯥꯏꯜ ꯑꯃꯅꯤ ꯃꯁꯤ ꯑꯉꯥꯡꯁꯤꯁꯨ꯫ ꯑꯩꯈꯣꯏ ꯇꯧꯗꯣꯏꯁꯦ ꯃꯤꯌꯥꯝꯗ ꯄ꯭ꯔꯦꯁꯔ ꯄꯤꯖꯕꯅꯦ꯫ ꯑꯆꯨꯝꯕꯗꯨ ꯄꯨꯊꯣꯛꯅꯕ ꯍꯣꯠꯅꯁꯦ ꯍꯥꯏꯕꯅꯦ꯫ ꯑꯗꯩ ꯏꯃꯥ ꯑꯩꯈꯣꯏꯁꯨ ꯈꯔ ꯋꯥꯃꯤꯟꯅꯕ ꯌꯥꯏ ꯀꯩꯅꯣꯅꯦ꯫ ꯆꯨꯝꯃꯤꯅꯦ ꯏꯕꯨꯡꯉꯣ꯫ ꯑꯗꯨꯕꯨ ꯄ꯭ꯔꯦꯁꯔ ꯄꯤꯐꯝꯗꯨ ꯂꯥꯟꯗ꯭ꯔꯣ? ꯄꯛꯈꯤꯗ꯭ꯔꯦ ꯃꯣꯏꯁꯦ꯫ ꯌꯥꯝ ꯀꯩꯁꯨ ꯈꯪꯖꯗꯕ ꯃꯤꯆꯝ ꯕꯖꯥꯔ ꯂꯝꯕꯤꯗ ꯆꯠꯄ ꯑꯩꯈꯣꯏꯗ ꯅꯈꯣꯏ ꯄ꯭ꯔꯦꯁꯔꯗꯨ ꯄꯤꯔ ꯀꯔꯤ ꯀꯥꯟꯅꯔꯤꯒꯦ? ꯀꯔꯤ ꯀꯥꯟꯅꯕ ꯄꯨꯔꯛꯀꯗꯒꯦ ꯏꯕꯨꯡꯉꯣ? ꯏꯅꯥꯎꯆꯥ, ꯌꯥꯔꯒꯗꯤ ꯃꯔꯤ ꯂꯩꯅꯕ ꯑꯣꯊꯣꯔꯤꯇꯤꯗ ꯅꯈꯣꯏꯒꯤ ꯇꯥꯔꯤꯕ ꯗꯤꯃꯥꯟꯗꯨ ꯄꯤꯕ ꯉꯝꯕ ꯁꯔꯀꯥꯔꯗ ꯇꯥꯏꯅꯔꯨꯆꯣ꯫ ꯑꯗꯨꯗꯤ ꯅꯠꯇꯦ꯫ ꯀꯩꯁꯨ ꯂꯩꯇꯕ ꯃꯤꯆꯝ ꯄ꯭ꯔꯖꯥ ꯀꯩꯁꯨ ꯈꯪꯗꯕ ꯑꯩꯈꯣꯏꯗ ꯇꯥꯏꯅꯔꯒ ꯀꯔꯤ ꯀꯥꯟꯅꯒꯗꯒꯦ ꯏꯕꯨꯡꯉꯣ? ꯏꯅꯥꯎꯆꯥ! ꯃꯁꯤꯅ ꯀꯔꯤ ꯀꯥꯟꯅꯕ ꯄꯨꯔꯛꯀꯗꯒꯦ? ꯅꯣꯏꯒꯤ ꯁꯤꯒꯨꯝꯕ ꯕꯟ ꯅꯥꯎꯗꯤ ꯇꯣꯛꯈꯣꯅꯦꯍꯦ꯫ ꯂꯥꯟꯗ ꯐꯥꯎ ꯑꯅꯥ ꯑꯌꯦꯛ ꯗꯦꯕ ꯀꯔꯃꯒꯤ ꯂꯥꯛꯄꯗꯤ ꯀꯅꯥꯝꯇ ꯑꯌꯦꯠꯄ ꯑꯄꯟꯕ ꯄꯤꯅꯗꯕꯅꯤ꯫ ꯅꯣꯏ ꯂꯥꯏꯔꯤꯛ ꯀꯩ ꯏꯄꯥ ꯄꯥꯗ ꯃꯥꯜꯂꯤꯅꯦ꯫ ꯌꯥꯔꯒꯗꯤ ꯑꯩꯈꯣꯏ ꯂꯝꯕꯤ ꯑꯃ ꯊꯥꯗꯣꯛꯄꯤꯌꯨ, ꯑꯅꯥꯕꯁꯦ ꯑꯃꯨꯛ ꯀꯟꯁꯤꯀꯣ꯫ ꯑꯣ, ꯐꯔꯦ, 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 ꯐꯔꯦ꯫ ꯏꯌꯥꯝꯕ ꯑꯩꯈꯣꯏꯁꯦ ꯑꯩꯈꯣꯏ ꯅꯨꯡꯁꯤ ꯍꯥꯏꯗꯅ ꯑꯩꯈꯣꯏꯅ ꯁꯤꯗꯩ ꯊꯥꯗꯣꯛꯈ꯭ꯔꯒꯦꯅꯦ꯫ ꯀꯔꯤ? ꯑꯁ꯭ꯋꯥꯏꯗ ꯑꯗꯨꯝ ꯊꯅꯝꯗꯧ ꯂꯩꯔꯦ꯫ ꯀꯩꯅꯣ ꯈꯟꯅꯔꯨꯔꯕ ꯅꯪꯕꯨ? ꯍꯣꯏ, ꯀꯩꯅꯣ ꯆꯠꯄ ꯌꯥꯗꯦ, ꯍꯥ? ꯍꯣꯏ, ꯅꯪ ꯍꯟꯈꯤꯒꯦꯗꯤ ꯌꯥꯅꯤꯀꯣ? ꯅꯪ ꯆꯠꯄꯗꯤ ꯌꯥꯔꯣꯏ꯫ ꯍꯦ, ꯅꯃꯤꯠꯀ ꯌꯦꯡꯉꯛ ꯇꯧꯅꯨ꯫ ꯑꯩꯈꯣꯏꯅ ꯄꯥꯏꯔꯤꯁꯤ ꯋꯥꯀꯣꯛꯅꯤ꯫ ꯍꯣꯏ, ꯅꯀꯣꯛꯇꯣ ꯀꯥꯏ ꯇꯣꯛꯀꯅꯤꯀꯣ? ꯍꯣꯏ, ꯑꯃꯨꯛꯀ ꯇꯧꯔꯛꯀꯅꯨ, ꯌꯥꯔꯦ꯫ ꯏꯅꯥꯎꯆꯥ, ꯅꯣꯏ ꯌꯥꯔꯒꯗꯤ ꯑꯃꯨꯛꯇ꯫ ꯍꯥ? ꯌꯥꯔꯦ, ꯌꯥꯔꯦ꯫ ꯑꯩꯈꯣꯏ ꯁꯤ ꯂꯝꯕꯤ ꯆꯠꯄ ꯌꯥꯔꯣꯏꯕ? ꯍꯣꯏ, ꯂꯝꯕꯤ ꯆꯠꯄ ꯌꯥꯔꯣꯏ ꯊꯤꯡꯉꯤꯁꯤ ꯑꯩꯅ ꯅꯉꯣꯟꯗ ꯍꯥꯏꯕ ꯅꯠꯇ꯭ꯔꯣ? ꯅꯠꯇꯦ, ꯑꯩꯈꯣꯏ ꯂꯝꯕꯤ ꯆꯠꯄ ꯌꯥꯔꯣꯏ ꯊꯤꯡꯉꯤꯁꯤ ꯅꯪ ꯀꯔꯤ ꯑꯣꯏꯔꯤꯒꯦ? ꯍꯥ? ꯑꯩ JCCꯒꯤ ꯁꯦꯀ꯭ꯔꯦꯇꯔꯤꯅꯤ꯫ ꯑꯣ꯫ ꯑꯩ ꯅꯪꯗꯤ ꯀꯔꯤ ꯑꯣꯏꯔꯤ? ꯅꯪꯁꯤ ꯁꯤ ꯏꯔꯥꯡ ꯁꯥꯒꯠꯈꯤꯕ JCCꯒꯤ ꯁꯦꯀ꯭ꯔꯦꯇꯔꯤꯅꯤ꯫ ꯑꯩꯈꯣꯏꯅ ꯃꯣꯏꯁꯦ ꯑꯅꯥꯕ ꯗꯦꯜꯂꯤ ꯌꯧꯗꯣꯏꯅꯦ ꯑꯗꯣ, ꯂꯝꯕꯤꯗꯣ, ꯃꯁꯤꯗ꯫ ꯍꯥꯏꯅꯁꯤ, ꯏꯅꯥꯎꯆꯥ, ꯌꯥꯔꯒꯗꯤ꯫ ꯅꯪ ꯌꯥꯝ ꯐꯥꯎꯕ꯭ꯔꯥ? ꯑꯩꯈꯣꯏꯅ ꯇꯧꯔꯤꯁꯤ ꯕꯟꯅꯤ꯫ ꯑꯗꯨꯅ ꯑꯩꯅ ꯄꯥꯏꯔꯤꯁꯤ ꯅꯪꯒꯤ ꯅꯃꯤꯠꯇ ꯀꯔꯤ ꯑꯣꯏꯅ ꯎꯒꯦ ꯁꯤꯅꯤ? ꯍꯣꯏ, ꯅꯪ ꯅꯃꯤꯠꯇ ꯁꯤ ꯀꯔꯤ ꯑꯣꯏꯅ ꯎꯒꯦ? ꯅꯪ ꯌꯥꯝ ꯐꯥꯎꯕ꯭ꯔꯣ? ꯍꯥꯏ, ꯍꯥꯏ, ꯑꯗꯨ ꯇꯧꯅꯨ꯫ ꯍꯥꯏ, ꯑꯗꯨ ꯐꯠꯇꯦ, ꯃꯤ ꯃꯃꯥ꯫ ꯁꯤ ꯌꯥꯝ ꯃꯔꯨ ꯆꯠꯂꯤ ꯈꯪꯗꯦ, ꯆꯠꯇꯦ ꯈꯪꯗꯦ, ꯄꯥꯏꯁꯤꯜꯂꯒ꯫ ꯅꯪ ꯌꯥꯝ ꯐꯥꯎꯕꯗ ꯑꯩꯉꯣꯟꯗ ꯀꯥꯞꯄꯨꯅꯦ꯫ ꯃꯤ ꯎꯁꯤꯠꯇꯕ꯫ ꯃꯁꯤ ꯃꯀꯣꯛ꯫ ꯀꯩꯁꯨ ꯌꯦꯠꯆꯔꯣꯏꯀꯣ꯫ ꯑꯩ ꯍꯥꯏꯗꯤ, ꯀꯔꯤꯒꯨꯝꯕ ꯅꯣꯏ ꯑꯅꯤꯁꯤ ꯑꯦꯅꯤ ꯀꯟꯗꯤꯁꯟ ꯑꯃꯗꯒꯤ ꯀꯥꯏꯅꯕ ꯇꯥꯔꯕꯗꯤ, ꯃꯥꯗꯤ ꯑꯩ ꯂꯧꯅꯤꯍꯦ꯫ ꯂꯥꯏꯕꯛꯇ ꯇꯝꯂꯝꯂꯕ ꯍꯥꯏꯕꯁꯨ ꯑꯃ ꯂꯩꯕꯅꯤꯗ, ꯑꯗꯨꯒꯤ ꯍꯥꯏꯕꯅꯤ꯫ ꯑꯇꯥꯡ! ꯑꯇꯥꯡꯒꯤ ꯃꯄꯥ ꯃꯆꯥꯅ ꯊꯥꯗꯣꯏꯕꯨ ꯗꯦꯜꯂꯤꯒꯤ ꯒꯪꯒꯥꯔꯥꯝ ꯍꯣꯁꯄꯤꯇꯥꯜꯗ ꯂꯥꯌꯦꯡꯅꯕꯒꯤꯗꯃꯛꯇ ꯄꯨꯈ꯭ꯔꯦ꯫ ꯉꯁꯤ ꯅꯣꯡ ꯅꯤꯅꯤꯁꯤꯒꯤ ꯃꯅꯨꯡꯗ ꯀꯤꯗꯅꯤ ꯇ꯭ꯔꯥꯟꯁꯄ꯭ꯂꯥꯟ ꯇꯧꯔꯅꯤ ꯍꯥꯏꯕ꯫ ꯍꯣꯏꯗ, ꯑꯐꯕ ꯍꯣꯁꯄꯤꯇꯥꯜ ꯑꯃꯗ ꯑꯐꯕ ꯗꯣꯛꯇꯔꯁꯤꯡꯅ ꯐꯖꯅ ꯂꯥꯌꯦꯡꯗꯨꯅ ꯀꯤꯗꯅꯤ ꯇ꯭ꯔꯥꯟꯁꯄ꯭ꯂꯥꯟ ꯇꯧꯔꯕꯗꯤ ꯍꯥꯟꯅꯒꯨꯝꯅ ꯅꯣꯔꯃꯦꯜ ꯂꯥꯏꯐꯇ ꯑꯗꯨꯝ ꯍꯤꯡꯕ ꯌꯥꯔꯅꯤꯀꯣ꯫ ꯑꯗꯨ ꯑꯣꯏꯔꯗꯤ ꯊꯥꯗꯣꯏ ꯅꯥꯕ ꯐꯔꯅꯤꯅ꯫ ꯊꯥꯗꯣꯏ ꯅꯥꯕ ꯐꯔꯗꯤ ꯊꯥꯗꯣꯏ ꯑꯩꯒꯤꯅꯤ꯫ ꯊꯥꯗꯣꯏ ꯀꯅꯥꯝꯇ ꯑꯣꯏꯕ ꯌꯥꯔꯣꯏ꯫ ꯊꯥꯗꯣꯏꯕꯨ ꯑꯩꯒꯤ ꯏꯊꯥꯅꯨꯡꯗꯒꯤ ꯀꯅꯥꯅꯁꯨ ꯃꯨꯟꯗꯨꯅ ꯄꯨꯕ ꯉꯝꯃꯣꯏ꯫ ꯑꯁꯤꯕ ꯀꯧꯕ ꯂꯥꯏ ꯃꯍꯥꯛꯇꯨꯃꯛꯅ ꯊꯥꯗꯣꯏꯕꯨ ꯑꯩꯒꯤ ꯏꯊꯥꯅꯨꯡꯗꯒꯤ ꯃꯨꯟꯗꯨꯅ ꯄꯨꯈ꯭ꯔꯕꯗꯤ ꯈꯪꯗ꯭ꯔꯦ꯫ ꯑꯇꯥꯡꯒꯨꯝꯕ ꯂꯤꯁꯤꯡ ꯂꯤꯁꯤꯡꯁꯨ ꯑꯩꯒꯤ ꯃꯥꯡꯗ ꯂꯦꯞꯄ꯭ꯔꯁꯅꯨ, ꯑꯩꯅ ꯀꯅꯥꯕꯨꯁꯨ ꯀꯤꯗꯦ꯫ ꯃꯔꯝꯗꯤ ꯊꯥꯗꯣꯏꯒꯤ ꯊꯃꯣꯏ ꯑꯩꯅ ꯃꯁꯛ ꯃꯨꯟꯅ ꯈꯪꯉꯤ꯫ ꯊꯥꯗꯣꯏꯅ ꯑꯩꯒꯤꯗꯃꯛ ꯁꯣꯏꯗꯅ ꯂꯦꯞꯄꯛꯀꯅꯤ꯫ ꯁꯤꯅ ꯀꯔꯤꯗꯧꯅꯣ ꯇꯧꯔꯛꯏ ꯐꯣꯟꯅꯣ ꯈꯪꯗꯦ꯫ ꯀꯩꯅꯣ ꯃꯥꯅ ꯐꯣꯟꯒ ꯀꯛꯊꯠꯂꯤꯁꯤꯕꯣ? ꯑꯁ, ꯃꯁꯤꯒꯤ ꯅꯨꯄꯥꯁꯤꯗꯤꯕ ꯋꯥꯔꯤ ꯑꯝꯇ ꯃꯦꯟ ꯇꯥꯅ ꯁꯥꯟꯅ ꯐꯪꯉꯣꯏꯗꯧꯅꯤ ꯑꯩꯗꯤꯅꯦ꯫ ꯑꯩ ꯀꯩꯗꯧꯔꯒꯦ? ꯀꯩꯁꯨ ꯇꯧꯗꯦꯗ꯫ ꯕ꯭ꯔꯦꯛꯐꯥꯁ ꯂꯧꯕꯤꯔꯕꯣ? ꯆꯥꯔꯦ꯫ ꯑꯗꯨ ꯍꯪꯕꯒꯤꯔꯣ? ꯀꯩꯅꯣ? ꯍꯛꯆꯥꯡ ꯉꯝꯕꯤꯗꯕ꯭ꯔꯣ? ꯌꯥꯝ ꯇꯞꯅ ꯈꯨꯝꯃꯤꯁꯤꯕꯣ? ꯀꯩꯗꯧꯔꯒꯦꯕ ꯅꯪꯕꯣ? ꯑꯩ ꯀꯩꯁꯨ ꯇꯧꯗꯦ꯫ ꯍꯥꯏꯒꯗꯕ ꯂꯣꯏꯔꯕ? ꯀꯩꯅꯣꯝꯇ ꯍꯥꯏꯖꯔꯛꯀꯦ ꯇꯧꯕꯅꯦ꯫ ꯀꯩꯅꯣ, ꯁꯠ ꯁꯠ ꯍꯥꯏꯔꯣ, ꯑꯩ ꯁꯣꯝꯗ ꯊꯕꯛ ꯌꯥꯝ ꯆꯤꯜꯂꯤꯅꯦ꯫ ꯁꯣꯝꯗ ꯑꯦꯁꯥꯏꯟꯃꯦꯟ ꯑꯃ ꯏꯔꯝꯕꯅꯦ꯫ ꯊꯥꯗꯣꯏꯗꯣ ꯒꯪꯒꯥꯔꯥꯝ ꯍꯣꯁꯄꯤꯇꯥꯜꯗ ꯂꯩꯌꯦꯅ ꯍꯥꯏꯕ꯫ ꯑꯗꯨ ꯀꯩꯗꯧꯔꯕ? ꯑꯗꯣ ꯅꯣꯏꯒꯤꯁꯨ ꯃꯇꯝ ꯈꯔ ꯁꯨꯇꯤ ꯂꯩ ꯍꯥꯏꯕ ꯑꯩ ꯇꯥꯖꯔꯦ꯫ ꯑꯩꯈꯣꯏꯒꯤꯁꯨ ꯊꯥ ꯑꯃ ꯁꯨꯇꯤ ꯂꯩꯕ꯫ ꯑꯗꯨꯅ ꯊꯥꯗꯣꯏꯒꯤ ꯃꯅꯥꯛꯇ ꯆꯠꯂꯨꯁꯤꯔꯥꯅ ꯍꯥꯏꯒꯦ ꯇꯧꯕꯅꯤꯗ꯫ ꯑꯩ ꯀꯩꯗꯧꯕꯩ ꯆꯠꯇꯣꯏꯅꯣ? ꯑꯩ ꯆꯠꯂꯣꯏ꯫ ꯑꯁ, ꯈꯔ ꯆꯠꯄꯤꯔꯨꯕꯗꯤ ꯐꯕꯅꯤꯀꯣ꯫ ꯅꯪ ꯍꯥꯏꯒꯗꯕ ꯂꯣꯏꯔꯕꯣ? ꯑꯗꯣ ꯃꯥꯒꯤ ꯃꯅꯥꯛꯇ ꯆꯠꯁꯤ ꯌꯥꯗ꯭ꯔꯒꯅ ꯑꯩꯒꯤꯁꯤꯗ ꯂꯥꯛꯀꯦꯔꯣ? ꯑꯩꯈꯣꯏꯅꯤ ꯀꯣꯏꯕ ꯆꯠꯂꯨꯁꯦꯕ꯫ ꯑꯁ꯫ ꯀꯩꯅꯣ ꯌꯥꯝ ꯈꯜꯂꯤꯗꯨꯕꯣ? ꯂꯥꯛꯄ ꯐꯔꯛ ꯇꯥꯅꯤ ꯍꯥꯏꯔꯣ? ꯑꯗꯨ ꯑꯣꯏꯔꯒꯅ ꯑꯩ ꯑꯣꯏꯅ ꯂꯥꯛꯀꯦ꯫ ꯑꯩ ꯆꯠꯊꯣꯛ ꯆꯠꯁꯤꯟ ꯐꯔꯛ ꯇꯥꯅꯕꯅꯤꯅꯦ꯫ ꯑꯗꯨ ꯑꯗꯨꯝ ꯂꯩꯔꯣ꯫ ꯑꯩꯁꯨ ꯀꯔꯤꯝ ꯆꯠꯂꯣꯏ, ꯁꯨꯝ ꯂꯩꯔꯅꯤꯀꯣ꯫ ꯁꯣꯝꯗ ꯗꯤꯐꯦꯟꯁ ꯃꯤꯅꯤꯁꯇꯔꯅ ꯑꯦꯁꯥꯏꯟꯃꯦꯟ ꯈꯔ ꯏꯌꯣꯅ ꯍꯥꯏꯕꯅꯤ꯫ ꯑꯗꯨ ꯏꯔ ꯂꯩꯔꯒꯦꯅ ꯇꯧꯕ꯫ ꯑꯁ꯫ ꯑꯩ ꯀꯔꯤꯝ ꯆꯠꯂꯔꯣꯏꯀꯣ꯫ ꯃꯇꯝ ꯈꯔ ꯁꯨꯇꯤ ꯂꯩꯕꯁꯤꯕꯨ ꯅꯣꯡ ꯅꯤꯅꯤꯗꯪ ꯑꯣꯏꯔꯕꯁꯨ ꯑꯩꯒꯤ ꯅꯥꯛꯇ ꯂꯩꯕꯤꯕ ꯌꯥꯕꯅꯤꯀꯣ꯫ ꯍꯣꯏ, ꯑꯩ ꯊꯝꯃꯒꯦꯀꯣ꯫ ꯑꯝꯇ ꯉꯥꯏꯕꯤꯈꯨꯑꯣ꯫ ꯍꯜꯂꯣ, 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 ꯍꯜꯂꯣ꯫ ꯑꯩ ꯀꯔꯤ ꯑꯃꯨꯛ ꯋꯥꯠꯂꯤꯒꯦ? ꯑꯩꯁꯨ ꯈꯪꯉꯤꯗ, ꯃꯣꯏ ꯇꯥꯃꯣꯅ ꯊꯥꯗꯣꯏꯕꯨ ꯉꯝꯈꯩ ꯂꯩꯇꯅ ꯅꯨꯡꯁꯤ ꯍꯥꯏꯕ꯫ ꯑꯗꯨꯕꯨ ꯃꯣꯏ ꯇꯥꯃꯣ, ꯃꯈꯣꯏ ꯇꯥꯃꯣꯒ ꯊꯥꯗꯣꯏꯒ ꯊꯨꯡꯅꯗꯕꯕꯨ ꯑꯩꯒꯤ ꯏꯔꯥꯜꯂꯣ? ꯃꯣꯏ ꯇꯥꯃꯣꯅ ꯊꯥꯗꯣꯏꯕꯨ ꯈꯟꯖꯕꯗꯨꯗꯤ ꯈꯟꯖꯕ, ꯀꯩꯁꯨ ꯀꯥꯏꯗꯦ꯫ ꯑꯗꯨꯕꯨ ꯃꯣꯏ ꯇꯥꯃꯣ, ꯊꯃꯣꯏꯗ ꯁꯪꯈꯤꯕ ꯃꯆꯨꯕꯨ ꯈꯨꯗꯛꯇ ꯍꯦꯛꯇ ꯃꯨꯊꯠꯄ ꯌꯥꯒꯗ꯭ꯔꯣ? ꯌꯥꯔꯣꯏ ꯍꯥꯏꯕ ꯑꯩꯁꯨ ꯈꯪꯉꯤꯗ꯫ ꯑꯩ ꯅꯪ ꯈꯟꯒꯦ ꯈꯜꯂꯣ, ꯑꯩ ꯊꯝꯃꯦꯀꯣ꯫ ꯍꯜꯂꯣ! ꯑꯣ, ꯑꯩꯅ ꯇꯧꯔꯛꯄ ꯐꯣꯟ ꯐꯥꯎꯕ ꯅꯪꯅ ꯐꯖꯅ ꯔꯤꯁꯤꯞ ꯇꯧꯅꯤꯡꯗ꯭ꯔꯕꯀꯣ? ꯑꯗꯨꯕꯨ ꯚꯤꯛꯇꯔ, ꯂꯩꯕꯥꯛ ꯃꯤꯌꯥꯝ ꯈꯪꯅ ꯂꯨꯍꯣꯡꯗꯨꯅ ꯂꯧꯔꯕꯤ ꯑꯩꯕꯨ ꯅꯪꯅ ꯀꯔꯝꯅꯗꯤ ꯏꯟꯊꯣꯛꯀꯅꯤ? ꯃꯗꯨꯕꯨ ꯅꯪꯒꯤ ꯅꯇꯤꯛꯂꯣ? ꯅꯣꯡꯗꯝꯕꯅ ꯅꯪꯕꯨ ꯑꯩꯒꯤ ꯑꯣꯏꯌꯨ ꯍꯥꯏꯗꯨꯅ ꯑꯩꯒꯤ ꯏꯈꯨꯠꯇ ꯁꯤꯟꯅꯔꯛꯂꯕ ꯅꯍꯥꯛꯄꯨ ꯑꯩꯒꯤ ꯊꯃꯣꯏꯁꯦ ꯍꯥꯞꯆꯤꯟꯕ ꯉꯝꯗ꯭ꯔꯕꯗꯤ ꯑꯩꯁꯨ ꯂꯤꯟꯊꯣꯏ ꯅꯠꯇ꯭ꯔꯦꯗꯅ꯫ ꯅꯪꯁꯤꯕꯨ ꯑꯩꯒꯤ ꯀꯅꯥꯅꯣ? ꯑꯩꯈꯣꯏꯅꯤꯒꯤ ꯃꯔꯛꯇ ꯂꯩꯅꯔꯤꯕ ꯃꯔꯤꯁꯤꯅ ꯀꯔꯝꯕ ꯃꯈꯜꯒꯤ ꯃꯔꯤꯅꯣ? ꯑꯩ ꯅꯪꯕꯨꯗꯤ ꯌꯥꯝ ꯅꯨꯡꯁꯤꯌꯦ, ꯂꯤꯟꯊꯣꯏ꯫ ꯄꯤꯁꯛ ꯄꯤꯛꯂꯤꯉꯩꯗꯒꯤ ꯍꯧꯃꯤꯟ ꯀꯥꯃꯤꯟꯅꯔꯛꯄ ꯑꯩꯒꯤ ꯌꯥꯝ ꯅꯨꯡꯁꯤꯕ ꯃꯔꯨꯞ ꯑꯃ ꯑꯣꯏꯅ꯫ ꯑꯗꯨꯕꯨ ꯑꯩꯒꯤ ꯄꯨꯟꯁꯤꯒꯤ ꯂꯝꯕꯤꯁꯤꯗꯗꯤ ꯅꯪꯒꯤ ꯃꯐꯝ ꯑꯃꯐꯥꯎ ꯂꯩꯇꯦ꯫ ꯆꯨꯝꯃꯤ, ꯂꯤꯟꯊꯣꯏ꯫ ꯅꯪꯁꯦ ꯃꯤꯌꯥꯝ ꯃꯥꯡꯗ ꯀꯨꯟꯗꯣ ꯄꯔꯦꯡ ꯍꯨꯛꯇꯨꯅ ꯑꯩꯒ ꯂꯨꯍꯣꯡꯈ꯭ꯔꯕꯤ ꯑꯩꯒꯤ ꯅꯨꯄꯤꯅꯤ꯫ ꯑꯗꯨ ꯃꯗꯨꯗꯤ ꯑꯩꯒꯤ ꯊꯥꯗꯣꯏꯅ ꯍꯥꯏꯕꯗꯒꯤ ꯇꯉꯥꯏ ꯐꯗꯅ ꯍꯣꯡꯈꯤꯕꯅꯤ, ꯊꯥꯗꯣꯏꯒꯤ ꯅꯤꯡꯕ ꯊꯨꯡꯅꯕꯒꯤꯗꯃꯛ꯫ ꯅꯪ ꯍꯧꯖꯤꯛꯁꯨ ꯂꯩꯁꯥꯕꯤꯅꯦ꯫ ꯑꯩ ꯅꯉꯣꯟꯗꯒꯤ ꯀꯔꯤꯝꯇ ꯄꯥꯝꯗꯦ꯫ ꯅꯪꯅ ꯆꯠꯅꯤꯡꯕ ꯃꯥꯏꯀꯩ ꯑꯃꯗ ꯅꯅꯤꯡ ꯇꯝꯅ ꯆꯠꯈꯣ꯫ ꯑꯩꯉꯣꯟꯗ ꯑꯌꯦꯠꯄ ꯑꯃꯇ ꯄꯤꯔꯛꯀꯅꯨ꯫ ꯑꯩꯁꯨ ꯑꯩꯒꯤ ꯃꯥꯏꯀꯩ ꯑꯃꯗ ꯏꯅꯤꯡ ꯇꯝꯅ ꯆꯠꯀꯅꯤ꯫ ꯅꯉꯣꯟꯗ ꯑꯌꯦꯠꯄ ꯑꯃꯇ ꯄꯤꯔꯣꯏ꯫ ꯑꯩꯒꯤꯗꯃꯛꯇꯗꯤ ꯑꯩꯒꯤ ꯊꯥꯗꯣꯏ ꯂꯩꯔꯤ꯫ ꯑꯩꯒꯤꯗꯃꯛꯇꯗꯤ ꯑꯩꯒꯤ ꯊꯥꯗꯣꯏ ꯂꯩꯔꯤ, ꯂꯤꯟꯊꯣꯏ꯫ ꯁꯪꯈ꯭ꯔꯕ ꯃꯆꯨꯅꯤ, ꯂꯦꯞꯈ꯭ꯔꯕ ꯊꯃꯣꯏꯅ ꯁꯛꯂꯤꯕ ꯏꯁꯩꯅꯤ, ꯏꯁꯩꯅꯤ꯫ ꯄꯨꯛꯅꯤꯡꯒꯤ ꯇꯥꯟꯊꯥꯗ, ꯇꯥꯟꯊꯥꯗ ꯂꯦꯞꯈ꯭ꯔꯕ ꯈꯣꯡꯐꯝꯅꯤ, ꯄꯨꯟꯁꯤꯒꯤ ꯂꯩꯃꯥꯏꯗ ꯁꯛꯂꯤꯕ ꯏꯁꯩꯅꯤ, ꯏꯁꯩꯅꯤ꯫ ꯄꯨꯛꯅꯤꯡꯒꯤ ꯇꯥꯟꯊꯥꯗ, ꯇꯥꯟꯊꯥꯗ꯫ ꯎꯕ ꯉꯝꯗꯕ ꯄꯨꯛꯅꯤꯡ, ꯄꯨꯛꯅꯤꯡ, ꯄꯨꯛꯅꯤꯡ꯫ ꯎꯕ ꯉꯝꯗꯕ ꯄꯨꯛꯅꯤꯡ, ꯆꯤꯟꯕꯥꯟꯅ ꯍꯥꯏꯕ ꯅꯨꯡꯁꯤꯕ, ꯅꯨꯡꯁꯤꯕ, ꯅꯨꯡꯁꯤꯕ꯫ ꯀꯔꯝꯅ ꯂꯦꯞꯄꯨꯅꯤ ꯑꯁꯤꯕ? ꯁꯪꯈ꯭ꯔꯕ ꯃꯆꯨꯅꯤ, ꯂꯦꯞꯈ꯭ꯔꯕ ꯊꯃꯣꯏꯅ ꯁꯛꯂꯤꯕ ꯏꯁꯩꯅꯤ, ꯏꯁꯩꯅꯤ, ꯄꯨꯛꯅꯤꯡꯒꯤ ꯄꯥꯟꯊꯥꯗ, ꯄꯥꯟꯊꯥꯗ꯫ ꯊꯥꯃꯝꯂꯕ ꯑꯍꯤꯡ ꯀꯌꯥ ꯂꯩꯇꯝ ꯂꯧꯗꯦ ꯊꯥꯕꯜꯂꯩ, ꯂꯩꯇꯝ ꯂꯧꯗꯦ ꯊꯥꯕꯜꯂꯩ꯫ ꯎꯗ꯭ꯔꯕꯁꯨ ꯅꯨꯡꯁꯤꯕꯤ ꯅꯪꯕꯨ, ꯎꯗ꯭ꯔꯕꯁꯨ ꯅꯨꯡꯁꯤꯕꯤ꯫ ꯅꯨꯡꯁꯤꯕꯒꯤ ꯃꯆꯨ ꯍꯣꯡꯂꯒ ꯂꯦꯞꯂꯤ ꯇꯣꯏꯅ ꯃꯤꯠꯃꯥꯡꯗ, ꯂꯦꯞꯂꯤ ꯇꯣꯏꯅ ꯃꯤꯠꯃꯥꯡꯗ꯫ ꯊꯧꯅꯥ ꯍꯥꯞꯂꯤ ꯅꯤꯡꯁꯤꯡꯕꯅ, ꯊꯧꯅꯥ ꯍꯥꯞꯂꯤ ꯅꯤꯡꯁꯤꯡꯕꯅ꯫ ꯐꯥꯕ ꯉꯝꯗ꯭ꯔꯕ ꯆꯨꯝꯊꯥꯡ ꯃꯈꯣꯡ, ꯐꯥꯕ ꯉꯝꯗ꯭ꯔꯕ ꯆꯨꯝꯊꯥꯡ ꯃꯈꯣꯡ, ꯂꯣꯟꯊꯣꯛꯈ꯭ꯔꯕꯒꯤ ꯃꯪꯂꯥꯟ ꯀꯔꯝꯅ ꯀꯅꯥꯗ ꯄꯥꯎꯗꯝꯅꯤ? ꯂꯣꯟꯊꯣꯛꯈ꯭ꯔꯕꯒꯤ ꯃꯪꯂꯥꯟ ꯀꯔꯝꯅ ꯀꯅꯥꯗ ꯄꯥꯎꯗꯝꯅꯤ? ꯊꯥꯖꯒꯤ ꯅꯣꯡꯏꯟ, ꯂꯦꯝꯂꯩꯒꯤ ꯂꯥꯏꯖꯥ, ꯀꯣꯔꯧꯒꯤ ꯊꯝꯕꯥꯜ, ꯊꯥꯕꯜꯒꯤ ꯊꯧꯔꯣ, ꯊꯥꯕꯜꯒꯤ ꯊꯧꯔꯣ, ꯊꯥꯕꯜꯒꯤ ꯊꯧꯔꯣ꯫ ꯀꯩꯗꯧꯔꯒꯦ ꯅꯪꯕꯣ? ꯅꯃꯥꯏꯒ ꯏꯃꯝ ꯃꯛꯁꯤꯜꯂꯤꯁꯤꯕꯣ? ꯋꯥꯈꯜ ꯌꯥꯝ ꯅꯨꯡꯉꯥꯏꯇ꯭ꯔꯕꯣ? ꯌꯥꯔꯦ ꯏꯕꯦꯝꯃ꯫ ꯍꯩꯃꯥ, ꯀꯩꯗꯧꯔꯒꯦ? ꯅꯪꯗꯤ ꯅꯪꯒꯤ ꯐꯣꯟꯗꯣ ꯁ꯭ꯋꯤꯆ ꯑꯣꯐ ꯇꯧꯁꯤꯜꯂ ꯑꯗꯨꯝ ꯊꯝꯃꯦꯗꯅ꯫ ꯀꯌꯥꯝ ꯀꯨꯏꯔꯦ ꯑꯩꯈꯣꯏꯅ ꯄꯥꯎ ꯐꯥꯎꯅꯔꯛꯇ꯭ꯔꯤꯁꯦ? ꯅꯪꯅ ꯒꯨꯗ ꯅꯥꯏꯠ, ꯁ꯭ꯋꯤꯠ ꯗ꯭ꯔꯤꯝ ꯀꯥꯏꯅ ꯍꯥꯏꯔꯛꯇꯕ ꯑꯍꯤꯡ ꯇꯨꯝꯕ ꯑꯩꯁꯤ ꯇꯨꯝꯕ ꯌꯥꯗꯦꯁꯦ ꯈꯪꯉꯤꯕ ꯅꯠꯇ꯭ꯔꯕ? ꯍꯣꯏ ꯏꯕꯨꯡꯉꯣ, ꯅꯇꯧ ꯌꯦꯡꯒꯦ ꯇꯧꯕꯅꯦ꯫ ꯍꯩꯃꯥ, ꯑꯋꯣꯏꯕꯩ ꯇꯨꯝꯗ꯭ꯔ ꯃꯥꯜꯂꯦ꯫ ꯈꯜꯂꯣꯗꯅ, ꯑꯩꯁꯦ ꯑꯍꯤꯡ ꯀꯌꯥꯝ ꯇꯨꯝꯃꯝꯃꯔꯣꯏꯗꯣ꯫ ꯉꯥꯏꯈꯣꯅꯦ, ꯑꯩꯁꯦ ꯀꯌꯥꯝꯗꯤ ꯅꯨꯡꯁꯤꯌꯦ꯫ ꯑꯁ, ꯑꯗꯨꯕꯨ ꯍꯪꯕ ꯌꯥꯕ ꯋꯥꯍꯪꯗꯧꯅ, ꯏꯕꯦꯝꯃ, ꯉꯁꯤꯒꯤ ꯇꯥꯏꯕꯪꯄꯥꯜ ꯑꯁꯤꯗ ꯅꯨꯡꯁꯤꯕꯕꯨ ꯆꯥꯡ ꯑꯣꯟꯅꯕ ꯄꯣꯠꯁꯛꯇꯨ ꯂꯩꯇ꯭ꯔꯤꯕꯅꯤ꯫ ꯀꯔꯤꯒꯨꯝꯕ ꯄꯣꯠꯁꯛꯇꯨ ꯂꯩꯔꯝꯃꯒꯗꯤꯅꯦ, ꯑꯩ ꯅꯪꯕꯨ ꯀꯌꯥꯝ ꯌꯥꯝ ꯅꯨꯡꯁꯤꯒꯦ ꯁꯣꯏꯗꯅ ꯈꯪꯒꯗꯧꯅꯤ꯫ ꯑꯗꯣ ꯁꯤ ꯑꯃꯁꯨ ꯍꯥꯏꯕꯤꯒꯦ ꯈꯪꯉꯣ꯫ ꯀꯔꯤ ꯍꯥꯏꯕꯤꯗꯣꯏꯕ? ꯀꯔꯤꯒꯨꯝꯕ ꯅꯨꯡꯁꯤꯕꯨ ꯆꯥꯡ ꯑꯣꯟꯅꯕ ꯄꯣꯠꯁꯛꯇꯨ ꯂꯩꯔꯝꯃꯒꯗꯤꯅꯦ, ꯄꯣꯠꯁꯛꯇꯨꯅ ꯄꯤꯕ ꯉꯝꯕ ꯑꯔꯣꯏꯕ ꯆꯥꯡꯗꯨꯗꯒꯤ ꯑꯩꯅ ꯅꯪꯕꯨ ꯅꯨꯡꯁꯤꯕꯅ ꯁꯥꯊꯤꯅ ꯍꯦꯜꯂꯦ ꯍꯥꯏꯁꯦ ꯈꯪꯒꯗꯧꯅꯤ꯫ ꯑꯗꯨꯗꯤ ꯑꯩꯅ ꯗꯃꯥꯗ ꯍꯦꯜꯂꯦ ꯅꯨꯡꯁꯤꯕ꯫ ꯑꯁ, ꯍꯦꯜꯂꯝꯃꯔꯦꯍꯦ꯫ ꯍꯦꯜꯂꯦ, ꯁꯥꯊꯤꯅ ꯍꯦꯜꯂꯦ꯫ ꯑꯗꯨꯗꯤ ꯀꯔꯥꯏ ꯍꯦꯜꯂꯤꯕ ꯍꯥꯏꯌꯨꯅꯦ꯫ ꯍꯦꯟꯕꯗꯤ ꯍꯦꯜꯂꯦ, ꯍꯥꯏꯕꯗꯤ ꯍꯥꯏꯗꯣꯛꯑꯣꯏ꯫ ꯍꯥꯏꯗꯕ ꯌꯥꯔꯣꯏ꯫ ꯍꯥꯏꯔꯣꯏꯌꯦ, ꯆꯥꯍꯟꯒꯦ꯫ ꯅꯪ ꯍꯟꯗꯛꯇꯤ ꯄꯨꯔꯥ ꯃꯑꯣꯡ ꯑꯃ ꯇꯧꯔꯝꯃꯤꯀꯣ꯫ ꯀꯩꯗꯧꯔꯒꯦꯅꯦ ꯑꯩꯕꯣ? ꯌꯥꯝ ꯍꯣꯡꯉꯝꯃꯤ꯫ ꯑꯇꯥꯡꯒ ꯊꯦꯡꯅꯕꯗ ꯅꯪ ꯀꯩꯅꯣꯝ ꯇꯧꯔꯝꯃꯦ ꯍꯥꯏꯁꯤꯅꯤ꯫ ꯁꯤꯌꯥ, ꯍꯣꯏ ꯏꯕꯨꯡꯉꯣ, ꯑꯩ ꯀꯩꯁꯨꯝ ꯇꯧꯗꯦꯀꯣ꯫ ꯋꯥꯈꯟꯗ ꯍꯦꯛ ꯈꯟꯖꯤꯜꯂꯗꯅ꯫ ꯈꯟꯗꯕ ꯌꯥꯗꯕꯅꯤꯅꯦ꯫ ꯑꯩꯅ ꯑꯃꯨꯛ ꯈꯟꯗꯅ ꯅꯪꯕꯨ ꯅꯨꯡꯁꯤꯗꯅ ꯀꯅꯥꯏ ꯈꯜꯂꯨꯗꯣꯏꯅꯣ? ꯑꯗꯣ ꯅꯪꯁꯨ ꯑꯩꯕꯨ ꯈꯟꯗꯅ ꯀꯅꯥꯏ ꯈꯟꯒꯦ ꯍꯥꯏꯅꯣ? ꯑꯗꯣ ꯈꯦꯠꯅꯕ ꯑꯃꯗꯤ ꯑꯗꯨꯝ ꯂꯩꯀꯣ꯫ ꯀꯩꯅꯣ ꯈꯦꯠꯅꯕ ꯍꯥꯏꯗꯤ? ꯍꯥꯏꯌꯨꯔꯥ? ꯅꯪ ꯇꯥꯕ ꯅꯨꯡꯉꯥꯏꯔꯣꯏꯗ꯫ ꯀꯩꯅꯣ ꯍꯥꯏꯕꯅꯦ? ꯅꯪꯅ ꯑꯩ ꯅꯨꯡꯁꯤꯕꯒ ꯑꯇꯥꯡꯅ ꯑꯩ ꯅꯨꯡꯁꯤꯕꯒ ꯈꯨꯅꯨꯡꯁꯤ ꯑꯅꯤꯁꯦ ꯈꯦꯠꯅꯩꯀꯣ꯫ ꯍꯣꯏ, ꯑꯩ ꯃꯥꯡꯗ ꯑꯇꯥꯡ ꯄꯜꯂꯛꯀꯅꯨꯀꯣ꯫ ꯑꯩ ꯁꯥꯎꯖꯔꯛꯀꯅꯤꯍꯦ꯫ ꯃꯥꯒꯤ ꯅꯨꯡꯁꯤꯕꯒ ꯑꯩ ꯅꯨꯡꯁꯤꯕꯒ ꯆꯥꯡꯗꯝꯅꯕ ꯌꯥꯔꯣꯏ꯫ ꯍꯦꯟꯕꯨ ꯍꯦꯟꯗ꯭ꯔꯣ? ꯑꯇꯥꯡꯅ ꯅꯨꯡꯁꯤꯕꯗꯒꯤ ꯑꯩꯒꯤ ꯅꯨꯡꯁꯤꯕꯅ ꯍꯦꯟꯗ꯭ꯔꯕ? ꯀꯥꯏꯗ ꯍꯦꯜꯂꯤꯕ? ꯅꯪꯗꯤ ꯅꯪꯒꯤ ꯊꯕꯛ, ꯅꯪꯒꯤ ꯀꯦꯔꯤꯌꯔ, ꯅꯃꯥ ꯅꯄꯥꯅ ꯍꯥꯏꯕ ꯏꯟꯗꯕ ꯌꯥꯗꯦꯅ ꯈꯜꯂꯤꯗꯨꯗꯤ꯫ ꯀꯔꯤꯅꯣꯕ ꯊꯥꯗꯣꯏ ꯅꯪ ꯍꯥꯏ? ꯅꯪꯒꯤ ꯐꯣꯟꯗꯨꯗꯤ ꯀꯔꯝ ꯀꯥꯟꯗ ꯁ꯭ꯋꯤꯆ ꯑꯣꯐ ꯍꯥꯡꯉꯤꯕ? ꯑꯩ ꯀꯅꯥꯏ ꯐꯣꯟꯅꯣ? ꯑꯩ ꯌꯦꯡꯒꯦ, ꯄꯤꯔꯛꯑꯣ꯫ ꯁꯦ, ꯁꯦ, ꯅꯪꯒ ꯋꯥꯔꯤ ꯁꯥꯟꯅꯖꯧ꯫ ꯀꯩꯅꯣ, ꯁꯤꯗꯤ ꯑꯇꯥꯡꯒꯤ ꯐꯣꯟꯅꯤꯅꯦ꯫ ꯅꯪꯗꯤ ꯃꯥꯒꯗꯤ ꯀꯔꯝ ꯀꯥꯟꯗ ꯅꯝꯕꯔ ꯄꯤꯅꯔꯤꯕ? ꯍꯥ? ꯑꯩ ꯀꯔꯝ ꯀꯥꯟꯗ ꯅꯝꯕꯔ ꯄꯤꯅꯩꯅꯣ? ꯃꯥꯁꯨ ꯇꯥꯟ ꯆꯥꯈꯤꯗ꯭ꯔꯕ ꯍꯥꯏꯗꯨꯅꯤꯍꯦ꯫ ꯃꯥꯒꯤ ꯐꯣꯟ ꯑꯣꯏꯔꯗꯤꯅꯦ, ꯅꯪꯒꯤ ꯅꯃꯥꯡꯗ ꯋꯥꯔꯤ ꯁꯥꯕ ꯅꯨꯡꯉꯥꯏꯔꯣꯏ꯫ ꯑꯩ ꯁ꯭ꯋꯥꯏ ꯊꯣꯛꯑ ꯁꯥꯔꯨꯒꯦ꯫ ꯑꯩ ꯊꯥꯗꯣꯏ! ꯑꯩꯒ ꯁꯥꯟꯅꯒꯦ! ꯑꯩ ꯊꯥꯗꯣꯏ! ꯊꯥꯗꯣꯏ! ꯀꯩꯅꯣꯅꯦ? ꯁꯤꯅ ꯕꯕꯥꯒꯤ ꯐꯣꯟ꯫ ꯍꯧꯖꯤꯛꯀꯤꯗꯨꯅ ꯑꯇꯥꯡꯒꯤ꯫ ꯀꯩꯅꯣ, ꯑꯩꯕꯨ ꯅꯨꯡꯊꯤꯟꯁꯤꯗ ꯇꯨꯝꯗꯅ ꯃꯪ ꯃꯪꯉꯕ ꯖꯥꯠꯂꯅꯦ? ꯑꯧ, ꯕꯕꯥ꯫ ꯍꯣꯏ꯫ ꯑꯩ ꯊꯥ ꯑꯃꯗꯤ ꯁꯨꯇꯤ ꯐꯪꯉꯦ, ꯑꯗꯣ ꯑꯩ ꯊꯣꯛꯂꯛꯑꯔꯣꯏꯅ ꯈꯜꯂꯦꯗ, ꯕꯕꯥ꯫ ꯁꯣꯝꯗ ꯗꯤꯐꯦꯟꯁ ꯃꯤꯅꯤꯁꯇꯔꯅ ꯑꯦꯁꯥꯏꯟꯃꯦꯟ ꯑꯃ ꯏꯌꯣꯅ ꯍꯥꯏꯕ, ꯑꯗꯨ ꯏꯔꯒ ꯂꯩꯔꯒꯦꯅ ꯇꯧꯕꯅꯦ꯫ ꯀꯅꯥꯕꯨꯅꯣ? ꯂꯤꯟꯊꯣꯏꯕꯣ? ꯑꯁ, ꯑꯩ ꯃꯥꯏ ꯃꯅꯥꯛꯇ ꯆꯠꯄꯒ ꯁꯪꯗꯦꯗ, ꯇ꯭ꯔꯦꯅꯤꯡ ꯌꯥꯝ ꯀꯜꯂꯤꯕ꯫ ꯃꯥꯏꯁꯨ ꯇ꯭ꯔꯦꯅꯤꯡ ꯀꯜꯂꯝꯒꯅꯤ꯫ ꯐꯣꯟꯗ ꯑꯗꯨꯝ ꯄꯥꯎ ꯐꯥꯎꯅꯔꯤ꯫ ꯍꯌꯦꯡ ꯎꯅꯀꯥꯟ ꯎꯅꯕ ꯍꯥꯏꯗꯨꯅꯤ꯫ ꯍꯣꯏ, ꯍꯣꯏ ꯕꯥ꯫ ꯍꯧꯖꯤꯛꯀꯤꯗꯨꯕꯨ ꯑꯩꯒꯤ ꯋꯥꯈꯜ꯫ ꯊꯥꯗꯣꯏꯗꯨꯕꯨ ꯀꯔꯤ ꯇꯧꯕ ꯌꯥꯎꯔꯖꯥꯠꯅꯣꯅꯦ? ꯑꯩꯉꯣꯟꯗ ꯄꯥꯏꯕꯤꯔꯛꯀꯅꯨ! ꯑꯩꯒꯤ ꯏꯅꯥꯎ ꯅꯠꯇ꯭ꯔꯥ? ꯃꯥꯅꯦ, ꯀꯩꯗꯧꯔꯒꯦ ꯏꯌꯥꯝꯕ? ꯑꯗꯨꯒ ꯅꯪ ꯑꯝꯇ ꯇꯞꯊꯧ ꯏꯌꯥꯝꯕ꯫ ꯑꯩꯒꯤ ꯑꯅꯤꯡ ꯑꯄꯥꯝꯕ ꯃꯁꯛ ꯈꯪꯕ ꯅꯠꯇ꯭ꯔꯥ? ꯑꯩ ꯈꯪꯉꯦ ꯏꯌꯥꯝꯕ, ꯀꯩꯗꯧꯔꯒꯦ? ꯑꯩꯅ ꯁꯤꯒꯤ ꯃꯤꯁꯤ ꯍꯥꯠꯀꯦ ꯍꯥꯏꯔꯒ ꯅꯪꯅ ꯑꯩꯉꯣꯟꯗ ꯈꯥꯝꯃꯤꯁꯤ ꯀꯔꯤꯒꯤꯅꯣ? ꯏꯌꯥꯝꯕ, ꯑꯝꯇ ꯇꯞꯊꯧ, ꯀꯩꯗꯧꯔꯒꯦ? ꯅꯅꯥꯎꯅ ꯍꯥꯏꯁꯤ ꯑꯝꯇ ꯇꯥꯎ, ꯀꯩꯗꯧꯔꯒꯦ? ꯑꯁ, ꯀꯩꯅꯣ ꯃꯥꯅ ꯁꯤ ꯇꯧꯔꯤꯁꯤꯕꯣ? ꯑꯩꯒꯤ ꯏꯅꯥꯎ ꯅꯠꯇꯦ ꯅꯪ ꯈꯪꯉꯤꯗꯣ꯫ ꯅꯠꯇꯦ, ꯃꯤꯒꯤ ꯅꯨꯡꯁꯥꯏ ꯌꯥꯠꯂꯤꯕ ꯑꯍꯟꯁꯤꯕꯨ ꯅꯪꯅ ꯍꯥꯠꯀꯦ ꯇꯧꯔꯤꯗꯨꯕꯣ? ꯅꯪꯕꯨ ꯉꯥꯎꯔꯕꯣ ꯅꯪꯕꯣ? ꯑꯦ! ꯀꯔꯤꯅꯣ ꯃꯥ ꯇꯧꯔꯤꯁꯤꯕꯣ? ꯃꯥꯅ ꯅꯨꯡꯁꯥꯏ ꯌꯥꯏꯔ ꯐꯝꯃꯤꯉꯩꯗꯨꯗ ꯑꯩꯅ ꯃꯥꯒꯤ ꯇꯨꯡꯒꯤ ꯇꯨꯃꯤꯟꯅ ꯆꯦꯟꯁꯤꯜꯂꯒ ꯑꯩꯒꯤ ꯊꯥꯡꯁꯤꯅ ꯃꯥꯒꯤ ꯃꯉꯛꯁꯝꯗ ꯇꯣꯛ ꯑꯃ ꯀꯛꯊꯠꯂꯒ ꯏꯕꯥꯏꯅ ꯇꯨꯃꯤꯟꯅ ꯃꯥꯡꯈ꯭ꯔꯗꯤ ꯃꯌꯥꯝ ꯆꯪꯗꯅ ꯃꯤꯍꯥꯠ ꯄꯨꯊꯣꯔꯛꯑꯣꯗ ꯂꯥꯎꯅꯔꯣꯏꯗ꯭ꯔꯥ? ꯍꯣꯏꯅꯦ, ꯍꯣꯏꯅꯦ, ꯍꯣꯏꯅꯦ꯫ ꯑꯗꯨꯗ ꯑꯩꯈꯣꯏ ꯂꯣꯛꯀꯗꯤ ꯐꯪꯉꯔꯣꯏ꯫ ꯑꯗꯨꯗꯤ ꯃꯁꯥꯅ ꯑꯗꯨꯝ ꯕꯟ ꯕ꯭ꯂꯣꯀꯦꯠ ꯆꯠꯅꯩ ꯁꯥꯏꯠꯇꯨ ꯃꯁꯥꯒꯤ ꯇꯥꯖꯗ꯭ꯔꯥ? ꯍꯣꯏ, ꯏꯌꯥꯝꯕ, ꯁꯤꯁꯦ ꯑꯝꯇ ꯑꯗꯨꯅ ꯑꯩꯁꯨ ꯍꯥꯠꯀꯦꯅ ꯅꯪ ꯈꯥꯝꯃꯤꯁꯤ ꯀꯔꯤꯒꯤꯅꯣ? ꯅꯪ ꯑꯩ ꯏꯅꯥꯎ ꯅꯠꯇꯦ, ꯅꯪ ꯊꯨꯅ ꯆꯠꯍꯧꯔꯣ꯫ ꯏꯌꯥꯝꯕ, ꯋꯥꯔꯤꯁꯦ ꯑꯝꯇ ꯇꯥꯎ꯫ ꯁꯤ ꯑꯩꯈꯣꯏ ꯂꯣꯏꯗꯥꯡꯒꯤ ꯃꯀꯨꯕꯣꯛꯅꯦ ꯍꯥꯏꯕꯅꯤ ꯀꯩꯅꯣꯅꯦ꯫ ꯂꯣꯏꯗꯥꯡꯒꯤ ꯃꯀꯨꯕꯣꯛ? ꯍꯣꯏ꯫ ꯑꯩ ꯍꯥꯟꯅꯗꯒꯤ ꯍꯥꯠꯅꯤꯡꯗꯅ ꯂꯩꯔꯤꯅꯦ꯫ ꯑꯩ ꯃꯁꯤ ꯇꯥꯟ ꯆꯥꯏ ꯍꯥꯠꯀꯦ꯫ ꯑꯩ ꯃꯁꯤ ꯍꯥꯠꯀꯦ꯫ ꯏꯌꯥꯝꯕ, ꯑꯝꯇ ꯐꯥꯗꯣꯛꯁꯦ, ꯏꯌꯥꯝꯕ꯫ ꯅꯪ ꯑꯩꯉꯣꯟꯗ ꯄꯥꯏꯔꯛꯀꯅꯨꯅꯦ꯫ ꯅꯠꯇꯦ, ꯏꯌꯥꯝꯕ, ꯄ꯭ꯂꯤꯖ, ꯑꯝꯇ ꯇꯥꯎꯁꯦ꯫ ꯏꯌꯥꯝꯕ, ꯑꯁꯤ ꯑꯍꯟꯁꯦ ꯅꯪ ꯊꯥ ꯊꯥꯅꯦ ꯈꯜꯂꯨꯅꯨꯀꯣ ꯁꯦ꯫ ꯀꯔꯤ? ꯈꯣꯏꯗ ꯋꯥ ꯁꯥꯟꯅ ꯍꯩꯕꯅꯤꯁꯦ, ꯈꯣꯏꯗ ꯋꯥ꯫ ꯀꯔꯤ, ꯃꯥꯅ ꯈꯣꯏꯗ ꯋꯥ ꯁꯥꯟꯅꯔꯒ ꯑꯩꯒꯤ ꯊꯥꯡꯒꯤ ꯃꯃꯥꯡꯗ ꯃꯥꯅ ꯀꯩꯗꯧꯒꯦ? ꯀꯔꯤꯅꯣ ꯃꯥ ꯇꯧꯔꯤꯁꯤꯕꯣ? ꯋꯥꯔꯤ ꯑꯝꯇ ꯇꯥꯎꯀꯣ, ꯀꯩꯗꯧꯔꯒꯦ ꯏꯌꯥꯝꯕ ꯅꯪꯕꯣ? ꯕꯕꯥ, ꯍꯥꯏꯌꯣ꯫ ꯑꯁꯤ ꯑꯍꯟꯁꯦ ꯅꯍꯥꯟ ꯃꯥꯗꯤ ꯂꯝꯕꯤꯒꯤ ꯅꯥꯀꯟ ꯃꯥ ꯔꯦꯗꯤꯑꯣ ꯇꯥꯔꯒ ꯃꯥꯗꯤ ꯅꯨꯡꯁꯥ ꯌꯥꯠꯂꯤꯕꯖꯥꯠꯅꯦ ꯃꯥꯁꯦ꯫ ꯉꯥꯏꯍꯥꯛ ꯂꯩꯔ ꯗꯤꯖꯜ ꯑꯣꯛꯇꯣ ꯑꯃ ꯄꯥꯕ ꯂꯥꯛꯑ ꯃꯥꯗꯤ ꯕꯣꯞ ꯂꯥꯎ ꯊꯣꯝꯇꯠꯂꯕꯖꯥꯠꯅꯦ꯫ ꯃꯌꯥꯝꯅ ꯁꯤꯔꯦ ꯁꯤꯔꯦ ꯃꯥꯗꯤ ꯀꯨꯔ ꯍꯥꯞꯆꯜꯂꯣꯝꯅꯦ꯫ ꯑꯗꯩ ꯉꯥꯏꯍꯥꯛ ꯂꯩꯔꯒꯗꯤ ꯏꯆꯥ ꯏꯆꯥ ꯏꯁꯨꯁꯦ ꯀꯅꯥ ꯀꯅꯥ ꯂꯩ? ꯏꯁꯤꯡ ꯒꯤꯂꯥꯁ ꯑꯝꯇ ꯄꯤꯔꯛꯑꯣꯅ ꯍꯥꯏꯔꯛꯄꯗꯤ ꯏꯃꯥ! ꯃꯤ ꯀꯥꯏ ꯆꯦꯟꯅꯔꯤꯕꯅꯤ ꯀꯩꯅꯣꯅꯦ? ꯑꯁꯦꯡꯕꯩꯔꯣ? ꯐꯥꯒꯤꯔꯣ ꯑꯩꯅ ꯉꯥꯡꯉꯤꯁꯤꯕꯣ? ꯎꯁ, ꯀꯤꯌꯦ꯫ ꯈꯔ ꯈꯔ ꯀꯤꯌꯨꯅꯦ꯫ ꯑꯍꯟꯗ ꯁꯦꯔꯥꯟ ꯇꯨꯔꯥꯟ ꯍꯦꯛ ꯇꯧꯔꯅꯦ ꯁꯤ ꯃꯤꯁꯤꯃ꯫ ꯑꯗꯨꯗꯤ ꯍꯣꯀꯤ꯫ ꯍꯣꯏ, ꯏꯌꯥꯝꯕ, ꯀꯩꯗꯧꯔꯒꯦ? ꯉꯥꯅꯨ ꯍꯨꯔꯥꯜꯂꯒꯗꯤ ꯕꯟ ꯇꯧꯕ ꯌꯥꯒꯗ꯭ꯔꯥ? ꯀꯔꯤꯅꯣ ꯃꯥ ꯇꯧꯔꯤꯁꯤꯕꯣ ꯑꯩꯕꯣ? ꯅꯠꯇꯦ, ꯅꯪ ꯕꯟ ꯇꯧꯁꯤ꯫ ꯀꯗꯥꯏꯗ ꯀꯗꯥꯏꯗ ꯀꯩꯗꯧꯔꯤ ꯊꯧꯗꯣꯛ ꯋꯥꯊꯣꯛ ꯊꯣꯛꯏ ꯍꯥꯏꯕꯗꯣ ꯅꯪ ꯑꯩꯒꯤ ꯏꯅꯥꯎꯅꯤ, ꯅꯪ ꯈꯔ ꯇꯥꯔꯛꯑꯣ꯫ ꯍꯣꯏꯅꯦ, ꯍꯣꯏꯅꯦ, ꯏꯌꯥꯝꯕ꯫ ꯅꯪ ꯁꯨꯃꯥꯏ ꯁꯨꯝ ꯂꯩꯕꯁꯤ ꯅꯪ ꯅꯨꯡꯉꯥꯏꯕ꯭ꯔꯥ? ꯍꯣꯏ, ꯍꯣꯏ, ꯍꯣꯏ꯫ ꯅꯪ ꯅꯁꯥꯗꯨ ꯏꯅꯝ ꯅꯝꯗ꯭ꯔꯥ? ꯍꯣꯏ, ꯅꯝꯃꯤ, ꯅꯝꯃꯤ, ꯅꯝꯃꯤ꯫ ꯅꯪ ꯕꯤꯕꯨꯂꯥ ꯆꯨꯗ꯭ꯔꯥ? ꯍꯣꯏ, ꯆꯨꯏꯌꯦ, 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 ꯆꯨꯏꯌꯦ꯫ ꯑꯗ ꯏꯌꯥꯝꯕꯗꯤ ꯕꯤꯕꯨꯂꯥ ꯆꯨꯏ꯫ ꯏꯌꯥꯝꯕ, ꯑꯣꯏꯔꯕ? ꯌꯦꯡꯉꯣ, ꯍꯟꯗꯛ ꯃꯅꯤꯄꯨꯔꯗ ILPꯒꯤ ꯊꯥ ꯑꯃ ꯕꯟ ꯇꯧꯗ꯭ꯔꯥ? ꯇꯧꯏ, ꯇꯧꯏ, ꯇꯧꯏ꯫ ꯑꯗꯨ ꯅꯨꯡꯉꯥꯏꯇ꯭ꯔꯥ? ꯅꯨꯡꯉꯥꯏꯌꯦ꯫ ꯑꯁ, ꯈꯪꯗꯦ꯫ ꯑꯗꯨ ꯏꯅꯤꯡ ꯏꯇꯤꯡ ꯑꯩꯈꯣꯏ ꯇꯧꯗ꯭ꯔꯥ? ꯑꯗꯨꯃꯥꯏꯅ ꯕꯟ ꯇꯧ ꯌꯥꯕ? ꯅꯪ ꯀꯗꯥꯏ ꯀꯗꯥꯏꯗ ꯊꯧꯗꯣꯛ ꯋꯥꯊꯣꯛ ꯊꯣꯛꯏꯗꯣ? ꯊꯣꯛꯏ꯫ ꯅꯪ ꯑꯩꯒꯤ ꯏꯅꯥꯎꯅꯤ꯫ ꯅꯪꯅ ꯈꯔ ꯒ꯭ꯌꯥꯟ ꯇꯥꯕꯤ, ꯅꯪ ꯈꯔ ꯇꯥꯔꯛꯑꯣ꯫ ꯑꯁ, ꯌꯥꯝ ꯑꯣꯏꯔꯣꯏꯗꯕ ꯃꯪꯂꯥꯟ ꯌꯥꯝ ꯁꯥꯒꯠꯂꯝꯗꯦ꯫ ꯌꯨꯝ ꯆꯪ ꯂꯥꯎ, ꯂꯥꯎ꯫ ꯀꯩ ꯁꯤꯁꯨ ꯑꯣꯏꯔꯣꯏꯗꯕ? ꯀꯃꯥꯏ ꯑꯣꯏꯗꯣꯔꯤꯒꯦ ꯅꯪ ꯉꯥꯡꯉꯤ ꯃꯌꯥꯝꯗꯨꯕꯣ? ꯑꯗꯨ ꯀꯃꯥꯏꯅ ꯇꯧꯔ ꯕꯟꯁꯤ ꯇꯧꯅꯤ? ꯀꯔꯤꯅꯣ ꯃꯥꯅ ꯕꯟꯗ ꯌꯥꯝ ꯂꯥꯏꯁꯨꯏꯁꯤꯕꯣ? ꯅꯠꯇꯦ, ꯃꯣꯏꯒꯤ ꯑꯦꯄ꯭ꯔꯤꯜ ꯊꯥꯗꯨ ꯀꯌꯥꯝ ꯋꯥꯠꯂꯤꯒꯦ? ꯑꯣ, ꯐꯦꯕ꯭ꯔꯨꯋꯥꯔꯤ꯫ ꯊꯥ 2ꯗ ꯉꯥꯏꯔꯦ, ꯊꯥ 2ꯗ ꯉꯥꯏꯔꯦ꯫ ꯊꯥ 2? ꯍꯣꯏ, ꯍꯣꯏ, ꯍꯣꯏ꯫ ꯌꯥꯝ ꯁꯥꯡꯉꯦ ꯑꯗꯨꯗꯤ꯫ ꯁꯥꯡꯉꯔꯣꯏ, ꯁꯥꯡꯉꯔꯣꯏ, ꯆꯪꯉꯁꯤ ꯂꯥꯎ, ꯀꯩꯗꯧꯔꯒꯦ? ꯃꯣꯏ ꯑꯦꯄ꯭ꯔꯤꯜ ꯊꯥꯗ ILPꯒꯤ ꯏꯔꯥꯡꯗꯣ ꯑꯗꯨ ꯑꯃꯨꯛ ꯆꯠꯊꯔꯅꯤ ꯍꯥꯏ꯫ ꯑꯋꯣꯏꯒꯤꯔꯣ ꯍꯥꯏꯁꯤꯕꯣ? ꯑꯗꯨ ꯏꯕꯥꯅꯤ ꯆꯥꯡꯉꯟ ꯆꯥꯔꯒꯅꯦ, ꯉꯟꯇꯥꯅ ꯁꯣꯔꯣꯛ ꯃꯌꯥꯏꯗ ꯐꯝꯃꯒ ꯐꯖ ꯐꯖꯕ ꯒꯥꯔꯤꯁꯦ ꯃꯁꯛ ꯅꯨꯡꯁꯤꯗꯕ ꯂꯩꯇ꯭ꯔꯥ? ꯂꯩ, ꯂꯩ, ꯌꯥꯝ ꯊꯤ ꯂꯩ꯫ ꯈꯟ ꯈꯟꯅ ꯊꯤꯡꯒꯥꯏꯗꯧ꯫ ꯌꯥꯏꯅꯦ, ꯑꯗꯨꯝꯕꯗꯣ ꯍꯧꯗꯣꯔꯛꯎ, ꯌꯥꯏꯅꯦ꯫ ꯑꯗꯣ ꯌꯥꯝ ꯋꯥꯠꯂꯤꯕ ꯊꯥꯁꯦ꯫ ꯁꯤꯒꯤ ꯃꯔꯛꯁꯤꯗꯅꯦ ꯑꯩꯅ ꯄꯥꯝꯃꯤ ꯕꯟꯁꯦ꯫ ꯑꯗꯨ ꯀꯃꯥꯏꯅ ꯇꯧꯁꯦ ꯍꯥꯏꯅꯣꯕ? ꯌꯥꯝ ꯑꯣꯏꯔꯣꯏꯗꯕ ꯃꯪꯂꯥꯟ ꯌꯥꯝ ꯁꯥꯒꯠꯂꯨꯅꯨ꯫ ꯉꯁꯥꯏ ꯍꯥꯏꯔꯦ, ꯀꯩꯗꯧꯔꯒꯦ ꯅꯪ, ꯀꯩꯗꯧꯔꯒꯦ ꯅꯪꯕꯣ? ꯁꯤꯁꯨ ꯑꯣꯏꯔꯣꯏꯗꯕ꯫ ꯀꯃꯥꯏ ꯑꯣꯏꯗꯣꯔꯤꯒꯦ ꯅꯪꯕꯣ? ꯑꯗꯨꯗꯤ ꯕꯟꯁꯤ ꯀꯃꯥꯏꯅ ꯇꯧꯔ ꯇꯧꯅꯤ? ꯀꯔꯤꯅꯣ ꯃꯥ ꯉꯁꯤ? ꯑꯗꯨꯗꯤ ꯑꯣꯀꯦ, ꯁꯨꯃꯥꯏꯅ ꯇꯧꯔꯁꯤꯔꯥ? ꯀꯩꯅꯣ ꯍꯥꯏꯔꯛꯎꯅꯦ꯫ ꯏꯌꯥꯝꯕ, ꯅꯉꯣꯟꯗ ꯋꯥ ꯑꯃ ꯍꯥꯏꯒꯦꯀꯣ꯫ ꯍꯥꯏꯔꯣ, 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 ꯍꯥꯏꯔꯣ꯫ ꯁꯤꯅꯦꯃꯥ ꯐꯖꯅ ꯌꯦꯡꯕ ꯍꯣꯜ ꯑꯃꯗ ꯏꯆꯤꯟ ꯏꯅꯥꯎꯁꯤ ꯆꯠꯂꯦꯗꯅ꯫ ꯃꯤ ꯌꯥꯝꯅ ꯌꯦꯡꯕ ꯍꯣꯜꯗꯣ꯫ ꯍꯣꯏꯅꯦ, ꯍꯣꯏꯅꯦ꯫ ꯑꯗꯨꯗ ꯑꯩꯈꯣꯏꯒꯤ ꯑꯂꯨ ꯕꯣꯝꯕ꯭ꯂꯥ ꯁꯥꯏꯃꯨꯛ ꯆꯥꯎꯕ ꯂꯨꯄꯥ 30 ꯄꯤꯕ ꯑꯃ ꯂꯩꯗꯥꯏꯅꯦ? ꯑꯍꯧꯕꯗꯣ꯫ ꯑꯗꯨ ꯃꯩꯅꯥ ꯆꯨꯔꯒꯅꯦ, ꯃꯌꯥꯝꯗꯨꯒꯤ ꯃꯔꯛꯇ ꯏꯆꯤꯟ ꯏꯅꯥꯎꯅ ꯇꯨꯃꯤꯟꯅ ꯊꯝꯖꯤꯜꯂꯝꯃꯗꯝꯅꯤ꯫ ꯑꯣ, ꯃꯅꯨꯡꯗ ꯊꯝꯖꯤꯜꯂꯝꯃꯕ? ꯃꯩꯅꯥ ꯆꯨꯔꯒꯅꯤꯀꯣ꯫ ꯍꯣꯏ, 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 ꯍꯣꯏ꯫ ꯑꯗꯨ ꯏꯕꯥꯅꯤꯅ ꯄꯞ ꯄꯞ ꯆꯦꯟꯊꯣꯔꯛꯑꯦꯗꯅ꯫ ꯑꯗꯨ ꯃꯣꯏ ꯃꯄꯥꯟꯒꯤ ꯆꯞꯄꯤꯗꯣ ꯍꯣꯏ, ꯍꯣꯏ꯫ ꯏꯕꯥꯅꯤꯅ ꯀ꯭ꯔꯣꯛ ꯀ꯭ꯔꯣꯛ ꯂꯣꯟꯁꯤꯜꯂꯗꯝꯃꯦ꯫ ꯂꯣꯟꯁꯤꯟꯕ꯫ ꯑꯗꯨ ꯉꯁꯥꯏ ꯕꯣꯝꯕ꯭ꯂꯥꯗꯨ ꯄꯣꯛꯈꯥꯏꯔꯣꯏꯗ꯭ꯔꯥ? ꯀꯝꯄꯜꯁꯔꯤ ꯄꯣꯛꯈꯥꯏ ꯇꯥꯕꯅꯤ ꯀꯩꯅꯣ꯫ ꯑꯗꯨꯗꯤ ꯃꯣꯏ ꯍꯣꯜꯗ ꯕꯣꯝ ꯄꯣꯛꯈꯥꯏꯔꯦꯗꯅ, ꯃꯣꯏ ꯃꯌꯥꯝꯁꯤ ꯀꯟꯅ ꯀꯟꯅ ꯆꯦꯟꯅꯕꯗꯣ ꯃꯣꯏ ꯅꯦꯠꯈꯥꯏꯅꯗꯅ ꯁꯤꯅꯤ꯫ ꯀꯝꯄꯜꯁꯔꯤ ꯌꯥꯎ ꯇꯥꯕꯅꯤ ꯑꯗꯨꯗꯤ꯫ ꯁꯣꯏꯗꯅ ꯁꯤꯔꯣꯏꯗ꯭ꯔꯥ? ꯁꯤꯅꯤꯌꯦ꯫ ꯑꯗꯨꯗꯤ ꯀꯔꯤꯒꯤ ꯍꯣꯜꯗ ꯕꯣꯝ ꯊꯝꯃꯤ? ꯃꯤꯍꯥꯠꯄ ꯀꯅꯥꯅꯣ ꯆꯣꯡꯊꯣꯔꯛꯑꯒ ꯂꯥꯎꯅꯔꯣꯏꯗ꯭ꯔꯥ? ꯍꯣꯏ, ꯍꯣꯏ, ꯂꯥꯎꯅꯤ, ꯂꯥꯎꯅꯤ, ꯂꯥꯎꯅꯤ꯫ ꯑꯃꯠꯇ ꯐꯒꯔꯣꯏ꯫ ꯑꯗꯨ ꯏꯕꯥꯅꯤꯅ ꯄꯥꯝꯖꯔꯤꯕ ꯕꯟ, ꯕ꯭ꯂꯣꯀꯦꯠ, ꯖꯦꯅꯔꯦꯜ ꯁ꯭ꯇ꯭ꯔꯥꯏꯛꯇꯨ ꯃꯁꯥꯒꯤ ꯑꯗꯨꯝ ꯇꯥꯗ꯭ꯔꯥ? ꯑꯗꯨꯝ ꯁꯨꯡꯑꯣꯏ ꯑꯣꯏꯔꯔꯣꯏ꯫ ꯑꯗꯨ ꯑꯣꯏꯅ ꯍꯧꯔꯣꯁꯤ ꯂꯥꯎ꯫ ꯀꯃꯥꯏ ꯑꯣꯏꯗꯣꯔꯤꯒꯦ ꯀꯩꯅꯣꯅꯦ? ꯀꯅꯥ ꯀꯔꯤꯅꯣ ꯃꯥ ꯇꯧꯔꯤꯁꯤꯕꯣ? ꯁꯤꯁꯨ ꯑꯃꯨꯛ ꯑꯣꯏꯔꯣꯏꯗꯕ꯫ ꯀꯔꯤꯅꯣ ꯃꯥ ꯉꯁꯤ ꯕꯟꯗ ꯀꯩꯅꯣ ꯇꯧꯔꯤ? ꯀꯃꯥꯏ ꯇꯧꯅꯤ ꯇꯧꯔꯤꯁꯦ? ꯕꯟꯒ ꯆꯥꯁꯤꯜꯂꯦ꯫ ꯑꯃ ꯂꯩꯔꯦ, ꯑꯣꯀꯤ꯫ ꯀꯩꯅꯣ ꯍꯥꯏꯔꯣ꯫ ꯅꯪ ꯃꯨꯟꯅ ꯇꯥꯎꯀꯣ꯫ ꯍꯣꯏꯅꯦ, ꯍꯥꯏꯔꯣꯅꯦ꯫ ꯁꯨꯃꯥꯏꯅ ꯇꯧꯔꯁꯤꯀꯣ꯫ ꯅꯌꯥꯝꯕ ꯑꯩꯁꯦ ꯍꯣꯏ, ꯍꯣꯏ, ꯍꯣꯏ꯫ ꯑꯆꯦꯟꯕ ꯒꯥꯔꯤ ꯃꯃꯥꯡꯗ ꯑꯩꯁꯦ ꯆꯣꯡꯁꯤꯜꯂꯒꯦ꯫ ꯒꯥꯔꯤꯅ ꯑꯩꯁꯦ ꯁꯝꯇꯠꯆꯈ꯭ꯔꯅꯤ꯫ ꯑꯗꯨꯒ ꯅꯪ ꯕꯟ ꯇꯧꯔꯣ꯫ ꯀꯔꯤ? ꯑꯗꯨꯒ ꯏꯌꯥꯝꯕꯅꯀꯣ, ꯊꯪꯅꯕ ꯁꯝꯕꯟꯗꯒꯤ ꯋꯥꯀꯣꯛ ꯐꯖꯕ ꯑꯃ ꯑꯩꯅ ꯁꯠꯂꯦꯗꯅ꯫ ꯑꯗꯣ ꯑꯩꯈꯣꯏꯅ ꯇꯣꯡꯕ ꯉꯝꯗꯕ ꯒꯥꯔꯤ, ꯀꯔꯤ ꯃꯣꯏꯒꯤ ꯕꯔꯅꯥ ꯗꯁꯇꯔꯒ ꯍꯥꯏꯗ꯭ꯔꯥ? ꯍꯣꯏ, ꯍꯣꯏ, ꯂꯩ, ꯂꯩ, ꯂꯩ꯫ ꯐꯖ ꯐꯖꯕ ꯉꯧꯔꯣꯡ ꯉꯧꯔꯣꯡ ꯉꯧꯕꯗꯣ ꯏꯕꯥꯅꯤ ꯈꯟꯗꯅ ꯕꯣ, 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 ꯕꯣ ꯑꯁ, ꯊꯨꯒꯥꯏ꯫ ꯍꯣꯏ, ꯀꯃꯥꯏ ꯌꯥꯗꯣꯏ? ꯁꯤ ꯁꯦꯔꯥꯟ ꯇꯨꯔꯥꯟ ꯀꯩꯝ ꯉꯥꯡꯉꯤꯅꯤ ꯁꯦ꯫ ꯀꯃꯥꯏ ꯌꯥꯔꯣꯏꯗꯣꯔꯤꯕ? ꯏꯌꯥꯝꯕꯗꯤ ꯉꯁꯥꯏ ꯒꯥꯔꯤ ꯃꯃꯥꯡ ꯆꯣꯡꯖꯅꯦꯗꯥꯏꯅꯦ? ꯑꯩ ꯆꯣꯡꯖꯟꯗꯣꯔꯤꯃꯤꯅꯦ꯫ ꯑꯗꯨ ꯀꯥꯏ ꯎꯀꯣꯛ ꯋꯥꯀꯣꯛ ꯄꯥꯏꯔ ꯊꯣꯛꯂꯛꯇꯣꯏꯕ? ꯁꯤ ꯀꯝ ꯇꯧ ꯉꯥꯎꯏ ꯁꯦ꯫ ꯁꯤ ꯀꯝ ꯇꯧꯁꯦ? ꯂꯥꯎ, ꯌꯨꯝ ꯆꯠꯁꯤ ꯂꯥꯎ, ꯁꯦ꯫ ꯑꯩꯁꯦ ꯒꯥꯔꯤ ꯃꯃꯥꯡꯗ ꯆꯣꯡꯁꯤꯜꯂꯗꯤ ꯑꯗꯨꯝ ꯌꯥꯎꯔꯅꯤꯀꯣ꯫ ꯌꯥꯎꯕ ꯅꯠꯇꯦ, ꯅꯪ ꯏꯁꯇꯤ ꯅꯝꯗꯧ ꯅꯝꯈ꯭ꯔꯗꯕꯅꯤ ꯅꯪꯁꯦ꯫ ꯑꯁ, ꯁꯤ ꯀꯝ ꯇꯧꯔꯤꯁꯦ ꯃꯀꯣꯛ? ꯑꯗꯨꯗꯤ ꯕꯟꯁꯤ ꯀꯃꯥꯏꯅ ꯇꯧꯅꯤ? ꯀꯔꯤꯅꯣ ꯑꯩ ꯑꯁ, ꯑꯔꯦꯝꯕ꯫ ꯂꯥꯎ, ꯀꯩꯗꯧꯔꯒꯦ? ꯕꯟ ꯇꯧ ꯌꯥꯕ ꯂꯝꯕꯤꯁꯤ ꯑꯃꯠꯇ ꯂꯩꯇꯔꯦ꯫ ꯀꯔꯤꯅꯣ ꯌꯥꯝꯅ ꯕꯟ ꯑꯁꯥꯝ ꯄꯥꯝꯃꯤꯁꯤ ꯀꯩꯒꯤꯅꯣ? ꯀꯩꯗꯧꯔꯒꯦ ꯅꯪꯕꯣ? ꯈꯕꯔꯗ ꯄꯥꯕꯁꯨ ꯍꯟꯗꯛꯁꯤ ꯃꯤ ꯁꯤꯕ ꯑꯃꯠꯇ ꯌꯥꯎꯗꯕ꯫ ꯀꯔꯤꯅꯣ ꯃꯥ ꯇꯧꯔꯤꯁꯤꯕꯣ ꯑꯩꯕꯣ? ꯏꯟꯁꯤꯜꯂꯒ ꯕꯟ ꯇꯧꯍꯟꯒꯦ ꯇꯧꯔꯤꯃꯤꯅꯦ꯫ ꯀꯔꯤꯅꯣ ꯃꯥ ꯇꯧꯔꯤꯁꯦ? ꯑꯁ, ꯃꯅꯤꯄꯨꯔꯁꯤ ꯊꯧꯗꯣꯛ ꯑꯃ ꯊꯣꯛꯇ꯭ꯔꯦ꯫ ꯏꯌꯥꯝꯕ, ꯌꯨꯝ ꯆꯪꯉꯁꯤ ꯂꯥꯎ, ꯃꯣꯏ ꯅꯪꯕꯣ꯫ ꯄꯩꯈꯥ ꯊꯥꯕꯩ ꯃꯇꯥꯡ ꯑꯣꯏꯗꯅ ꯇꯧꯔꯤ ꯑꯣꯏꯅꯤ꯫ ꯃꯥꯅꯦ, ꯃꯥꯅꯦ, ꯃꯥꯅꯦ꯫ ꯁꯤ ꯂꯩꯔꯝꯗ꯭ꯔꯗꯤ ꯅꯍꯥꯟ ꯏꯆꯤꯟ ꯏꯅꯥꯎ ꯕꯟ ꯐꯪꯉꯗꯝꯅꯤ꯫ ꯏꯌꯥꯝꯕ, ꯑꯗꯨ ꯀꯃꯥꯏꯅ ꯇꯧꯔꯒꯅꯦ ꯕꯟꯁꯤ ꯇꯧꯁꯤꯒꯦ? ꯅꯪ ꯑꯃꯠꯇ ꯍꯧꯗꯣꯔꯛꯑꯣ, ꯏꯌꯥꯝꯕ꯫ ꯏꯌꯥꯝꯕ, ꯑꯣꯏꯔꯣꯏꯗꯣꯏꯅ ꯃꯪꯂꯥꯟ ꯌꯥꯝ ꯁꯥꯒꯠꯂꯨ꯫ ꯏꯌꯥꯝꯕꯅ ꯑꯁꯥꯝ ꯄꯥꯝꯃꯤ, ꯕꯟ ꯄꯥꯝꯃꯤꯗꯨ ꯀꯔꯤꯒꯤꯅꯣ? ꯑꯩ ꯉꯁꯥꯏ ꯍꯪꯉꯤꯗꯅ ꯅꯉꯣꯟꯗ꯫ ꯁꯤꯁꯨ ꯌꯥꯔꯔꯣꯏ꯫ ꯀꯃꯥꯏ ꯌꯥꯗꯣꯔꯤꯒꯦ? ꯑꯣꯀꯦ꯫ ꯀꯩꯅꯣ ꯍꯥꯏꯔꯛꯎꯅꯦ꯫ ꯏꯌꯥꯝꯕꯁꯦ, ꯍꯣꯏ, ꯍꯣꯏ꯫ ꯑꯩꯒꯤ ꯏꯃꯥ ꯏꯄꯥꯅ ꯍꯟꯗꯛ ꯃꯨꯛ ꯃꯄꯣꯛꯇ ꯃꯅꯤꯄꯨꯔꯗ ꯄꯣꯛꯄꯤꯔꯝꯃꯦꯀꯣ꯫ ꯍꯣꯏ, ꯍꯣꯏ, ꯄꯣꯛꯏ, ꯄꯣꯛꯏ, ꯄꯣꯛꯏ꯫ ꯑꯩ ꯍꯌꯦꯡꯃꯨꯛꯀꯤ ꯃꯄꯣꯛꯇꯗꯤꯀꯣ, ꯑꯩ ꯃꯅꯤꯄꯨꯔꯗ ꯄꯣꯛꯑꯦ꯫ ꯀꯗꯥꯏꯗ ꯄꯣꯛꯏ? ꯅꯥꯒꯥꯂꯦꯟꯒꯤ ꯆꯤꯡꯆꯦꯞꯇ ꯄꯣꯛꯀꯦ ꯁꯤꯅ ꯑꯩ ꯈꯜꯂꯤ꯫ ꯏꯌꯥꯝꯕ, ꯅꯥꯒꯥꯂꯦꯟꯗ ꯀꯩꯗꯧꯗꯣꯏꯕ? ꯍꯦꯛ! ꯃꯣꯏꯗꯤ ꯍꯨꯏ ꯆꯤꯛꯅꯕꯩꯁꯨ ꯕꯟ ꯇꯧꯔꯤꯗꯨꯗꯤ꯫ ꯀꯩꯅꯣ ꯇꯧꯕꯨ ꯇꯧꯖꯥꯠꯂꯣ ꯃꯣꯏ? ꯑꯗꯨ ꯏꯕꯥꯏꯅ ꯄꯥꯝꯖꯔꯤꯕ ꯕꯟꯗꯣ ꯃꯁꯥꯒꯤ ꯇꯥꯗ꯭ꯔꯥ ꯑꯥꯗ ꯄꯣꯛꯑꯗꯤ? ꯇꯥꯏ, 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 ꯇꯥꯏ꯫ ꯑꯩꯈꯣꯏ ꯒꯥꯔꯤ ꯈꯥꯝꯃꯣ ꯍꯥꯏꯅꯤ, ꯃꯣꯏ ꯈꯥꯝꯃꯣꯏ꯫ ꯈꯥꯝꯃꯣꯏ, ꯗ꯭ꯔꯥꯏꯚꯔꯅ ꯀꯩꯅꯤ ꯃꯈꯥꯗ ꯕꯦꯕꯥꯗ ꯑꯗꯨꯝ ꯀꯨꯝꯍꯟꯒ ꯂꯣꯏꯔꯦ꯫ ꯃꯥꯅꯦ, ꯃꯥꯅꯦ꯫ ꯅꯠꯇ꯭ꯔꯥ? ꯃꯥꯅꯦ, ꯃꯥꯅꯦ꯫ ꯌꯨꯝ ꯆꯠꯁꯤ ꯂꯥꯎ, ꯁꯦ, ꯑꯣꯏꯔꯣꯏ, ꯆꯠꯁꯤ ꯂꯥꯎ, ꯁꯦ꯫ ꯁꯤꯁꯨ ꯑꯃꯠꯇ ꯑꯣꯏꯔꯣꯏꯗꯕ꯫ ꯀꯔꯤ ꯑꯣꯏꯔꯣꯏ ꯍꯥꯏꯕꯅꯤ, ꯑꯣꯏꯔꯣꯏ ꯍꯥꯏꯕ ꯀꯩꯅꯣꯅꯦ? ꯁꯤ ꯀꯔꯝ ꯇꯧꯏꯅꯤꯁꯦ? ꯑꯣꯀꯦ꯫ ꯀꯔꯤꯅꯣ? ꯅꯪ ꯅꯌꯥꯝꯕ ꯑꯩꯁꯤ ꯀꯌꯥꯝ ꯅꯨꯡꯁꯤ? ꯅꯨꯡꯁꯤ ꯀꯩꯗꯧꯔꯒꯦ ꯏꯌꯥꯝꯕ ꯀꯩꯗꯧꯔꯒꯦ? ꯅꯪ ꯑꯩ ꯀꯌꯥꯗꯤ ꯌꯥꯝꯅꯗꯤ ꯅꯨꯡꯁꯤ ꯏꯕꯨꯡꯉꯣ꯫ ꯑꯩꯗꯤ ꯅꯉꯣꯟꯗ ꯏꯌꯥꯝꯕ ꯅꯨꯡꯇꯤꯒꯤ "I love you" ꯍꯥꯏꯗꯨꯗꯤ ꯑꯩꯗꯤ꯫ ꯍꯥ? "I love you" ꯍꯥꯏꯗꯨꯗꯤ꯫ ꯑꯗꯨ ꯑꯣꯏꯔꯗꯤ ꯑꯩꯅ ꯅꯪꯁꯨ ꯍꯥꯠꯇꯣꯛ ꯇꯥꯔꯦ꯫ ꯍꯣꯏ, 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 ꯍꯣꯏ꯫ ꯈꯔ ꯀꯣꯝꯊꯒꯦ꯫ ꯅꯪ ꯑꯩ ꯐꯥꯖꯤꯜꯂꯤꯁꯤ ꯀꯔꯤꯒꯤꯅꯣ? ꯀꯩꯅꯣ ꯑꯩꯕꯨ ꯑꯁ꯫ ꯑꯦ, ꯚꯥꯏ, ꯀꯩꯅꯣ? ꯅꯪ ꯑꯩꯅ ꯕꯟ ꯌꯥꯝ ꯄꯥꯝꯃꯤꯁꯤ ꯅꯪ ꯀꯔꯤꯝꯇ ꯈꯪꯗꯦ ꯅꯪ꯫ ꯑꯩ ꯀꯔꯤꯒꯤꯅꯣ ꯑꯩ ꯉꯁꯥꯏꯗ ꯍꯪꯉꯤꯗꯅ ꯏꯌꯥꯝꯕꯅ ꯈꯨꯝꯕ꯭ꯔꯣ? ꯅꯪ ꯑꯩ ꯏꯅꯥꯎꯅꯤ ꯈꯪꯗꯦ꯫ ꯑꯩ ꯀꯩꯒꯤꯅꯣ ꯍꯪꯉꯤꯗꯅ? ꯑꯩ ꯍꯥꯏꯒꯦ ꯇꯥꯎ꯫ ꯅꯍꯥꯟ ꯅꯣꯡꯃ ꯑꯩꯉꯣꯟꯗ ꯅꯣꯡꯃꯩꯅ ꯀꯥꯞꯄ, ꯑꯩꯒꯤ ꯌꯥꯡꯂꯦꯟꯗ ꯈꯣꯡꯄꯥꯛꯅ ꯀꯥꯎꯕꯗꯨ ꯅꯪ ꯀꯥꯎꯔꯕ? ꯑꯣ! ꯕꯟ ꯅꯨꯃꯤꯠꯀꯤꯗꯨ ꯏꯌꯥꯝꯕ? ꯕꯟ ꯅꯨꯃꯤꯠꯇ ꯃꯥꯅ ꯀꯥꯞꯇ꯭ꯔꯣ ꯑꯩꯉꯣꯟꯗ? ꯏꯌꯥꯝꯕ, ꯑꯩ ꯃꯁꯛ ꯂꯣꯏ ꯈꯪꯉꯦ, ꯑꯍꯟ ꯑꯅꯤꯗꯣ ꯂꯣꯏ ꯈꯪꯉꯦ ꯍꯧꯖꯤꯛ꯫ ꯀꯩ, ꯅꯪ ꯃꯣꯏꯒꯤ ꯃꯁꯛ ꯃꯃꯤꯡ ꯈꯪꯉꯦ? ꯃꯁꯛ ꯂꯣꯏ ꯈꯪꯉꯦ, ꯏꯌꯥꯝꯕ꯫ ꯍꯣꯏ, ꯃꯣꯏ ꯀꯥꯏꯗꯩꯅꯣ? ꯑꯍꯟꯗꯣ, ꯑꯩꯈꯣꯏꯒ ꯑꯍꯥꯟꯕ ꯋꯥꯔꯤ ꯁꯥꯟꯅꯕ, ꯑꯩꯈꯣꯏꯗꯤ ꯈꯔ ꯁꯦꯅꯤꯌꯔ ꯑꯣꯏꯕ ꯑꯃ ꯆꯪꯉꯛꯇ꯭ꯔꯥ? ꯆꯪꯉꯦ꯫ ꯑꯗꯨ ꯑꯣꯜ ꯑꯦꯖ ꯍꯣꯝ ꯆꯂꯥꯏ ꯂꯩꯔꯝꯃꯦ, ꯏꯌꯥꯝꯕ, ꯍꯧꯖꯤꯛꯁꯦ꯫ Old age home. Old age home? Yes. ꯃꯣꯏꯒꯤ NGO ꯇꯧꯕꯒ? ꯍꯣꯏ, ꯍꯣꯏ, ꯍꯣꯏ꯫ ꯑꯩ ꯅꯪ ꯀꯥꯏ ꯊꯦꯡꯅꯩꯅꯣ ꯍꯥꯏꯔꯣ? ꯑꯩ ꯏꯌꯥꯝꯕ, ꯑꯩ ꯋꯥꯔꯤ ꯂꯣꯏ ꯃꯨꯟꯅ ꯃꯨꯟꯅ ꯂꯤꯊꯔꯛꯀꯦ꯫ ꯍꯥꯏꯔꯣ꯫ ꯅꯍꯥꯗꯣ ꯏꯌꯥꯝꯕꯒꯤ ꯈꯣꯡꯗ ꯀꯥꯞꯁꯤꯜꯂꯛꯄꯗꯣ, ꯑꯗꯨꯅ ꯃꯥꯏ ꯃꯌꯨꯝꯗ ꯊꯕꯛ ꯂꯣꯏ ꯁꯨꯒꯥꯏ ꯂꯩꯔꯝꯕ ꯋꯥꯅꯤ, ꯏꯌꯥꯝꯕ꯫ ꯍꯥ? ꯅꯍꯥꯟꯁꯦ TVꯗ ꯗꯣꯀꯨꯃꯦꯟꯇ꯭ꯔꯤ ꯑꯃ ꯊꯣꯔꯛꯑꯦ, ꯑꯗꯨ ꯄꯨꯂꯞ ꯇꯥꯁꯜꯂ ꯌꯥꯎꯔꯦ ꯑꯅꯤꯗꯣ, ꯎꯄꯥꯏ ꯂꯩꯇꯦ, ꯂꯥꯛꯑꯣ ꯆꯠꯁꯤ ꯂꯥꯛꯑꯣ꯫ ꯅꯍꯥ ꯅꯣꯡꯃꯩ ꯄꯥꯏꯕ ꯑꯐꯥꯎ ꯁꯥꯕꯗꯨ꯫ ꯑꯍꯟꯗꯨꯒꯤ ꯃꯌꯨꯝꯗ ꯃꯥꯅ ꯃꯤꯅꯥꯏ ꯑꯣꯏꯗꯅ ꯃꯥꯅ ꯂꯩꯔꯤ꯫ ꯂꯩꯕꯤꯅꯤ ꯍꯧꯖꯤꯛ, ꯁꯨꯡꯂꯩ ꯂꯩꯕꯤꯅꯤ꯫ ꯃꯥ ꯅꯨꯡꯉꯥꯏ꯫ ꯅꯨꯡꯉꯥꯏꯅꯤ ꯃꯥ ꯍꯟꯗꯛꯇꯤ ꯈꯪꯉꯤ꯫ ꯃꯥ ꯍꯟꯗꯛꯇꯤ ꯅꯨꯡꯉꯥꯏꯅꯤ꯫ ꯃꯥ ꯅꯨꯡꯉꯥꯏꯅꯤ꯫ ꯑꯣꯀꯦ꯫ ꯍꯣꯏ, ꯏꯌꯥꯝꯕ꯫ ꯃꯥꯅ ꯅꯨꯃꯤꯠꯇꯨꯗ ꯑꯐꯥꯎ ꯁꯥꯗꯅ ꯕꯟ ꯇꯧꯕ ꯑꯩꯉꯣꯟꯗ ꯃꯥꯅ ꯅꯣꯡꯃꯩꯅ ꯀꯥꯞꯇ꯭ꯔꯥ? ꯀꯥꯞꯄꯤ, ꯀꯥꯞꯄꯤ, ꯑꯩ ꯎꯏ, ꯑꯩ ꯎꯏ꯫ ꯅꯨꯃꯤꯠꯇꯨ ꯄꯨꯂꯤꯁ ꯂꯥꯛꯑꯝꯃꯅꯣꯕ ꯃꯥ꯫ ꯃꯥ ꯁꯦꯡꯅ ꯑꯩꯅ ꯏꯌꯥꯝꯕꯅ ꯆꯥꯒꯗꯕꯅꯤ꯫ ꯃꯥ ꯆꯨꯝꯃꯤ, ꯏꯌꯥꯝꯕ꯫ ꯃꯥꯅ ꯑꯐꯥꯎ ꯁꯥꯗ ꯑꯩꯉꯣꯟꯗ ꯅꯣꯡꯃꯩꯅꯒ ꯀꯥꯞꯄ꯫ ꯃꯥꯅꯦ꯫ ꯅꯨꯃꯤꯠꯇꯨ ꯏꯌꯥꯝꯕꯁꯨ ꯆꯦꯜꯂꯝꯃꯅꯨ꯫ ꯆꯦꯜꯂꯝꯃꯅꯨ꯫ ꯑꯩ ꯅꯣꯡꯃꯩꯅ ꯄꯥꯟ ꯁꯤꯔꯝꯃꯣꯏ꯫ ꯃꯥꯅꯦ꯫ ꯑꯩꯅ ꯍꯧꯖꯤꯛ ꯀꯥꯞꯅꯤ ꯀꯥꯞꯇꯦ, ꯄꯥꯟꯅ ꯀꯥꯞꯄ ꯀꯩꯗꯧꯒꯦ ꯃꯥ? ꯑꯩ ꯀꯔꯤꯕ? ꯅꯠꯇꯦ, ꯀꯩꯁꯨ ꯍꯥꯏꯗꯦ, ꯀꯩꯁꯨ ꯍꯥꯏꯗꯦ꯫ ꯀꯔꯤꯕ, ꯀꯔꯤꯕ? ꯑꯩ ꯀꯩꯁꯨ ꯍꯥꯏꯗꯦ, ꯀꯩꯁꯨ ꯍꯥꯏꯗꯦ꯫ ꯑꯩ ꯅꯪ ꯇꯧꯅꯨ, ꯍꯦ꯫ ꯃꯥꯅ ꯆꯣꯡꯊꯣꯛꯈꯤꯕꯅꯤ꯫ ꯅꯪ ꯑꯩ ꯌꯨ ꯉꯥꯎꯔꯦ, ꯅꯪ ꯌꯥꯝ ꯎꯁꯤꯠꯇꯕ꯫ ꯅꯠꯇꯦ, ꯅꯠꯇꯦ, ꯏꯌꯥꯝꯕ, ꯑꯗꯨ ꯁꯨꯡꯅꯠ ꯅꯠꯇꯦ꯫ ꯑꯣꯀꯦ꯫ ꯑꯧ꯫ ꯅꯪ ꯏꯌꯥꯝꯕꯒꯤ ꯃꯥꯡꯊꯣ꯫ ꯍꯣꯏ, ꯊꯥꯒꯦ, ꯊꯥꯒꯦ, ꯏꯌꯥꯝꯕ꯫ ꯑꯩ ꯉꯁꯤ ꯅꯉꯣꯟꯗ ꯂꯥꯟꯒꯤ ꯂꯥꯂꯣꯡ ꯂꯣꯏ ꯇꯥꯛꯀꯦꯀꯣ꯫ ꯍꯣꯏ, ꯍꯣꯏ, ꯏꯌꯥꯝꯕ, ꯌꯥꯏ, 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 ꯌꯥꯏ꯫ ꯑꯦ, ꯃꯤ ꯀꯃꯥꯏ ꯍꯥꯠꯅꯦꯁꯦ ꯑꯩ ꯇꯧꯒꯦ ꯌꯦꯡꯉꯨꯅꯦ꯫ ꯍꯣꯏ, ꯍꯣꯏ, ꯀꯩꯅꯣ ꯕꯕꯥ ꯇꯧꯕꯤꯔꯤꯁꯤꯕꯣ? ꯀꯩꯅꯣ ꯅꯪ ꯈꯜꯂꯤꯕ ꯋꯥꯈꯜꯁꯦ? ꯀꯔꯤꯅꯣ ꯅꯪꯅ ꯏꯄꯥꯗ ꯑꯣꯏꯗꯕ ꯃꯤꯅꯝꯃꯤꯕꯁꯦ ꯀꯔꯤꯒꯤꯅꯣ? ꯅꯪꯅ ꯑꯩꯉꯣꯟꯗ ꯑꯣꯏꯗꯕ ꯉꯥꯡꯉꯤꯁꯦ ꯀꯔꯤꯒꯤꯅꯣ? ꯕꯕꯥ, ꯅꯆꯥꯁꯨ ꯄꯨꯟꯁꯤꯁꯤꯗ ꯐꯤꯔꯦꯞ ꯈꯔꯗꯤ ꯅꯤꯡꯇꯝꯅ ꯂꯧꯍꯟꯕꯤꯌꯨꯅꯦ ꯕꯕꯥ꯫ ꯅꯆꯥꯕꯨ ꯑꯃꯨꯛꯇ ꯅꯤꯡꯇꯝꯍꯟꯕꯤꯌꯨꯅꯦ ꯕꯕꯥ꯫ ꯅꯪꯒꯤ ꯄꯨꯟꯁꯤꯒꯤ ꯐꯤꯔꯦꯞ ꯈꯨꯗꯤꯡꯃꯛ ꯅꯁꯥꯅ ꯇꯣꯞꯇ ꯂꯧꯖꯈꯤꯕ ꯉꯥꯛꯇ ꯅꯠꯇ꯭ꯔꯥ? ꯉꯁꯤ ꯐꯥꯎꯕꯗ ꯅꯪꯅ ꯍꯥꯏꯕꯗ ꯏꯄꯥꯅ ꯀꯔꯤ ꯌꯥꯈꯤꯗꯕ ꯌꯥꯎꯏ? ꯍꯥꯏꯌꯨ, ꯑꯩ ꯀꯔꯤ ꯌꯥꯈꯤꯗꯕ ꯌꯥꯎꯏ? ꯅꯍꯥꯟ ꯃꯈꯩ ꯍꯥꯏꯕ ꯋꯥꯁꯤꯡꯗꯨꯒ ꯉꯁꯤ ꯍꯥꯏꯖꯕ ꯋꯥꯁꯤꯒꯗꯤ ꯌꯥꯝ ꯈꯦꯠꯅꯩꯌꯦ ꯕꯕꯥ꯫ ꯅꯍꯥꯟ ꯃꯈꯩ ꯅꯆꯥꯅ ꯕꯕꯥꯒꯤ ꯃꯐꯝꯗ ꯍꯥꯏꯖꯕ ꯃꯌꯥꯝꯁꯤꯡꯗꯨꯗꯤ ꯑꯩ ꯕꯕꯥꯗ ꯑꯣꯏꯅꯖꯕꯅꯤ, ꯕꯕꯥꯗ ꯅꯥꯎꯊꯤ ꯁꯥꯖꯕꯅꯦ ꯕꯕꯥ꯫ ꯏꯃꯥ ꯂꯩꯈꯤꯗ꯭ꯔꯕ ꯃꯇꯨꯡꯗ ꯅꯆꯥꯒꯤꯕꯨ ꯕꯕꯥ ꯅꯠꯇꯅ ꯀꯅꯥ ꯂꯩꯔꯤꯒꯦ? ꯑꯩ ꯕꯕꯥꯗ ꯅꯠꯇꯅ ꯀꯅꯥꯗ ꯑꯣꯏꯅꯔꯨꯗꯣꯏꯅꯣ ꯕꯕꯥ? ꯑꯗꯨꯕꯨ ꯉꯁꯤ ꯅꯆꯥꯅ ꯂꯧꯖꯔꯛꯂꯤꯕ ꯐꯤꯔꯦꯞꯁꯤꯗꯤ ꯕꯕꯥꯗ ꯑꯣꯏꯅꯕ ꯅꯠꯆꯗꯦ꯫ ꯃꯁꯤꯗꯤ ꯑꯩꯒꯤ ꯄꯨꯟꯁꯤꯁꯤꯗ ꯏꯍꯥꯟ ꯍꯥꯟꯅ ꯏꯅꯤꯡꯇꯝꯅ ꯀꯅꯥꯝꯇꯒꯤ ꯊꯧꯁꯤꯜ ꯌꯥꯎꯗꯅ ꯏꯁꯥ ꯏꯇꯣꯝꯇ ꯂꯧꯖꯕ ꯐꯤꯔꯦꯞꯅꯦ ꯕꯕꯥ꯫ ꯅꯁꯥꯕꯨ ꯑꯃꯨꯛꯇ ꯅꯨꯡꯁꯤꯕꯤꯌꯨ꯫ ꯏꯕꯨꯡꯉꯣ꯫ ꯅꯁꯥꯅ ꯍꯥꯏꯖꯕꯁꯤ ꯑꯃꯨꯛꯇꯗꯤ ꯌꯥꯕꯤꯌꯨ꯫ ꯀꯩꯗꯧꯕꯒꯦ ꯕꯕꯥ, ꯄ꯭ꯂꯤꯖ꯫ ꯌꯥꯔꯣꯏ꯫ ꯌꯥꯔꯣꯏ꯫ ꯑꯩ ꯂꯩꯔꯤꯉꯩ ꯃꯇꯝꯗ ꯑꯩꯒꯤ ꯏꯆꯥꯒꯤ ꯇꯨꯝꯐꯝ ꯅꯥꯝꯃ ꯇꯦꯛꯄ ꯌꯥꯔꯣꯏ꯫ ꯅꯪꯅ ꯍꯥꯏꯔꯤꯕ ꯂꯝꯕꯤꯗ꯫ ꯕꯕꯥ, ꯅꯁꯥ ꯀꯩꯁꯨ ꯇꯧꯔꯣꯏꯌꯦ꯫ ꯑꯦ, ꯑꯄꯪꯕ꯫ ꯑꯩ ꯗꯣꯛꯇꯔꯁꯤꯡꯒꯁꯨ ꯂꯣꯏ ꯇꯥꯟꯅꯔ ꯂꯥꯛꯑꯕꯅꯦ꯫ ꯑꯩ ꯀꯩꯁꯨ ꯇꯧꯔꯣꯏꯅꯦ, ꯕꯕꯥ꯫ ꯅꯪꯅ ꯅꯨꯡꯁꯤꯖꯔꯤꯕꯤ, ꯅꯪꯅ ꯈꯣꯏꯗꯥꯖꯕꯤ ꯅꯨꯄꯤ ꯃꯆꯥꯗꯨꯒꯤ ꯊꯋꯥꯏ ꯀꯟꯅꯕꯒꯤꯗꯃꯛꯇ ꯏꯄꯥꯅ ꯂꯝꯕꯤ ꯀꯌꯥ ꯊꯤꯔꯤ꯫ ꯗꯣꯅꯔ ꯀꯌꯥꯒꯤ ꯂꯤꯁ꯭ꯠꯅꯤ ꯏꯄꯥꯒꯤ ꯐꯝꯗ ꯂꯩꯔꯤꯕ꯫ ꯅꯪꯅ ꯍꯥꯏꯕꯗꯤ ꯅꯉꯣꯟꯗꯒꯤ ꯀꯤꯗꯅꯤ ꯅꯥꯝꯃꯈꯛ ꯅꯨꯄꯤ ꯃꯆꯥ ꯑꯁꯤꯗ ꯇ꯭ꯔꯥꯟꯁꯐꯔ ꯇꯧꯁꯤ ꯍꯥꯏꯕꯅꯤ꯫ ꯏꯄꯥꯅ ꯁꯤꯜꯂꯤꯕ ꯊꯧꯔꯥꯡꯅ ꯑꯉꯥꯡ ꯑꯁꯤ ꯀꯤꯗꯅꯤ ꯑꯅꯤꯃꯛ ꯇ꯭ꯔꯥꯟꯁꯐꯔ ꯇꯧꯕꯤꯔꯒ ꯑꯉꯥꯡ ꯅꯨꯄꯤ ꯃꯆꯥꯁꯤꯒꯤ ꯊꯋꯥꯏ ꯀꯟꯕꯅꯤ꯫ ꯅꯠꯇꯦ ꯕꯕꯥ, ꯅꯁꯥꯕꯨ ꯑꯃꯨꯛꯇ ꯅꯨꯡꯁꯤꯕꯤꯌꯨ꯫ ꯑꯇꯣꯞꯄꯒꯤ ꯗꯣꯅꯔ ꯊꯤꯔꯤꯉꯩ, ꯃꯤ ꯉꯥꯏꯅꯔꯤꯉꯩꯗ ꯊꯦꯡꯈꯤꯅꯕꯅꯦ꯫ ꯑꯁꯣꯝꯗ ꯊꯥꯗꯣꯏꯗꯣ ꯌꯥꯝ ꯋꯥꯅ ꯂꯩꯔꯝꯒꯅꯤꯌꯦ ꯕꯕꯥ꯫ ꯏꯄꯥ ꯂꯩ꯫ ꯗꯣꯛꯇꯔꯁꯤꯡꯅꯁꯨ ꯂꯣꯏ ꯉꯥꯏꯔꯒ ꯂꯩꯍꯧꯔꯕꯅꯤꯅꯦ ꯕꯕꯥ꯫ ꯃꯥꯒ ꯆꯥꯟꯅꯕ ꯗꯣꯅꯔꯒꯤ ꯂꯤꯁ꯭ꯠ ꯀꯌꯥꯅꯤ ꯏꯄꯥꯒꯤ ꯐꯝꯗ ꯂꯩꯔꯤꯕ꯫ ꯑꯩꯅ ꯃꯟꯇꯤꯛꯅꯗꯅ ꯅꯨꯄꯤ ꯃꯆꯥꯁꯤꯒꯤꯗꯃꯛꯇ ꯀꯤꯗꯅꯤ ꯑꯅꯤꯃꯛ ꯂꯩꯔꯒ ꯑꯉꯥꯡꯁꯤ ꯁꯤꯖꯤꯟꯅꯕꯤꯔꯒ ꯑꯉꯥꯡꯁꯤ ꯊꯋꯥꯏ ꯀꯟꯒꯅꯤ꯫ ꯅꯪꯗꯤ ꯈꯪꯉꯝꯃꯣꯏ꯫ ꯅꯪꯅ ꯑꯩꯕꯨ ꯁꯥꯎꯔꯤꯕꯅꯤ, ꯑꯩꯕꯨ ꯈꯠꯅꯔꯤꯕꯅꯦꯗꯅ ꯀꯨꯏꯔꯦ ꯃꯈꯩ ꯃꯤꯒꯤ ꯌꯨꯝꯗ ꯂꯩꯈ꯭ꯔꯒ ꯏꯇꯣꯝꯇ ꯌꯨꯝꯗꯨꯗ ꯑꯩ ꯑꯍꯤꯡ ꯈꯨꯗꯤꯡ ꯇꯨꯝꯈꯤꯗꯦ꯫ ꯅꯪꯅ ꯑꯉꯥꯡ ꯄꯤꯁꯛ ꯑꯣꯏꯔꯤꯉꯩ ꯅꯃꯥꯅ ꯀꯥꯡꯈꯟ ꯊꯥꯕ ꯅꯪꯗꯅ ꯅꯪꯅ ꯇꯨꯝꯁꯤꯟꯈꯤꯕꯗ ꯏꯆꯥꯒꯤ ꯃꯃꯥꯏꯁꯤꯗ ꯀꯥꯡꯅ ꯆꯦꯜꯂꯤꯁꯤ ꯀꯔꯤꯒꯤꯅꯣꯅ ꯅꯃꯥ ꯑꯩ ꯀꯌꯥ ꯊꯤꯅ ꯈꯠꯅꯈꯤ꯫ ꯉꯁꯤꯁꯨꯅꯤ ꯏꯄꯥꯒꯤ ꯆꯩꯁꯨ ꯑꯣꯏꯗꯧꯔꯤꯕ, ꯏꯄꯥꯒꯤ ꯄꯥꯡꯒꯜ ꯑꯣꯏꯔꯤꯕ ꯅꯪꯒꯤ ꯇꯨꯝꯐꯝ ꯅꯥꯝꯃ ꯇꯦꯛꯄ ꯌꯥꯔꯣꯏ꯫ ꯅꯪꯕꯨ ꯑꯣꯄꯔꯦꯁꯟ ꯊꯤꯌꯦꯇꯔꯗꯒꯤ ꯏꯄꯥꯅ ꯆꯤꯡꯊꯣꯛꯇꯨꯅ ꯄꯨꯊꯣꯔꯛꯂꯤꯕꯁꯤ ꯋꯥꯔꯤ ꯑꯁꯤ ꯅꯉꯣꯟꯗ ꯂꯤꯒꯦ ꯍꯥꯏꯗꯨꯅ ꯄꯨꯊꯣꯔꯛꯄꯅꯤ꯫ ꯏꯄꯥꯅ ꯍꯥꯏꯔꯤꯕꯁꯤꯗ ꯅꯪꯅ ꯌꯥꯅꯤꯡꯗ꯭ꯔꯕ, ꯅꯪꯅ ꯇꯧꯔꯤꯕ ꯊꯕꯛ ꯇꯧꯈꯤꯕꯗ ꯏꯄꯥ ꯀꯔꯤꯝꯇ ꯍꯥꯏꯔꯣꯏ꯫ ꯑꯗꯨꯕꯨ ꯑꯩ ꯍꯤꯡꯂꯤ ꯃꯇꯝꯗꯗꯤ ꯏꯆꯥꯒꯤꯗꯃꯛꯇ ꯁꯤꯕ ꯇꯥꯔꯕꯁꯨ ꯑꯩꯅ ꯃꯥꯡ ꯊꯥꯔ ꯁꯤꯒꯅꯤ꯫ ꯅꯠꯇꯦ ꯕꯕꯥ꯫ ꯅꯪ ꯑꯩꯕꯨ ꯅꯨꯡꯁꯤꯗ꯭ꯔ ꯃꯥꯜꯂꯦ꯫ ꯌꯥꯔꯦ, ꯆꯠꯂꯣ꯫ ꯆꯠꯂꯣ, ꯑꯩ ꯅꯉꯣꯟꯗ ꯀꯔꯤꯝꯇ ꯍꯥꯏꯔꯣꯏ꯫ ꯕꯕꯥ꯫ ꯆꯠꯂꯣ, ꯆꯠꯂꯣ꯫ ꯅꯁꯥ ꯂꯥꯟꯖꯔꯦ ꯕꯕꯥ꯫ ꯑꯩ ꯕꯕꯥꯅ ꯍꯥꯏꯕ ꯈꯨꯗꯤꯡꯃꯛ ꯏꯟꯖꯔꯒꯦ ꯕꯕꯥ꯫ ꯑꯗꯣ ꯏꯕꯨꯡꯉꯣ꯫ ꯃꯥꯒꯤꯁꯤ ꯈꯤꯇꯪ ꯊꯨꯅ ꯇ꯭ꯔꯥꯟꯁꯄ꯭ꯂꯥꯟ ꯇꯧꯅꯕ ꯇꯧꯁꯦ꯫ ꯕꯕꯥꯅ ꯍꯥꯏꯅꯕ ꯃꯤꯁꯤꯡꯗ ꯀꯧꯔꯨꯔꯁꯦ, ꯕꯕꯥ꯫ ꯑꯩ ꯊꯥꯗꯣꯏꯒꯤ ꯃꯇꯧꯁꯤ ꯌꯦꯡꯕ ꯌꯥꯝ ꯋꯥꯏ꯫ ꯃꯥ ꯂꯩꯔꯤꯁꯤꯗꯤ ꯃꯃꯜ ꯃꯇꯤꯛ ꯅꯠꯇꯅ ꯅꯨꯄꯤ ꯃꯆꯥꯁꯤꯡꯃꯛꯀꯤ ꯑꯅꯤꯃꯛ ꯏꯄꯥꯅ ꯂꯩꯒꯅꯤ꯫ ꯑꯉꯥꯡꯁꯨ ꯊꯋꯥꯏ ꯏꯄꯥꯅ ꯀꯜꯂꯅꯤ ꯍꯥꯏꯔꯦꯗꯅ꯫ ꯂꯥꯛꯑꯣ, ꯂꯥꯛꯑꯣ, ꯋꯥꯒꯅꯨ, ꯂꯥꯛꯑꯣꯅꯦ꯫ ꯀꯔꯤ ꯋꯥꯅꯣ, ꯀꯔꯤ? ꯗꯥꯛꯇꯔꯅ ꯀꯔꯤ ꯍꯥꯏꯔꯦ? ꯑꯩ ꯏꯆꯥꯒꯤ ꯃꯅꯥꯛꯇꯒꯤ ꯌꯥꯝ ꯄꯥꯈꯠꯅ ꯆꯦꯟꯖꯔꯛꯄꯅꯤ, ꯑꯗꯨꯕꯨ ꯀꯩꯗꯧꯔꯦ? ꯃꯐꯝꯁꯤ ꯌꯧꯔꯛꯄꯗ ꯇꯥꯏꯕꯨꯡꯉꯣꯒ ꯏꯆꯥꯅꯨꯄꯥꯒ ꯁꯥꯟꯅꯔꯝꯕ ꯋꯥꯔꯤꯁꯤ ꯇꯥꯕꯗ ꯅꯆꯟꯒꯤ ꯄꯨꯛꯅꯤꯡꯗ ꯂꯩꯔꯝꯕ ꯀꯤꯔꯝꯕ, ꯆꯤꯡꯅꯔꯝꯕ ꯄꯨꯝꯅꯃꯛ ꯂꯣꯏ ꯀꯣꯛꯈ꯭ꯔꯦ꯫ ꯑꯩ ꯏꯁꯥꯁꯦ ꯄꯨꯡꯌꯥꯡ ꯌꯥꯡꯉꯦ꯫ ꯍꯥꯏꯁꯤꯕꯨ ꯏꯃꯥ, ꯀꯩꯗꯧꯕ ꯌꯥꯎꯔꯒꯦ? ꯀꯔꯤ ꯇꯧꯔꯒꯦꯅꯦ, ꯏꯕꯦꯝꯃ? ꯏꯆꯥꯒꯤ ꯑꯣꯄꯔꯦꯁꯟ ꯃꯥꯏ ꯄꯥꯛꯅꯅꯕ ꯏꯁꯣꯔ ꯈꯨꯔꯨꯝꯖꯔꯤꯉꯩ ꯍꯣꯁꯄꯤꯇꯥꯜꯒꯤ ꯅꯔꯁꯁꯤꯡꯁꯤꯅ ꯆꯦꯜꯂꯛꯇꯨꯅ ꯇꯝꯃꯔꯦ꯫ ꯏꯆꯥꯒꯤ ꯀꯤꯗꯅꯤ ꯄꯤꯈꯤꯒꯅꯤ ꯍꯥꯏꯕ ꯃꯤꯗꯨ ꯏꯃꯨꯡ ꯃꯅꯨꯡꯅ ꯌꯥꯗꯕꯗꯒꯤ ꯆꯤꯡꯗꯨꯅ ꯄꯨꯈ꯭ꯔꯦ ꯇꯥꯕꯗ ꯅꯆꯟꯗꯤ ꯀꯌꯥꯒꯤ ꯃꯇꯤꯛ ꯋꯥꯔꯨꯔꯦ, ꯇꯥꯏꯕꯨꯡꯉꯣ꯫ ꯅꯠꯇꯦ, ꯏꯕꯦꯝꯃ꯫ ꯇꯥꯏꯕꯨꯡꯉꯣ, ꯏꯄꯥ ꯏꯆꯥ ꯁꯥꯟꯅꯔꯝꯕ ꯋꯥꯔꯤꯁꯤ ꯇꯥꯕꯗ ꯏꯆꯥ ꯀꯔꯤꯝꯇ ꯇꯧꯔꯔꯣꯏ꯫ ꯑꯩ ꯏꯆꯥ ꯀꯩꯁꯨ ꯇꯧꯔꯔꯣꯏꯀꯣ, ꯏꯕꯨꯡꯉꯣ꯫ ꯅꯠꯇꯦ, ꯏꯃꯥ, ꯍꯧꯖꯤꯛꯄꯨ ꯊꯥꯗꯣꯏꯗ ꯀꯩꯁꯨ ꯇꯧꯍꯧꯗꯕ ꯅꯠꯇ꯭ꯔꯣ, ꯏꯃꯥ? ꯍꯥꯏ, ꯀꯩꯗꯧꯔꯨꯅꯤ? ꯃꯐꯝ ꯑꯁꯤꯗ ꯂꯩꯔꯤꯗꯤ ꯑꯐꯕ ꯑꯐꯕ ꯗꯥꯛꯇꯔ ꯉꯥꯛꯇꯅꯤꯅꯦ꯫ ꯀꯩꯁꯨ ꯇꯧꯔꯣꯏꯅꯦ꯫ ꯏꯕꯦꯝꯃ, ꯌꯦꯡꯉꯨ ꯇꯨ꯫ ꯃꯥꯅ ꯃꯤ ꯂꯩꯔꯦ, ꯃꯤ ꯂꯩꯔꯦ ꯍꯥꯏꯕꯗꯨꯗ ꯑꯩꯗꯤ ꯑꯇꯣꯞꯄ ꯗꯣꯅꯔ ꯑꯣꯏꯔꯕꯣꯏ ꯅꯤꯡꯉꯨꯔꯦ꯫ ꯑꯗꯨꯒ ꯃꯉꯣꯟꯗꯒꯤ ꯀꯤꯗꯅꯤ ꯅꯥꯝꯃ ꯄꯤꯒꯗꯦ ꯊꯧꯔꯥꯡ ꯇꯧꯔꯝꯕꯗꯨꯗ ꯏꯕꯨꯡꯅ ꯈꯥꯝꯕꯅꯤ꯫ ꯅꯪ ꯂꯥꯟꯅ ꯐꯠꯇꯅ ꯂꯧꯒꯅꯨ꯫ ꯁꯦ, ꯁꯦ, ꯅꯃꯥ ꯃꯆꯥ ꯉꯥꯛꯇ ꯋꯥꯔꯤ ꯁꯥꯔꯝꯈꯣ꯫ ꯗꯣꯅꯔꯒꯤ ꯄꯥꯎ ꯄꯣꯔꯛꯄ ꯃꯤꯁꯤꯡꯗꯨ ꯑꯩꯕꯨ ꯉꯥꯏꯔꯤ ꯃꯥꯜꯂꯦ꯫ ꯉꯁꯥꯏꯗꯤ ꯄꯨꯝꯂꯥꯡ ꯂꯥꯡꯕꯗꯨ ꯃꯣꯏꯕꯨ ꯑꯩ ꯎꯅꯔꯝꯗ꯭ꯔꯦ꯫ ꯅꯠꯇꯦ, ꯅꯠꯇꯦ, ꯇꯥꯏꯕꯨꯡꯉꯣ꯫ ꯏꯆꯥꯗꯨ ꯃꯊꯟꯇ ꯍꯨꯟꯗꯣꯛꯑꯒ ꯊꯅꯝꯕꯅꯤ꯫ ꯅꯆꯟꯁꯤ ꯄꯥꯈꯠꯃꯟꯗꯅ ꯆꯦꯜꯂꯛꯄꯅꯤ꯫ ꯑꯩ ꯏꯆꯥꯒꯤ ꯃꯅꯥꯛꯇ ꯂꯩꯖꯔꯝꯃꯒꯦ꯫ ꯏꯕꯨꯡꯉꯣ, ꯏꯃꯥ ꯑꯉꯥꯡ ꯃꯅꯥꯛꯇ ꯂꯩꯔꯝꯃꯒꯦ꯫ ꯆꯠꯈꯤꯅꯨ, ꯊꯝꯕꯥꯜ꯫ ꯂꯥꯛꯈꯣ, ꯂꯥꯛꯑꯣ꯫ ꯅꯆꯥꯒ ꯂꯩꯔꯝꯃꯣ꯫ ꯗꯣꯅꯔ ꯑꯅꯤꯒꯤ ꯄꯩꯁꯥ ꯃꯣꯏ ꯃꯟꯇꯤꯛꯅꯗꯅ ꯃꯣꯏ ꯂꯧꯒꯦ ꯃꯃꯜꯗꯨ ꯏꯕꯨꯡꯅ ꯄꯤꯔꯒ ꯅꯆꯥꯅꯨꯄꯤꯒꯤ ꯀꯤꯗꯅꯤ ꯑꯅꯤꯃꯛ ꯁꯤꯟꯗꯣꯛꯑꯒ ꯑꯉꯥꯡ ꯊꯋꯥꯏ ꯑꯩꯅ ꯀꯜꯂꯅꯤꯅꯦ꯫ ꯅꯨꯡꯉꯥꯏꯕ ꯄꯥꯎꯁꯤ ꯅꯪꯁꯨ ꯄꯨꯔꯒ ꯆꯠꯂꯨ꯫ ꯑꯩꯅ ꯅꯣꯏꯒꯤ ꯀꯥꯗꯨ ꯉꯥꯏꯇ ꯂꯥꯛꯀꯗꯕꯁꯨ ꯅꯣꯏꯗꯤ ꯅꯨꯄꯤ ꯉꯥꯛꯇ ꯂꯩꯕꯗꯨ ꯏꯕꯨꯡ ꯆꯪꯕ ꯍꯪꯒꯣꯏꯗꯅ ꯇꯧꯕꯅꯤꯅꯦ꯫ ꯕꯥ, ꯈꯤꯇꯪ ꯊꯨꯅ ꯆꯠꯄꯤꯔꯣ, ꯊꯦꯡꯉꯅꯤ ꯍꯥꯏꯕꯅꯤ꯫ ꯆꯠꯂꯒꯦ꯫ ꯅꯪ ꯃꯥꯃꯗꯣ ꯃꯥꯔꯀꯦꯇꯤꯡ ꯆꯠꯈꯤꯕꯅꯤ꯫ ꯍꯣꯏ꯫ ꯍꯥꯏ, ꯃꯥꯗꯤ ꯑꯄꯪꯕꯅꯤ, ꯑꯉꯥꯎꯕꯅꯤ꯫ ꯃꯥꯟꯅꯔꯝꯒꯅꯨ, ꯈꯠꯅꯔꯝꯒꯅꯨꯀꯣ꯫ ꯀꯨꯏꯔꯣꯏ, ꯏꯕꯦꯝꯃ꯫ ꯕꯕꯥ, ꯀꯨꯏꯕꯤꯔꯛꯀꯅꯨꯀꯣ꯫ ꯂꯩꯁꯤꯟꯕꯤꯔꯛꯎꯀꯣ, ꯇꯥꯏꯅꯋꯥ꯫ ꯏꯃꯥ, ꯁꯣꯝꯅ ꯉꯥꯛꯇ ꯂꯩꯁꯤꯟꯕꯤꯌꯨꯕ꯫ ꯌꯥꯅꯤ, ꯏꯕꯨꯡꯉꯣ꯫ ꯏꯃꯥ ꯐꯝꯃꯣꯏꯗ꯫ ꯏꯆꯥꯁꯤ ꯉꯁꯥꯏꯗꯩ ꯀꯣꯏꯆꯦꯟ ꯆꯦꯟꯕꯗ ꯋꯥꯔꯝꯒꯅꯤ꯫ ꯏꯆꯥ ꯑꯗꯨꯝ ꯄꯣꯊꯥꯎꯗ꯫ ꯑꯩ ꯀꯩꯁꯨ ꯋꯥꯗꯦꯗ, ꯏꯃꯥ꯫ ꯏꯃꯥ ꯏꯆꯥꯒꯤ ꯃꯇꯦꯡꯁꯤ ꯏꯆꯥꯅ ꯄꯥꯡꯕꯤꯅ ꯏꯃꯥꯅ ꯄꯪꯍꯥꯏ ꯍꯥꯏꯕꯗꯤ ꯅꯠꯇꯦ꯫ ꯀꯔꯤꯒꯨꯝꯕ ꯏꯃꯥ ꯏꯆꯥꯒꯤ ꯄꯨꯟꯁꯤꯁꯤꯗ ꯏꯆꯥ ꯂꯥꯛꯑꯝꯗ꯭ꯔꯕ, ꯏꯆꯥꯒ ꯊꯦꯡꯅꯔꯝꯗ꯭ꯔꯕ, ꯏꯆꯥꯒꯤ ꯄꯨꯟꯁꯤ ꯀꯔꯤ ꯑꯣꯏꯒꯗꯒꯦ ꯏꯕꯨꯡꯉꯣ? ꯀꯅꯥꯅꯁꯨ ꯍꯥꯏꯕ ꯉꯝꯃꯣꯏꯀꯣ꯫ ꯏꯃꯥꯗꯤ ꯏꯁꯣꯔ ꯈꯨꯔꯨꯝꯖꯕꯕꯨꯗꯤ ꯏꯕꯨꯡꯉꯣꯕꯨ ꯄꯣꯛꯏꯕ ꯇꯥꯏꯕꯨꯡꯉꯣꯒ ꯏꯆꯥꯒ ꯅꯤꯡꯖꯕꯅ ꯏꯃꯥꯗꯤ ꯍꯦꯟꯅ ꯂꯨꯅ ꯈꯜꯂꯦꯗ ꯏꯕꯨꯡꯉꯣ꯫ ꯅꯠꯇꯦ, ꯅꯠꯇꯦ, ꯏꯃꯥ, ꯍꯩꯍꯩꯗꯤ꯫ ꯃꯁꯤꯗꯤ ꯃꯄꯨ ꯃꯥꯒꯤ ꯊꯧꯖꯥꯜ ꯉꯥꯛꯇꯅꯤ꯫ ꯅꯆꯥꯒꯤ ꯍꯥꯏꯕꯕꯨ ꯊꯥꯗꯣꯏꯒꯤ ꯊꯋꯥꯏ ꯀꯟꯗꯕ ꯌꯥꯗꯦ, ꯁꯤ ꯈꯛꯇꯅꯤ, ꯏꯃꯥ꯫ ꯑꯩꯗꯤ ꯃꯥꯅ ꯉꯥꯡꯕ, ꯃꯥꯅ ꯑꯩꯉꯣꯟꯗ ꯊꯤꯅ ꯊꯤꯅ ꯆꯩꯕ, ꯑꯩ ꯀꯔꯤꯝꯇ ꯁꯥꯎꯗꯦ, ꯏꯃꯥ꯫ ꯏꯕꯨꯡꯉꯣ꯫ ꯑꯩꯒꯤꯗꯤ ꯃꯥ ꯐꯔꯒ ꯂꯣꯏꯔꯦ, ꯁꯤ ꯈꯛꯇꯅꯤ ꯏꯁꯣꯔꯗ ꯊꯧꯅꯤꯖꯔꯤꯁꯦ, ꯏꯃꯥ꯫ ꯑꯇꯥꯡ꯫ ꯑꯦ, ꯂꯤꯟꯊꯣꯏ꯫ ꯅꯪ ꯍꯟꯗꯦ? ꯍꯦ꯫ ꯅꯪ ꯍꯧꯖꯤꯛꯄꯨ ꯍꯟꯗꯦꯅ? ꯀꯃꯥꯏ ꯇꯧꯔꯤꯅꯣ? ꯂꯤꯟꯊꯣꯏ꯫ ꯅꯪ ꯌꯥꯏꯍꯦ ꯏꯕꯨꯡꯉꯣ ꯅꯪ꯫ ꯏꯃꯥ꯫ ꯀꯩꯅꯣꯅꯦ? ꯀꯩꯗꯧꯉꯩ ꯂꯥꯛꯏꯅꯣ ꯏꯕꯦꯝꯃ? ꯏꯃꯥ, ꯑꯩ ꯍꯧꯖꯤꯛꯇ ꯂꯥꯛꯇ ꯚꯤꯛꯇꯔꯗꯤ? ꯍꯦ꯫ ꯀꯗꯥꯏ ꯂꯩꯍꯧꯔꯕ ꯃꯥꯗꯤ? ꯚꯤꯛꯇꯔ! ꯅꯪ ꯀꯅꯥꯒ ꯂꯥꯛꯀꯦ ꯅꯪꯕꯣ? ꯃꯥꯗꯤ ꯏꯃꯥ꯫ ꯀꯗꯥꯏ ꯊꯅꯝꯃꯒꯦ? ꯊꯕꯛ ꯑꯃ ꯂꯩꯔꯦꯅ ꯂꯩꯍꯧꯔꯦꯗ ꯏꯃꯥ꯫ ꯚꯤꯛꯇꯔ ꯌꯥꯎꯔꯛꯇꯕ? ꯏꯃꯥ, ꯑꯩꯈꯣꯏꯒꯤ ꯃꯇꯝ ꯈꯔ ꯁꯨꯇꯤ ꯂꯩꯕ꯫ ꯑꯗꯨꯕꯨ ꯃꯌꯥꯝ ꯑꯃꯗꯤ ꯃꯌꯨꯝ ꯃꯌꯨꯝꯗ ꯂꯣꯏ ꯆꯠꯅꯈ꯭ꯔ ꯄꯣꯠꯅꯤꯗ꯫ ꯑꯩꯒꯤꯗꯤ ꯑꯩꯈꯣꯏ ꯇꯥꯃꯣꯅ ꯌꯨꯝꯗ ꯊꯣꯛꯂꯛꯄ ꯌꯥꯗꯦ, ꯇꯥꯃꯣꯁꯨ ꯁꯤꯗ ꯂꯥꯛꯀꯅꯤ ꯍꯥꯏꯌꯦ ꯏꯃꯥ꯫ ꯏꯆꯥ ꯄꯨꯟꯁꯤꯕꯁꯨ ꯃꯐꯝꯁꯤꯗ꯫ ꯑꯗꯨꯅ ꯄꯨꯟꯅ ꯊꯦꯡꯅꯔꯁꯤꯅ ꯂꯥꯛꯄꯅꯤꯗ ꯏꯃꯥ꯫ ꯐꯔꯦꯅꯦ ꯑꯗꯨꯗꯤ꯫ ꯑꯁ, ꯌꯥꯝ ꯅꯨꯡꯉꯥꯏꯔꯦꯗ ꯏꯆꯥ꯫ ꯅꯠꯇꯦ ꯂꯤꯟꯊꯣꯏ, ꯅꯪ ꯁꯤꯗ ꯀꯌꯥꯝ ꯀꯨꯏ ꯂꯩꯈꯤꯗꯣꯏꯅꯣꯕ? ꯑꯇꯥꯡ, ꯊꯥꯃꯨꯛꯇꯤ ꯌꯥꯒꯅꯤꯌꯦ ꯇꯥꯡ꯫ ꯏꯕꯦꯝꯃ, ꯏꯃꯥ꯫ ꯊꯥꯃꯨꯛ ꯂꯩꯕꯗꯣ ꯑꯇꯩꯗ ꯂꯩꯒꯅꯨꯀꯣ꯫ ꯏꯃꯥ ꯏꯅꯥꯛꯇ ꯂꯩꯕꯤꯌꯨ꯫ ꯍꯣꯏ, ꯏꯃꯥ꯫ ꯏꯃꯥꯁꯨ ꯃꯐꯝꯁꯤ ꯂꯩꯕꯁꯦ ꯇꯨꯐꯛ ꯇꯨꯄꯥꯏ ꯆꯠꯂꯗꯅ ꯑꯣꯟꯊꯣꯛꯅ ꯋꯥꯈ꯭ꯔꯦ꯫ ꯏꯃꯥ ꯏꯅꯥꯛꯇ ꯂꯩꯕꯤꯌꯨꯀꯣ, ꯏꯕꯦꯝꯃ꯫ ꯂꯩꯒꯗꯣꯏꯅꯤ, ꯏꯃꯥ꯫ ꯑꯗꯣ ꯑꯇꯥꯡ, ꯅꯣꯏꯒꯤꯗꯤ ꯁꯤꯗ ꯐ꯭ꯂꯦꯠꯀ ꯂꯩꯅ ꯇꯥꯏꯗ ꯑꯩꯕꯣ? ꯑꯁ, ꯌꯥꯝ ꯂꯩꯕ ꯅꯠꯇꯦꯗ, ꯑꯃꯅꯤ ꯈꯛꯇꯅꯤ꯫ ꯑꯣ꯫ ꯁꯨꯝ ꯕꯕꯥꯅ ꯃꯄꯥꯟꯂꯣꯝ ꯆꯠꯄꯗ ꯍꯣꯇꯦꯜꯗ ꯀꯩꯗ ꯂꯩꯕꯗꯣ ꯅꯨꯡꯉꯥꯏꯇꯦꯅ ꯁ꯭ꯋꯥꯏꯁꯤꯗ ꯑꯃꯅꯤ ꯊꯝꯖꯤꯟꯕꯅꯤꯗ꯫ ꯑꯣ, ꯑꯗꯨ ꯚꯔꯥ ꯁꯥꯟꯇꯣꯛꯏꯔꯣ? ꯑꯁ, ꯀꯩꯗꯧꯅꯒꯦ ꯍꯥꯏꯅꯣ? ꯌꯥꯝ ꯍꯪꯈ꯭ꯔꯦꯗ ꯅꯪꯁꯤꯗꯤ꯫ ꯏꯃꯥ꯫ ꯑꯣ, ꯏꯕꯨꯡꯉꯣ꯫ ꯑꯩꯁꯨ ꯍꯌꯦꯡ ꯇ꯭ꯔꯦꯅꯤꯡ ꯂꯣꯏꯔꯒ ꯗꯦꯜꯂꯤꯁꯤꯗꯒ ꯄꯣꯁꯇꯤꯡ ꯂꯥꯛꯑꯗꯤ ꯅꯣꯏ ꯚꯔꯥꯗꯨꯗ ꯂꯩꯒꯦ ꯇꯧꯕ꯫ ꯑꯁ, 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 ꯑꯁ꯫ ꯚꯔꯥ ꯄꯤꯒꯦ ꯍꯥꯏꯗꯤ ꯁꯨꯡꯂꯩ ꯂꯩꯍꯜꯂꯣꯏ꯫ ꯇꯧꯔꯤꯁꯦ ꯌꯦꯡꯉꯨꯅꯦ, ꯏꯃꯥ꯫ ꯆꯨꯝꯅ ꯁꯨꯝ ꯂꯩꯒꯦꯗꯤ ꯌꯥꯅꯤ꯫ ꯑꯩꯉꯣꯟꯗ ꯃꯥꯅ ꯚꯔꯥ ꯑꯃꯨꯛ ꯄꯤꯒꯦ ꯀꯥꯏꯅ꯫ ꯅꯠꯇ꯭ꯔꯅꯦ, ꯏꯃꯥ? ꯍꯣꯏꯗ, ꯏꯆꯥꯗꯩꯕꯨ ꯀꯃꯥꯏ ꯚꯔꯥ ꯂꯧꯗꯣꯏꯅꯣ? ꯏꯁ, ꯏꯃꯨꯡꯁꯤꯗꯤ ꯌꯥꯝꯅ ꯚꯥꯞ ꯇꯥꯅꯔꯝꯃꯦꯀꯣ꯫ ꯀꯩꯅꯣ ꯅꯪ ꯉꯥꯡꯉꯤꯗꯣ? ꯏꯃꯥ, ꯑꯣ, ꯁꯣꯔꯤ, ꯁꯣꯔꯤ, ꯁꯣꯔꯤ꯫ ꯑꯩ ꯕꯥꯎꯟꯗꯔꯤ ꯂꯥꯟꯁꯤꯜꯂꯨꯔ ꯃꯥꯜꯂꯦ ꯑꯩꯁꯦ꯫ ꯍꯩꯃꯥ, ꯑꯇꯥ꯫ ꯀꯩꯅꯣ? ꯀꯩꯅꯣ ꯅꯪ ꯁꯦꯠꯂꯤ ꯗ꯭ꯔꯦꯁꯇꯨꯗꯤ? ꯏꯃꯥ, ꯑꯩꯗꯤ ꯉꯁꯥꯏꯒꯤ ꯚꯥꯞ ꯑꯣꯏꯔꯗꯤ, ꯏꯃꯥ, ꯀꯩꯅꯣ ꯃꯥꯅ ꯁꯦꯠꯂꯤ ꯗ꯭ꯔꯦꯁ? ꯍꯣꯏ, ꯏꯃꯥ, ꯑꯩ ꯁꯤ ꯀꯩꯗꯧꯔꯒꯦ? ꯅꯠꯇꯦ, ꯏꯃꯥ, ꯑꯁꯤ ꯃꯤꯔꯣꯟꯕꯤꯅ ꯗꯤꯂꯤꯚꯔꯤ ꯔꯨꯝ ꯆꯪꯉꯝꯗꯥꯏꯒꯤ ꯗ꯭ꯔꯦꯁꯇꯣ ꯅꯠꯇ꯭ꯔꯥꯃꯤ ꯁꯤꯕꯣ? ꯑꯁꯤ ꯀꯩꯅꯣ ꯃꯥꯅ ꯇꯧꯔꯤꯁꯤꯕꯣ? ꯏꯃꯥ, ꯌꯦꯡꯉꯨꯅꯦ꯫ ꯁꯤ ꯀꯩꯗꯧꯔꯕ? ꯍꯥ? ꯁꯤ ꯀꯩꯗꯧꯔꯒꯦꯕ ꯁꯦ? ꯃꯤꯔꯣꯟꯕꯤꯅ ꯗꯤꯂꯤꯚꯔꯤ ꯔꯨꯝ ꯆꯪꯕꯗ ꯁꯦꯠꯄ ꯒꯥꯏ꯫ ꯅꯪ ꯌꯥꯝ ꯈꯪꯕ꯭ꯔꯕ? ꯅꯪ ꯀꯤꯟ ꯆꯥꯅꯤ, ꯅꯪ, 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 ꯅꯪ꯫ ꯅꯪ ꯉꯥꯎꯗꯣꯔꯦ, ꯏꯕꯨꯡꯉꯣ꯫ ꯀꯨꯏꯔꯔꯣꯏ ꯅꯪ꯫ ꯅꯪ ꯉꯥꯎꯕꯒꯁꯦ ꯅꯪ ꯌꯥꯝ ꯂꯦꯝꯖꯕꯗꯧꯅꯒ ꯈꯜꯂꯦꯅꯦ ꯅꯪ꯫ ꯀꯔꯤꯅꯣ ꯃꯁꯤꯅ ꯉꯥꯡꯉꯤꯁꯤꯕꯨ? ꯑꯣ, ꯐꯦꯁꯟ ꯁꯣ ꯊꯣꯛꯀꯦ, ꯐꯦꯁꯟ ꯁꯣ꯫ ꯏꯁ꯫ ꯑꯗꯨ ꯑꯣꯏꯗꯤ ꯌꯥꯔꯝꯃꯅꯤ꯫ ꯊꯣꯛꯑꯣ꯫ ꯊꯣꯛꯑꯣ, ꯐꯖꯔꯦ꯫ ꯁꯤꯗ ꯇꯤꯡꯈꯥꯡ ꯃꯊꯤꯕꯣꯡ ꯃꯆꯨꯒꯤ ꯐ꯭ꯔꯣꯛꯀ ꯁꯦꯠꯇꯅ꯫ ꯆꯠꯂꯣ, ꯍꯣꯁꯄꯤꯇꯥꯜ ꯃꯅꯨꯡ ꯁꯨꯃꯥꯏꯅ ꯇꯧꯔꯒ ꯋꯥꯟ, ꯇꯨ, ꯋꯥꯟ, ꯇꯨ ꯇꯧꯔ ꯆꯠꯂꯣ, ꯆꯠꯂꯣ꯫ ꯁꯤ ꯑꯉꯥꯡꯁꯦ ꯃꯈꯥ ꯌꯥꯝ ꯇꯥꯔꯛꯈꯤꯗꯧꯔꯤ꯫ ꯑꯩ ꯐꯤꯁꯦ ꯗꯣꯛꯇꯔꯗ ꯑꯝꯇ ꯄꯤꯊꯣꯛꯈꯤꯒꯦ꯫ ꯆꯠꯂꯣ, ꯆꯠꯂꯣ, ꯃꯥ ꯆꯪꯕꯤꯔꯣꯀꯣ꯫ ꯆꯪꯉꯣ, ꯆꯪꯉꯣ, ꯍꯣꯡꯗꯣꯛꯎꯔꯣ꯫ ꯑꯦ, ꯉꯥꯏꯈꯣ꯫ ꯋꯥꯟ, ꯇꯨ, ꯋꯥꯟ, ꯇꯨ ꯆꯠꯂꯨꯅꯨꯀꯣ ꯅꯪ ꯉꯁꯤ ꯅꯪ꯫ ꯆꯠꯂꯣ ꯌꯥꯔꯦ, ꯍꯣꯡꯗꯣꯛꯎꯆꯣ, ꯆꯣ꯫ ꯍꯥꯏ, ꯑꯉꯥꯎꯕꯤ꯫ ꯃꯤ ꯏꯀꯥꯏꯅꯤ ꯏꯀꯥꯏꯔꯣꯏ, ꯍꯥꯏꯅꯤ ꯍꯥꯏꯔꯣꯏ ꯈꯪꯗꯕꯤꯁꯤ ꯀꯩꯝ ꯇꯥꯍꯜꯂꯝꯗ꯭ꯔꯤꯅꯦ꯫ ꯏꯃꯥ, ꯀꯩꯁꯨ ꯏꯆꯥ ꯂꯥꯛꯄ ꯏꯀꯥꯏꯔꯝꯃꯣꯏ, ꯅꯨꯡꯉꯥꯏ꯫ ꯏꯃꯥ꯫ ꯂꯥꯛꯑꯣ, ꯂꯥꯛꯑꯣ꯫ ꯅꯪ ꯃꯔꯨꯞꯀꯤ ꯃꯅꯥꯛꯇ ꯆꯠꯁꯤ ꯂꯥꯛꯑꯣ꯫ ꯏꯆꯥ ꯂꯥꯛꯄ ꯌꯥꯝ ꯅꯨꯡꯉꯥꯏ꯫ ꯆꯪꯉꯣ, ꯆꯪꯉꯣ꯫ ꯏꯕꯨꯡꯉꯣ ꯄꯨꯟꯁꯤꯕ! ꯃꯥꯃ, ꯀꯩꯗꯧꯔꯦ? ꯅꯪꯕꯨ ꯏꯕꯨꯡꯉꯣ ꯑꯇꯥꯡꯗꯨꯕꯨ ꯄꯥꯎ ꯍꯥꯏꯈ꯭ꯔꯕ꯭ꯔꯣꯅꯦ? ꯏꯍꯦ, ꯑꯩꯗꯤ ꯄꯨꯀꯥꯎ ꯀꯥꯎꯔꯦ ꯇꯧꯔꯤꯁꯦ꯫ ꯃꯥꯃ, ꯑꯩ ꯉꯁꯤꯃꯛ ꯐꯣꯟꯗ ꯍꯥꯏꯖꯔꯒꯦ꯫ ꯍꯥꯏ, ꯁꯣꯏꯕ ꯌꯥꯗꯕꯅꯤ ꯍꯥꯏ꯫ ꯍꯣꯏ, ꯍꯣꯏ, ꯐꯅꯤ, ꯐꯅꯤ, ꯃꯥꯃ꯫ ꯃꯗꯨꯒꯤ ꯑꯉꯥꯡꯗꯣ ꯃꯤ ꯑꯣꯏꯅꯕ ꯁꯦꯝꯒꯗꯕꯅꯤ꯫ ꯐꯅꯤ, ꯐꯅꯤ, ꯐꯅꯤ꯫ ꯅꯪꯅꯅꯦ, ꯃꯥꯃ꯫ ꯃꯥꯒꯤ ꯄꯔꯤꯈꯥꯗꯣ ꯁꯣꯏꯗ ꯊꯥꯍꯟꯒꯗꯕꯅꯤꯀꯣ꯫ ꯑꯩ ꯚꯥꯞ ꯇꯥꯖꯔꯦ, ꯁꯣꯏꯗꯅ꯫ ꯃꯌꯥꯝꯅ ꯍꯥꯏꯔꯛꯄꯅꯤ ꯍꯥꯏꯈꯣꯀꯣ꯫ ꯐꯅꯤ, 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 ꯃꯥꯃ꯫ ꯈꯪꯗ꯭ꯔꯦ ꯇꯧꯔꯤꯁꯦ꯫ ꯄꯪꯀꯥꯎꯗ ꯀꯥꯎꯕꯤ ꯑꯃꯁꯨ ꯇꯧꯔꯛꯏꯅꯦ꯫ ꯂꯤꯔꯛꯄꯁꯦ ꯐꯖꯕ ꯑꯃ ꯂꯩꯇꯦꯅ ꯇꯧꯔꯤꯁꯦ꯫ ꯑꯩꯈꯣꯏ ꯏꯕꯦꯝꯃ ꯃꯌꯨꯝ ꯄꯥꯟꯗ꯭ꯔꯤꯉꯩꯗꯗꯤ ꯈꯔ ꯋꯥꯏ ꯁꯪꯖꯔꯝꯕꯅꯤ꯫ ꯏꯕꯦꯝꯃꯁꯨ ꯃꯌꯨꯝ ꯄꯥꯟꯈꯤꯒꯨꯝ ꯇꯧ, ꯈꯪꯗ꯭ꯔꯦ ꯇꯧꯔꯤꯁꯦ꯫ ꯑꯁ, ꯂꯤꯔꯛꯄꯁꯦ ꯐꯖꯕ ꯑꯃ ꯂꯩꯇꯦ꯫ ꯃꯁꯤ ꯈꯜꯂꯨꯔꯗꯤ ꯂꯥꯏꯁ꯭ꯔꯝ ꯏꯕꯦꯊꯣꯏꯗꯣ ꯅꯨꯡꯁꯤꯔꯛꯏꯗ꯫ ꯃꯥꯅꯗꯤ ꯑꯩꯉꯣꯟꯗ ꯆꯦꯜꯂꯁꯤ, ꯆꯦꯜꯂꯁꯤ ꯌꯥꯝ ꯀꯟꯅ ꯍꯥꯏꯖꯔꯝꯕꯅꯤ꯫ ꯃꯇꯝꯗꯨꯗꯅ ꯑꯃꯨꯛꯇ ꯏꯅꯥꯎ ꯁꯦꯝꯗꯣꯏꯅꯤ, ꯏꯆꯟ ꯁꯦꯝꯗꯣꯏꯅꯤ ꯂꯩꯔꯨꯔꯦ꯫ ꯍꯧꯖꯤꯛ ꯂꯤꯁꯜꯂꯀꯥꯟꯗ ꯑꯩꯈꯣꯏ ꯂꯣꯡꯒꯥꯗꯤ ꯑꯝꯇ ꯂꯩꯔꯝꯃꯔꯣꯏꯅꯦ꯫ ꯃꯤꯑꯣꯏꯕ ꯀꯧꯕꯅꯤ, ꯂꯤꯕꯁꯨ ꯑꯃꯨꯛ ꯄꯥꯝꯗ꯭ꯔꯤꯕꯅꯤ ꯇꯧꯔꯤꯁꯦ꯫ ꯈꯔ ꯅꯧꯗ ꯅꯧꯕꯁꯦ ꯃꯨꯟꯅ ꯑꯃꯨꯛ ꯌꯦꯡꯁꯤꯜꯂꯨꯔꯦ, ꯑꯪꯀꯜ ꯏꯃꯧ ꯌꯦꯡꯉꯤꯔꯦ ꯍꯥꯏꯅꯦ꯫ ꯈꯪꯗꯦ, ꯚꯥꯞ ꯇꯥꯗꯦ꯫ ꯃꯤ ꯈ꯭ꯋꯥꯏꯗꯤ ꯃꯣꯕꯥꯏꯜ ꯊꯣꯔꯛꯄꯗꯤ ꯑꯃꯗꯤ ꯑꯅꯤ ꯁꯨꯔꯦꯌꯦ꯫ ꯃꯗꯨꯒꯤ ꯙꯔꯃꯁꯨ ꯇꯧꯅꯤꯡꯗꯦꯗꯣ꯫ ꯃꯣꯏ ꯃꯄꯥ ꯃꯆꯥꯒꯤ ꯅꯝꯕꯔꯁꯨ ꯆꯠꯂꯤꯕ ꯆꯠꯇꯕ꯭ꯔꯥ ꯈꯪꯗꯦꯅꯦ꯫ ꯑꯣ, ꯆꯠꯂꯦ, ꯆꯠꯂꯦ, ꯆꯠꯂꯦ꯫ ꯍꯜꯂꯣ, ꯍꯥꯏ꯫ Hello. Hello, uncle. Hello. Hello. ꯑꯪꯀꯜ ꯇꯥꯕꯤꯔꯕꯣ? ꯇꯥꯔꯦ, ꯇꯥꯔꯦ꯫ ꯑꯣ, ꯇꯥꯔꯦ, ꯇꯥꯔꯦ꯫ ꯍꯥꯏ, ꯅꯣꯏ ꯀꯌꯥꯝ ꯀꯨꯏꯔꯒꯅꯣ ꯗꯤꯜꯂꯤꯁꯤꯗ ꯂꯥꯛꯀꯅꯤꯗꯤꯕꯨ ꯀꯩꯗꯧꯔꯦ? ꯑꯩꯁꯦ ꯂꯥꯛꯅꯕꯅꯦ ꯇꯤꯀꯦꯠꯀ ꯂꯣꯏꯅ ꯀꯛꯎꯔꯕꯅꯦ꯫ ꯑꯗꯨꯗ ꯁꯣꯝꯗ ꯑꯍꯜ ꯃꯌꯥꯝꯁꯤꯡ ꯃꯔꯛꯇ ꯑꯃ ꯅꯥꯕ ꯌꯥꯎꯁꯜꯂꯛꯇꯅ ꯂꯥꯛꯄ ꯌꯥꯗ ꯂꯩꯔꯕꯅꯤ꯫ ꯐ꯭ꯂꯥꯏꯠ ꯇꯤꯀꯦꯠꯀ ꯂꯣꯏ ꯀꯦꯟꯁꯦꯜ ꯇꯧꯔꯤꯅꯤꯅꯦ꯫ ꯑꯍꯣꯏ꯫ ꯀꯌꯥꯝ ꯀꯩꯅꯣꯅꯦ? ꯍꯧꯖꯤꯛꯄꯨꯗꯤ ꯐꯔꯦ ꯑꯪꯀꯜ, ꯑꯩ ꯊꯨꯅ ꯂꯥꯛꯅꯕ ꯍꯣꯠꯅꯖꯔꯒꯦ꯫ ꯑꯗꯣ ꯏꯕꯦꯝꯃ ꯊꯥꯗꯣꯏꯒꯤꯗꯤ ꯑꯣꯄꯔꯦꯁꯟ ꯂꯣꯏꯈ꯭ꯔꯕ꯭ꯔꯣ ꯑꯪꯀꯜ? ꯑꯩ ꯃꯥꯏ ꯑꯣꯄꯔꯦꯁꯟꯗꯣ ꯂꯣꯏꯔꯦ, ꯀꯤꯗꯅꯤ ꯑꯅꯤꯃꯛꯇꯣ ꯇ꯭ꯔꯥꯟꯁꯄ꯭ꯂꯥꯟ ꯇꯧꯕꯤꯔꯦ꯫ ꯄꯨꯡꯐ ꯐꯔꯦꯅꯦꯍꯦ꯫ ꯑꯪꯀꯜ, ꯄꯩꯁꯥ ꯅꯨꯡꯁꯥꯗꯤ ꯌꯥꯝ ꯆꯪꯉꯝꯃꯅꯤꯕꯨ꯫ ꯁꯦꯟꯒꯤ ꯋꯥ ꯊꯣꯏꯗꯣꯛꯇꯦꯗ ꯑꯩ꯫ ꯍꯣꯏ, ꯍꯣꯁꯄꯤꯇꯥꯜ ꯆꯥꯗꯅ ꯑꯇꯩ ꯑꯇꯩ ꯀꯩꯅꯣ ꯈꯣꯔꯁꯥ ꯄꯔꯁꯥꯒ ꯄꯨꯜꯂꯒ 70 ꯈꯔ ꯍꯦꯟꯅ ꯆꯪꯈ꯭ꯔꯕ꯭ꯔꯥ? ꯀꯩꯗꯧꯕꯩꯅꯦ? ꯑꯩ ꯅꯆꯟꯅꯨꯄꯤꯁꯨ ꯑꯅꯥ ꯃꯅꯥꯛꯁꯤ ꯂꯩꯅꯦꯍꯦ꯫ ꯂꯥꯛꯅꯕ ꯍꯣꯠꯅꯖꯔꯒꯦ꯫ ꯑꯗꯣ ꯏꯕꯨꯡ ꯑꯇꯥꯡꯗꯣ ꯑꯃꯨꯛꯇ ꯃꯥ ꯄꯥꯎ ꯑꯝꯇꯪ, ꯃꯥꯏ ꯄꯔꯤꯈꯥꯒꯤ ꯑꯝꯇ ꯍꯥꯏꯅꯤꯡꯕꯅꯤ꯫ ꯏꯕꯨꯡꯉꯣ, ꯃꯥꯗꯤ ꯍꯔꯥꯎꯕꯅ ꯂꯣꯏꯔꯦꯍꯦ꯫ ꯑꯣꯄꯔꯦꯁꯟ ꯇꯧꯈꯤꯕ ꯗꯥꯛꯇꯔꯁꯤꯡ, ꯅꯔꯁꯁꯤꯡ ꯃꯌꯥꯝꯗꯣ ꯍꯣꯇꯦꯜ ꯑꯣꯕꯦꯔꯣꯏꯗ ꯑꯆꯧ ꯄꯥꯔꯇꯤ ꯑꯃ ꯁꯤꯜꯂꯤꯅꯦ꯫ ꯑꯗꯨ ꯀꯔꯝ ꯀꯥꯟꯗꯅꯣ, ꯑꯪꯀꯜ? ꯍꯧꯖꯤꯛ ꯁꯪꯉꯤ ꯁꯪꯗꯦ ꯇꯧꯗꯅ ꯃꯣꯏ ꯅꯨꯃꯤꯠꯇꯤ ꯂꯦꯞꯇ ꯃꯥꯅꯦ꯫ ꯑꯗꯣ ꯑꯪꯀꯜ, ꯃꯥꯏ ꯄꯔꯤꯈꯥꯒꯤ ꯋꯥ ꯑꯝꯇ ꯍꯥꯏꯅꯤꯡꯕꯅꯤꯅꯦ꯫ ꯀꯩꯅꯣ, ꯀꯔꯤ ꯄꯔꯤꯈꯥꯅꯣ ꯍꯥꯏꯔꯤꯁꯦ? ꯃꯍꯧꯁꯥ ꯑꯩꯅ ꯃ꯭ꯌꯨꯖꯤꯛ ꯀꯣꯂꯦꯖꯀꯤ ꯃꯥ ꯃꯤꯡ ꯆꯟꯕꯤꯈꯤꯕꯗꯣ, ꯐꯥꯔꯁ ꯏꯌꯥꯔꯗꯤ ꯄꯔꯤꯈꯥ ꯄꯤꯔꯝꯃꯕꯅꯦ, ꯁꯦꯀꯦꯟ ꯏꯌꯥꯔꯗꯣ ꯅꯦꯛꯁ ꯃꯟꯗꯦꯗ ꯇꯥꯕ꯫ ꯑꯗꯨꯒꯤ ꯄꯔꯤꯈꯥꯗꯣ ꯌꯥꯎꯍꯟꯖꯅꯤꯡꯕ꯫ ꯑꯣꯏ, ꯃꯥ ꯂꯥꯏꯔꯤꯛꯇꯤ ꯄꯥꯗꯅ ꯀꯃꯥꯏꯅ ꯑꯦꯛꯖꯥꯝ ꯐꯝꯗꯣꯔꯤ? ꯕꯥ, ꯁꯣꯝꯗ ꯃꯌꯥꯝ ꯉꯥꯏꯔꯣꯏ ꯂꯥꯛꯑꯣ ꯃꯤ꯫ ꯑꯁꯤ ꯃꯌꯥꯝ ꯉꯥꯏ ꯂꯩꯔꯦ꯫ ꯐꯔꯦ, ꯃꯁꯥꯁꯨ ꯂꯥꯛꯑꯦ, ꯁꯦ ꯃꯥ ꯄꯥꯏꯍꯜꯂꯛꯀꯦ꯫ ꯀꯅꯥꯅꯣ? ꯑꯩ ꯅꯪ ꯇꯥꯃꯣꯏ ꯐꯣꯟꯅꯤ, ꯃꯅꯤꯄꯨꯔꯗꯤ꯫ ꯏꯝꯐꯥꯜꯗꯩꯔꯣ? ꯍꯜꯂꯣ꯫ ꯍꯜꯂꯣ, ꯇꯥꯃꯣ꯫ ꯇꯥ꯫ ꯑꯣ, ꯇꯥꯔꯦ, ꯇꯥꯔꯦ꯫ ꯀꯩꯗꯧꯉꯩ ꯂꯥꯛꯇꯣꯏꯅꯣ ꯁꯤꯗ? ꯑꯩꯁꯦ ꯂꯥꯛꯅꯕ ꯇꯤꯀꯦꯠ ꯂꯣꯏ ꯀꯛꯎꯔꯒ ꯈꯨꯔꯥ ꯃꯪꯂꯦꯝꯖꯥꯎꯗꯣ ꯀꯟꯅ ꯉꯝꯁꯤꯜꯂꯛꯇꯗꯅ ꯑꯩ ꯐ꯭ꯂꯥꯏꯠ ꯇꯤꯀꯦꯠꯀ ꯀꯦꯟꯁꯦꯜ ꯇꯧꯔꯤꯕꯅꯤꯅꯦ꯫ ꯀꯩꯅꯣ ꯍꯥꯏꯁꯦ, ꯄꯥꯕꯨꯡ ꯃꯁꯥ ꯉꯝꯗ꯭ꯔꯦꯕ? ꯍꯣꯏꯃꯦ꯫ ꯈꯔ ꯐꯔꯕꯣ ꯍꯧꯖꯤꯛꯄꯣ? ꯑꯩ ꯍꯧꯖꯤꯛꯇꯤ ꯐꯔꯦ, ꯑꯗꯣ ꯑꯩ ꯂꯥꯛꯅꯕ ꯊꯨꯅ ꯇꯧꯔꯒꯦ꯫ ꯍꯣꯏ, ꯇꯥꯃꯣ꯫ ꯅꯪꯒꯤꯁꯨ ꯃꯇꯝ ꯈꯔ ꯁꯪꯉꯒꯗꯤ ꯅꯪ, ꯅꯪꯒꯤ ꯁꯦꯀꯦꯟ ꯏꯌꯥꯔ ꯄꯔꯤꯈꯥꯗꯣ ꯅꯦꯛꯁ ꯃꯟꯗꯦꯗ ꯇꯥꯏ, ꯌꯥꯎꯍꯟꯅꯤꯡꯉꯤ꯫ ꯑꯗꯨ ꯍꯣꯏ, ꯌꯥꯏꯌꯦ꯫ ꯈꯨꯔꯥ ꯃꯪꯂꯦꯝꯖꯥꯎꯅ ꯀꯟꯅ ꯍꯥꯏꯌꯣꯅ ꯍꯥꯏꯔꯛꯏꯅꯤꯅꯦ꯫ ꯇꯥꯃꯣ, ꯄꯥꯕꯨꯡꯅ ꯑꯗꯨꯃꯥꯏꯅ ꯍꯥꯏꯕ꯭ꯔꯅꯦ? ꯍꯣꯏꯅꯦꯍꯦ꯫ ꯇꯥꯃꯣ, ꯑꯗꯨꯗꯤ ꯑꯩ ꯁꯣꯏꯗꯅ ꯂꯥꯛꯆꯒꯦ꯫ ꯄꯥꯕꯨꯡꯈꯣꯏ ꯃꯌꯥꯝꯗ ꯑꯩ ꯂꯥꯛꯀꯅꯤꯅ ꯈꯔ ꯇꯝꯕꯤꯌꯨ, ꯇꯥꯃꯣ꯫ ꯑꯩ ꯁꯣꯏꯗꯅ ꯂꯥꯛꯆꯒꯅꯤ꯫ ꯍꯣꯏ, ꯍꯣꯏ, ꯁꯤꯌꯣꯔ, ꯁꯤꯌꯣꯔ, ꯁꯤꯌꯣꯔ꯫ ꯐꯔꯦ, ꯐꯔꯦ, ꯑꯗꯨꯗꯤ ꯅꯪ ꯊꯣꯔꯛꯑꯣ, ꯋꯥꯔꯤ ꯁꯥꯔꯁꯤ, ꯊꯝꯃꯒꯦꯀꯣ꯫ ꯑꯣꯀꯦ, ꯇꯥꯃꯣ, ꯌꯥꯝ ꯅꯨꯡꯉꯥꯏꯖꯔꯦ꯫ ꯑꯣꯀꯦ, ꯕꯥꯏ, ꯕꯥꯏ, ꯊꯝꯕꯤꯔꯣ, ꯊꯝꯕꯤꯔꯣ꯫ ꯕꯕꯥ, ꯕꯕꯥ, ꯁꯦ꯫ ꯀꯩꯗꯧꯋꯦ? ꯀꯔꯤꯅꯣꯅꯦꯍꯦ ꯅꯣꯏ ꯍꯥꯏꯅꯤꯡ? ꯕꯕꯥ, ꯑꯩ ꯃꯅꯤꯄꯨꯔꯗ ꯐꯠ ꯂꯥꯎ ꯄꯥꯏꯊꯣꯔꯒ ꯐꯠ ꯂꯥꯎ ꯄꯥꯏꯁꯤꯟꯖꯔꯒꯦ, ꯕꯥꯕꯥ꯫ ꯀꯩꯗꯧꯕꯅꯣ ꯍꯥꯏꯔꯤꯁꯤꯕꯣ? ꯑꯣ, ꯀꯩꯅꯣꯅꯦ, ꯑꯩꯒꯤ ꯚꯥꯏꯑꯣꯂꯤꯟꯒꯤ ꯁꯦꯀꯦꯟ ꯏꯌꯥꯔ ꯑꯦꯛꯖꯥꯝ ꯄꯤꯒꯗꯧꯕ ꯇꯥꯃꯣꯅ ꯀꯧꯊꯣꯔꯛꯄꯅꯤ ꯃꯅꯤꯄꯨꯔꯗ꯫ ꯂꯥꯏꯔꯤꯛꯇꯤ ꯄꯥꯗꯅ ꯀꯃꯥꯏꯅ ꯄꯔꯤꯈꯥ ꯐꯝꯃꯨꯗꯣꯏꯅꯣ, ꯏꯆꯥ? ꯕꯕꯥ, ꯀꯩꯁꯨ ꯌꯥꯝ ꯂꯨꯕ ꯅꯠꯇꯦꯗ, ꯏꯔꯥꯏ ꯂꯥꯏꯖꯥꯠꯅꯤ꯫ ꯑꯗꯨꯒ ꯑꯦꯛꯖꯥꯝꯒꯤ ꯋꯥ ꯈꯛꯇꯁꯨ ꯅꯠꯇꯕ, ꯑꯍꯜ ꯑꯃ ꯃꯁꯥ ꯉꯝꯗꯦ ꯍꯥꯏꯕꯗꯣ, ꯍꯣꯏ꯫ ꯃꯥ ꯑꯩ ꯎꯗ꯭ꯔꯗꯤ ꯂꯩꯕ ꯍꯩꯅꯔꯝꯃꯣꯏꯕ꯫ ꯀꯅꯥꯅꯣꯅꯦꯍꯦ? ꯑꯩꯁꯤ ꯃꯥꯅ ꯃꯆꯥꯗ ꯃꯆꯥꯗꯧꯅ ꯂꯨꯅ ꯈꯟꯖꯕꯅꯤ꯫ ꯑꯩꯅ ꯃꯣꯏ ꯃꯌꯥꯝꯗ ꯍꯥꯏꯔꯝꯗꯅ ꯁꯤꯗ ꯂꯣꯟꯅ ꯆꯦꯜꯂꯛꯈꯤꯕ ꯅꯨꯃꯤꯠꯇꯨꯗꯒꯤ ꯃꯥꯗꯤ ꯑꯗꯨꯝ ꯑꯅꯥꯕꯗꯣ ꯍꯧꯔꯦꯅ ꯑꯩꯈꯣꯏ ꯂꯤꯟꯊꯣꯏꯅ ꯉꯔꯥꯡ ꯇꯝꯃꯦ꯫ ꯑꯗꯨ ꯕꯕꯥ, ꯆꯠꯆꯔꯨꯒꯦꯀꯣ꯫ ꯀꯔꯝꯕ ꯑꯍꯟꯅꯣ ꯅꯪꯒ ꯇꯤꯟꯅ ꯌꯥꯔꯤꯗꯨꯕꯣ? ꯑꯁ, ꯑꯩꯈꯣꯏ ꯕꯕꯥꯁꯤꯃ꯫ ꯕꯕꯥ, ꯑꯩ ꯆꯠꯂꯗꯤ ꯃꯥ ꯁꯣꯏꯗꯅ ꯐꯗꯣꯏꯅꯦ꯫ ꯃꯥꯗ ꯅꯠꯇꯅ ꯑꯍꯜ ꯑꯇꯩ ꯃꯌꯥꯝꯁꯨ ꯌꯥꯝ ꯍꯔꯥꯎꯗꯣꯏꯅꯦ ꯕꯕꯥ꯫ ꯁꯤꯗꯗꯤ ꯕꯕꯥꯒ ꯃꯥꯃꯒꯁꯨ ꯂꯩꯔꯦ꯫ ꯂꯤꯟꯊꯣꯏꯁꯨ ꯉꯔꯥꯡ ꯅꯍꯥꯟ ꯂꯥꯛꯑ ꯂꯩꯔꯦꯗꯅ ꯕꯕꯥ꯫ ꯑꯦ, ꯀꯩꯅꯣ ꯅꯪꯅ ꯁꯤꯗ ꯄꯥꯔꯇꯤ ꯑꯆꯧꯕ ꯑꯃ ꯁꯤꯜꯂꯦꯁꯤꯅ ꯀꯃꯥꯏꯅ ꯇꯧꯕ? ꯕꯕꯥ, ꯑꯗꯣ ꯃꯇꯝ ꯈꯤꯇꯪ ꯋꯥꯠꯂꯤ, ꯑꯩ ꯑꯗꯨꯝ ꯅꯪꯅꯕ ꯄꯥꯏꯁꯤꯜꯂꯛꯀꯦ꯫ ꯑꯩ, ꯕꯕꯥ, ꯑꯩ ꯃꯇꯝꯁꯨ ꯌꯥꯗ꯭ꯔꯦ, ꯇꯤꯀꯦꯠ ꯑꯝꯇ ꯁꯤꯜ ꯂꯥꯡꯖꯔꯨꯈꯤꯒꯦ꯫ ꯉꯥꯛꯇ ꯂꯩꯕꯤꯔꯝꯃꯣ꯫ ꯑꯦ, ꯂꯥꯛꯈꯣ꯫ ꯀꯩꯗꯧꯔꯒꯦ ꯕꯕꯥ? ꯄꯩꯁꯥ ꯀꯃꯥꯏꯅ ꯇꯧꯕ? ꯌꯥꯔꯦ ꯕꯕꯥ, ꯑꯩꯉꯣꯟꯗ ꯌꯥꯎꯔꯦ꯫ ꯑꯩ ꯌꯥꯅꯕ ꯑꯗꯨꯗꯤ ꯅꯪꯅ ꯍꯦꯛ ꯊꯣꯛꯈꯤꯕꯒꯔꯥ? ꯅꯪꯒꯤ ꯄꯔꯤꯈꯥꯗꯨ ꯂꯣꯏꯔꯒꯔꯥ ꯀꯩꯅꯣ? ꯏꯖꯨꯀꯦꯁꯟ ꯃꯤꯅꯤꯁꯇꯔꯒꯤ ꯊꯕꯛ ꯈꯔ ꯍꯟꯗꯛ ꯑꯅꯧꯕ ꯁꯨꯕꯗꯤ ꯄꯩꯁꯥꯁꯨ ꯄꯤꯗꯦ꯫ ꯍꯣꯏ, ꯍꯣꯏ꯫ ꯆꯠꯂꯣ, ꯑꯃꯨꯛꯇ ꯎꯅꯔꯝꯃꯣ꯫ ꯍꯣꯏ ꯕꯕꯥ, ꯑꯩ ꯑꯩ ꯎꯅꯖꯔꯝꯒꯦ꯫ ꯅꯨꯃꯤꯠꯇꯤ ꯇꯦꯂꯤꯐꯣꯟ ꯇꯧꯈ꯭ꯔꯕꯅꯦ, ꯑꯩ ꯊꯨꯅ ꯊꯣꯔꯛꯑꯅꯤ, ꯁꯣꯝꯗ ꯑꯅꯥꯕꯤ ꯆꯠꯄꯅꯦꯗꯅ꯫ ꯍꯣꯏ ꯕꯕꯥ꯫ ꯆꯣ, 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 ꯑꯩ ꯆꯣ꯫ ꯑꯦꯛꯖꯥꯝ ꯂꯣꯏꯔꯒ ꯎꯅꯔꯝꯃꯒꯦ ꯕꯕꯥ꯫ ꯆꯣ, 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 ꯆꯣ꯫ ꯑꯉꯛꯄꯅꯤꯀꯣ ꯁꯔꯀꯥꯔ ꯇꯧꯔꯤꯁꯦ, ꯑꯩꯉꯣꯟꯗ ꯌꯥꯝꯈ꯭ꯔꯦꯅꯦ, ꯀ꯭ꯔꯣꯔ 22 ꯔꯣꯝ ꯄꯨꯁꯤꯜꯂꯤꯅꯦ ꯑꯩꯉꯣꯟꯗ꯫ ꯑꯗꯨ ꯑꯃꯨꯛꯁꯨ ꯊꯕꯛ ꯁꯨꯕꯗ ꯑꯃꯨꯛ ꯏꯟꯁꯤꯜꯂꯛꯏ꯫ ꯑꯉꯛꯄꯅꯤꯀꯣ ꯂꯝꯗꯝꯁꯤꯒꯤ ꯁꯔꯀꯥꯔ꯫ ꯑꯉꯛꯄꯅꯤ ꯄꯨꯟꯁꯤꯒꯤ ꯈꯣꯡꯆꯠ꯫ ꯁꯨꯃꯥꯏꯅ ꯋꯥꯔꯤ ꯋꯥꯇꯥꯏ ꯁꯥꯟꯅꯩ ꯀꯥꯏꯁꯤ ꯑꯩ ꯏꯆꯥꯁꯤ ꯌꯥꯅꯤꯡꯉꯝꯗꯦꯅꯦ꯫ ꯍꯣꯏꯗ ꯍꯦ, ꯃꯄꯥ ꯑꯩꯅ ꯄꯣꯛꯄ ꯃꯆꯥꯅꯕꯨ ꯁꯣꯏꯕ ꯍꯧꯅꯕ꯭ꯔꯗ ꯑꯩ꯫ Excuse me, uncle. ꯁꯤ ꯑꯃ ꯃꯩꯇꯩ ꯃꯆꯥꯔꯣꯅꯦ ꯁꯤ? ꯀꯔꯤ, ꯏꯕꯨꯡꯉꯣ, ꯅꯪꯕꯨ ꯃꯩꯇꯩ ꯃꯆꯥ? ꯑꯪꯀꯜꯁꯤ ꯃꯩꯇꯩ? ꯃꯥꯅꯤꯅꯦ, ꯑꯩ ꯃꯩꯇꯩꯅꯤꯅꯦ꯫ ꯑꯁ, ꯑꯪꯀꯜ, ꯌꯥꯝ ꯅꯨꯡꯉꯥꯏꯖꯔꯦ꯫ ꯑꯩꯁꯨ ꯃꯩꯇꯩꯅꯤ꯫ ꯑꯪꯀꯜꯁꯤ ꯑꯅꯥꯕꯒꯤ ꯂꯥꯛꯄ ꯑꯣꯏꯕꯤꯕ꯭ꯔꯣ? ꯃꯥꯅꯤꯅꯦ, ꯑꯩ ꯑꯅꯥꯕ ꯂꯥꯛꯄꯅꯤ꯫ ꯏꯕꯨꯡꯉꯣꯁꯨ ꯑꯅꯥꯕꯒꯤ? ꯑꯩꯁꯨ ꯑꯅꯥꯕꯒꯤ ꯂꯥꯛꯄꯅꯦ, ꯑꯪꯀꯜ꯫ ꯉꯁꯥꯏꯗꯒꯤ ꯀꯅꯥꯗ ꯍꯪꯁꯤ ꯉꯥꯎꯗ ꯂꯩꯖꯔꯝꯕꯅꯤ꯫ ꯌꯥꯝ ꯅꯨꯡꯉꯥꯏꯖꯔꯦ, ꯑꯪꯀꯜ꯫ ꯏꯕꯨꯡꯉꯣ, ꯑꯩꯈꯣꯏꯅ ꯍꯥꯏꯔꯤꯁꯤ ꯀꯩꯅꯣ? ꯑꯅꯥꯕꯒ ꯂꯥꯛꯃꯤꯟꯅꯗꯕ꯭ꯔꯥ ꯅꯪꯕꯣ? ꯁꯨꯃꯥꯏꯅ ꯇꯧꯕꯅꯦ, ꯑꯪꯀꯜ꯫ ꯑꯩꯁꯦ ꯃꯄꯥꯟ ꯂꯝꯁꯤꯗ ꯇ꯭ꯔꯦꯅꯤꯡ ꯑꯃꯒꯤꯗꯃꯛ ꯂꯩꯖꯕꯅꯦ꯫ ꯑꯗ ꯑꯩꯈꯣꯏ ꯏꯃꯨꯡꯒꯁꯨ ꯌꯥꯝ ꯅꯛꯅꯕ, ꯑꯩꯒꯁꯨ ꯌꯥꯝ ꯂꯩꯇꯅ ꯃꯔꯨꯞ ꯑꯃꯈꯛ ꯃꯐꯝꯁꯤꯗ ꯂꯥꯌꯦꯡꯉ ꯂꯩꯈꯤꯅ ꯍꯥꯏꯕ꯫ ꯑꯗ ꯀꯔꯝꯕ ꯋꯥꯔꯗꯇꯅꯣ, ꯀꯔꯣꯝ ꯆꯪꯒꯗꯕꯅꯣ ꯉꯥꯎꯗꯅ ꯉꯁꯥꯏꯗ ꯂꯩꯖꯔꯝꯃꯕꯅꯦ꯫ ꯑꯪꯀꯜꯒ ꯊꯦꯡꯅꯕ ꯌꯥꯝ ꯅꯨꯡꯉꯥꯏꯖꯔꯦ꯫ ꯑꯗꯣ ꯑꯪꯀꯜ ꯍꯣꯏꯒꯤꯁꯤ ꯀꯔꯤ ꯑꯣꯏꯅ ꯅꯥꯕꯅꯣ? ꯁꯤꯃꯣ, ꯏꯆꯥ ꯅꯨꯄꯤ ꯑꯃꯈꯛꯀꯤꯅꯤꯅꯦ꯫ ꯀꯤꯗꯅꯤ ꯑꯅꯤꯃꯛꯄꯨꯗꯨ ꯐꯦꯜ ꯑꯣꯏꯕꯅꯤꯅꯦ꯫ ꯀꯤꯗꯅꯤ ꯐꯦꯜ ꯑꯣꯏꯕꯅꯦꯕ, ꯑꯪꯀꯜ? ꯑꯁ, ꯑꯗꯨꯗꯤ ꯀꯦꯁꯁꯤ ꯆꯞ ꯃꯥꯟꯅꯔꯦ꯫ ꯑꯩꯁꯨ ꯀꯤꯗꯅꯤ ꯑꯅꯤꯃꯛ ꯐꯦꯜ ꯑꯣꯏꯕꯅꯦ꯫ ꯑꯗꯨꯗꯤ ꯄꯨꯟꯅꯕꯨ ꯑꯗꯨꯝ ꯆꯪꯃꯤꯟꯅꯈꯤꯕ ꯌꯥꯔꯦꯅꯦ, ꯑꯪꯀꯜ꯫ ꯆꯪꯃꯤꯟꯅꯔꯨꯁꯤ ꯌꯥꯔꯦ, ꯏꯕꯨꯡꯉꯣ꯫ ꯈꯪꯗ꯭ꯔꯦ, ꯏꯕꯨꯡꯉꯣ, ꯑꯩꯈꯣꯏ ꯃꯅꯤꯄꯨꯔꯁꯤ ꯀꯤꯗꯅꯤ ꯅꯥꯕꯁꯤ ꯌꯥꯝ ꯂꯩꯔ ꯃꯥꯜꯂꯤꯅꯦ꯫ ꯑꯪꯀꯜ꯫ ꯁꯤꯒꯤ ꯍꯣꯁꯄꯤꯇꯥꯜꯗ ꯂꯩꯔꯤꯁꯤ, ꯏꯕꯨꯡꯉꯣ, ꯃꯅꯤꯄꯨꯔꯗ ꯌꯥꯝ ꯌꯥꯎꯔꯤꯅꯦ꯫ ꯑꯣ꯫ ꯑꯩꯈꯣꯏ ꯏꯕꯨꯡꯉꯣ ꯍꯦꯛ ꯑꯅꯥꯕꯗꯨꯗꯤ ꯃꯃꯤꯡ ꯀꯔꯤ ꯀꯧꯕ? ꯊꯥꯗꯣꯏ ꯀꯧꯋꯦ, ꯑꯪꯀꯜ꯫ ꯊꯥꯗꯣꯏ? ꯍꯣꯏ꯫ ꯀꯔꯤꯅꯣ ꯏꯕꯨꯡꯉꯣ ꯂꯥꯛꯏꯁꯤ? ꯏꯆꯥ ꯊꯥꯗꯣꯏꯒꯤꯔꯅꯦ? ꯀꯩꯅꯣ? ꯑꯪꯀꯜꯕꯨ ꯍꯥꯟꯅ ꯊꯥꯗꯣꯏ ꯈꯪꯕꯤꯕ꯭ꯔꯅꯦ? ꯑꯩꯈꯣꯏꯅ ꯂꯩꯔꯤꯁꯤ ꯏꯕꯦꯝꯃ ꯊꯥꯗꯣꯏꯒꯤꯅꯤꯅꯦ꯫ ꯃꯥꯒꯤ ꯀꯤꯗꯅꯤ ꯑꯅꯤꯃꯛꯇ ꯇ꯭ꯔꯥꯟꯁꯄ꯭ꯂꯥꯟ ꯇꯧꯕꯤꯔꯦ꯫ ꯄꯨꯡꯐ ꯐꯔꯦ, ꯄꯨꯡꯀꯟ ꯀꯜꯂꯦ꯫ ꯗꯥꯛꯇꯔꯁꯤꯡꯅꯗꯤ ꯆꯠꯂꯣꯕꯨ ꯍꯥꯏꯔꯕꯅꯤ꯫ ꯑꯗ ꯑꯩꯈꯣꯏꯅ ꯈꯤꯇꯪ ꯃꯄꯨꯡ ꯐꯥꯅ ꯏꯝꯄ꯭ꯔꯨꯞꯇ ꯐꯪꯉꯀꯥꯟꯗ ꯊꯣꯛꯑꯒꯦꯅ ꯂꯩꯔꯤꯃꯤꯅꯦ꯫ ꯏꯁ, ꯅꯪ ꯂꯥꯏꯔꯤꯛꯁꯤ ꯊꯥꯗꯣꯛꯏ ꯑꯣꯏꯔꯦ? ꯑꯪꯀꯜꯁꯤ RK ꯀꯟꯁꯇ꯭ꯔꯛꯁꯟꯒꯤ ꯄ꯭ꯔꯣꯄꯥꯏꯇꯔ ꯇꯝꯄꯥꯛꯆꯥꯎ꯫ ꯑꯗꯨꯒ ꯑꯇꯥꯡꯒꯤꯅ ꯕꯕꯥ꯫ ꯅꯪꯕꯨ ꯑꯩ ꯏꯆꯥꯅꯨꯄꯥ ꯑꯉꯥꯎꯕꯗꯨ ꯈꯪꯅꯕ꯭ꯔꯅꯦ? ꯈꯪꯅꯩ ꯕꯕꯥ꯫ ꯑꯇꯥꯡꯗꯣ ꯑꯩ ꯌꯥꯝ ꯅꯨꯡꯁꯤꯅ ꯇꯤꯟꯅꯕ ꯑꯩꯒꯤ ꯃꯔꯨꯞꯅꯤ꯫ ꯅꯠꯇꯦ, ꯍꯧꯖꯤꯛꯄꯨ ꯑꯇꯥꯡꯕꯨ ꯂꯩꯈꯤꯕ꯭ꯔꯣ? ꯃꯥ ꯍꯧꯖꯤꯛꯇ ꯁ꯭ꯋꯥꯏꯗ ꯏꯂꯥꯡ ꯂꯥꯡꯉꯝꯃꯒ ꯃꯅꯤꯄꯨꯔ ꯊꯣꯛꯀꯅꯤ, ꯃꯥ ꯄꯔꯤꯈꯥ ꯑꯃ ꯌꯥꯎꯔꯨꯅꯤ, ꯄꯔꯤꯈꯥ ꯑꯃ ꯐꯝꯅꯤ ꯍꯥꯏꯔꯝꯃꯤꯅꯦ꯫ ꯑꯁ, ꯃꯥ ꯊꯦꯡꯅꯔꯗꯤ ꯌꯥꯝ ꯅꯨꯡꯉꯥꯏꯗꯧꯅꯤꯅꯦ, ꯄꯥꯕꯨꯡ꯫ ꯑꯗꯣ, ꯑꯇꯥꯡꯒꯤ ꯄꯥꯕꯨꯡꯅꯦ ꯍꯥꯏꯕꯅꯤꯅ ꯑꯩꯁꯨ ꯄꯥꯕꯨꯡ ꯍꯦꯛꯇ ꯀꯧꯖꯔꯒꯦꯀꯣ꯫ ꯀꯩꯁꯨ ꯀꯥꯏꯗꯦꯅꯦ ꯏꯕꯨꯡꯉꯣ, ꯀꯧꯒꯗꯕꯅꯤꯅꯦ꯫ ꯑꯁ, ꯏꯕꯨꯡꯉꯣ, ꯅꯣꯏ ꯑꯣꯄꯔꯦꯁꯟ ꯃꯃꯥꯡꯗ ꯈꯤꯇꯪ ꯉꯟꯅ ꯂꯥꯛꯄꯤꯔꯝꯃꯗꯤ ꯀꯌꯥ ꯅꯨꯡꯉꯥꯏꯅꯤ꯫ ꯃꯣꯏ ꯃꯃꯥ ꯃꯆꯥꯁꯤ ꯏꯕꯨꯡꯉꯣ ꯃꯤꯒ ꯑꯝꯇ ꯂꯩꯇ ꯃꯥꯜꯂꯦꯗ ꯍꯥꯏ꯫ ꯍꯣꯏ, ꯁꯦꯟ ꯊꯨꯝꯒꯤꯗꯃꯛꯇꯗꯤ ꯑꯩꯅ ꯇꯨꯡꯗ ꯐꯩꯒꯥꯛ ꯐꯩꯅ ꯂꯦꯞꯄꯤꯔꯦ, ꯊꯣꯏꯗꯣꯛꯇ꯭ꯔꯦ꯫ ꯑꯗꯨꯕꯨ ꯑꯅꯥ ꯅꯨꯡꯉꯥꯏ ꯅꯨꯡ ꯌꯥꯎꯔꯛꯄ ꯍꯥꯏꯁꯤꯗꯤ ꯃꯤ ꯈꯤꯇꯪ ꯃꯃꯤꯠꯇ ꯎꯔꯗꯤ ꯃꯄꯨꯛꯅꯤꯡ ꯆꯥꯎꯈꯠꯆꯩꯗꯅ꯫ ꯏꯁ, ꯅꯣꯏ ꯃꯔꯤ ꯃꯇꯥ ꯂꯥꯛꯑꯦꯗꯤ ꯀꯌꯥꯗ ꯍꯔꯥꯎꯅꯤ꯫ ꯂꯥꯎ, ꯂꯥꯎ, ꯂꯥꯎ꯫ ꯃꯣꯏ ꯆꯪꯉꯨꯁꯤ꯫ ꯍꯣꯏ, ꯌꯥꯝ ꯅꯨꯡꯉꯥꯏꯖꯔꯦ ꯄꯥꯕꯨꯡ, ꯄꯨꯟꯅ ꯆꯪꯃꯤꯟꯅꯔꯁꯤ ꯄꯥꯕꯨꯡ꯫ ꯆꯪꯉꯨꯁꯤ, ꯂꯥꯎ, ꯂꯥꯎ, ꯂꯥꯎ꯫ ꯄꯥꯕꯨꯡ, ꯄꯥꯕꯨꯡꯒ ꯑꯇꯥꯡꯒꯅ ꯊꯥꯗꯣꯏꯒꯤꯗꯃꯛꯀꯤꯗꯅꯤ ꯗꯥꯟ ꯇꯧꯋꯤꯗꯨꯅ ꯊꯥꯗꯣꯏꯒꯤ ꯄꯨꯟꯁꯤ ꯀꯟꯕꯤꯕꯒꯤꯗꯃꯛꯇꯗꯤ ꯄꯥꯕꯨꯡ ꯑꯃꯗꯤ ꯑꯇꯥꯡꯕꯨ ꯍꯥꯏꯅꯤꯡꯉꯥꯏ ꯂꯩꯇꯅ ꯊꯥꯒꯠꯆꯔꯤ꯫ ꯇꯥꯏꯕꯪꯕꯨ ꯁꯦꯝꯕꯤꯕ ꯃꯄꯨꯅ ꯄꯥꯕꯨꯡ ꯑꯃꯗꯤ ꯑꯇꯥꯡꯕꯨ ꯊꯧꯖꯥꯟꯕꯤꯕ ꯑꯣꯏꯁꯅꯨ꯫ ꯑꯗꯨ ꯅꯈꯣꯏꯅ ꯁꯦꯟ ꯄꯥꯏ ꯏꯅꯥꯛ ꯀꯩꯔꯥꯛ ꯈꯨꯜꯂꯦ ꯍꯥꯏꯗꯨꯅ ꯊꯥꯗꯣꯏꯒꯤ ꯀꯤꯗꯅꯤ ꯗꯥꯟ ꯇꯧꯕꯤꯕꯒꯤꯗꯃꯛ ꯊꯥꯗꯣꯏꯕꯨ ꯅꯈꯣꯏꯒꯤ ꯑꯣꯏꯅꯕ ꯍꯣꯠꯅꯔꯤꯕꯗꯨꯗꯤ ꯍꯟꯗꯛꯀꯤ ꯃꯄꯣꯛꯁꯤꯗ ꯅꯠꯇꯦ, ꯃꯄꯣꯛ ꯃꯄꯣꯛ ꯈꯨꯗꯤꯡꯃꯛꯇꯁꯨ ꯁꯨꯛꯈꯟ ꯈꯜꯂꯨꯅꯨ꯫ ꯊꯥꯗꯣꯛꯀꯅꯨꯃꯤ꯫ ꯅꯪꯅ ꯄꯪꯀꯤꯗ ꯀꯤ꯫ ꯀꯣꯛ ꯌꯥꯝ ꯉꯥꯎꯋꯦꯕ ꯏꯃꯥ꯫ ꯀꯩꯁꯨ ꯉꯥꯎꯔꯣꯏꯍꯦ, ꯃꯁꯤ ꯅꯨꯄꯤꯁꯤꯕ ꯀꯩꯅꯣꯅꯦ ꯍꯥꯏꯕ꯫ ꯗꯣꯛꯇꯔꯅ ꯗ꯭ꯔꯤꯞ ꯌꯥꯟꯕꯀꯥꯟꯗꯣ ꯂꯣꯏ ꯁꯠꯇꯣꯛꯑꯝꯃꯁꯤꯗꯤ꯫ ꯅꯪ ꯀꯜꯂꯕꯅꯦꯅ꯫ ꯆꯠꯂꯣ, ꯆꯠꯂꯣ ꯌꯦꯡꯒꯦ꯫ ꯏꯃꯥ ꯉꯥꯛꯀꯦꯕ꯫ ꯊꯥꯗꯣꯛꯑꯣ ꯏꯕꯦꯝꯃ꯫ ꯆꯠꯂꯤ꯫ ꯇꯞꯅ ꯆꯠꯂꯣꯕ꯫ ꯑꯗꯨꯅꯤꯗꯅ, ꯑꯗꯨꯃꯥꯏꯅ ꯈꯔ ꯈꯔ ꯁꯨꯝ ꯇꯞꯅ ꯇꯞꯅ ꯆꯠꯄ ꯇꯝꯃꯗꯤ ꯅꯄꯥꯡꯒꯜꯗꯣ ꯊꯨꯅ ꯀꯟꯈꯠꯂꯗꯤ ꯌꯨꯝꯗ ꯊꯨꯅ ꯍꯜꯂꯦꯗꯅ, ꯅꯪꯅ ꯆꯠꯅꯤꯡꯉꯤꯕꯗꯣ꯫ ꯑꯗꯨ ꯉꯥꯏꯗꯅ ꯉꯁꯥꯏ ꯑꯌꯨꯛ ꯁꯤ ꯗꯣꯛꯇꯔꯅ ꯗ꯭ꯔꯤꯞ ꯌꯥꯜꯂꯤꯁꯦ ꯁꯠꯇꯣꯛꯑꯝꯃꯤꯅꯦ꯫ ꯆꯥꯅꯤꯡꯕ ꯄꯤꯖꯔꯣ, ꯌꯥꯝ ꯀꯜꯂꯕꯅꯦ꯫ ꯆꯥꯕ ꯌꯥꯗꯕ ꯑꯝꯇ ꯂꯩꯇꯦꯅ ꯗꯥꯏꯠ ꯆꯥꯔꯠꯀꯥꯁꯨ ꯂꯣꯏ ꯄꯤꯔꯝꯃꯕꯅꯦ, ꯏꯕꯦꯝꯃ꯫ ꯄꯤꯔꯝꯃꯕꯅꯦ꯫ ꯅꯪꯅ ꯆꯥꯅꯤꯡꯕꯗꯣ ꯍꯥꯏꯔꯣ, ꯏꯃꯥ ꯂꯩꯔꯦ, ꯏꯃꯥꯅ ꯂꯩꯔꯒ ꯆꯥꯔꯤ꯫ ꯑꯩ ꯉꯥꯏꯍꯥꯛꯇ ꯐꯝꯒꯦ, ꯏꯃꯥ꯫ ꯏꯃꯥ ꯉꯥꯏꯍꯥꯛꯇ ꯐꯝꯒꯦ꯫ ꯐꯝꯃꯨꯁꯤ꯫ ꯃꯊꯟꯇ ꯐꯝꯃꯨꯀꯣ꯫ ꯐꯝꯃꯨ ꯌꯦꯡꯒꯦ꯫ ꯇꯞꯅ ꯐꯝꯃꯨꯁꯤ꯫ ꯑꯣ, ꯑꯗꯨꯅꯤꯗꯅ꯫ ꯂꯤꯟꯊꯣꯏ, ꯀꯨꯆꯨ ꯀꯨꯃꯦꯟꯒꯁꯦ ꯌꯥꯝ ꯊꯣꯛꯑꯗ꯭ꯔꯅꯦ ꯉꯁꯤꯗꯤ? ꯌꯥꯝ ꯊꯣꯛꯑꯦ, ꯏꯃꯥ, ꯉꯁꯤꯗꯤ ꯌꯥꯝ ꯐꯖ ꯊꯣꯛꯑꯦ꯫ ꯏꯍꯦ, ꯑꯩꯗꯤ ꯏꯀꯥꯎ ꯀꯥꯎꯕ ꯑꯃ ꯂꯩꯔꯦꯗꯣ꯫ ꯀꯩꯗꯧꯔꯦ, ꯏꯕꯦꯝꯃ? ꯏꯃꯥ, ꯑꯩꯒꯤꯁꯨ ꯁ꯭ꯀꯤꯟ ꯇꯦꯁ ꯈꯔ ꯇꯧꯕꯅꯦꯕ꯫ ꯑꯗꯨꯒꯤ ꯔꯤꯖꯜꯗꯣ ꯗꯣꯛꯇꯔꯅ ꯍꯧꯖꯤꯛ ꯂꯧꯑꯣꯅ ꯍꯥꯏꯕ꯫ ꯀꯩꯅꯣ, ꯁ꯭ꯀꯤꯟ ꯀꯩꯗꯧꯔꯒꯦ ꯅꯪꯒꯤ? ꯈꯪꯗꯦ, ꯏꯃꯥ꯫ ꯑꯩ ꯁꯨꯝ ꯌꯦꯡꯊꯣꯛꯄꯅꯤꯗ, ꯏꯃꯥ꯫ ꯃꯣꯏꯒꯤ ꯏꯁꯤꯡꯅ ꯑꯣꯏꯔꯝꯒꯅꯤ, ꯏꯕꯦꯝꯃ꯫ ꯈꯪꯗꯦ, ꯏꯃꯥ꯫ ꯏꯁꯤꯡꯁꯦ ꯌꯥꯝ ꯐꯠꯇꯦꯌꯦ, ꯑꯗꯨꯅꯅꯦ꯫ ꯍꯣꯏ, ꯑꯗꯣ ꯑꯩ ꯌꯦꯡꯊꯣꯛꯎꯔꯣ, ꯑꯝꯇ ꯂꯧꯍꯧꯔꯨꯒꯦꯀꯣ, ꯌꯦꯡꯊꯣꯛꯎꯔꯣ꯫ ꯏꯃꯥ꯫ ꯊꯥꯗꯣꯏ ꯉꯥꯛꯇ ꯂꯩꯔꯝꯃꯨꯀꯣ꯫ ꯀꯨꯏꯔꯛꯀꯅꯨ, ꯏꯕꯦꯝꯃ꯫ ꯔꯤꯖꯜꯗꯣ ꯂꯧꯔꯒ ꯊꯨꯅ ꯂꯥꯛꯎꯀꯣ꯫ ꯏꯍꯦ, ꯏꯃꯥ, ꯉꯁꯥꯏꯒꯤ ꯇꯦꯕ꯭ꯂꯦꯠꯇꯨꯃꯗꯤ ꯄꯨꯡꯈꯥꯏ ꯑꯃ ꯂꯩꯔꯒ ꯆꯞ ꯆꯥꯅ ꯄꯤꯖꯧꯅ ꯗꯣꯛꯇꯔꯅ ꯍꯥꯏꯔꯝꯕꯅꯤꯀꯣ꯫ ꯑꯗꯨ ꯅꯠꯇ꯭ꯔꯣ, ꯏꯃꯥ? ꯍꯣꯏ, ꯏꯃꯥ꯫ ꯄꯤꯖꯔꯝꯃꯒꯦ꯫ ꯑꯩꯁꯨ ꯊꯨꯅ ꯂꯥꯛꯅꯕ ꯇꯧꯒꯦ, ꯏꯃꯥ꯫ ꯅꯪꯅ ꯅꯪꯉꯒꯗꯤ ꯄꯤꯖꯔꯣ, ꯏꯕꯦꯝꯃ꯫ ꯑꯗꯨꯗꯤ ꯂꯥꯡꯐꯥꯡ ꯆꯠꯇꯅ ꯂꯩꯔꯛꯑꯅꯨꯀꯣ꯫ ꯅꯪꯒꯤ ꯃꯔꯨꯞꯁꯤ ꯑꯣꯟꯊꯣꯛꯅ ꯃꯉꯥꯎ ꯊꯤꯈ꯭ꯔꯦ, ꯏꯕꯦꯝꯃ꯫ ꯍꯥꯏꯅꯤ ꯍꯥꯏꯔꯣꯏꯁꯨ ꯈꯪꯗꯦ, ꯉꯥꯡꯅꯤ ꯉꯥꯡꯉꯣꯏ ꯈꯪꯗꯦ꯫ ꯃꯥ ꯃꯌꯨꯝ ꯄꯥꯜꯂꯕꯅꯤ, ꯂꯩꯁꯥꯕꯤ ꯃꯆꯥꯕꯨꯗꯤ ꯍꯦꯜꯂꯤ ꯃꯥꯅ ꯀꯦꯔꯤꯕ꯫ ꯑꯩꯉꯣꯟꯗ ꯀꯔꯤꯝꯇ ꯂꯧꯊꯣꯛ ꯂꯧꯀꯣꯏ ꯂꯩꯕ ꯖꯥꯠ ꯅꯠꯇꯦ꯫ ꯃꯥꯃꯛ ꯂꯥꯛꯑꯝꯗ꯭ꯔꯗꯤ ꯏꯃꯥꯁꯨ ꯀꯌꯥꯝ ꯋꯥꯅꯤ, ꯏꯕꯦꯝꯃ꯫ ꯆꯥꯕ ꯊꯛꯄꯁꯨ ꯏꯇꯣꯝꯇ ꯅꯨꯡꯉꯥꯏꯇꯦ, ꯍꯩꯅꯗꯦ꯫ ꯃꯥ ꯂꯥꯛꯄꯗꯒꯤ ꯏꯃꯥ ꯏꯆꯥ ꯆꯪꯗꯅ ꯁꯦꯕꯥ ꯇꯧꯕꯗ ꯅꯁꯥꯗꯨ ꯀꯟꯈꯠꯂꯛꯏꯕꯅꯤꯅꯦ꯫ ꯑꯣꯟꯊꯣꯛꯅ ꯃꯉꯥꯎ ꯊꯤꯈ꯭ꯔꯦ ꯅꯪꯒꯤ ꯃꯔꯨꯞꯁꯤꯗꯤ꯫ ꯃꯥꯕꯨ ꯃꯇꯣꯝꯗ ꯂꯥꯛꯏ ꯍꯥꯏꯕ꯭ꯔꯥ, ꯏꯃꯥ? ꯃꯇꯣꯝꯗ ꯂꯥꯛꯄ ꯑꯣꯏꯔ ꯃꯥꯜꯂꯦ꯫ ꯚꯤꯛꯇꯔꯗꯤ ꯃꯣꯏꯒꯤ ꯗꯤꯐꯦꯟꯁ ꯃꯤꯅꯤꯁꯇꯔꯒꯤ ꯑꯦꯁꯥꯏꯟꯃꯦꯟ ꯈꯔ ꯂꯩ ꯍꯥꯏꯕ꯭ꯔꯥ ꯀꯩꯅꯣ, ꯑꯗꯨ ꯏꯅꯦꯅ ꯂꯩꯍꯧꯏ꯫ ꯀꯣꯟꯅ ꯂꯥꯛꯀꯗ꯭ꯔꯗꯤ ꯈꯪꯗꯦ꯫ ꯍꯧꯖꯤꯛ ꯍꯧꯖꯤꯛꯇꯤ ꯃꯇꯣꯝꯗ ꯂꯥꯛꯄ ꯑꯣꯏꯔ ꯃꯥꯜꯂꯦ꯫ ꯏꯃꯥ, ꯁꯤꯗ ꯅꯔꯁꯁꯤꯡꯅꯁꯨ ꯗꯣꯛꯇꯔꯁꯤꯡꯅꯁꯨ ꯀꯨꯞꯅ ꯁꯦꯟꯅꯕꯤꯕꯅꯤꯅ ꯃꯥ ꯌꯥꯎꯗ꯭ꯔꯁꯨ ꯌꯥꯅꯤꯗ꯫ ꯃꯥꯒꯤꯁꯨ ꯊꯕꯛ ꯂꯩꯔꯝꯒꯅꯤ꯫ ꯆꯠꯀꯦ ꯍꯥꯏꯔꯕꯗꯤ ꯑꯗꯨꯝ ꯆꯠꯍꯟꯈ꯭ꯔꯣ꯫ ꯈꯥꯝꯃꯨꯔꯅꯨꯗ, ꯏꯃꯥ꯫ ꯀꯩꯅꯣ, ꯏꯃꯥꯅ ꯈꯥꯝꯕ ꯅꯠꯇꯦ꯫ ꯃꯕꯨꯡ ꯄꯨꯟꯁꯤꯕꯗꯨ ꯁꯤꯗ ꯂꯥꯛꯑꯅꯤ꯫ ꯃꯥ ꯏꯝꯐꯥꯜꯗ ꯑꯃꯨꯛ ꯊꯣꯔꯗꯤ ꯂꯝꯕꯤꯗ ꯊꯩꯅ ꯈꯣꯠꯅꯕ ꯂꯩꯔꯅꯤ꯫ ꯅꯪ ꯅꯅꯥꯛꯇ ꯂꯩꯔꯒ ꯁꯦꯕꯥ ꯇꯧꯕ ꯌꯥꯎꯕꯤꯔꯝꯃꯣ꯫ ꯏꯝꯐꯥꯜꯗ ꯂꯥꯛꯑꯅꯣꯅ ꯃꯕꯨꯡꯅ ꯍꯥꯏꯔꯛꯄꯗꯒꯤ ꯃꯥ ꯁꯤꯗ ꯂꯥꯛꯑꯒ ꯊꯑꯣꯏꯅ ꯅꯪꯒꯤ ꯁꯦꯕꯥ ꯇꯧꯕ ꯌꯥꯎꯔꯔꯤꯅꯤ꯫ ꯏꯃꯥꯅ ꯈꯥꯝꯕ ꯅꯠꯇꯦ꯫ ꯏꯕꯦꯝꯃ, ꯅꯪ ꯃꯥꯏ ꯃꯃꯥꯡꯗ ꯅꯨꯡꯉꯥꯏꯇꯕ ꯃꯇꯧꯒ ꯎꯠꯀꯅꯨꯀꯣ꯫ ꯑꯩꯁꯨ ꯈꯪꯉꯤꯕ, ꯏꯃꯥ꯫ ꯑꯗꯣ ꯏꯃꯥ, ꯄꯥꯕꯨꯡꯗꯤ ꯑꯗꯨꯝ ꯎꯏ꯫ ꯃꯥꯗꯤ ꯁꯨꯡꯎ ꯎꯗꯕꯁꯤꯕꯨ꯫ ꯑꯇꯥꯡꯔꯣ? ꯍꯣꯏ, ꯏꯃꯥ꯫ ꯃꯥ ꯏꯝꯐꯥꯜ ꯊꯣꯛꯈꯤꯗꯨꯗꯤ꯫ ꯅꯨꯡꯁꯤꯕꯒꯤ ꯍꯣꯝꯗ ꯂꯩꯕ ꯑꯍꯜ ꯑꯃ ꯃꯁꯥ ꯉꯝꯗ꯭ꯔꯦ꯫ ꯑꯗꯨꯒꯤ ꯄꯥꯎ ꯍꯦꯛ ꯇꯥꯕꯒ ꯃꯥ ꯏꯝꯐꯥꯜꯗ ꯄꯥꯏꯊꯣꯛꯈ꯭ꯔꯤꯅꯤ꯫ ꯑꯗꯨꯒ ꯄꯔꯤꯈꯥ ꯑꯃꯁꯨ ꯊꯥꯔꯛꯀꯅꯤ ꯍꯥꯏꯕ꯭ꯔꯥ ꯀꯩꯅꯣ? ꯈꯪꯗꯦ ꯏꯕꯦꯝꯃ, ꯑꯁꯤꯒꯨꯝꯕ ꯑꯉꯥꯡꯁꯦ ꯑꯩ ꯏꯃꯥꯅ ꯄꯣꯛꯇꯩ ꯊꯦꯡꯅꯗꯦ꯫ ꯃꯔꯤꯡꯖꯦꯅ ꯃꯔꯣꯜ ꯑꯃ ꯐꯥꯔꯤꯕ꯫ ꯍꯥꯏꯈꯤꯕ ꯋꯥ ꯅꯪꯒꯤ ꯑꯣꯄꯔꯦꯁꯟ ꯅꯨꯃꯤꯠꯇꯨꯗ ꯑꯣꯄꯔꯦꯁꯟ ꯊꯤꯌꯦꯇꯔ ꯃꯅꯨꯡꯗ ꯄꯨꯔꯥ ꯀꯨꯝꯍꯩꯅꯤ ꯏꯕꯦꯝꯃ꯫ ꯃꯥꯗꯤ ꯃꯄꯥꯗ ꯃꯤꯅꯝꯃꯤꯖꯥꯠꯅꯤꯗꯅ꯫ ꯅꯪꯒꯤ ꯀꯤꯗꯅꯤꯗꯨ ꯗꯣꯅꯔꯗꯩ ꯄꯤꯗꯣꯏꯅꯤ, ꯗꯣꯅꯔ ꯂꯩꯔꯦ ꯍꯥꯏꯔꯒ ꯃꯉꯣꯟꯗꯩ ꯄꯤꯗꯣꯏ ꯇꯧꯔꯝꯃꯦꯅ ꯃꯄꯥ ꯃꯆꯥ ꯑꯣꯄꯔꯦꯁꯟ ꯊꯤꯌꯦꯇꯔ ꯃꯅꯨꯡꯗ ꯆꯤꯛꯅꯕꯗ ꯑꯃꯨꯛꯇ ꯃꯤ ꯄꯨꯝꯅꯃꯛ ꯀꯨꯝꯍꯩ ꯑꯣꯏꯈ꯭ꯔꯕꯅꯤ꯫ ꯃꯄꯥꯅ ꯍꯥꯏꯔꯤꯅ, "ꯑꯣꯞꯁꯟ ꯑꯝꯇ ꯂꯩꯇ꯭ꯔꯀꯥꯟꯗ ꯅꯉꯣꯟꯗꯩ ꯄꯤꯌꯨ꯫ ꯍꯧꯖꯤꯛꯇꯤ ꯏꯄꯥꯅ ꯗꯣꯅꯔ ꯊꯤꯔꯦ, ꯗꯣꯅꯔꯗꯩ ꯄꯤꯔꯁꯦꯅ" ꯃꯄꯥꯅ ꯉꯝꯗꯅ ꯅꯪꯒꯤ ꯀꯤꯗꯅꯤ ꯑꯅꯤꯃꯛ ꯁꯤꯜꯂꯤꯅꯤ ꯏꯕꯦꯝꯃ꯫ ꯑꯁ, ꯑꯣꯟꯊꯣꯛꯅ ꯃꯉꯥꯎ ꯊꯤꯈ꯭ꯔꯦ ꯃꯁꯤ ꯑꯉꯥꯡꯁꯤ꯫ ꯅꯪꯒꯤ ꯑꯣꯄꯔꯦꯁꯟ ꯃꯥꯏ ꯄꯥꯛꯑꯦ ꯇꯥꯕꯗꯨꯗ ꯍꯣꯁꯄꯤꯇꯥꯜꯁꯤꯒꯤ ꯗꯣꯛꯇꯔꯗꯒꯤ ꯅꯔꯁꯇꯒꯤ ꯃꯥꯅ ꯂꯣꯏꯅꯃꯛ ꯍꯣꯇꯦꯜ ꯑꯣꯕꯦꯔꯣꯏ ꯍꯥꯏꯕ꯭ꯔꯥ, ꯈ꯭ꯋꯥꯏꯗꯒꯤ ꯆꯥꯎꯕ ꯍꯣꯇꯦꯜꯗꯨꯗ ꯄꯥꯔꯇꯤ ꯇꯧꯅꯦꯅ ꯀꯣꯏꯂꯥꯡ ꯂꯥꯡꯉꯝꯕꯅꯤ꯫ ꯑꯗꯨꯒ ꯃꯥ ꯄꯥꯎꯗꯨ ꯇꯥ, ꯀꯅꯥꯅꯣ? ꯑꯩꯅꯦ, ꯏꯃꯥ꯫ ꯏꯃꯥ! ꯏꯃꯥ! ꯏꯕꯦꯝꯃ! ꯀꯔꯤꯅꯣ ꯇꯧꯔꯤꯁꯤꯕꯣ? ꯍꯣꯏ, ꯏꯃꯥ꯫ ꯁꯦ, ꯇꯞꯅ ꯁꯦ꯫ ꯈꯔ ꯐꯔꯕꯣ? ꯀꯩꯅꯣ, ꯅꯪ ꯉꯥꯎꯕ꯭ꯔꯣ? ꯅꯪꯒꯤ ꯉꯛꯁꯝꯗ꯫ ꯇꯨ ꯂꯥꯛꯄ ꯑꯣꯄꯔꯦꯁꯟ ꯂꯣꯏꯁꯟꯕ ꯑꯣꯏꯁꯟꯗꯦ꯫ ꯃꯤꯒꯤ ꯅꯪꯁꯤꯗꯤ ꯉꯥꯎꯏ꯫ ꯏꯕꯨꯡꯉꯣ, ꯀꯩꯗꯧꯉꯩ ꯂꯥꯛꯄꯅꯣ ꯅꯪꯕꯣ? ꯁꯨꯃꯥꯏꯅ ꯇꯧꯕꯅꯦ, ꯏꯃꯥ꯫ ꯑꯩꯈꯣꯏ ꯇ꯭ꯔꯦꯅꯤꯡꯗꯣ ꯊꯥ ꯑꯃ ꯁꯨꯇꯤ ꯐꯪꯕ꯫ ꯑꯗ ꯏꯃꯥ ꯍꯣꯏꯁꯨ ꯁꯤꯗ ꯂꯥꯌꯦꯡꯉ ꯂꯩꯈꯤꯅꯤ ꯍꯥꯏꯕꯗꯨꯗ ꯑꯩ ꯏꯃꯥ ꯍꯣꯏꯕꯨ ꯊꯤꯖꯔꯛꯄꯅꯦ꯫ ꯊꯥꯗꯣꯏ, ꯍꯛꯆꯥꯡ ꯈꯔ ꯅꯨꯡꯉꯥꯏꯔꯕ ꯅꯠꯇ꯭ꯔꯣ? ꯗꯣꯛꯇꯔꯁꯤꯡꯅ ꯈꯔ ꯐꯔꯦꯅ ꯍꯥꯏ꯫ ꯂꯤꯟꯊꯣꯏꯁꯨ ꯂꯥꯛꯇꯨꯅ ꯂꯩꯕꯅꯤ, ꯏꯕꯨꯡꯉꯣ꯫ ꯏꯃꯥ, ꯁꯦꯟ ꯊꯨꯝꯒꯤ ꯑꯋꯥꯠ ꯑꯄꯥꯗꯤ ꯀꯃꯥꯏꯅ ꯁꯤꯟꯅꯔꯤꯒꯦ? ꯏꯃꯥ, ꯑꯩ ꯑꯁꯣꯝ ꯀꯥꯗ ꯉꯥꯛꯇ ꯍꯤꯞꯀꯦꯕ꯫ ꯂꯤꯟꯊꯣꯏ, ꯋꯥꯔꯤ ꯉꯥꯛꯇꯪ ꯁꯥꯈꯤꯁꯤꯕ, ꯊꯥꯗꯣꯏ꯫ ꯂꯤꯟꯊꯣꯏ ꯂꯥꯛꯑꯒ ꯄꯨꯟꯅ ꯆꯠꯃꯤꯟꯅꯔꯣ꯫ ꯃꯥ ꯁ꯭ꯀꯤꯟ ꯇꯦꯁ ꯇꯧꯕꯒꯤ ꯔꯤꯖꯜ ꯂꯧ ꯆꯠꯈꯤꯕꯅꯤ, ꯀꯨꯏꯔꯛꯑꯣꯏꯌꯦ꯫ ꯅꯀꯣꯛ ꯉꯥꯎꯔꯤꯗꯨ ꯐꯕꯣꯏ ꯐꯠꯇꯕꯣꯏ ꯑꯃꯨꯛ ꯆꯪꯉꯗꯤ ꯏꯃꯥꯅ ꯉꯥꯛꯄ ꯉꯝꯗꯅ ꯑꯃꯨꯛ ꯇꯨ ꯂꯥꯛꯇꯅ ꯉꯥꯛꯇ ꯄꯣꯊꯥꯈꯣ꯫ ꯃꯥ ꯂꯥꯛꯑꯒ ꯏꯃꯥ ꯏꯆꯥ ꯁꯧꯔꯗꯤ ꯄꯥꯡꯒꯜ ꯈꯤꯇꯪ ꯑꯣꯏꯗꯅ꯫ ꯑꯩꯁꯨ ꯌꯥꯎꯅ ꯉꯥꯛꯀꯦ, ꯏꯃꯥ꯫ ꯌꯥꯔꯦ꯫ ꯏꯃꯥꯅ ꯁ꯭ꯋꯥꯏꯐꯥꯎꯗꯪ ꯁꯧꯕꯤꯌꯨ꯫ ꯁꯦ, ꯁꯦ, ꯑꯩ ꯆꯠꯄ ꯉꯝꯅꯤ, ꯏꯃꯥ꯫ ꯏꯃꯥ ꯉꯥꯛꯀꯦꯁꯦ, ꯇꯞꯅ ꯆꯠꯂꯨ꯫ ꯏꯕꯨꯡꯉꯣ, ꯉꯥꯛꯇꯪ ꯂꯦꯡꯁꯤꯟꯕꯤꯔꯝꯃꯨ ꯁꯣꯝꯗ ꯉꯥꯛꯇꯪ꯫ ꯃꯊꯪ ꯃꯄꯣꯛ ꯇꯨ ꯂꯥꯛꯀꯅꯤ, ꯏꯃꯥ ꯉꯥꯛꯀꯦ, ꯇꯞꯅ ꯆꯠꯂꯨꯀꯣ꯫ ꯌꯧꯃꯤꯟꯅꯁꯤ ꯅꯨꯡꯁꯤ ꯄꯨꯡ ꯈꯣꯡꯅ ꯀꯨꯝꯁꯤ꯫ ꯊꯃꯣꯏ ꯑꯅꯤ꯫ ꯏꯃꯥ, ꯊꯥꯗꯣꯏꯗꯣ ꯇꯨꯅꯤꯀꯣ ꯏꯃꯥ꯫ ꯃꯥꯕꯨ ꯇꯞꯅ ꯄꯨꯕꯤꯌꯨꯀꯣ ꯏꯃꯥ꯫ ꯊꯥꯗꯣꯏ, ꯅꯪ ꯍꯧꯖꯤꯛꯇꯤ ꯅꯥꯕ ꯐꯔꯅꯤꯀꯣ? ꯅꯪꯅ ꯅꯥꯕ ꯐꯔꯗꯤ ꯑꯩꯈꯣꯏꯅꯤ ꯅꯨꯡꯁꯤ ꯄꯟꯊꯨꯡ ꯁꯣꯏꯗꯅ ꯌꯧꯔꯅꯤ ꯊꯥꯗꯣꯏ꯫ ꯅꯪ ꯀꯅꯥꯝꯇ ꯑꯣꯏꯕ ꯌꯥꯔꯣꯏ꯫ ꯅꯪꯁꯦ ꯑꯩ ꯈꯛꯇꯒꯤꯅꯤ꯫ ꯇꯥꯏꯕꯪꯄꯥꯜꯁꯤꯗ ꯅꯪꯁꯦ ꯑꯩꯒꯤꯗꯃꯛ ꯂꯥꯛꯄꯅꯤ꯫ ꯅꯪ ꯀꯅꯥꯝꯇ ꯑꯣꯏꯕ ꯌꯥꯔꯣꯏ꯫ ꯅꯪꯁꯦ ꯑꯩꯒꯤꯅꯤ꯫ ꯗꯣꯛꯇꯔꯒ ꯑꯝꯇ ꯂꯩ꯫ ꯀꯩꯅꯣ ꯇꯧꯔꯤꯁꯤꯕꯣ? ꯀꯩꯅꯣ? ꯅꯪꯗꯤ ꯁꯤꯗ ꯀꯃꯥꯏ ꯇꯧꯔꯝꯃꯤꯕ? ꯑꯩꯗꯤ ꯑꯗꯨꯝ ꯈꯟꯕꯅꯤ, ꯅꯪꯅ ꯑꯩꯒꯤ ꯈꯣꯡꯒꯨꯟ ꯁꯣꯏꯗ ꯂꯤꯔꯛꯀꯅꯤ ꯍꯥꯏꯕꯁꯦ꯫ ꯑꯗꯣ ꯀꯅꯥꯗ ꯍꯪꯉꯒ ꯂꯥꯛꯏꯅꯣ? ꯑꯣ, ꯑꯣ, ꯑꯩ ꯈꯪꯉꯦ, ꯑꯩ ꯈꯪꯉꯦ꯫ ꯑꯩꯈꯣꯏ ꯇꯥꯃꯣꯅ ꯑꯩ ꯁꯤꯗ ꯆꯠꯀꯦ ꯍꯥꯏꯕꯁꯤ ꯍꯥꯏꯔꯛꯏ ꯑꯣꯏꯔꯝꯒꯅꯤ꯫ ꯇꯥꯃꯣꯅ ꯍꯥꯏꯔꯛꯏ ꯅꯠꯇ꯭ꯔꯣ? ꯑꯣ, ꯃꯥꯅꯤ, ꯏꯕꯥꯏꯅ ꯍꯥꯏꯔꯛꯄꯅꯦ꯫ ꯃꯤꯅ ꯅꯍꯥꯟꯅ ꯑꯩꯈꯣꯏꯅꯤ ꯑꯝꯇ ꯆꯠꯃꯤꯟꯅꯔꯨꯁꯤ ꯍꯥꯏꯕ ꯀꯥꯟꯗꯗꯤ ꯌꯥꯕꯤꯗꯦ꯫ ꯑꯩꯈꯣꯏꯅꯤ ꯄꯨꯟꯅ ꯂꯥꯛꯃꯤꯟꯅꯔꯝꯕ ꯑꯣꯏꯇꯥꯔꯒꯗꯤ ꯏꯃꯥꯈꯣꯏ, ꯊꯥꯗꯣꯏꯈꯣꯏꯅ ꯀꯌꯥꯝ ꯍꯔꯥꯎꯖꯅꯤ꯫ ꯑꯩꯅꯁꯨ ꯀꯌꯥꯝ ꯆꯥꯎꯊꯣꯛꯆꯔꯝꯗꯣꯏꯅꯣꯕ꯫ ꯏꯊꯣꯏ, ꯑꯩ ꯉꯁꯤꯗꯤ ꯅꯉꯣꯟꯗ ꯋꯥꯐꯝ ꯑꯝꯇꯪꯗꯤ ꯍꯥꯏꯅꯤꯡꯉꯤ꯫ ꯑꯦꯁꯥꯏꯟꯃꯦꯟ ꯑꯃ ꯂꯩ ꯍꯥꯏꯕꯗꯨꯕꯨ ꯂꯣꯏꯕꯤꯔꯕꯣ? ꯀꯩꯅꯣ ꯑꯦꯁꯥꯏꯟꯃꯦꯟ ꯑꯗꯤ? ꯑꯁ, ꯗꯤꯐꯦꯟꯁ ꯃꯤꯅꯤꯁꯇ꯭ꯔꯤꯒꯤ ꯑꯦꯁꯥꯏꯟꯃꯦꯟ ꯑꯃ ꯂꯩ ꯍꯥꯏꯗꯥꯏꯅꯦ? Defence ministry? ꯑꯣ, ꯂꯣꯏꯈ꯭ꯔꯦ, ꯑꯗꯨꯗꯤ ꯁꯕꯃꯤꯠ ꯇꯧꯈ꯭ꯔꯦ꯫ ꯑꯣ, ꯑꯗꯨꯗꯤ ꯈꯔ ꯐ꯭ꯔꯤ ꯑꯣꯏꯔꯦꯀꯣ? ꯑꯩꯉꯣꯟꯗ ꯅꯍꯥꯟ ꯍꯥꯏꯕꯤꯔꯝꯃꯒꯗꯤ ꯑꯩꯈꯣꯏꯅꯤ ꯄꯨꯟꯅ ꯂꯥꯛꯃꯤꯟꯅꯔꯝꯕ ꯌꯥꯕꯅꯤ꯫ ꯍꯣꯏꯗ, ꯑꯗꯨꯕꯨꯗꯤ ꯑꯩꯅ ꯂꯥꯟꯕ ꯍꯥꯏꯕꯗꯨꯅꯤ꯫ ꯑꯩꯅ ꯁꯤꯗ ꯆꯠꯀꯅꯤ ꯍꯥꯏꯕꯁꯦ ꯑꯩ ꯅꯉꯣꯟꯗꯁꯨ ꯍꯥꯏꯔꯝꯗ꯭ꯔꯦ꯫ ꯅꯪꯅꯁꯨ ꯌꯥꯕꯤꯗꯕꯗꯨꯗ ꯑꯗꯨꯃꯒꯤꯗꯤ ꯁꯣꯔꯤ꯫ ꯏꯊꯣꯏ, ꯉꯁꯤꯗꯤ ꯄꯨꯟꯁꯤꯒꯤ ꯑꯔꯣꯏꯕ ꯑꯣꯏꯅ ꯑꯩ ꯅꯉꯣꯟꯗ ꯋꯥꯐꯝ ꯑꯝꯇꯪꯗꯤ ꯍꯥꯏꯅꯤꯡꯉꯤ꯫ ꯍꯣꯏ ꯇꯥꯃꯣ, ꯄꯨꯟꯁꯤꯁꯦ ꯌꯥꯝꯅ ꯁꯥꯡꯉꯤꯀꯣ꯫ ꯑꯗꯣ ꯍꯧꯖꯤꯛ ꯂꯣꯏꯅ ꯍꯥꯏꯒꯦ ꯍꯥꯏꯔꯣ ꯄꯨꯟꯁꯤꯒꯤ ꯋꯥ ꯄꯨꯝꯅꯃꯛ? ꯑꯗꯨꯗꯤ ꯇꯥꯕ ꯉꯝꯃꯣꯏꯍꯦ꯫ ꯈꯔꯒ ꯈꯜꯂ ꯈꯜꯂꯒ ꯍꯥꯏꯕꯤꯌꯣ꯫ ꯑꯗꯣ ꯁ꯭ꯋꯥꯏꯗꯗꯤ ꯃꯐꯝ ꯆꯥꯗꯦ꯫ ꯑꯩꯈꯣꯏꯅꯤ ꯀꯨꯏꯅ ꯎꯅꯔꯛꯇ꯭ꯔꯕꯅꯤꯅ ꯑꯩꯁꯨ ꯅꯉꯣꯟꯗ ꯍꯥꯏꯅꯤꯡꯕ ꯋꯥ ꯃꯌꯥꯝ ꯑꯃ ꯂꯩꯗ꯫ ꯑꯗꯣ ꯃꯐꯝ ꯆꯥꯕ ꯑꯃ ꯌꯦꯡꯉꯒ ꯑꯩꯈꯣꯏꯅꯤ ꯄꯦꯟꯅ ꯋꯥꯔꯤ ꯁꯥꯟꯅꯔꯁꯤ ꯂꯥꯛꯑꯣ꯫ ꯂꯥꯛꯑꯣ, ꯆꯠꯁꯤ ꯂꯥꯛꯑꯣ꯫ ꯁ꯭ꯋꯥꯏꯗ ꯁꯥꯟꯅꯔꯁꯤ ꯂꯥꯛꯑꯣ꯫ ꯂꯥꯛꯑꯣ, ꯆꯠꯁꯤ ꯂꯥꯛꯑꯣ꯫ ꯑꯁ, ꯅꯤꯡꯊꯣꯏ! ꯅꯪꯅ ꯑꯩꯉꯣꯟꯗ ꯄꯥꯝꯃꯤꯁꯤꯕꯨ ꯀꯩꯅꯣ? ꯅꯪꯁꯤꯕꯨ ꯑꯩꯒꯤ ꯀꯅꯥꯅꯣ? ꯑꯁ, ꯑꯁꯤꯒꯤ ꯋꯥꯁꯤꯕꯨ ꯍꯥꯏꯅꯤꯗꯅ ꯍꯥꯏꯔꯤꯁꯤꯕꯨ꯫ ꯑꯣ, ꯑꯩꯁꯦ ꯅꯪꯒꯤ ꯏꯟꯈꯠꯂꯛꯄ ꯃꯇꯝꯒꯤ ꯅꯪꯒꯤ ꯀ꯭ꯂꯥꯁꯃꯦꯠꯇ ꯅꯪꯕꯨ ꯂꯣꯟꯅ ꯅꯨꯡꯁꯤꯖꯈꯤꯕꯤ ꯃꯤꯁꯛ ꯑꯃ꯫ ꯑꯗꯨꯕꯨ ꯂꯥꯏꯕꯛ ꯊꯤꯕꯗꯒꯤ ꯑꯩꯒꯤ ꯏꯃꯥꯟꯅꯕꯤ ꯊꯥꯗꯣꯏꯒ ꯅꯪꯒꯅ ꯀꯣꯏꯅ ꯊꯣꯛꯈ꯭ꯔꯕ꯫ ꯅꯣꯡꯗꯝꯕꯒꯤ ꯊꯧꯁꯤꯜ ꯑꯃꯗꯒꯤ ꯍꯧꯖꯤꯛꯅ ꯅꯪꯅ ꯂꯨꯍꯣꯡꯗꯨꯅ ꯂꯧꯔꯕꯤ ꯅꯪꯒꯤ ꯅꯨꯄꯤꯅꯦ, ꯅꯪꯒꯤ ꯅꯨꯄꯤ꯫ ꯑꯦ, ꯂꯤꯟꯊꯣꯏ, ꯑꯗꯨꯃꯥꯏꯅ ꯇꯧꯒꯅꯨ, ꯍꯩꯅꯗꯦꯀꯣ꯫ ꯑꯁ, ꯅꯪꯒꯤꯗꯨꯒꯤ ꯃꯑꯣꯡꯗꯨꯗꯅꯦ ꯑꯩꯅ ꯈꯪꯆꯥꯛ ꯈꯪꯆꯥꯛ ꯆꯥꯛꯏꯁꯦ꯫ ꯂꯤꯟꯊꯣꯏ꯫ ꯑꯗꯣ ꯁ꯭ꯋꯥꯏꯗ ꯁꯨꯝ ꯉꯥꯡꯅꯗꯣꯏ ꯁꯔꯨꯛꯄꯨꯗꯤ ꯍꯣꯇꯦꯜ ꯑꯃ ꯕꯨꯛ ꯇꯧꯔꯁꯤ ꯂꯥꯛꯑꯣ꯫ ꯇꯥꯃꯣ ꯂꯥꯛꯇ꯭ꯔꯤ ꯐꯥꯎꯕ ꯑꯩꯈꯣꯏꯅꯤ ꯂꯩꯃꯤꯟꯅꯁꯤꯕ꯫ ꯂꯥꯛꯑꯣ, ꯆꯠꯁꯤ ꯂꯥꯛꯑꯣ꯫ ꯂꯥꯛꯑꯣꯕ, ꯆꯠꯁꯤ ꯂꯥꯛꯑꯣꯕ꯫ ꯑꯁ, ꯑꯩꯈꯣꯏ ꯑꯅꯤꯁꯤ ꯂꯩꯃꯤꯟꯅꯕ ꯌꯥꯔꯣꯏ꯫ ꯀꯩꯒꯤꯅꯣ ꯍꯥꯏꯁꯤꯕꯣ? ꯑꯩꯈꯣꯏ ꯑꯅꯤꯕꯨ ꯀꯃꯥꯏꯅ ꯂꯩꯃꯤꯟꯅꯗꯣꯏꯅꯣ? ꯃꯣꯏ ꯇꯥꯃꯣ꯫ ꯑꯩ ꯅꯪ ꯍꯟꯒꯦꯔꯥ ꯆꯠꯀꯦꯔꯥ ꯅꯪ ꯋꯥꯈꯜꯅꯤ꯫ ꯅꯠꯇꯦ꯫ ꯑꯩ ꯊꯥꯗꯣꯏꯗ ꯍꯥꯏꯒꯗꯕ ꯂꯩ, ꯅꯪ ꯊꯣꯛꯄ ꯇꯧꯔꯣ, ꯑꯩ ꯆꯠꯂꯦꯀꯣ꯫ ꯃꯣꯏ ꯇꯥꯃꯣ꯫ ꯑꯣ, ꯅꯪꯒꯤ ꯊꯃꯣꯏ ꯉꯁꯤ ꯐꯥꯎꯕ ꯍꯣꯡꯗ꯭ꯔꯤꯕꯀꯣ꯫ ꯗꯤꯜꯂꯤ ꯍꯥꯏꯔꯤꯁꯤꯅꯤꯅꯦ꯫ ꯑꯁ, ꯏꯕꯥꯏ, ꯉꯁꯤ ꯏꯆꯜ ꯏꯕꯥꯅꯤ ꯂꯩꯔꯤꯕ ꯐꯤꯔꯣꯜ ꯃꯌꯥꯝꯁꯤ ꯑꯣꯟꯊꯣꯛ ꯑꯣꯏꯖꯔꯛꯈ꯭ꯔꯦ, ꯏꯕꯥꯏ꯫ ꯁꯤ ꯀꯔꯝꯍꯥꯏꯅ ꯇꯧꯔ ꯑꯣꯏꯖꯔꯛꯏꯅꯣ, ꯏꯕꯥꯏ, ꯚꯥꯞ ꯇꯥꯕꯤꯔꯕꯣ? ꯍꯣꯡ ꯇꯥꯕ ꯀꯩꯅꯣ, ꯃꯥ ꯏꯝꯐꯥꯜꯗ ꯀꯥꯏ ꯅꯥꯔꯨꯔꯨꯅꯦ? ꯅꯠꯇꯦ, ꯗꯦꯜꯂꯤ ꯏꯝꯐꯥꯜ ꯈꯥꯏꯗꯣꯛꯄꯒꯤ ꯋꯥ ꯅꯠꯇꯕ, ꯉꯁꯤ ꯍꯣꯡꯉꯛꯏꯁꯦ ꯅꯆꯦꯜ ꯑꯩꯅ ꯍꯤꯟꯗꯤ ꯖꯔ ꯖꯔ ꯉꯥꯡꯕꯗꯒꯤ ꯑꯣꯏꯖꯅ ꯐꯪꯉꯛꯏ꯫ ꯆꯨꯝꯃꯤꯅꯦ, ꯏꯆꯦꯅ ꯍꯤꯟꯗꯤ ꯄꯉꯥꯡ ꯉꯥꯡꯕꯗꯨꯗ ꯄꯣꯠ ꯌꯣꯜꯂꯤꯕ ꯃꯌꯥꯡ ꯃꯆꯥꯗꯨ ꯀꯞꯍꯧꯔꯦꯗꯅ꯫ ꯑꯗꯨꯅꯦꯕ, ꯏꯕꯥꯏ꯫ ꯑꯗꯨ ꯏꯕꯥꯏ, ꯃꯅꯤꯄꯨꯔ ꯊꯣꯛꯄꯁꯤ ꯏꯕꯥꯏ ꯈꯤꯇꯪ ꯍꯟꯕꯤꯔꯝꯃꯣ, ꯑꯩ ꯗꯦꯜꯂꯤꯁꯤꯗ ꯃꯇꯝ ꯈꯔ ꯂꯩꯍꯧꯗ ꯌꯥꯗ꯭ꯔꯦꯅꯦ꯫ ꯍꯩ! ꯃꯥꯡꯍꯧꯅꯕ ꯊꯕꯛꯀꯤ ꯇꯧꯅꯤ, ꯀꯗꯥꯏ ꯂꯩꯍꯧꯒꯦꯅ? ꯍꯩꯃꯥ, ꯀꯔꯤ ꯇꯧꯕꯩ ꯃꯥꯡꯗꯣꯏꯅꯣ ꯏꯕꯥꯏ? ꯗꯦꯜꯂꯤꯁꯤꯗ ꯑꯁꯥꯡ ꯃꯇꯝ ꯀꯨꯏꯅ ꯂꯩꯔꯛꯏꯁꯤꯕꯨ ꯗꯦꯜꯂꯤꯒꯤ ꯂꯝꯃꯤꯠ ꯇꯨꯃꯤꯠ, ꯌꯦꯅꯈꯥ ꯌꯦꯡꯒꯨꯟ ꯐꯥꯎꯕ ꯅꯆꯦꯜ ꯆꯞ ꯆꯥꯅ ꯈꯪꯖꯩ ꯏꯕꯥꯏ꯫ ꯐꯔꯦ, ꯇꯧꯔꯣ, ꯐꯔꯦ, ꯇꯧꯔꯣ, ꯌꯨꯝꯗ ꯑꯩ ꯈꯨꯝꯐꯝ ꯈꯪꯉꯣꯏꯀꯣ, ꯇꯧꯔꯣ, ꯃꯥꯡꯍꯧꯅꯕ ꯊꯕꯛ ꯇꯧꯔꯣ꯫ ꯅꯠꯇꯤꯌꯦ, ꯑꯩ ꯂꯩꯍꯧꯗꯕ ꯁꯨꯛꯌꯥꯃꯛ ꯌꯥꯗꯕ ꯑꯃꯈꯛ ꯂꯩ꯫ ꯏꯕꯥꯏ, ꯑꯩ ꯅꯨꯄꯤ ꯑꯃ ꯀꯣꯏꯔꯦ꯫ ꯑꯣꯏ, ꯑꯣꯏ꯫ ꯅꯪꯁꯦ? ꯑꯧ, ꯏꯕꯥꯏ꯫ ꯑꯅ, ꯁꯤꯗ ꯁꯦꯕꯥ ꯇꯧꯕ ꯂꯥꯛꯄ ꯃꯅꯤꯄꯨꯔꯗꯒꯤ ꯃꯧꯔꯅꯦ, ꯂꯩꯁꯥꯕꯤꯔꯅꯦ? ꯑꯦꯔꯥ, ꯀꯗꯥꯏꯗꯒꯤ ꯃꯅꯤꯄꯨꯔꯗꯒꯤ ꯑꯣꯏꯒꯗꯒꯦꯅꯦ? ꯃꯤ ꯗꯦꯜꯂꯤ ꯅꯤꯉꯣꯜꯅꯤꯅꯦ, ꯏꯕꯥꯏ꯫ ꯀꯔꯤ ꯍꯥꯏꯔꯤꯁꯨ? ꯃꯁꯛ ꯃꯇꯧꯒ ꯐꯖꯈ꯭ꯔ ꯄꯣꯠꯅꯤꯅꯦ, ꯏꯕꯥꯏ꯫ ꯅꯕꯥꯅꯤꯗꯤ ꯀꯃꯥꯏꯅ, ꯀꯔꯤ ꯍꯥꯏꯅ ꯉꯥꯡꯅꯔ ꯀꯃꯥꯏꯅ ꯈꯪꯅꯔꯤꯕ? ꯏꯕꯥꯏ, ꯃꯥꯅ ꯑꯩꯉꯣꯟꯗ ꯃꯨꯟꯅ ꯃꯨꯟꯅ ꯌꯦꯡꯉꯒꯅꯦ, ꯅꯨꯡꯇꯤ ꯅꯨꯃꯤꯠ ꯈꯨꯗꯤꯡꯒꯤꯅꯦ, ꯄꯪꯅꯣꯛꯇ ꯅꯣꯛꯄ꯫ ꯑꯗꯨ ꯃꯥꯅ ꯑꯩꯉꯣꯟꯗ ꯃꯨꯟꯅ ꯌꯦꯡꯉꯒ ꯅꯣꯛꯁꯜꯂꯛꯑꯕ ꯑꯩꯁꯤ, ꯃꯥꯅ ꯑꯩꯕꯨ ꯊꯃꯣꯏ ꯁꯦꯡꯅ ꯅꯨꯡꯁꯤꯕꯗꯩ ꯅꯣꯛꯂꯛꯏꯕ ꯅꯠꯇ꯭ꯔꯥ ꯏꯕꯥ? ꯆꯨꯝꯃꯤꯅꯦ, ꯆꯨꯝꯃꯤꯅꯦ꯫ ꯑꯗꯨ ꯅꯉꯣꯟꯗ ꯌꯥꯔꯛꯏꯕ ꯅꯨꯄꯤꯗꯨꯗꯤ ꯃꯁꯛ ꯐꯖꯔꯝꯗꯧ ꯃꯥꯜꯂꯤ꯫ ꯑꯁ, ꯃꯁꯛ ꯐꯖꯩ ꯏꯕꯥꯏ꯫ ꯂꯩꯇ꯭ꯔꯦ꯫ ꯃꯁꯛ ꯐꯖꯈ꯭ꯔꯖꯥꯠꯅꯤ꯫ ꯑꯩ ꯈꯪꯕ꯭ꯔꯅꯦ? ꯑꯩꯅ ꯈꯪꯕ ꯑꯣꯏꯗ꯭ꯔꯅꯦ? ꯑꯦꯔꯥ, ꯏꯕꯥꯏꯁꯨ ꯍꯦꯇꯣꯛꯅ ꯈꯪꯉꯝꯒꯅꯤꯗ꯫ ꯍꯣꯁꯄꯤꯇꯥꯜꯒꯤ ꯐꯤ ꯁꯨꯕꯤꯗꯨꯅꯦ꯫ ꯍꯣꯏ꯫ ꯍꯩꯃꯥ, ꯍꯣꯁꯄꯤꯇꯥꯜꯗ ꯇꯞ ꯑꯃꯒ ꯀꯥꯞꯄꯦ ꯀꯥꯞꯄꯦ ꯇꯞ ꯃꯨꯁꯨꯛ ꯃꯨꯕ ꯑꯉꯥꯡ ꯈꯨꯅꯤꯡ ꯏꯀꯥꯏ ꯀꯥꯏꯕꯤꯗꯨꯅꯦ꯫ ꯑꯥꯎ, ꯃꯥꯅꯤ, ꯃꯥꯅꯤ, ꯏꯕꯥꯏ꯫ ꯑꯁ, ꯈꯨꯅꯤꯡ ꯀꯥꯏꯕꯩꯗꯤ ꯀꯩꯝꯇ ꯃꯥꯏꯟ ꯇꯧꯖꯗ꯭ꯔꯦ꯫ ꯑꯗꯨꯗꯤ ꯒꯦꯁꯂꯦꯟꯅ ꯅꯞꯁꯟꯈ꯭ꯔꯒ ꯂꯣꯏꯔꯦ꯫ ꯑꯗꯨ ꯏꯕꯥꯏ, ꯃꯥꯒꯤ ꯀꯨꯆꯨꯗꯣ ꯏꯕꯥꯏꯅ ꯌꯦꯡꯕꯗ ꯑꯣꯟꯅ ꯇꯩꯅꯅ ꯎ ꯇꯧꯔꯤꯅꯤꯅꯦ ꯏꯕꯥꯏ꯫ ꯀꯨꯆꯨ ꯐꯖꯈ꯭ꯔꯕ ꯅꯨꯄꯤꯅꯤꯅꯦ꯫ ꯃꯤ ꯍꯦꯛ ꯅꯣꯛꯊꯤ ꯅꯣꯡꯃꯪꯕꯗꯗꯤ ꯃꯥꯏ ꯀꯨꯆꯨꯗꯣ ꯁꯪꯉꯤꯕꯅꯦ ꯏꯕꯥꯏ꯫ ꯌꯥꯔꯦ, ꯌꯥꯔꯦ, ꯇꯣ, ꯇꯣ, ꯐꯔꯛ ꯇꯧꯔꯨꯅꯨ, ꯐꯔꯛ ꯇꯧꯔꯨꯅꯨ꯫ ꯑꯗꯨ ꯑꯩꯈꯣꯏ ꯊꯣꯛꯀꯗꯕ ꯀꯨꯏꯗ꯭ꯔꯦ꯫ ꯉꯁꯤ ꯏꯆꯦꯜ ꯏꯕꯥꯏꯅ ꯂꯩꯔꯤꯕ ꯐꯤꯔꯣꯜ ꯃꯌꯥꯝꯁꯤ ꯅꯨꯄꯥꯒꯤ ꯑꯝꯇ ꯌꯥꯎꯗꯦ, ꯅꯨꯄꯤꯒꯤ ꯉꯥꯛꯇꯅꯤ ꯍꯥꯏꯖꯔꯤꯕ꯫ ꯑꯩꯅ ꯍꯪꯖꯕꯗꯤ, ꯏꯝꯐꯥꯜꯗ ꯂꯩꯍꯧꯔꯤꯕꯤ ꯅꯆꯟꯅꯨꯄꯤꯗꯨꯒꯤ ꯃꯇꯠ ꯑꯃ ꯌꯥꯎꯕ ꯅꯠꯇꯦ꯫ ꯀꯅꯥꯒꯤꯅꯣ ꯏꯕꯥꯏꯅ ꯑꯁꯨꯛ ꯌꯥꯝꯅ ꯂꯩꯕꯤꯔꯤꯕ ꯐꯤꯔꯣꯜ ꯃꯌꯥꯝꯁꯦ? ꯃꯔꯝ ꯂꯩꯗꯅ ꯂꯩꯔꯤꯅꯦ꯫ ꯍꯪꯈꯤꯕꯁꯤꯅ ꯂꯩꯅꯤ ꯅꯣꯏꯁꯨ꯫ ꯃꯅꯤꯄꯨꯔ ꯊꯣꯛꯑꯝꯗꯥꯏꯗ ꯀꯣ, ꯏꯆꯟ ꯅꯨꯄꯤꯁꯨ ꯂꯩꯕꯤꯅꯤ, ꯅꯪꯁꯨ ꯂꯩꯅꯤ, ꯅꯃꯥ ꯅꯨꯄꯥꯁꯨ ꯂꯩꯅꯤ꯫ ꯀꯩꯗꯧꯒꯦ ꯍꯥꯏꯕꯅꯣ? ꯏꯕꯥꯏ, ꯄꯥꯈꯪꯗ ꯍꯪꯉꯤꯗꯨꯕꯣ? ꯏꯕꯥꯏꯅ ꯈꯟꯕꯤꯔꯤꯕ ꯋꯥꯈꯜ, ꯏꯕꯥꯏꯅ ꯌꯦꯡꯕꯤꯔꯤꯕ ꯃꯤꯠꯌꯦꯡꯗꯣ ꯅꯁꯦꯟ ꯄꯥꯝꯖꯗꯦ꯫ ꯅꯁꯦꯟ ꯁꯨꯛꯌꯥ ꯌꯥꯖꯅꯤꯡꯗꯦ ꯍꯥꯏꯔꯤꯁꯤꯅꯤ ꯏꯕꯥꯏ꯫ ꯀꯔꯤꯅꯣ ꯍꯥꯏ? ꯀꯩꯗꯧꯔꯒꯦ? ꯏꯕꯥꯏ, ꯑꯩꯈꯣꯏ ꯏꯕꯨꯡꯉꯣ ꯑꯇꯥꯡꯒꯤꯗꯃꯛꯇ ꯏꯕꯦꯝꯃ ꯊꯥꯗꯣꯛꯏꯁꯤ ꯑꯩꯈꯣꯏ ꯍꯥꯏꯅꯔꯨꯔꯦ꯫ ꯑꯗꯨꯕꯨ ꯌꯥꯔꯛꯄ ꯌꯥꯔꯛꯇꯕ ꯍꯥꯏꯕꯗꯨꯃꯗꯤ ꯇꯣꯉꯥꯟꯅ ꯊꯝꯕꯤꯈ꯭ꯔꯣ ꯏꯕꯥꯏ꯫ ꯍꯣꯏꯅꯦ, ꯏꯕꯥꯅꯤ ꯆꯠꯇꯅ ꯍꯥꯏꯔꯨꯔꯦ꯫ ꯃꯃꯥꯗꯨ ꯁꯥꯎꯔꯛꯑꯦ, ꯌꯥꯔꯛꯇ꯭ꯔꯦ꯫ ꯍꯣꯏ꯫ ꯄꯨꯝꯅꯃꯛꯇꯣ ꯀꯥꯎꯊꯣꯛꯅꯔꯒ ꯅꯨꯄꯤ ꯃꯆꯥꯁꯤꯒꯤ ꯊꯋꯥꯏꯗꯤ ꯀꯜꯂꯦ꯫ ꯁꯤꯅꯤ ꯍꯤꯡꯃꯤꯟꯅꯕꯒꯤ ꯃꯆꯠ ꯍꯥꯏꯔꯤꯁꯦ꯫ ꯏꯕꯥꯏ, ꯀꯥꯎꯊꯣꯛꯅꯕ ꯍꯥꯏꯕ ꯋꯥꯍꯩꯗꯨꯅꯤꯅꯦ ꯅꯁꯦꯟꯅ ꯈ꯭ꯋꯥꯏꯗꯒꯤ ꯌꯥꯖꯅꯤꯡꯗ꯭ꯔꯤꯕ, ꯈ꯭ꯋꯥꯏꯗꯒꯤ ꯄꯥꯝꯖꯗ꯭ꯔꯤꯕꯁꯤ ꯏꯕꯥꯏ꯫ ꯌꯦꯡꯕꯤꯌꯨ ꯏꯕꯥꯏ, ꯃꯐꯝ ꯃꯇꯝꯒꯤ ꯃꯇꯨꯡ ꯏꯟꯅ ꯑꯉꯥꯡ ꯑꯅꯤꯁꯤꯒꯤ ꯊꯃꯣꯏ ꯑꯣꯜꯂꯛꯄꯁꯨ ꯌꯥꯏ ꯍꯥꯏꯖꯔꯤꯕ꯫ ꯑꯗꯨꯒ ꯏꯕꯥꯏꯅ ꯌꯦꯡꯕꯤꯔꯤꯕ ꯃꯤꯠꯌꯦꯡ, ꯏꯕꯥꯏꯅ ꯈꯟꯕꯤꯔꯤꯕ ꯋꯥꯈꯜꯗꯨꯕꯨ ꯆꯨꯝꯃꯦꯅ ꯂꯧꯕꯤꯕ꯭ꯔꯥꯅꯦ ꯏꯕꯥꯏ? ꯅꯠꯇꯦ, ꯏꯕꯥꯏꯅ ꯈꯟꯕꯤꯔꯤꯕ, ꯏꯕꯥꯏꯅ ꯆꯪꯁꯤꯟꯕꯤꯔꯤꯕ ꯁ꯭ꯇꯦꯞꯇꯣ ꯅꯠꯇꯦ꯫ ꯏꯕꯥꯏ, ꯑꯩ ꯅꯍꯥꯟ ꯃꯈꯩ ꯏꯕꯥꯏꯗ ꯋꯥ ꯑꯃꯈꯛꯇ ꯍꯥꯏꯒꯦꯅ ꯈꯟꯖꯕ꯫ ꯏꯕꯦꯝꯃ ꯊꯥꯗꯣꯏꯅꯅꯦ ꯑꯩꯉꯣꯟꯗ ꯍꯪꯉꯛꯄ ꯋꯥ ꯌꯥꯝ ꯂꯩꯀꯣ ꯏꯕꯥꯏ꯫ ꯉꯁꯤ ꯐꯥꯎꯒꯤ ꯃꯅꯨꯡꯗ ꯅꯁꯦꯟꯅ ꯏꯕꯥꯏꯗ ꯁꯨꯡꯇꯝ ꯇꯝꯖꯗ꯭ꯔꯤꯕꯅꯤ ꯏꯕꯥꯏ꯫ ꯀꯔꯤ? ꯊꯥꯗꯣꯏꯅ ꯅꯉꯣꯟꯗ? ꯊꯥꯗꯣꯏꯅ ꯍꯪꯉꯛꯏꯅꯦ꯫ ꯀꯔꯤ ꯍꯪꯉꯛꯏꯕ? ꯑꯣ, ꯃꯥꯅ ꯁꯨꯃꯥꯏꯅ ꯍꯪꯉꯛꯏꯕ, "ꯃꯥꯃꯣ, ꯃꯤꯍꯨꯟ ꯐꯠꯇꯕꯗꯣ ꯗꯦꯜꯂꯤꯁꯤꯗ ꯀꯔꯝꯕ ꯃꯇꯝꯗ ꯂꯥꯛꯀꯗꯒꯦ ꯀꯥꯏꯅ ꯏꯕꯦꯝꯃ ꯊꯥꯗꯣꯏꯅ ꯑꯩꯉꯣꯟꯗ ꯍꯪꯉꯛꯏꯁꯦ꯫ ꯏꯕꯥꯏ, ꯃꯁꯤꯡ ꯊꯤꯉꯝꯕ ꯖꯥꯠ ꯅꯠꯇ꯭ꯔꯦ ꯏꯕꯥꯏ꯫ ꯀꯅꯥꯅꯣꯅꯦ ꯃꯤꯍꯨꯟ ꯐꯠꯇꯕ ꯍꯥꯏꯗꯤ? ꯃꯤꯍꯨꯟ ꯐꯠꯇꯕꯩꯗꯤ ꯀꯅꯥ ꯑꯣꯏꯅꯤ? ꯑꯩꯈꯣꯏꯒꯤ ꯂꯝꯗꯝ ꯃꯅꯤꯄꯨꯔꯗꯨꯗꯕꯨ ꯅꯣꯏꯒꯤ ꯅꯄꯥ ꯅꯆꯥ ꯅꯠꯇꯅ꯫ ꯑꯥꯏ, ꯃꯥꯅ ꯍꯪꯉꯛꯏꯁꯤ ꯅꯣꯏ ꯅꯃꯥ ꯅꯄꯥꯕꯨ? ꯍꯪꯉꯛꯏꯅꯤ ꯏꯕꯥꯏ꯫ ꯑꯔꯨꯟ, ꯅꯪ ꯈꯨꯝꯗ꯭ꯔꯣ? ꯃꯅꯤꯄꯨꯔ ꯊꯣꯛꯈꯤꯕꯅ ꯄꯔꯤꯈꯥ ꯐꯝꯅꯤ ꯍꯥꯏ꯫ ꯊꯨꯅ ꯍꯜꯂꯅꯤ, ꯂꯥꯛꯑꯅꯤꯅ ꯍꯥꯏꯗ꯭ꯔꯅꯦꯍꯦ꯫ ꯑꯗꯨꯃꯛꯅꯤ ꯅꯁꯦꯟꯅ ꯏꯕꯦꯝꯃ ꯊꯥꯗꯣꯏꯁꯤꯗ ꯇꯝꯖꯔꯤꯁꯦ꯫ ꯑꯗꯨ ꯏꯕꯥꯏ, ꯏꯕꯦꯝꯃ ꯊꯥꯗꯣꯏꯅ ꯃꯥꯒꯤ ꯏꯀꯥꯏ ꯍꯪꯒꯣꯏ ꯄꯨꯝꯅꯃꯛ ꯍꯨꯟꯗꯣꯛꯈ꯭ꯔꯒ ꯑꯩꯉꯣꯟꯗ ꯋꯥꯍꯩꯗꯨꯃ ꯍꯪꯉꯛꯄ ꯉꯝꯃꯕ ꯑꯩꯁꯦ ꯅꯨꯄꯤ ꯃꯆꯥꯗꯒꯤ ꯊꯃꯣꯏ ꯑꯣꯜꯂꯛꯑꯕꯅꯦ, ꯍꯣꯡꯉꯛꯑꯕꯅꯦ ꯍꯥꯏꯖꯕꯅꯦ ꯏꯕꯥꯏ꯫ ꯑꯗꯨꯒꯨꯝꯕ ꯅꯨꯡꯉꯥꯏꯕ ꯋꯥꯗꯨ ꯄꯟꯒꯦ ꯍꯥꯏꯒꯦ ꯂꯤꯒꯦꯗꯤ ꯂꯩꯇ꯭ꯔꯒ ꯅꯪꯅ ꯀꯥꯔꯟ ꯇꯨꯔꯟ ꯉꯥꯡꯉꯤꯗꯨꯕꯨ ꯅꯪ꯫ ꯑꯗꯨꯅꯦꯕ ꯏꯕꯥꯏ, ꯃꯇꯥꯡꯁꯤ ꯌꯧꯁꯤꯜꯂꯕꯁꯤꯗ ꯏꯕꯥꯏꯅ ꯌꯦꯡꯕꯤꯔꯤꯕ ꯃꯤꯠꯌꯦꯡ, ꯏꯕꯥꯏꯅ ꯊꯥꯡꯖꯤꯟꯕꯤꯔꯤꯕ ꯈꯣꯡꯊꯥꯡꯗꯣ ꯂꯥꯟꯗ꯭ꯔꯥ ꯍꯥꯏꯕ? ꯅꯠꯇꯦ, ꯅꯁꯦꯟꯅ ꯍꯥꯏꯖꯕꯗꯤ ꯏꯕꯥꯏꯒꯤ ꯁ꯭ꯇꯦꯞꯇꯣ, ꯏꯕꯥꯏꯒꯤ ꯁ꯭ꯇꯦꯞꯇꯣ ꯍꯦꯟꯃꯜꯂꯦ꯫ ꯀꯔꯤ ꯁ꯭ꯇꯦꯞꯅꯣ? ꯏꯕꯨꯡꯉꯣ, ꯅꯪ ꯁ꯭ꯇꯦꯞ ꯂꯧꯈꯠꯂ ꯀꯥꯎꯈꯠꯂꯗꯤ ꯁ꯭ꯋꯤꯆ ꯑꯣꯐ ꯇꯥꯅꯤ ꯍꯦꯟꯅ꯫ ꯏꯕꯥꯏ, ꯌꯥꯏ꯫ ꯏꯕꯥꯏꯅ ꯅꯁꯦꯟ ꯑꯩꯉꯣꯟꯗ ꯉꯥꯡꯕꯤꯕ, ꯅꯁꯦꯟ ꯀꯩꯝꯇ ꯁꯥꯎꯖꯕ ꯂꯩꯖꯗꯦ꯫ ꯑꯩ ꯁꯦꯡꯅ ꯍꯥꯏꯖꯔꯤꯁꯤꯅꯤ, ꯏꯕꯦꯝꯃ ꯊꯥꯗꯣꯏꯁꯤ ꯏꯕꯥꯏ ꯏꯕꯨꯡꯉꯣꯒꯤ ꯅꯃꯧ ꯅꯨꯄꯤ ꯑꯣꯏꯔꯅꯤ꯫ ꯃꯥꯅꯕꯨ ꯌꯥꯔꯕꯣ? ꯃꯃꯥ ꯃꯆꯥꯅꯕꯨ ꯌꯥꯔꯗꯤ ꯍꯟꯗꯛ ꯏꯝꯐꯥꯜ ꯍꯦꯛ ꯊꯣꯛꯈꯤꯕꯒ ꯍꯦꯛꯇ ꯂꯨꯍꯣꯡꯉꯦ, ꯏꯃꯧ ꯑꯣꯏꯔꯦ, ꯂꯣꯏꯔꯦ꯫ ꯑꯗꯨ ꯑꯣꯏꯕ ꯇꯥꯔꯗꯤ ꯏꯕꯦꯝꯃ ꯊꯥꯗꯣꯏꯒꯤ ꯃꯃꯥꯁꯤ ꯏꯕꯥꯏꯅ ꯂꯧꯕ ꯌꯥꯒꯗ꯭ꯔꯣ? ꯑꯗꯨꯅꯦꯕ ꯑꯩꯅ ꯁꯥꯎꯅꯤꯡꯉꯤꯁꯦ꯫ ꯃꯤꯅ ꯇꯥꯔ ꯀꯔꯤꯅꯦ ꯈꯪꯗꯦ, ꯅꯪ ꯂꯩꯍꯧꯔꯣꯀꯣ꯫ ꯏꯕꯥꯏ, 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 ꯀꯟꯇ꯭ꯔꯣꯜ! ꯏꯕꯥꯏ, ꯐꯔꯛ ꯇꯧꯕꯤꯅꯨꯀꯣ, ꯂꯥꯏꯔꯩꯕꯥꯛꯇ ꯆꯪꯍꯟꯗꯦ ꯍꯥꯏꯕꯅꯤꯀꯣ꯫ ꯁꯦ, ꯁꯤꯅ ꯑꯩꯈꯣꯏꯒꯤ ꯂꯨꯍꯣꯡꯕꯒꯤ ꯅꯨꯃꯤꯠ ꯂꯦꯞꯇꯣꯏꯅꯤꯀꯣ꯫ ꯑꯗꯣ ꯍꯥꯏꯔꯣꯅꯦ, ꯀꯌꯥꯝ ꯀꯨꯏꯅ ꯉꯥꯏꯕ ꯍꯥꯏꯅꯣ? ꯁꯦ, ꯁꯦ ꯍꯥꯏꯔꯣꯕ꯫ ꯂꯣꯏꯈ꯭ꯔꯦ ꯃꯤꯠꯀꯤ ꯐꯤꯁꯨ, ꯑꯅꯧꯕ ꯆꯩꯅꯥꯒꯤ ꯁꯤꯡꯊꯅꯕ꯫ ꯂꯣꯏꯈ꯭ꯔꯦ ꯃꯤꯠꯀꯤ ꯐꯤꯁꯨ, ꯑꯅꯧꯕ ꯆꯩꯅꯥꯒꯤ ꯁꯤꯡꯊꯅꯕ꯫ ꯂꯣꯏꯈ꯭ꯔꯦ ꯈꯥꯡꯕꯒꯤ ꯄꯥꯡꯒꯜ, ꯃꯪꯂꯥꯟꯗꯤ ꯄꯥꯝꯃꯤ ꯁꯥꯡꯂꯝꯃꯤ꯫ ꯂꯣꯏꯈ꯭ꯔꯦ ꯈꯥꯡꯕꯒꯤ ꯄꯥꯡꯒꯜ, ꯃꯪꯂꯥꯟꯗꯤ ꯄꯥꯝꯃꯤ ꯁꯥꯡꯈ꯭ꯔꯦ꯫ ꯅꯪ ꯀꯩꯗꯧꯔꯒꯦ, ꯊꯥꯗꯣꯏ? ꯁꯤ, ꯅꯪ ꯅꯃꯤꯠꯇꯨ ꯑꯝꯇ ꯄꯥꯡꯉꯨ, ꯊꯥꯗꯣꯏ꯫ ꯁꯤ, ꯅꯪ ꯅꯃꯤꯠꯇꯨ ꯑꯝꯇ ꯄꯥꯡꯉꯨ ꯍꯥꯏꯕꯅꯦ, ꯊꯥꯗꯣꯏ꯫ ꯑꯩ ꯅꯪꯅ ꯍꯥꯏꯕ ꯄꯨꯝꯅꯃꯛꯇꯣ ꯂꯣꯏꯅ ꯌꯥꯔꯒꯦ, ꯊꯥꯗꯣꯏ꯫ ꯅꯪꯒꯤ ꯅꯤꯡꯕ ꯊꯨꯡꯅꯕꯒꯤꯗꯃꯛ ꯑꯩ ꯂꯤꯟꯊꯣꯏꯒ ꯁꯣꯏꯗꯅ ꯂꯨꯍꯣꯡꯒꯦ, ꯊꯥꯗꯣꯏ꯫ ꯂꯥꯏꯕꯛ, ꯑꯩꯒꯤ ꯂꯥꯏꯕꯛ, ꯂꯥꯏꯕꯛ, ꯑꯩꯒꯤ ꯂꯥꯏꯕꯛ, ꯂꯥꯏꯕꯛ, ꯑꯩꯒꯤ ꯂꯥꯏꯕꯛ, ꯂꯥꯏꯕꯛ, ꯑꯩꯒꯤ ꯂꯥꯏꯕꯛ, ꯄꯦꯜꯂꯕꯔꯥ ꯅꯪ, ꯅꯣꯛꯂꯤꯕꯔꯥ ꯅꯪ, ꯄꯦꯜꯂꯕꯔꯥ ꯅꯪ, ꯅꯣꯛꯂꯤꯕꯔꯥ ꯅꯪ? ꯈꯣꯡꯆꯠꯇ ꯉꯥꯏꯔꯕ ꯏꯇꯧꯁꯤ ꯎꯔꯒ꯫ ꯊꯥꯗꯣꯏ, ꯅꯪꯒꯤ ꯁꯛ ꯀꯩꯗꯧꯔꯝꯃꯤꯕ? ꯑꯩꯗꯤ ꯅꯪꯕꯨ ꯑꯁꯣꯝꯗ ꯀꯣꯏꯊꯤ ꯊꯤꯔꯨꯔꯦ꯫ ꯑꯩ ꯆꯨꯝꯊꯥꯡ ꯃꯈꯣꯡ ꯊꯤꯔꯝꯕꯅꯦ꯫ ꯀꯩꯅꯣ ꯆꯨꯝꯊꯥꯡ ꯃꯈꯣꯡ ꯊꯤꯕ ꯍꯥꯏꯗꯤ? ꯅꯪ ꯆꯨꯝꯊꯥꯡ ꯃꯈꯣꯡ ꯇꯥꯐꯝ ꯈꯪꯕ꯭ꯔꯥ? ꯊꯥꯗꯣꯏ, ꯅꯪꯅ ꯍꯪꯂꯤꯕ ꯋꯥꯍꯪꯁꯤꯡꯗꯨꯒꯤ ꯑꯔꯊ ꯑꯩ ꯑꯃꯇ ꯈꯪꯗ꯭ꯔꯦ꯫ ꯃꯔꯤ ꯂꯩꯅꯗꯕ ꯋꯥꯍꯪ ꯑꯝꯇ ꯍꯪꯉꯅꯨ꯫ ꯆꯠꯂꯁꯤ ꯂꯥꯛꯑꯣ꯫ ꯀꯗꯥꯏꯗ? ꯑꯩꯈꯣꯏꯅꯤꯒꯤ ꯑꯃꯠꯇ ꯉꯥꯏꯔꯕ ꯇꯥꯏꯕꯪꯗꯨꯗ ꯅꯪ ꯑꯩꯒꯤ ꯅꯨꯡꯁꯤ ꯄꯟꯊꯨꯡꯗꯣ ꯇꯝꯅ꯫ ꯃꯗꯨꯅꯤ ꯑꯩꯅ ꯆꯨꯝꯊꯥꯡꯒꯤ ꯃꯈꯣꯡ ꯇꯥꯐꯝ ꯍꯥꯏꯔꯤꯕꯁꯦ꯫ ꯅꯪꯅ ꯄꯨꯒꯦ ꯍꯥꯏꯕ ꯃꯐꯝꯗꯨ ꯇꯥꯟꯅ ꯄꯨꯕꯤꯌꯨ꯫ ꯃꯐꯝꯗꯨꯗꯅꯦ ꯑꯩꯅ ꯁꯥꯒꯠꯆꯈꯤꯕ ꯑꯩꯈꯣꯏꯅꯤꯒꯤ ꯅꯨꯡꯁꯤ ꯄꯟꯊꯨꯡꯗꯤ꯫ ꯆꯨꯝꯊꯥꯡ ꯃꯈꯣꯡ ꯇꯥꯐꯝꯗꯨꯗꯅꯦ, ꯊꯕꯤ ꯃꯌꯨꯝ ꯁꯥꯐꯝꯗꯨꯗꯅꯦ, ꯚꯤꯛꯇꯔ꯫ ꯆꯨꯝꯊꯥꯡ ꯃꯈꯣꯡ ꯍꯥꯏꯕꯗꯨ ꯂꯩꯇꯕꯅꯤ꯫ ꯊꯕꯤ ꯃꯌꯨꯝ ꯁꯥꯐꯝ ꯍꯥꯏꯕꯗꯨꯗꯤ ꯚꯥꯞꯅ ꯁꯥ ꯃꯐꯝ ꯑꯃꯗꯅꯤ꯫ ꯑꯩꯅ ꯅꯉꯣꯟꯗ ꯆꯠꯂꯁꯤ ꯍꯥꯏꯔꯤꯕꯁꯤꯗꯤ ꯚꯥꯞꯅ ꯁꯥ ꯃꯐꯝꯗꯨꯗ ꯅꯠꯇꯦ꯫ ꯑꯗꯨꯗꯤ ꯅꯪ ꯑꯩꯒꯤ ꯅꯥꯛꯇ ꯂꯥꯛꯀꯅꯨ꯫ ꯊꯥꯗꯣꯏ꯫ ꯅꯪ ꯑꯩ ꯂꯝꯕꯤ ꯇꯣꯡꯉꯥꯜꯂꯦ꯫ ꯑꯩꯒꯤ ꯅꯥꯛꯇ ꯂꯥꯛꯀꯅꯨ, ꯚꯤꯛꯇꯔ꯫ ꯅꯪ ꯑꯗꯨꯃꯥꯏꯅ ꯍꯥꯏꯒꯅꯨꯕ, ꯊꯥꯗꯣꯏ꯫ ꯍꯧꯖꯤꯛꯁꯨ ꯑꯩꯁꯦ ꯅꯪꯒꯤꯅꯦ, ꯅꯪꯁꯨ ꯑꯩꯒꯤ꯫ ꯑꯩꯈꯣꯏꯅꯤꯒꯤ ꯄꯨꯟꯁꯤꯒꯤ ꯂꯝꯕꯤꯗꯤ ꯑꯃꯈꯛꯇꯅꯤ, ꯅꯨꯡꯁꯤ ꯄꯟꯊꯨꯡꯁꯨ꯫ ꯂꯤꯟꯊꯣꯏꯗꯤ ꯀꯅꯥ? ꯈꯨꯝꯃꯣ꯫ ꯂꯤꯟꯊꯣꯏꯗꯤ ꯀꯅꯥꯅꯣ? ꯑꯩ ꯂꯤꯟꯊꯣꯏ ꯃꯁꯛ ꯈꯪꯗꯦ꯫ ꯂꯤꯟꯊꯣꯏ ꯃꯁꯛ ꯈꯪꯗꯦ? ꯈꯪꯗꯦ꯫ ꯑꯗꯨꯛ ꯊꯃꯣꯏ ꯀꯟꯕ ꯅꯇꯧ꯫ ꯑꯗꯨꯗꯤ ꯅꯪꯕꯨ ꯑꯩꯅ ꯇꯨꯀꯠꯆꯩ꯫ ꯊꯥꯗꯣꯏ! ꯆꯠꯁꯤꯜꯂꯛꯀꯅꯨ ꯑꯩꯒꯤ ꯅꯥꯛꯇ ꯅꯪ꯫ ꯑꯩꯅ ꯍꯧꯖꯤꯛꯁꯨ ꯍꯥꯏꯔꯤꯕꯁꯤ, ꯑꯩ ꯂꯤꯟꯊꯣꯏ ꯀꯅꯥꯅꯣ ꯃꯁꯛ ꯈꯪꯗꯦ꯫ ꯑꯩꯒꯤ ꯄꯨꯟꯁꯤꯗ ꯃꯥꯒꯤ ꯃꯐꯝ ꯐꯥꯎ ꯂꯩꯇꯦ꯫ ꯅꯪꯅ ꯂꯨꯍꯣꯡꯗꯨꯅ ꯂꯧꯔꯤꯕ ꯅꯨꯄꯤꯗꯨꯕꯨ ꯃꯁꯛ ꯈꯪꯗꯦ ꯍꯥꯏꯕꯗꯤ ꯅꯪꯕꯨ ꯀꯔꯝꯕ ꯅꯨꯄꯥꯅꯣ? ꯅꯪꯕꯨ ꯀꯔꯝꯕ ꯅꯨꯄꯥꯅꯣ? ꯑꯩꯈꯣꯏ ꯑꯅꯤꯁꯤ ꯂꯨꯍꯣꯡꯉꯁꯤ ꯍꯥꯏꯗꯨꯅ ꯑꯩ ꯅꯣꯏꯗ ꯑꯍꯜ ꯂꯃꯟ ꯀꯌꯥꯔꯛ ꯍꯟꯅ ꯊꯥꯈꯤꯕ ꯅꯠꯇ꯭ꯔꯣ? ꯑꯗꯨ ꯅꯪꯅ ꯃꯇꯝ ꯈꯤꯖꯤꯛꯇꯗꯤ ꯉꯥꯏꯕꯤꯈꯣ, ꯉꯥꯏꯕꯤꯈꯣꯅ ꯀꯌꯥꯔꯛ ꯍꯟꯅ ꯌꯩꯊꯣꯔꯛꯈꯤꯕ ꯅꯠꯇ꯭ꯔꯅꯦ, ꯊꯥꯗꯣꯏ? ꯑꯗꯨꯕꯨ ꯅꯪ ꯂꯤꯟꯊꯣꯏꯒ ꯂꯨꯍꯣꯡꯈ꯭ꯔꯕꯅꯦ꯫ ꯂꯩꯕꯥꯛ ꯃꯤꯌꯥꯝ ꯈꯪꯅ ꯅꯪ ꯏꯃꯥꯟꯅꯕꯤꯒꯤ ꯅꯨꯄꯥꯅꯦ ꯅꯪ꯫ ꯃꯗꯨꯗꯤ ꯅꯪꯅ ꯅꯝꯗꯨꯅ ꯂꯨꯍꯣꯡꯍꯟꯈꯤꯕꯅꯤ꯫ ꯃꯗꯨꯗꯤ ꯅꯪꯕꯨ ꯅꯨꯡꯁꯤꯕꯒꯤꯗꯃꯛꯇ꯫ ꯊꯥꯗꯣꯏ꯫ ꯃꯇꯝꯗꯨꯗ ꯅꯪꯕꯨ ꯀꯅꯥꯃꯠꯇꯒꯤ ꯑꯣꯏꯍꯟꯅꯤꯡꯈꯤꯗꯦ꯫ ꯑꯩ ꯈꯛꯀꯤ ꯑꯣꯏꯖꯅꯤꯡꯈꯤ꯫ ꯅꯣꯡꯃ ꯑꯩꯅ ꯂꯤꯟꯊꯣꯏꯒꯤ ꯗꯥꯏꯔꯤ ꯄꯥꯔꯨꯕ ꯃꯇꯝꯗ ꯂꯤꯟꯊꯣꯏꯅ ꯅꯪꯕꯨ ꯂꯣꯟꯅ ꯅꯨꯡꯁꯤꯖꯈꯤ꯫ ꯃꯥꯒꯤ ꯗꯥꯏꯔꯤꯗꯨꯗ ꯃꯌꯦꯛ ꯅꯥꯟꯅ ꯏꯗꯨꯅ ꯊꯝꯃꯝꯈꯤ꯫ ꯑꯗꯨꯕꯨ ꯈꯪꯍꯧꯗꯅ ꯑꯩꯒꯤ ꯄꯨꯟꯁꯤꯒꯤ ꯋꯥꯔꯤ ꯂꯣꯏꯔꯦꯅ ꯈꯟꯈꯤ꯫ ꯑꯩꯒꯤ ꯑꯔꯣꯏꯕ ꯁꯤꯔꯝꯗꯥꯏꯒꯤ ꯃꯤꯀꯨꯞꯇꯨꯗ ꯅꯪꯒꯤ ꯂꯨꯍꯣꯡꯕꯒꯤ ꯐꯤꯖꯣꯜ ꯁꯦꯠꯄꯗꯨ ꯏꯃꯤꯠꯁꯤꯅ ꯄꯦꯟꯅ ꯌꯦꯡꯅꯤꯡꯉꯛꯈꯤ, ꯚꯤꯛꯇꯔ꯫ ꯑꯗꯨꯒꯤꯗꯃꯛꯇ ꯑꯩꯅ ꯅꯪꯕꯨ ꯂꯤꯟꯊꯣꯏꯗ ꯁꯤꯟꯅꯈꯤꯕꯅꯦ꯫ ꯑꯩꯅ ꯂꯤꯟꯊꯣꯏꯕꯨ ꯂꯨꯍꯣꯡꯈꯤꯕꯗꯨꯁꯨ ꯅꯪꯕꯨ ꯅꯨꯡꯁꯤꯕꯒꯤꯗꯃꯛꯇꯅꯤ꯫ ꯅꯪꯅ ꯑꯩꯕꯨ ꯋꯥꯁꯤꯜꯍꯟꯈꯤꯕ ꯅꯠꯇ꯭ꯔꯥ? ꯅꯪꯕꯨ ꯊꯃꯣꯏ ꯁꯦꯡꯅ ꯅꯨꯡꯁꯤꯔꯕꯗꯤ ꯂꯤꯟꯊꯣꯏꯒ ꯂꯨꯍꯣꯡꯉꯨ ꯍꯥꯏꯗꯨꯅ ꯂꯨꯍꯣꯡꯕꯒꯤ ꯃꯇꯝꯗꯨꯁꯨ ꯅꯪꯅ ꯂꯦꯞꯈꯤꯕꯅꯤ꯫ ꯃꯁꯥꯅ ꯁꯨꯡꯌꯥ ꯌꯥꯖꯗꯕ ꯂꯤꯟꯊꯣꯏꯕꯨꯁꯨ ꯅꯪꯒꯤ ꯋꯥꯁꯛꯀꯤ ꯂꯤꯄꯨꯅ ꯄꯨꯟꯁꯤꯟꯕꯤꯈꯤꯕ ꯅꯠꯇ꯭ꯔꯅꯦ ꯊꯥꯗꯣꯏ? ꯑꯩꯕꯨ ꯅꯨꯡꯁꯤꯕꯒꯤꯗꯃꯛ ꯂꯤꯟꯊꯣꯏꯒ ꯂꯨꯍꯣꯡꯕ? ꯍꯥ? ꯑꯩꯕꯨ ꯅꯨꯡꯁꯤꯕꯒꯤꯗꯃꯛ ꯂꯤꯟꯊꯣꯏꯒ ꯂꯨꯍꯣꯡꯕ? ꯃꯗꯨꯗꯅꯦ, ꯃꯗꯨꯗ ꯑꯇꯥꯡ ꯅꯪꯒ ꯈꯦꯠꯅꯩ ꯍꯥꯏꯔꯤꯕꯁꯦ꯫ ꯉꯁꯤ ꯑꯇꯥꯡꯅ ꯑꯩꯒꯤꯗꯃꯛꯇ ꯂꯦꯞꯄꯤꯔꯝꯂꯤꯕ ꯁꯨꯝꯅ, ꯃꯇꯝꯗꯨꯗ ꯅꯪꯅ ꯑꯩꯒꯤꯗꯃꯛꯇ ꯂꯦꯞꯄꯤꯔꯝꯂꯕꯗꯤ ꯑꯩꯒꯤ ꯊꯃꯣꯏꯁꯤꯅ ꯀꯌꯥꯗ ꯄꯦꯜꯂꯝꯒꯅꯤ, ꯚꯤꯛꯇꯔ꯫ ꯑꯇꯥꯡ! ꯑꯇꯥꯡ! ꯍꯥꯏꯔꯨꯅꯨ, ꯑꯇꯥꯡ! ꯑꯩꯈꯣꯏꯅꯤꯒꯤ ꯄꯨꯟꯁꯤꯒꯤ ꯋꯥꯔꯤꯗ ꯑꯇꯥꯡ ꯄꯨꯁꯤꯜꯂꯛꯀꯅꯨ, ꯑꯩ ꯅꯉꯣꯟꯗ ꯀꯌꯥꯔꯛꯅ ꯍꯥꯏꯈ꯭ꯔꯕ ꯅꯠꯇ꯭ꯔꯣ? ꯅꯪ ꯑꯝꯇ ꯅꯤꯡꯁꯤꯡꯉꯨꯅꯦ, ꯑꯩꯈꯣꯏꯅꯤꯁꯤꯕꯨ ꯆꯍꯤ ꯀꯌꯥ ꯅꯨꯡꯁꯤꯅꯔꯛꯈꯤꯕꯅꯣ? ꯍꯥꯏꯌꯣ ꯊꯥꯗꯣꯏ, ꯑꯩꯈꯣꯏꯁꯤꯕꯨ ꯆꯍꯤ ꯀꯌꯥ ꯅꯨꯡꯁꯤꯅꯔꯛꯈꯤꯕꯅꯣ? ꯑꯗꯨꯒ ꯅꯪꯅ ꯅꯈꯣꯏꯒꯤ ꯑꯍꯜ ꯂꯃꯟ ꯊꯥꯔꯛꯇꯨꯅ ꯏꯃꯥ ꯏꯆꯥꯕꯨ ꯏꯀꯥꯏꯕ ꯄꯤꯈꯤꯕ ꯅꯠꯇ꯭ꯔꯥ? ꯅꯪꯒꯤ ꯋꯥꯈꯜ ꯊꯥꯗꯣꯛꯎ ꯍꯥꯏꯗꯨꯅ ꯑꯩꯅ ꯍꯤꯡꯕ ꯃꯆꯦꯠ, ꯁꯤꯕ ꯃꯆꯦꯠ ꯈꯥꯡꯅ ꯍꯤꯡꯂꯤꯉꯩ ꯃꯇꯝꯗꯨꯗ꯫ ꯃꯤꯅꯝꯕꯅꯦ, ꯄꯨꯝꯅꯃꯛꯇꯣ ꯅꯝꯊꯥꯛꯅꯦ꯫ ꯕꯕꯥ ꯍꯣꯏꯅ ꯆꯠꯈꯤꯕꯗꯨꯗꯤ ꯑꯩꯅ ꯊꯥꯈꯤꯕꯁꯨ ꯅꯠꯇꯦꯅ꯫ ꯅꯪꯅ ꯑꯩꯒꯤ ꯊꯃꯣꯏꯁꯤꯕꯨ ꯍꯦꯟꯅ ꯃꯁꯛ ꯈꯪꯉꯤꯕ ꯅꯠꯇ꯭ꯔꯅꯦ ꯊꯥꯗꯣꯏ? ꯑꯩ ꯅꯪꯕꯨ ꯊꯃꯣꯏ ꯁꯦꯡꯅ ꯅꯨꯡꯁꯤ꯫ ꯑꯩ ꯉꯁꯤ ꯐꯥꯎꯕ ꯅꯪꯅ ꯍꯥꯏꯕ ꯌꯥꯗꯨꯅꯇ ꯂꯥꯛꯈꯤꯕꯅꯦ꯫ ꯅꯪ ꯑꯃꯨꯛꯇ ꯅꯤꯡꯁꯤꯡꯉꯨꯅꯦ꯫ ꯅꯣꯡꯃꯩ ꯑꯁꯥꯏꯕꯅ ꯅꯪꯒꯤ ꯅꯃꯥꯡꯗ ꯑꯩꯕꯨ ꯈꯨꯄꯥꯛꯅ ꯊꯥꯈꯤ ꯍꯥꯏꯕꯒꯤꯗꯃꯛ IAS ꯐꯪꯂꯕ ꯑꯩꯕꯨ IPS ꯂꯧꯗꯕ ꯌꯥꯗꯦꯅ ꯍꯥꯏꯈꯤꯕ꯫ ꯅꯪ ꯍꯥꯏꯕ ꯄꯨꯝꯅꯃꯛꯇ ꯑꯩꯅ ꯂꯣꯏꯅ ꯌꯥꯈꯤꯕꯅꯦ꯫ ꯑꯩ IPS ꯂꯧꯈꯤꯕꯅꯦ꯫ ꯅꯪꯒꯤ ꯁꯟꯒꯤ ꯋꯥꯁꯛꯇꯨꯅꯅꯦ ꯑꯩꯅ ꯉꯁꯤ ꯂꯤꯟꯊꯣꯏꯕꯨ ꯂꯨꯍꯣꯡꯗ ꯂꯧꯔꯤꯕꯁꯦ꯫ ꯅꯪꯒꯤ ꯋꯥꯁꯛꯇꯨꯅ, ꯅꯪꯒꯤ ꯋꯥꯁꯛꯇꯨꯅꯅꯦ꯫ ꯋꯥꯁꯛ, ꯋꯥꯁꯛ, ꯋꯥꯁꯛ! ꯌꯥꯔꯦ ꯚꯤꯛꯇꯔ, ꯅꯪ ꯆꯠꯈ꯭ꯔꯣ, ꯆꯠꯂꯣ꯫ ꯅꯪ ꯆꯠꯈ꯭ꯔꯣ, ꯆꯠꯂꯣ꯫ ꯑꯩ ꯁꯨꯡꯆꯠ ꯆꯠꯂꯣꯏ꯫ ꯆꯠꯈ꯭ꯔꯣ, ꯑꯩꯒꯤ ꯅꯥꯛꯇ ꯑꯩ ꯁꯨꯡꯆꯠ ꯆꯠꯂꯣꯏ꯫ ꯆꯠꯈ꯭ꯔꯣ, ꯆꯠꯂꯣ꯫ ꯅꯪꯕꯨ ꯊꯥꯗꯣꯛꯇꯨꯅ ꯆꯠꯅꯕꯒꯤꯗꯃꯛ ꯑꯩ ꯃꯐꯝꯁꯤꯗ ꯂꯥꯛꯈꯤꯕ ꯅꯠꯇꯦ꯫ ꯅꯪ ꯁꯤ ꯀꯅꯥꯝꯇ ꯑꯣꯏꯕ ꯌꯥꯔꯣꯏ꯫ ꯅꯪ ꯁꯤ ꯑꯩ ꯈꯛꯇꯒꯤꯅꯦ꯫ ꯑꯩ ꯁꯨꯡꯆꯠ ꯆꯠꯂꯣꯏ꯫ ꯑꯩ ꯆꯠꯂꯣꯏ꯫ ꯅꯪꯅ ꯂꯨꯍꯣꯡꯗ ꯂꯧꯔꯤꯕ ꯅꯨꯄꯤꯗꯣ ꯑꯩ ꯑꯉꯥꯡ ꯑꯣꯏꯔꯤꯉꯩꯒꯤ ꯃꯔꯨꯞꯅꯦ꯫ ꯅꯪ ꯃꯥꯕꯨ ꯄꯥꯝꯒꯅꯨ꯫ ꯏꯕꯦꯝꯃ! ꯏꯕꯦꯝꯃ! ꯀꯩꯗꯧꯔꯦ? ꯍꯥ? ꯀꯩꯗꯧꯔꯦ? ꯀꯩꯅꯣ ꯅꯪ ꯑꯗꯨ ꯀꯟꯅ ꯂꯥꯎꯔꯤꯗꯨꯗꯤ? ꯏꯃꯥꯗꯤ ꯉꯥꯛꯇꯪ ꯎꯏꯊꯔꯨꯔꯦ, ꯑꯗꯨꯒ ꯃꯄꯥꯟ ꯊꯣꯛꯇꯨꯅ ꯅꯪ ꯀꯣꯏꯂꯥꯎ ꯂꯥꯎꯔꯤꯁꯦ ꯀꯩꯗꯧꯔꯒꯦ? ꯏꯃꯥ ꯁꯤꯗ ꯀꯅꯥꯝꯇ ꯂꯩꯔꯝꯗꯕ꯭ꯔꯥ? ꯀꯅꯥ ꯂꯩꯔꯝꯗꯣꯏꯅꯣ? ꯀꯅꯥꯝꯇꯁꯨ ꯂꯩꯔꯝꯗꯦ, ꯅꯇꯣꯟꯗ ꯄꯪꯂꯥꯎꯗ ꯂꯥꯎꯗꯨꯅ ꯂꯩꯔꯝꯃꯒ꯫ ꯑꯣ! ꯂꯥꯛꯄꯅꯤꯗꯀꯣ꯫ ꯁꯤꯗ ꯀꯅꯥꯝꯇ ꯂꯩꯔꯝꯗꯕ꯫ ꯄꯨꯝꯅꯃꯛ ꯑꯩꯒꯤ ꯋꯥꯈꯜ ꯑꯣꯏꯔꯝꯃꯕ꯫ ꯏꯃꯥꯅ ꯅꯉꯣꯟꯗ 100ꯔꯛ ꯍꯥꯏꯔꯦ꯫ ꯍꯧꯈ꯭ꯔꯕꯗꯣ ꯍꯧꯈ꯭ꯔꯦ꯫ ꯀꯩꯗꯧꯅꯤ ꯍꯧꯖꯤꯛ ꯅꯪꯅ ꯑꯅꯨꯇꯥꯞ ꯇꯧꯔꯨꯔꯒ ꯀꯔꯤ ꯀꯥꯟꯅꯕ ꯄꯨꯔꯛꯀꯗꯧꯔꯤꯒꯦ, ꯏꯕꯦꯝꯃ? ꯈꯜꯂꯨꯔꯅꯨꯅꯦ, ꯏꯃꯥꯅ 100ꯔꯛ ꯍꯥꯏꯕꯁꯤ ꯌꯥꯕ ꯀꯧꯕ ꯂꯩꯇꯦ꯫ ꯅꯨꯡꯗꯥꯡꯁꯨ ꯅꯤꯡꯊꯤꯅ ꯇꯨꯝꯗꯦ꯫ ꯉꯁꯥꯏ ꯗꯥꯛꯇꯔ ꯔꯥꯎ ꯂꯥꯛꯄ ꯃꯇꯝꯗꯨꯗ ꯅꯪ ꯅꯤꯡꯉꯥꯏꯗꯅ ꯇꯨꯝꯕꯗꯨꯗ ꯏꯃꯥꯅ ꯍꯧꯗꯣꯛꯄꯤꯔꯛꯇ꯭ꯔꯕꯅꯅꯦ꯫ ꯗꯣꯛꯇꯔꯗ ꯑꯩꯅ ꯍꯤꯁꯇ꯭ꯔꯤ ꯄꯨꯝꯅꯃꯛ ꯂꯣꯏꯅ ꯂꯤꯈ꯭ꯔꯕꯅꯤ꯫ ꯍꯤꯗꯥꯛ ꯑꯅꯧꯕ ꯁꯤꯜꯂꯅꯤ ꯍꯥꯏꯔꯝꯕꯅꯤ꯫ ꯇꯨꯝꯒ ꯇꯨꯝꯗꯕꯅꯦ, ꯆꯥꯒ ꯆꯥꯗꯕꯅꯦ꯫ ꯋꯥꯈꯜꯗꯨꯗ ꯁꯦꯔꯥꯟ ꯇꯨꯔꯥꯟ ꯁꯨꯝ ꯄꯪꯎꯗ ꯎꯕ ꯑꯣꯏꯔꯤꯅꯦꯕ꯫ ꯏꯃꯥ, ꯌꯨꯝꯗ ꯍꯜꯂꯁꯤꯕ꯫ ꯑꯩ ꯁꯤꯗ ꯁꯨꯝ ꯂꯩꯕꯁꯤ ꯌꯥꯝ ꯍꯩꯅꯔꯛꯇ꯭ꯔꯦ, ꯏꯃꯥ꯫ ꯄꯥꯛ ꯍꯦꯛ ꯍꯟꯕ ꯌꯥꯗꯗꯅ ꯇꯧꯔꯤꯕꯅꯤ꯫ ꯏꯃꯥꯅ ꯍꯦꯟꯅ ꯆꯠꯅꯤꯡꯉꯕꯅꯤ꯫ ꯃꯤꯅ ꯃꯇꯦꯡ ꯄꯥꯡꯕꯤ ꯍꯥꯏꯗꯅꯁꯨ ꯅꯤꯡꯉꯥꯏꯗꯅ ꯁꯨꯝ ꯂꯩꯊꯣꯛꯄꯗꯣ ꯏꯃꯥꯅ ꯍꯦꯟꯅ ꯄꯥꯝꯗꯦ꯫ ꯅꯁꯥꯗꯣ ꯈꯤꯇꯪ ꯀꯟꯈꯠꯄꯗꯣ ꯑꯗꯨꯅꯦ ꯏꯃꯥꯅ ꯉꯥꯏꯔꯤꯕꯁꯤ꯫ ꯗꯣꯛꯇꯔꯅ ꯀꯩ ꯀꯩꯅꯣ ꯇꯦꯁ ꯈꯤꯇꯪ ꯇꯧꯒꯗꯧꯕ ꯋꯥꯠꯂꯤꯌꯦ꯫ ꯑꯗꯨ ꯂꯣꯏꯔꯒ ꯆꯠꯂꯁꯤ, ꯆꯠꯂꯁꯤ꯫ ꯀꯌꯥꯕꯨ ꯀꯨꯏꯅ ꯂꯩꯗꯣꯏꯅꯣ? ꯁꯤꯗ ꯂꯩꯕꯁꯤ ꯌꯥꯝ ꯋꯥꯔꯕ꯭ꯔꯅꯦ? ꯑꯗꯨꯒꯤ ꯅꯠꯇꯦꯗ, ꯏꯃꯥ꯫ ꯁꯨꯝ ꯍꯩꯅꯔꯛꯇꯕ ꯑꯃ ꯌꯥꯎꯋꯦ꯫ ꯑꯩ ꯈꯪꯉꯤ꯫ ꯅꯪꯒꯤ ꯄꯤꯛꯇꯔꯕ ꯑꯉꯥꯡꯁꯤꯅ ꯍꯟꯗꯛ ꯊꯥꯡꯖꯤꯜꯂꯛꯏꯕ ꯈꯣꯡꯊꯥꯡꯁꯤ ꯌꯥꯝ ꯍꯦꯟꯃꯜꯂꯤ꯫ ꯃꯁꯤ ꯏꯆꯥ ꯂꯤꯟꯊꯣꯏꯒꯤ ꯃꯕꯨꯡ ꯄꯨꯟꯁꯤꯕꯗꯣ ꯇꯥꯔꯒꯁꯨ ꯀꯩꯗꯧꯉꯩꯗ ꯅꯨꯡꯉꯥꯏꯕ ꯍꯧꯅꯗꯦ꯫ ꯏꯆꯥ ꯇꯥꯡ ꯇꯥꯔꯒꯁꯨ ꯁꯣꯏꯗꯅ ꯐꯠꯇ ꯅꯨꯡꯗ ꯊꯣꯛꯅꯔꯛꯀꯅꯤ꯫ ꯈꯤꯇꯪ ꯍꯦꯟꯃꯜꯂꯤ꯫ ꯏꯃꯥꯅ ꯉꯁꯤꯗꯤ ꯃꯥ ꯁꯤꯗ ꯂꯥꯛꯑꯣꯅ ꯀꯧꯈꯤꯕꯅꯤ꯫ ꯃꯥ ꯁꯣꯏꯗꯅ ꯂꯥꯛꯀꯗꯧ ꯃꯥꯜꯂꯤ꯫ ꯃꯥꯕꯨ ꯁꯤꯗ ꯀꯧꯈꯤꯕ, ꯏꯃꯥ? ꯏꯃꯥ ꯋꯥꯔꯤ ꯑꯝꯇꯪ ꯁꯥꯖꯦꯅ ꯏꯃꯥꯅ ꯀꯧꯈꯤꯕ꯫ ꯃꯉꯣꯟꯗ ꯀꯔꯤ ꯑꯃꯨꯛ ꯍꯥꯏꯒꯦ ꯍꯥꯏꯔꯤꯕꯅꯣ? ꯍꯩꯃꯥ, ꯀꯔꯤ ꯍꯥꯏꯗꯣꯏꯅꯣ? ꯏꯃꯥꯅ ꯁꯨꯝ ꯋꯥꯔꯤ ꯈꯔ ꯁꯥꯟꯅꯅꯤꯡ ꯇꯧꯕꯅꯤ꯫ ꯆꯪꯉꯣ, ꯆꯪꯉꯣ, ꯄꯣꯊꯥꯔꯨꯔꯣ꯫ ꯏꯃꯥꯒ ꯋꯥꯔꯤ ꯁꯥꯔꯤꯉꯩꯗ ꯃꯄꯥꯟ ꯊꯣꯔꯛꯀꯅꯨ꯫ ꯅꯤꯡꯉꯥꯏꯗꯅ ꯄꯣꯊꯥꯔꯒ ꯅꯤꯡꯊꯤꯅ ꯂꯩ꯫ ꯂꯤꯟꯊꯣꯏꯗꯤ ꯌꯥꯎꯔꯛꯀꯅꯤ ꯍꯥꯏꯕ꯭ꯔꯥ, ꯏꯃꯥ? ꯏꯃꯥꯅ ꯌꯥꯎꯔꯛꯀꯅꯨ ꯍꯥꯏꯈꯤꯕꯅꯤ, ꯌꯥꯎꯔꯛꯇꯧ ꯃꯥꯟꯗꯦꯗ, ꯃꯇꯣꯝꯗ ꯂꯥꯛꯇꯧ ꯃꯥꯜꯂꯦ꯫ ꯀꯔꯝꯅꯗꯤ ꯀꯥꯎꯕ ꯉꯝꯒꯅꯤ? ꯉꯔꯥꯡꯇꯅꯤ ꯃꯈꯣꯏ ꯑꯍꯨꯝ ꯄꯨꯟꯅ ꯅꯣꯛꯃꯤꯟꯅꯔꯝꯕꯗꯨ꯫ ꯏꯆꯥꯒ ꯂꯨꯅ ꯇꯤꯟꯅꯖꯕꯁꯨ ꯁꯨꯞꯅꯒꯤ ꯃꯈꯣꯏ ꯑꯍꯨꯝ ꯈꯛꯇꯅꯤ꯫ ꯏꯆꯥꯒ ꯂꯨꯍꯣꯡꯅꯕ ꯍꯥꯏꯅ ꯁꯤꯡꯅꯗꯨꯅ ꯃꯇꯝ ꯉꯥꯏꯔꯤꯉꯩ, ꯈꯪꯍꯧꯗꯅ ꯏꯁꯣꯔꯒꯤ ꯅꯣꯡꯗꯝꯗꯒꯤ ꯏꯆꯥꯒꯤ ꯀꯤꯗꯅꯤ ꯑꯅꯤꯃꯛ ꯐꯦꯜ ꯑꯣꯏꯁꯜꯂꯛꯄꯗꯒꯤ, ꯏꯆꯥꯒꯤ ꯅꯤꯡꯉꯥꯏꯗꯒꯤ ꯂꯤꯟꯊꯣꯏꯒ ꯃꯥꯒ ꯂꯨꯍꯣꯡꯈꯤꯕꯅꯤ꯫ ꯀꯔꯝꯅ ꯀꯥꯎꯕ ꯉꯝꯒꯅꯤ? ꯑꯗꯨꯕꯨ ꯑꯇꯣꯞꯄ ꯅꯨꯄꯤ ꯑꯃꯒ ꯂꯨꯍꯣꯡꯈ꯭ꯔꯕꯃꯛꯇꯗ ꯑꯩꯒ ꯃꯔꯤ ꯂꯩꯅꯔꯝꯃꯦꯅ ꯉꯥꯏꯍꯥꯛ ꯂꯩꯇꯅ ꯁꯨꯝ ꯏꯆꯥꯗ ꯗꯤꯁꯇꯔꯕ ꯇꯧꯕꯗꯤ ꯌꯥꯔꯣꯏ꯫ ꯑꯩ ꯃꯃꯥꯅꯤ꯫ ꯃꯃꯥ ꯑꯩ ꯂꯩꯔꯤꯉꯩꯗꯗꯤ ꯃꯥꯅ ꯈꯜꯂꯤꯕ ꯋꯥꯈꯜꯗꯨ ꯀꯩꯗꯧꯉꯩꯗꯁꯨ ꯑꯣꯏꯊꯣꯛꯄ ꯌꯥꯔꯣꯏ꯫ ꯑꯩ ꯂꯩꯔꯦ, ꯏꯃꯥ꯫ ꯏꯕꯨꯡꯉꯣ, ꯅꯪ ꯂꯥꯛꯑꯕ? ꯂꯥꯎ꯫ ꯊꯥꯗꯣꯏꯗꯤ, ꯏꯃꯥ? ꯊꯥꯗꯣꯏꯗꯨ ꯄꯣꯊꯥꯔꯤꯌꯦ꯫ ꯃꯥꯕꯨ ꯈꯔ ꯐꯔꯕ ꯅꯠꯇ꯭ꯔꯣ, ꯏꯃꯥ? ꯗꯣꯛꯇꯔꯅꯕꯨ ꯀꯔꯝꯕ ꯃꯇꯝꯗ ꯆꯠꯅꯕ ꯍꯥꯏꯔꯤꯒꯦ? ꯌꯨꯝꯗ ꯆꯠꯅꯕꯒꯤ ꯑꯀꯛꯅꯕ ꯃꯇꯝ ꯂꯩꯇ꯭ꯔꯤꯗ, ꯏꯕꯨꯡꯉꯣ꯫ ꯀꯌꯥꯕꯨꯗꯤ ꯀꯨꯏꯔꯨꯒꯅꯨ, ꯃꯤꯅ ꯄꯩꯁꯥ ꯄꯨꯊꯣꯛꯄꯤ ꯍꯥꯏꯗꯅ ꯁꯨꯝ ꯅꯤꯡꯉꯥꯏꯗꯅ ꯂꯩꯕꯗꯤ ꯂꯩꯔꯔꯣꯏ꯫ ꯊꯨꯅ ꯆꯠꯅꯅꯕ ꯃꯇꯝ ꯂꯦꯞꯄꯅꯤꯗ, ꯏꯕꯨꯡꯉꯣ꯫ ꯑꯩ ꯃꯥꯕꯨ ꯑꯃꯨꯛꯇ ꯌꯦꯡꯖꯒꯦꯕ, ꯏꯃꯥ꯫ ꯃꯥꯒꯤ ꯃꯅꯥꯛꯇ ꯑꯃꯨꯛꯇ ꯆꯪꯖꯒꯦ꯫ ꯚꯤꯛꯇꯔ, ꯉꯁꯤꯗꯤ ꯏꯃꯥ ꯅꯉꯣꯟꯗ ꯋꯥ ꯈꯤꯇꯪ ꯍꯥꯏꯒꯦꯅ ꯏꯃꯥꯅ ꯅꯪꯕꯨ ꯀꯧꯕꯅꯤ꯫ ꯏꯃꯥ, ꯃꯥꯒ ꯌꯥꯎꯔꯒ ꯄꯨꯟꯅ ꯁꯥꯟꯅꯔꯁꯤꯕ꯫ ꯑꯩ ꯏꯃꯥꯗꯁꯨ ꯃꯉꯣꯟꯗꯁꯨ ꯍꯥꯏꯅꯤꯡꯕ ꯋꯥ ꯈꯔ ꯂꯩꯌꯦ, ꯏꯃꯥ꯫ ꯏꯃꯥꯒꯤ ꯋꯥꯁꯤ ꯇꯥꯈꯣ꯫ ꯏꯃꯥꯅ ꯅꯪꯕꯨ ꯌꯥꯝ ꯅꯨꯡꯁꯤꯖꯕꯅꯤ꯫ ꯑꯩ ꯏꯆꯥꯅꯁꯨ ꯅꯪꯕꯨ ꯃꯥꯒꯤ ꯊꯋꯥꯏꯗꯒꯤ ꯍꯦꯟꯅ ꯂꯨꯅ ꯈꯟꯖꯕꯅꯤ꯫ ꯑꯗꯨꯕꯨ ꯉꯁꯤꯗꯤ ꯃꯇꯝꯗꯣ ꯍꯧꯈ꯭ꯔꯦꯅꯦꯍꯦ ꯏꯕꯨꯡꯉꯣ꯫ ꯅꯪ ꯅꯌꯨꯝ ꯄꯥꯜꯂꯕꯅꯤ꯫ ꯅꯪ ꯂꯨꯍꯣꯡꯉꯕꯅꯤ꯫ ꯂꯨꯍꯣꯡꯉꯤꯕꯤꯗꯨꯁꯨ ꯑꯇꯩ ꯀꯅꯥꯝꯇ ꯅꯠꯇꯦ꯫ ꯑꯩ ꯏꯆꯥꯒ ꯆꯥꯛ ꯄꯨꯈꯝ ꯑꯝꯇꯗ ꯂꯨꯅ ꯆꯥꯃꯤꯟꯅꯕꯤ, ꯂꯨꯅ ꯇꯤꯟꯅꯕꯤ, ꯏꯆꯥꯒꯤ ꯊꯋꯥꯏꯒꯨꯝꯅ ꯇꯤꯟꯅꯕꯤ ꯃꯔꯨꯞꯅꯤ꯫ ꯏꯃꯥꯒꯤꯅ ꯏꯆꯥꯒꯨꯝꯕꯤꯅꯤ꯫ ꯏꯃꯥ, ꯑꯩꯅ ꯂꯤꯟꯊꯣꯏꯕꯨ ꯂꯨꯍꯣꯡꯈꯤꯕꯗꯨꯗꯤ ꯊꯥꯗꯣꯏꯅ ꯍꯥꯏꯕꯗꯒꯤ ꯇꯉꯥꯏ ꯐꯗꯅ ꯍꯣꯡꯈꯤꯕꯅꯤ꯫ ꯀꯔꯤꯑꯕ? ꯊꯥꯗꯣꯏꯒꯤ ꯅꯤꯡꯕ ꯊꯨꯡꯅꯕꯒꯤꯗꯃꯛ ꯖꯁ ꯑꯦ ꯔꯤꯆꯨꯋꯦꯜ ꯑꯃꯈꯛ ꯄꯥꯡꯊꯣꯛꯈꯤꯕꯅꯤ꯫ ꯀꯔꯤꯑꯕ? ꯃꯗꯨꯃꯛ ꯂꯤꯟꯊꯣꯏꯕꯨ ꯑꯩꯒꯤ ꯄꯨꯟꯁꯤꯒꯤ ꯂꯣꯏꯅꯕꯤꯅꯤ ꯍꯥꯏꯕꯗꯨꯗꯤ ꯑꯩꯗꯤ ꯁꯨꯡꯉꯝ ꯉꯝꯃꯣꯏ, ꯏꯃꯥ꯫ ꯀꯔꯤꯑꯕ? ꯍꯥꯏꯌꯨꯅꯦ꯫ ꯅꯪ ꯋꯥꯗꯣ ꯑꯃꯨꯛꯀ ꯍꯥꯏꯈꯣꯅꯦ꯫ ꯍꯥꯏꯈꯣ! ꯁꯤꯌꯥ! ꯑꯗꯨꯛ ꯋꯥꯈꯜ ꯌꯥꯎꯗꯕ꯫ ꯏꯃꯥ! ꯀꯧꯔꯛꯀꯅꯨ! ꯑꯩꯉꯣꯟꯗ ꯏꯃꯥ ꯀꯧꯔꯛꯀꯅꯨ! ꯅꯪꯒꯤ ꯏꯃꯥ ꯍꯥꯏꯕ ꯃꯤꯡꯒꯧꯗꯨꯅ ꯃꯥꯂꯦꯝꯁꯤꯗ ꯂꯩꯔꯤꯕꯤ ꯃꯃꯥ ꯑꯣꯏꯕꯤ ꯈꯨꯗꯤꯡꯃꯛꯇ ꯏꯀꯥꯏꯕ ꯄꯤꯕ ꯑꯣꯏꯅ ꯊꯣꯛꯀꯅꯤ꯫ ꯏꯃꯥꯅ ꯅꯪꯕꯨ ꯏꯄꯣꯛ ꯊꯣꯛꯀꯤ ꯏꯆꯥꯃꯛꯅꯤ ꯈꯟꯖꯗꯨꯅ ꯅꯪꯅ ꯂꯥꯛꯅꯤꯡꯕ ꯃꯇꯝꯗ ꯂꯥꯛꯆꯁꯅꯨꯀꯣ ꯍꯥꯏꯗꯨꯅ ꯑꯩꯒꯤ ꯌꯨꯝꯗꯨꯗ ꯃꯇꯝ ꯄꯨꯝꯅꯃꯛꯇ ꯊꯣꯡ ꯂꯥꯎꯅ ꯍꯥꯡꯗꯨꯅ ꯊꯝꯕꯅꯤ꯫ ꯑꯗꯨꯕꯨ ꯉꯁꯤꯗꯤ ꯐꯤꯕꯝꯅ ꯃꯇꯝꯅ ꯅꯪ ꯃꯤꯇꯣꯝꯅꯤ, ꯂꯝꯂꯥꯟꯕꯅꯤ꯫ ꯅꯪꯅ ꯑꯩꯈꯣꯏꯒꯤ ꯁꯦꯡꯂꯕ ꯂꯨꯍꯣꯡꯕ ꯍꯥꯏꯕ ꯊꯧꯔꯝꯁꯤꯕꯨ ꯀꯔꯤꯁꯨ ꯂꯩꯇꯅ ꯈꯜꯂꯕꯗꯤ, ꯏꯃꯥꯅ ꯅꯪꯕꯨ ꯃꯇꯝꯗꯨꯗ ꯏꯆꯥꯃꯛꯅꯤ ꯈꯟꯖꯔꯨꯕꯗꯨꯒꯤ ꯑꯩ ꯏꯊꯟꯇ ꯉꯁꯤꯗꯤ ꯑꯩ ꯁꯥꯎꯅꯤꯡꯕ ꯄꯣꯛꯏ꯫ ꯑꯩ ꯏꯆꯥꯒ ꯅꯪꯒ ꯊꯨꯡꯅꯔꯝꯗꯕꯁꯦ ꯏꯁꯣꯔꯅ ꯏꯃꯥ ꯏꯆꯥꯕꯨ ꯀꯟꯕꯤꯔꯕꯅꯤ꯫ ꯆꯠꯂꯣ, ꯊꯨꯅ ꯆꯠꯈ꯭ꯔꯣ꯫ ꯏꯃꯥ ꯏꯆꯥꯒꯤ ꯅꯥꯛꯇꯒꯤ ꯂꯥꯞꯅ ꯆꯠꯈ꯭ꯔꯣ, ꯃꯗꯨꯅ ꯄꯨꯝꯅꯃꯛꯀꯤ ꯑꯐꯕ ꯑꯣꯏꯒꯅꯤꯀꯣ ꯏꯕꯨꯡꯉꯣ꯫ ꯆꯠꯂꯣ, ꯆꯠꯂꯣ, ꯆꯠꯂꯣ꯫ ꯐꯨꯕꯤꯌꯨ ꯏꯃꯥ꯫ ꯏꯃꯥꯅ ꯅꯆꯥꯕꯨ ꯐꯅ ꯊꯤꯅ ꯐꯨꯔꯕꯁꯨ, ꯊꯤꯅ ꯉꯥꯡꯂꯕꯁꯨ, ꯑꯩ ꯊꯥꯗꯣꯏꯕꯨꯗꯤ ꯀꯥꯎꯕ ꯉꯝꯃꯣꯏꯌꯦ ꯏꯃꯥ꯫ ꯑꯩ ꯊꯥꯗꯣꯏꯕꯨ ꯅꯨꯡꯁꯤꯌꯦ, ꯅꯨꯡꯁꯤꯈꯤꯅꯤ꯫ ꯃꯄꯣꯛ ꯃꯄꯣꯛ ꯈꯨꯗꯤꯡꯃꯛꯇꯁꯨ ꯑꯩ ꯊꯥꯗꯣꯏ ꯅꯨꯡꯁꯤꯈꯤꯅꯤ꯫ ꯅꯨꯡꯁꯤꯕꯕꯨ ꯏꯀꯥꯏꯕ ꯄꯤꯕꯅꯤ꯫ ꯅꯕꯨꯛ ꯐꯠꯇꯕ ꯃꯇꯧ ꯎꯠꯄꯅꯤ꯫ ꯃꯗꯨꯒꯤ ꯃꯍꯨꯠ ꯅꯪꯒ ꯂꯨꯍꯣꯡꯗꯨꯅ ꯂꯩꯃꯤꯟꯅꯔꯤꯕꯤ ꯏꯆꯥ ꯂꯤꯟꯊꯣꯏꯕꯨ ꯅꯨꯡꯁꯤꯕꯤꯌꯨ꯫ ꯃꯥꯒꯤꯗꯃꯛ ꯄꯥꯝꯕꯣꯝ ꯇꯤꯡꯕꯤꯌꯨ꯫ ꯃꯇꯝꯗꯨꯗ ꯃꯤꯌꯥꯝꯅ ꯅꯪꯕꯨ ꯀꯂꯛꯅꯒꯅꯤ꯫ ꯏꯃꯥ ꯏꯆꯥꯅꯁꯨ ꯅꯪꯕꯨ ꯌꯥꯝꯅ ꯀꯂꯛꯆꯒꯅꯤ꯫ ꯃꯗꯨꯗꯤ ꯅꯠꯇꯅ ꯏꯆꯥꯒ ꯅꯨꯡꯁꯤꯅꯔꯝꯃꯦ ꯍꯥꯏꯗꯨꯅ ꯉꯥꯏꯍꯥꯛ ꯂꯩꯇꯅ ꯏꯆꯥꯗ ꯑꯀꯥꯏꯕ ꯄꯤꯕꯗꯤ, ꯃꯃꯥ, ꯑꯩꯒꯤ ꯀꯅꯥꯁꯨ ꯂꯩꯇꯦ꯫ ꯅꯉꯣꯟꯗ ꯀꯔꯤꯁꯨ ꯇꯧꯕ ꯉꯝꯃꯣꯏ ꯈꯟꯗꯨꯅ ꯅꯪ ꯏꯃꯥ ꯏꯆꯥꯗ ꯀꯔꯦꯝꯅꯕꯅꯤ ꯅꯪ꯫ ꯅꯠꯇꯦ, ꯏꯃꯥ꯫ ꯅꯪ ꯏꯃꯥ ꯏꯆꯥꯕꯨ ꯎꯁꯤꯠꯇꯕꯅꯤ ꯅꯪ꯫ ꯏꯃꯥꯒꯤ ꯋꯥꯈꯜꯗꯨ ꯑꯣꯟꯅꯔꯦ ꯏꯃꯥ꯫ ꯅꯆꯥꯅ ꯏꯃꯥꯕꯨ ꯀꯔꯦꯝꯅꯕ, ꯊꯥꯗꯣꯏꯕꯨ ꯎꯁꯤꯠꯇꯕ ꯅꯠꯇꯦ ꯏꯃꯥ꯫ ꯑꯩ ꯏꯆꯥ ꯂꯤꯟꯊꯣꯏꯒꯤ ꯃꯔꯥꯜ ꯀꯔꯤꯅꯣ? ꯍꯥꯏꯌꯨꯅꯦ꯫ ꯅꯪ ꯑꯝꯇ ꯈꯨꯝꯃꯨꯅꯦ꯫ ꯏꯆꯥ ꯂꯤꯟꯊꯣꯏꯒꯤ ꯃꯔꯥꯜ ꯀꯔꯤꯅꯣ? ꯏꯉꯥꯎ ꯉꯥꯎꯖꯕꯤ, ꯏꯆꯝ ꯆꯝꯖꯕꯤ ꯏꯆꯥꯗꯨ ꯀꯔꯤꯒꯤꯅꯣ ꯅꯪꯅ ꯌꯥꯝ ꯁꯥꯊꯤ ꯇꯧꯋꯦꯅ ꯇꯧꯕꯤꯔꯤꯕ? ꯏꯆꯥꯗꯨꯅ ꯀꯞꯅ ꯀꯞꯅ ꯃꯃꯥ ꯑꯩꯉꯣꯟꯗ ꯋꯥꯔꯤ ꯃꯌꯥꯝ ꯑꯃ ꯂꯤꯔꯝꯃꯤ꯫ ꯏꯆꯥꯗꯨ ꯐꯅ ꯅꯨꯡꯉꯥꯏꯇ꯭ꯔꯕꯁꯨ ꯅꯪꯒꯤ ꯅꯃꯥꯡꯗ ꯅꯣꯡꯃꯇ ꯅꯨꯡꯉꯥꯏꯇꯕ ꯑꯃꯇ ꯎꯠꯄ꯭ꯔꯥ? ꯃꯊꯃꯣꯏꯗ ꯐꯨꯝꯗꯨꯅ ꯊꯝꯃꯒ ꯅꯪꯒꯤ ꯅꯃꯥꯡꯗ ꯅꯣꯛꯁꯤꯟꯅꯗꯨꯅ ꯇꯧꯁꯤꯟꯅꯗꯨꯅꯇ ꯂꯩꯕ ꯅꯠꯇ꯭ꯔꯥ? ꯃꯄꯨꯔꯣꯏꯕꯅ ꯃꯤꯔꯥꯏꯕꯤꯔꯕꯤ, ꯃꯄꯨꯔꯣꯏꯕꯅ ꯊꯑꯣꯏꯕꯤꯗ꯭ꯔꯕꯤ ꯅꯨꯄꯤ ꯑꯃꯅ ꯀꯔꯤ ꯋꯥꯈꯜ ꯈꯜꯂꯒ ꯅꯣꯛꯀꯗꯧꯔꯤ? ꯃꯥꯒꯤ ꯃꯥꯏꯊꯣꯡꯗ ꯃꯣꯃꯣꯟ ꯃꯤꯅꯣꯛ ꯑꯃ ꯅꯣꯛꯅꯅꯕ ꯍꯣꯠꯅꯕꯗ ꯄꯤꯔꯥꯡꯒꯤ ꯁꯃꯨꯗ꯭ꯔ ꯀꯌꯥ ꯂꯥꯜꯂꯛꯂꯝꯒꯗꯕꯗꯣ ꯅꯪ ꯈꯜꯂꯨꯅꯦ! ꯅꯪ ꯈꯜꯂꯨꯅꯦ! ꯅꯆꯥꯒꯤ ꯋꯥꯈꯜꯁꯦ ꯂꯥꯜꯂ ꯃꯥꯜꯂꯦ, ꯏꯃꯥ꯫ ꯚꯤꯛꯇꯔ꯫ ꯅꯆꯥꯒꯤ ꯋꯥꯈꯜꯁꯦ꯫ ꯏꯃꯥꯅ ꯅꯉꯣꯟꯗ ꯐꯨꯔꯤꯕ, ꯏꯃꯥꯅ ꯅꯉꯣꯟꯗ ꯆꯩꯔꯤꯕ, ꯉꯥꯡꯉꯤꯕ ꯃꯌꯥꯝꯁꯤ ꯅꯪ ꯏꯃꯥꯕꯨ ꯋꯥꯔꯧꯒꯅꯨ, ꯏꯃꯥꯕꯨ ꯂꯥꯟꯅ ꯈꯟꯒꯅꯨ꯫ ꯏꯃꯥꯁꯨ ꯈꯪꯉꯤ꯫ ꯏꯃꯥꯁꯨ ꯅꯨꯄꯤꯅꯤ꯫ ꯏꯃꯥꯒꯤꯁꯨ ꯊꯃꯣꯏ ꯄꯥꯜꯂꯤ꯫ ꯅꯪꯒꯤ ꯊꯃꯣꯏꯗ ꯆꯥꯛꯂꯝꯒꯗꯕ ꯃꯩꯆꯥꯛ, ꯏꯆꯥꯒꯤ ꯊꯃꯣꯏꯗ ꯐꯥꯎꯔꯝꯒꯗꯕ ꯆꯩꯅꯥ, ꯏꯃꯥ ꯂꯣꯏꯅ ꯈꯪꯉꯤ꯫ ꯃꯗꯨ ꯄꯨꯝꯅꯃꯛ ꯑꯣꯏꯗꯨꯅꯁꯨ ꯏꯆꯥ ꯂꯤꯟꯊꯣꯏꯒꯤ ꯄꯨꯟꯁꯤ, ꯁꯃꯥꯖ ꯑꯁꯤꯒꯤ ꯆꯠꯅꯕꯤ, ꯅꯪ ꯈꯔ ꯈꯜꯂꯨꯅꯦꯍꯦ ꯏꯕꯨꯡꯉꯣ꯫ ꯅꯪꯕꯨ ꯂꯥꯏꯔꯤꯛ ꯌꯥꯝ ꯐꯔꯛꯄ ꯁꯥꯇ꯭ꯔ ꯅꯠꯇ꯭ꯔꯅꯦ ꯅꯪ? ꯅꯆꯥꯅ ꯊꯥꯡꯖꯤꯜꯂꯤꯕ ꯈꯣꯡꯊꯥꯡꯁꯦ ꯂꯥꯜꯂꯦ, ꯏꯃꯥ꯫ ꯉꯁꯤ ꯍꯥꯏꯕ ꯅꯨꯃꯤꯠꯁꯤꯗꯒꯤꯗꯤ ꯏꯃꯥꯅ ꯍꯥꯏꯕ ꯄꯨꯝꯅꯃꯛꯇꯣ ꯅꯆꯥ ꯂꯣꯏꯅ ꯌꯥꯖꯔꯒꯦ, ꯏꯃꯥ꯫ ꯅꯪ ꯄꯔꯤꯈꯥ ꯈꯨꯗꯤꯡꯗ ꯃꯀꯣꯛꯇ ꯊꯣꯡꯗꯨꯅ ꯂꯥꯛꯄꯅꯤ꯫ ꯉꯁꯤꯅ ꯗꯥꯏꯇ ꯂꯩꯔꯕ ꯄꯨꯂꯤꯁ ꯑꯣꯐꯤꯁꯥꯔ ꯑꯃꯅꯤ꯫ ꯅꯪꯒꯤ ꯋꯥꯉꯥꯡ ꯑꯃꯅ, ꯅꯪꯒꯤ ꯋꯥꯍꯩ ꯑꯃꯅ ꯄꯨꯟꯁꯤ ꯀꯌꯥꯒꯤ ꯂꯥꯏꯕꯛ ꯂꯦꯞꯀꯗꯧꯔꯤꯕꯅꯤ꯫ ꯆꯥꯡꯌꯦꯡꯅꯤ ꯈꯜꯂꯨ, ꯄꯔꯤꯈ꯭ꯌꯥꯅꯤ ꯈꯜꯂꯨ꯫ ꯉꯁꯤꯁꯨ, ꯉꯁꯤꯒꯤ ꯄꯔꯤꯈ꯭ꯌꯥꯁꯤ ꯅꯃꯥꯏ ꯄꯥꯛꯅ ꯅꯉꯛ ꯍꯥꯏꯗꯅ ꯆꯠꯈꯣ꯫ ꯅꯇꯨꯡꯗ ꯂꯦꯞꯇꯨꯅ ꯏꯃꯥ ꯏꯆꯥꯅ ꯄꯦꯟꯅ ꯌꯦꯡꯍꯧꯒꯦꯅꯦ ꯏꯕꯨꯡꯉꯣ꯫ ꯏꯃꯥꯒꯤ ꯌꯥꯊꯪꯇꯕꯨ ꯏꯀꯣꯛꯇ ꯊꯣꯡꯒꯠꯇꯨꯅ ꯆꯠꯆꯈ꯭ꯔꯒꯦ, ꯏꯃꯥ꯫ ꯑꯗꯨꯕꯨ ꯏꯃꯥ, ꯅꯆꯥ ꯂꯤꯟꯊꯣꯏꯒ ꯅꯆꯥꯒꯅ ꯏꯃꯥꯒꯤ ꯌꯨꯝꯗꯨꯗ ꯃꯍꯧꯁꯥꯒꯨꯝꯅ ꯆꯪꯉꯛꯄ ꯃꯇꯝꯗ, ꯃꯍꯧꯁꯥꯒꯨꯝꯅ ꯏꯃꯥꯅꯁꯨ ꯍꯔꯥꯎ ꯍꯔꯥꯎꯅ ꯆꯪꯖꯐꯝꯗꯤ ꯄꯤꯕꯤꯌꯨꯀꯣ, ꯏꯃꯥ꯫ ꯀꯔꯤꯒꯤꯅꯣ ꯏꯃꯥꯕꯨ ꯑꯗꯨꯛ ꯌꯥꯝꯅ ꯂꯥꯟꯅ ꯂꯧꯔꯤꯕꯗꯤ? ꯅꯈꯣꯏ ꯄꯨꯝꯅꯃꯛ ꯏꯆꯥ ꯉꯥꯛꯇꯅꯤ꯫ ꯃꯆꯥ ꯃꯃꯧꯅ ꯃꯃꯥꯒꯤ ꯃꯅꯥꯛꯇ ꯂꯥꯛꯄꯗ ꯀꯔꯝꯕ ꯃꯃꯥꯅ ꯊꯣꯡ ꯊꯤꯡꯕꯒꯦ, ꯏꯕꯨꯡꯉꯣ? ꯂꯥꯎ, ꯏꯆꯥ ꯂꯤꯟꯊꯣꯏ ꯅꯃꯥꯡ ꯊꯥꯔꯒ ꯄꯨꯔꯛꯎ꯫ ꯃꯇꯝ ꯄꯨꯝꯅꯃꯛꯇ ꯏꯃꯥꯅ ꯊꯣꯡ ꯂꯥꯎꯅ ꯍꯥꯡꯗꯨꯅ ꯊꯝꯒꯦꯀꯣ, ꯏꯕꯨꯡꯉꯣ꯫ ꯅꯆꯥ ꯆꯠꯆꯔꯒꯦ, ꯏꯃꯥ꯫ ꯀꯩꯗꯧꯔꯦ? ꯀꯔꯤ ꯋꯥꯠꯂꯦ? ꯅꯪ ꯏꯃꯥꯗ ꯀꯔꯤꯃꯨꯛ ꯍꯥꯏꯅꯤꯡꯂꯤ? ꯏꯃꯥ, ꯑꯩ ꯃꯉꯣꯟꯗ ꯋꯥ ꯑꯃꯐꯥꯎ ꯍꯥꯏꯖꯔꯣꯏ꯫ ꯅꯆꯥꯅ ꯆꯠꯂꯝꯗꯥꯏꯁꯤꯗ ꯊꯥꯗꯣꯏꯕꯨ ꯑꯃꯨꯛꯇꯗꯤ ꯎꯍꯟꯕꯤꯌꯨꯕ, ꯏꯃꯥ꯫ ꯄꯨꯟꯁꯤꯒꯤ ꯑꯔꯣꯏꯕ ꯑꯣꯏꯅ ꯃꯥꯕꯨ ꯏꯃꯤꯠꯁꯨ ꯄꯦꯟꯅ ꯑꯃꯨꯛꯇꯗꯤ ꯌꯦꯡꯖꯈꯤꯒꯦꯕ, ꯏꯃꯥ꯫ ꯂꯥꯎ, ꯏꯃꯥꯒ ꯆꯪꯉꯁꯤ꯫ ꯏꯆꯥꯕꯨ ꯄꯦꯟꯅ ꯌꯦꯡꯖꯈꯣ, ꯏꯕꯨꯡꯉꯣ꯫ ꯂꯥꯎ, ꯆꯪꯉꯁꯤ꯫ ꯁꯤꯒꯤ ꯖꯒꯥ ꯁꯣꯏꯗꯕ꯫ ꯏꯌꯥꯝꯕ, ꯏꯌꯥꯝꯕ, ꯇꯨ ꯑꯁꯤ ꯍꯧꯔꯤꯕ ꯂꯩꯍꯥꯎ ꯄꯥꯝꯕꯤꯁꯦ, ꯇꯨ ꯑꯁꯤ ꯍꯧꯔꯤꯁꯦ꯫ ꯑꯣ, ꯑꯁꯤꯁꯦ? ꯑꯁꯤꯗꯅꯤ ꯃꯥꯅ ꯂꯦꯞꯄ ꯋꯥ ꯉꯥꯡꯉꯤꯗꯣ꯫ ꯑꯣ, ꯑꯁꯤꯒꯤ ꯂꯩꯍꯥꯎ ꯄꯥꯝꯕꯤ ꯃꯈꯣꯡꯁꯤꯗꯅꯦꯕ ꯃꯥꯅꯒ ꯂꯦꯞꯄꯒ ꯋꯥ ꯉꯥꯡꯉꯤꯁꯦ꯫ ꯃꯥ ꯉꯁꯤꯗꯤ ꯅꯨꯡꯉꯥꯏꯅꯤꯀꯣ꯫ ꯃꯥ ꯂꯦꯝꯅ ꯈꯛ ꯊꯥꯔꯣꯏ꯫ ꯀꯨꯀꯤ꯫ ꯍꯣꯏ, ꯏꯌꯥꯝꯕ꯫ ꯅꯪ ꯀꯩꯀꯩ ꯄꯥꯏꯔꯛꯀꯦ? ꯑꯩ ꯄꯦꯇ꯭ꯔꯣꯜ ꯄꯥꯏꯁꯤꯗꯤ꯫ ꯁꯤ ꯎꯕ꯭ꯔꯥ ꯌꯦꯡꯉꯣ꯫ ꯎꯏ꯫ ꯅꯪꯗꯤ ꯒꯙꯥꯅꯤ, ꯅꯪꯗꯤ ꯀꯩꯝꯇ ꯈꯨꯜꯂꯝꯃꯣꯏ ꯅꯪꯗꯤ꯫ ꯍꯥ? ꯃꯥꯒꯤ ꯑꯁꯤꯒꯤ ꯑꯁꯤ ꯇꯥꯔꯤꯕ ꯆꯦꯛ ꯃꯌꯥꯝ ꯑꯁꯦ ꯑꯩꯅ ꯈꯨꯜꯂꯒ ꯄꯨꯔꯛꯏꯅꯦ꯫ ꯍꯧꯖꯤꯛ ꯏꯕꯥꯅꯤꯅ ꯊꯝꯃꯝꯕ ꯄꯦꯇ꯭ꯔꯣꯜ ꯃꯌꯣꯝꯁꯤꯡꯗꯣ ꯍꯣꯏ꯫ ꯅꯪꯅ ꯁꯤꯗꯒꯤꯅꯦ ꯃꯔꯤ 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 ꯍꯩꯔ ꯆꯠꯈꯤꯗꯕꯅꯦ꯫ ꯍꯣꯏ, ꯏꯌꯥꯝꯕ꯫ ꯅꯪꯅ ꯑꯥꯗ ꯍꯦꯛ ꯌꯧꯔꯦ ꯍꯥꯏꯕꯒꯅꯦ, ꯅꯪꯅ ꯑꯩꯉꯣꯟꯗꯅꯦ ꯍꯨꯏꯁꯦꯜ ꯑꯃ ꯈꯣꯡꯉꯛꯀꯗꯕ꯫ ꯍꯣꯏ, ꯏꯌꯥꯝꯕ꯫ ꯑꯩꯅ ꯁꯤꯗꯒꯤ ꯍꯨꯏꯁꯦꯜ ꯑꯃ ꯍꯧꯅ ꯈꯣꯡꯉꯛꯀꯅꯤ꯫ ꯑꯗꯨ ꯑꯣꯏꯔꯒꯗꯤꯅꯦ, ꯑꯩꯅ ꯁꯤꯗꯒꯤ ꯃꯩ ꯆꯨꯔꯦ ꯍꯥꯏꯕꯁꯦ ꯅꯪꯅ ꯈꯪꯒꯗꯕꯅꯤꯀꯣ꯫ ꯍꯣꯏ, ꯏꯌꯥꯝꯕ꯫ ꯌꯥꯔꯦ, ꯍꯧꯔꯣ ꯌꯥꯔꯦ꯫ ꯏꯌꯥꯝꯕ, ꯃꯩ ꯈꯦꯠꯄꯗꯣ ꯍꯣꯔꯦꯟ ꯑꯩ ꯊꯣꯔꯛꯀꯦꯁꯦ꯫ ꯍꯣꯏ꯫ ꯅꯪ ꯊꯣꯔꯛꯑꯒꯅꯦ ꯑꯩꯅ ꯃꯩ ꯈꯦꯠꯇꯣꯏꯁꯦ꯫ ꯅꯪꯁꯦ ꯑꯗ ꯊꯣꯛꯄ ꯅꯪꯍꯧꯗ꯭ꯔꯦꯗꯅ꯫ ꯅꯪꯁꯨ ꯌꯥꯎꯅ ꯀꯥꯔꯦ ꯈꯪꯉꯨꯅ꯫ ꯑꯗꯨꯒꯅꯦ, ꯅꯪꯅ ꯈꯪꯒꯗꯕꯅꯦ꯫ ꯅꯪꯅ ꯀꯔꯤꯒꯨꯝꯕ ꯍꯨꯏꯁꯦꯟ ꯈꯣꯡꯕ ꯃꯈꯣꯟ ꯊꯣꯛꯇꯦꯗꯅ, ꯅꯪꯅ ꯑꯩꯉꯣꯟꯗꯅꯦ, ꯏꯌꯥꯝꯕ, ꯌꯥꯝꯅ ꯇꯞꯅ ꯀꯧꯔꯛꯀꯗꯕꯅꯤꯀꯣ꯫ ꯍꯣꯏ, ꯌꯥꯝ ꯇꯞꯅ꯫ ꯃꯤ ꯇꯥꯍꯟ ꯌꯥꯕ ꯅꯠꯇꯦꯀꯣ꯫ ꯇꯥꯍꯜꯂꯣꯏ, ꯇꯥꯍꯜꯂꯣꯏ꯫ ꯑꯗꯣ ꯑꯩꯅ ꯃꯩ ꯍꯦꯛ ꯆꯨꯔꯦ ꯍꯥꯏꯕꯒꯅꯦ, ꯅꯪ ꯌꯥꯝ ꯊꯨꯅ ꯆꯦꯟꯊꯣꯛꯀꯗꯕꯅꯦ꯫ ꯍꯣꯏ, ꯏꯌꯥꯝꯕ꯫ ꯑꯗꯨꯒ ꯇꯨ, ꯑꯩꯅ ꯈꯨꯜꯂꯛꯏꯕ ꯆꯦꯛꯁꯦ, ꯇꯨ, ꯇꯨ, ꯁꯤꯒꯤ ꯏꯂꯦꯛꯇ꯭ꯔꯤꯛ ꯄꯣꯁꯁꯦ, ꯁꯤ ꯑꯩꯅ ꯀꯟꯅ ꯀꯥꯡ, ꯀꯥꯡ, ꯀꯥꯡ ꯀꯟꯅ ꯌꯥꯝ ꯀꯟꯅ ꯈꯦꯡꯉꯛꯀꯅꯤꯀꯣ꯫ ꯍꯣꯏ, ꯏꯌꯥꯝꯕ꯫ ꯑꯗꯨꯗꯤ ꯂꯩꯀꯥꯏꯒꯤ ꯃꯤ ꯆꯦꯟꯊꯣꯔꯛꯑꯣꯏꯗ꯭ꯔꯥ? ꯀꯝꯕꯁꯤꯟ ꯆꯦꯟꯊꯣꯛꯀꯅꯤ꯫ ꯀꯩꯗꯧꯕ ꯌꯥꯎꯔꯒꯦꯗꯅ? ꯃꯇꯝꯗꯨꯗ ꯏꯕꯥꯅꯤꯁꯨꯅꯦ, ꯃꯩ ꯀꯟꯕ ꯌꯥꯎꯁꯟꯅꯔꯦꯗꯅ꯫ ꯍꯣꯏ, ꯏꯌꯥꯝꯕ꯫ ꯑꯗꯨ ꯅꯍꯥꯟꯒꯤ ꯑꯐꯥꯎ ꯁꯥꯕ ꯑꯅꯤꯗꯣ ꯀꯝꯄꯜꯁꯔꯤ ꯊꯣꯛꯂꯛꯀꯅꯦꯕ꯫ ꯊꯣꯛꯂꯛꯀꯅꯤ, ꯊꯣꯛꯂꯛꯀꯅꯤ꯫ ꯑꯗꯨꯒ ꯑꯍꯟꯗꯣ ꯅꯪꯅ ꯁꯦꯟꯅꯒꯗꯕ꯫ ꯑꯍꯟꯗꯣ꯫ ꯑꯗꯨꯒ ꯅꯍꯥꯟ ꯅꯣꯡꯃꯩ ꯄꯥꯏꯕꯗꯨ ꯈꯪꯉꯤꯗꯅ? ꯈꯪꯉꯤ, ꯈꯪꯉꯤ꯫ ꯑꯩ ꯅꯪꯅ ꯅꯃꯤꯠ ꯍꯟ ꯐꯥꯎ ꯌꯦꯡ ꯌꯥꯔꯣꯏꯀꯣ? ꯑꯩ ꯌꯦꯡꯉꯣꯏ, ꯇꯜꯂꯤ, ꯑꯩ ꯌꯦꯡꯉꯣꯏ꯫ ꯃꯥꯗꯤ ꯑꯩꯒꯤ ꯁꯔꯨꯛꯅꯦ꯫ ꯍꯣꯏ, ꯏꯌꯥꯝꯕ꯫ ꯑꯩꯅ ꯂꯦꯝꯅ ꯈꯛ ꯊꯥꯔꯣꯏ꯫ ꯌꯥꯔꯦ, ꯍꯧꯔꯣ ꯚꯥꯏ꯫ ꯑꯩ ꯄꯪꯉꯦꯀꯣ꯫ ꯁꯩꯇꯣꯏ, ꯏꯌꯥꯝꯕ, ꯅꯪꯁꯦ ꯀꯣꯛ ꯍꯥꯏꯐꯦꯠ ꯂꯩ, ꯁꯩꯇꯣꯏ꯫ ꯃꯩꯍꯧ ꯁꯥꯒꯩꯗ ꯄꯣꯛꯄꯗꯤ ꯆꯞ ꯆꯥꯏ, ꯏꯌꯥꯝꯕ꯫ ꯌꯥꯕꯅꯦ꯫ ꯌꯥꯏ, ꯑꯗꯨꯅꯦ ꯍꯥꯏꯁꯦ꯫ ꯑꯩꯁꯦ ꯑꯍꯜ ꯂꯃꯟꯅ ꯖꯅꯦꯁꯥꯏ ꯅꯨꯃꯤꯠꯇ ꯄꯣꯛꯏ ꯍꯥꯏꯗ꯭ꯔꯅꯦ? ꯃꯩꯍꯧ ꯁ꯭ꯇ꯭ꯔꯥꯏꯀꯔꯅ ꯊꯣꯜꯂꯝꯃꯦ꯫ ꯂꯦꯝꯅ ꯈꯛ ꯃꯥꯡꯍꯜꯂꯣꯏ꯫ ꯌꯥꯔꯦ, ꯍꯧꯔꯦ꯫ ꯑꯩ ꯁꯤꯡꯅ ꯇꯧꯀꯣ꯫ ꯏꯌꯥꯝꯕ, ꯏꯌꯥꯝꯕꯁꯦ꯫ ꯀꯩꯗꯧꯔꯒꯦ? ꯍꯨꯏꯆꯦꯟ ꯈꯣꯡ ꯑꯍꯟ ꯃꯌꯥꯝ ꯂꯣꯏ ꯀꯧꯊꯣꯛꯁꯦ ꯑꯝꯇ꯫ ꯀꯔꯤꯒꯤꯅꯣ? ꯀꯩ ꯂꯣꯏ ꯇꯨꯝ ꯆꯥꯛꯇꯨ? ꯍꯣꯏ, ꯂꯣꯏ ꯇꯨꯝꯗꯅ ꯃꯩ ꯊꯥꯗꯣꯛꯁꯤꯗ ꯏꯕꯥꯅꯤ ꯂꯩ ꯅꯠꯇ꯭ꯔꯣ? ꯃꯥꯅꯦ, ꯑꯗꯨꯕꯨꯗꯤ꯫ ꯅꯪ ꯉꯥꯛꯇ ꯄꯪꯉꯤꯗꯨ ꯀꯩꯅꯣ? ꯁꯤ, ꯌꯥꯔꯦ, ꯍꯩ, ꯌꯥꯝꯅ ꯁꯤꯡꯅ ꯇꯧꯀꯣ꯫ ꯌꯥꯔꯦ, ꯍꯧꯔꯦ꯫ ꯇꯞꯅ ꯇꯧꯀꯣ꯫ ꯀꯩꯗꯧꯔꯦ? ꯏꯌꯥꯝꯕ, ꯑꯩ ꯀꯝꯂꯥꯝꯅꯤ, ꯍꯌꯦꯡ ꯑꯣꯏꯅ ꯇꯧꯔꯁꯦ꯫ ꯑꯦ, ꯅꯉꯣꯟꯗ ꯑꯣꯏꯅ ꯀꯟꯅ ꯉꯥꯡꯅꯕ ꯌꯥꯗꯦ, ꯅꯪ ꯈꯪꯗ꯭ꯔꯣ? ꯃꯤ ꯊꯣꯛꯂꯛꯄꯅ ꯍꯥꯜꯂꯅꯤ꯫ ꯌꯥꯔꯦ, ꯍꯧꯔꯣ꯫ ꯑꯩ ꯐꯠ ꯆꯠꯈꯤꯅ ꯇꯧꯀꯣ꯫ ꯅꯪ ꯍꯨꯏꯁꯦꯟ ꯀꯧꯔꯨꯀꯣ꯫ ꯑꯩꯅ ꯅꯨꯃꯤꯠꯇꯣ ꯑꯩꯈꯣꯏꯅ ꯍꯤꯡꯂꯤꯉꯩ ꯃꯇꯝꯁꯤꯗ ꯑꯩꯈꯣꯏꯒꯤ ꯏꯃꯥ ꯄꯥꯕꯨꯡ ꯍꯥꯏꯕꯁꯤ ꯑꯩꯈꯣꯏ ꯃꯤꯠ ꯎꯕ ꯏꯁꯣꯔꯅꯤ꯫ ꯑꯍꯜꯁꯤꯡꯕꯨ ꯑꯩꯈꯣꯏꯅ ꯊꯧꯑꯣꯏꯗꯕ, ꯐꯖꯗꯕ ꯋꯥꯍꯩ ꯍꯥꯏꯕ ꯌꯥꯗꯦ, ꯃꯣꯏꯅ ꯅꯨꯡꯉꯥꯏꯔꯣꯏꯗꯕ ꯊꯕꯛ ꯇꯧꯕ ꯌꯥꯗꯦ꯫ ꯍꯣꯏ, ꯍꯣꯏ, ꯇꯥꯃꯣ꯫ ꯍꯦ, ꯅꯣꯏ ꯍꯌꯦꯡ ꯈꯪꯉꯛꯀꯅꯤ ꯑꯩꯒꯤ ꯄꯨꯟꯁꯤ ꯑꯁꯤ ꯀꯔꯝꯅ ꯂꯦꯜꯂꯛꯈꯤ꯫ ꯁꯥꯡꯂꯕ ꯄꯨꯟꯁꯤ ꯂꯝꯕꯤ ꯑꯁꯤꯗ ꯎꯔꯨꯝ ꯃꯆꯦꯠ ꯑꯃꯠꯇ ꯐꯪꯗ꯭ꯔꯕ ꯂꯝꯕꯤ ꯆꯠꯄꯒꯨꯝ ꯉꯁꯤ ꯏꯌꯥꯝꯕꯒꯤ ꯄꯨꯟꯁꯤꯅ ꯂꯦꯜꯂꯤ꯫ ꯑꯩ ꯌꯥꯝ ꯅꯣꯛꯅꯤꯡꯉꯤ, ꯀꯞꯁꯨ ꯀꯞꯅꯤꯡꯉꯤ꯫ ꯑꯩꯅ ꯃꯦꯇ꯭ꯔꯤꯛ ꯄꯔꯤꯈꯥ ꯄꯥꯁ ꯇꯧꯔꯛꯄ ꯅꯨꯃꯤꯠꯇꯨ ꯏꯃꯥꯟꯅꯕ ꯃꯌꯥꯝ ꯍꯔꯥꯎ ꯍꯔꯥꯎ ꯌꯦꯡꯃꯤꯟꯅꯔꯨꯔꯒ ꯑꯩꯈꯣꯏ ꯄꯨꯟꯅ ꯍꯟꯃꯤꯟꯅꯔꯒ ꯏꯃꯥꯟꯅꯕꯁꯤꯡꯗꯨꯅ ꯃꯣꯏ ꯃꯣꯏꯒꯤ ꯃꯄꯥ ꯃꯃꯥꯗꯨꯒꯤ ꯃꯈꯣꯡꯗ ꯃꯥꯒꯤ ꯍꯔꯥꯎ ꯅꯨꯡꯉꯥꯏꯕꯒꯤ ꯄꯤ ꯇꯥꯔꯒ ꯃꯃꯥ ꯃꯄꯥꯒꯤ ꯃꯈꯣꯡꯗ ꯀꯞꯄꯒ ꯈꯨꯔꯨꯝꯈꯤ꯫ ꯑꯩ ꯅꯨꯃꯤꯠꯇꯨꯗ ꯑꯩꯒꯤ ꯊꯃꯣꯏꯗ ꯆꯥꯛꯈꯤꯕ ꯃꯤꯁꯛ꯫ ꯑꯃꯔꯣꯝꯗ ꯑꯃꯨꯛ ꯑꯩꯈꯣꯏ ꯏꯕꯦꯝꯃ ꯂꯨꯍꯣꯡꯕ ꯅꯨꯃꯤꯠꯇꯨ ꯀꯨꯏꯗ꯭ꯔꯤ꯫ ꯏꯕꯦꯝꯃꯒ ꯐꯣꯇꯣ ꯄꯨꯟꯅ ꯀꯥꯞꯃꯤꯟꯅꯁꯦꯅ ꯅꯥꯀꯟꯗ ꯐꯝꯃꯀꯥꯟꯗ ꯑꯩꯈꯣꯏ ꯏꯕꯦꯝꯃꯅ ꯀꯣꯏꯅ ꯂꯩꯅ ꯌꯦꯡꯕꯗꯣ ꯑꯇꯩ ꯀꯅꯥꯁꯨ ꯅꯠꯇꯦ꯫ ꯑꯩꯒꯤ ꯊꯃꯣꯏꯅꯗꯤ ꯎꯏ, ꯑꯩꯒꯤ ꯏꯆꯟꯅ ꯌꯦꯡꯂꯤꯕꯗꯨ ꯏꯃꯥ ꯕꯕꯥꯅꯤ꯫ ꯏꯃꯥ ꯕꯕꯥ ꯂꯩꯇꯕꯒꯤ ꯑꯋꯥꯕꯁꯤꯗꯤ ꯅꯣꯏ, ꯅꯪꯁꯨ ꯏꯃꯥ ꯂꯩꯈꯤꯗ꯭ꯔꯕꯅꯤꯅ ꯈꯪꯒꯅꯤ꯫ ꯍꯣꯏ, ꯍꯣꯏ, ꯇꯥꯃꯣ꯫ ꯃꯣꯏꯒꯤ ꯅꯨꯡꯉꯥꯏꯔꯣꯏꯗꯕ ꯊꯕꯛ ꯑꯃꯠꯇ ꯇꯧꯕ ꯌꯥꯗꯦ꯫ ꯄꯨꯝꯅꯃꯛꯁꯦ ꯑꯩꯈꯣꯏꯅ ꯈꯪꯅ ꯂꯣꯏꯅꯒꯗꯕꯅꯤ꯫ ꯍꯣꯏ꯫ We have got only one ticket to come on earth. ꯄ꯭ꯔꯤꯊꯤꯕꯤꯁꯤꯗ ꯑꯩꯈꯣꯏ ꯇꯤꯀꯦꯠ ꯑꯃꯈꯛ ꯐꯪꯉꯒ ꯂꯥꯛꯄꯅꯤ꯫ ꯆꯨꯝꯃꯦ ꯇꯥꯃꯣ, ꯌꯥꯝ ꯆꯨꯝꯃꯦ꯫ ꯍꯤꯡꯂꯤꯕ ꯃꯇꯝꯁꯤꯗ ꯑꯩꯈꯣꯏꯅ ꯑꯃꯨꯛꯁꯨ ꯎꯅꯔꯔꯣꯏꯗꯕ ꯂꯩꯃꯤꯟꯅꯔꯤꯕ ꯏꯃꯥ ꯕꯥꯖꯤꯕꯨ ꯑꯩꯈꯣꯏꯅ ꯀꯔꯤꯒꯤ ꯃꯤꯔꯥꯏꯒꯗꯧꯔꯤꯕꯅꯣ? ꯃꯥꯅꯤ, ꯃꯥꯅꯤ꯫ ꯐꯔꯦ꯫ ꯇꯥꯃꯣ, ꯑꯗꯨ ꯍꯧꯖꯤꯛꯇꯤ ꯅꯅꯥꯎꯁꯨ ꯚꯥꯞ ꯇꯥꯖꯔꯦꯗ꯫ ꯑꯩꯗꯤ ꯃꯇꯝ ꯑꯃꯗ ꯕꯕꯥꯁꯤ ꯑꯩꯒꯤ ꯈ꯭ꯋꯥꯏꯗꯒꯤ ꯌꯦꯛꯅꯕꯅꯦꯅ ꯈꯜꯂꯨꯕꯅꯦ, ꯇꯥꯃꯣ꯫ ꯑꯩꯗꯤ ꯌꯨꯝꯗꯗꯒꯤ ꯊꯥꯗꯣꯛꯑꯒ ꯑꯃꯨꯛ ꯍꯟꯅ ꯆꯪꯉꯔꯣꯏꯅꯦ꯫ ꯑꯩꯗꯤ ꯋꯥꯁꯛꯁꯨ ꯋꯥꯁꯛ ꯊꯣꯛꯈ꯭ꯔꯕꯅꯦ, ꯇꯥꯃꯣ꯫ ꯑꯉꯥꯎꯕ꯫ ꯇꯥꯃꯣ, ꯅꯨꯃꯤꯠꯇꯨ ꯁꯨꯃꯥꯏꯅ ꯇꯧꯕ꯫ ꯑꯩꯁꯤ ꯏꯃꯥꯟꯅꯕ ꯈꯔꯒ ꯊꯕꯛꯁꯤ ꯑꯊꯨꯕ ꯑꯃ ꯆꯠꯄ꯫ ꯒꯥꯔꯤꯁꯤ ꯈꯤꯇꯪ ꯌꯥꯡꯅ ꯑꯩ ꯊꯧꯕ꯫ ꯑꯗ ꯈꯪꯍꯧꯗꯅ ꯂꯝꯕꯤꯁꯤꯗ ꯑꯉꯥꯡ ꯑꯃ ꯀ꯭ꯔꯣꯁ ꯇꯧꯁꯤꯜꯂꯛꯄꯅꯦ, ꯇꯥꯃꯣ꯫ ꯑꯗꯣ ꯑꯩꯅ ꯑꯉꯥꯡꯗꯣ ꯊꯦꯡ ꯇꯥꯔꯦꯅ ꯑꯩꯅ ꯃꯇꯥꯏꯗ ꯊꯩꯗꯣꯛꯄꯗ JCBꯅ ꯊꯣꯝꯖꯤꯟꯕꯅꯦ, ꯇꯥꯃꯣ꯫ ꯑꯗꯒꯤ ꯇꯥꯃꯣ, ꯑꯩ ꯌꯨꯝꯗ ꯍꯜꯂꯒ ꯕꯕꯥꯗ ꯋꯥꯔꯤꯁꯤꯡꯗꯣ ꯂꯤꯔꯦ꯫ ꯑꯗꯨꯒ ꯑꯩ ꯒꯥꯔꯤ ꯑꯅꯧꯕ ꯑꯃ ꯂꯩꯒꯦ, ꯂꯨꯄꯥ ꯂꯥꯈ 15 ꯄꯤꯌꯣꯅ ꯍꯥꯏꯕꯅꯦ꯫ ꯑꯗꯣ ꯕꯕꯥꯅ ꯑꯩꯉꯣꯟꯗ ꯀꯥꯏꯗꯒꯤ ꯇꯥꯃꯣ, ꯃꯤ ꯑꯣꯏꯕꯒꯤ ꯋꯥ ꯉꯥꯡꯗꯦꯗ꯫ ꯀꯥꯏꯗꯒꯤ ꯑꯩꯁꯤ ꯄꯣꯛꯂꯛꯄꯗꯒꯤ ꯌꯣꯛꯂꯛꯄ ꯐꯥꯎ ꯆꯪꯈꯤꯕ ꯄꯩꯁꯥ ꯃꯌꯥꯝꯁꯤ ꯃꯥ ꯂꯣꯏ ꯀꯣꯊꯣꯛꯑ ꯉꯥꯡꯉꯛꯏꯅꯦ, ꯇꯥꯃꯣ꯫ ꯃꯥ ꯍꯥꯏꯁꯤ ꯃꯥꯒꯤ ꯃꯔꯟ ꯃꯊꯨꯝ ꯃꯌꯥꯝꯗꯣ ꯑꯩ ꯇꯨꯝꯅꯕ ꯄꯣꯛꯄ ꯃꯆꯥꯅꯤ ꯁꯤꯅꯤ꯫ ꯇꯥꯃꯣ, ꯅꯨꯃꯤꯠꯇꯨꯗ ꯕꯕꯥꯒ ꯑꯩꯒ ꯐꯖꯅ ꯈꯠꯅꯔꯝꯃ ꯑꯩ ꯊꯣꯛꯂꯛꯄꯅꯤ꯫ ꯑꯗꯨ ꯇꯥꯃꯣꯒ ꯂꯝꯍꯥꯡ ꯑꯃꯗ ꯀꯃꯥꯟꯗꯣ ꯈꯔꯒ ꯎꯒꯤ ꯃꯇꯥꯡꯗ ꯈꯠꯅꯔꯝꯃꯤꯗꯅ꯫ ꯍꯣꯏꯅꯦ꯫ ꯑꯗꯒꯤ ꯇꯥꯃꯣ, ꯑꯩ ꯇꯥꯃꯣꯒꯤ ꯌꯨꯝꯗ ꯑꯗꯨꯝ ꯂꯩꯁꯜꯂꯒ ꯇꯥꯃꯣꯒꯤ ꯌꯨꯝꯗ ꯊꯕꯛ ꯁꯨꯔꯒ ꯑꯩ ꯄꯩꯁꯥ ꯇꯥꯜꯂꯤꯗꯨꯅꯤ꯫ ꯐꯪꯉꯛꯄ ꯄꯩꯁꯥꯗꯨꯅ ꯑꯩ ꯕꯕꯥꯅ ꯑꯩ ꯌꯣꯛꯄꯗ ꯆꯪꯈꯤꯕ ꯄꯩꯁꯥ ꯃꯌꯥꯝꯗꯣ ꯑꯩ ꯁꯤꯡꯗ꯭ꯔꯤꯐꯥꯎ ꯆꯪꯉꯣꯏ ꯁꯤꯅꯤ ꯇꯥꯃꯣ ꯑꯩ ꯈꯜꯂꯤꯁꯦ ꯅꯨꯃꯤꯠꯇꯨꯗ꯫ ꯑꯉꯥꯎꯕ, ꯑꯗꯨꯝꯅ ꯈꯟꯕ ꯍꯧꯅꯗꯦ꯫ ꯍꯣꯏ, ꯇꯥꯃꯣ꯫ ꯑꯩ ꯅꯈꯣꯏꯒꯤ ꯄꯥꯕꯨꯡꯗꯁꯨ ꯑꯩ ꯐꯖꯅ ꯍꯥꯏꯔꯕꯅꯤ꯫ ꯇꯥꯃꯣ꯫ ꯑꯉꯥꯡ ꯂꯣꯏꯅꯕꯒꯤ ꯑꯩꯈꯣꯏꯅ ꯃꯦꯊꯣꯗꯣꯂꯣꯖꯤ ꯈꯔ ꯂꯩ, ꯇꯦꯛꯅꯤꯛ ꯈꯔ ꯂꯩ꯫ ꯈꯨꯔꯥꯏ ꯏꯕꯨꯡꯉꯣꯅ ꯅꯍꯥꯟ ꯃꯈꯩ ꯑꯉꯥꯡ ꯂꯣꯏꯅꯕꯤꯔꯤꯕꯁꯤꯗꯤ ꯏꯟꯊꯣꯛꯄ ꯃꯑꯣꯡ ꯑꯃꯗ ꯂꯣꯏꯅꯕꯤ꯫ ꯇꯥꯃꯣ꯫ ꯑꯩꯈꯣꯏ ꯗꯥꯛꯇꯔꯅ ꯏꯟꯕ ꯆꯥꯛꯀ ꯃꯃꯥ ꯃꯄꯥꯅ ꯏꯟꯕ ꯆꯥꯛꯀ ꯆꯥꯛꯀꯤ ꯆꯥꯛ ꯆꯞ ꯃꯥꯟꯅꯖꯔꯕꯁꯨ ꯃꯍꯥꯎꯗꯤ ꯇꯣꯉꯥꯟꯒꯅꯤ꯫ ꯇꯥꯃꯣ, ꯔꯥꯏꯠ꯫ ꯃꯔꯝꯗꯤ ꯃꯄꯥ ꯃꯃꯥꯅ ꯏꯟꯕ ꯆꯥꯛꯇꯨꯗ ꯃꯤꯅꯨꯡꯁꯤ ꯍꯥꯏꯕ ꯑꯃꯈꯛ ꯂꯣꯏꯅꯔꯤ꯫ ꯃꯥꯅꯤ, ꯃꯥꯅꯤ꯫ ꯏꯆꯥ ꯂꯣꯏꯅꯕ ꯃꯇꯝꯗ, ꯆꯩꯕꯤꯕ ꯃꯇꯝꯗ, ꯉꯥꯡꯕꯤꯕ ꯃꯇꯝꯗ ꯃꯤꯅꯨꯡꯁꯤꯒ ꯂꯣꯏꯅꯅ ꯉꯥꯡꯕꯤꯒꯗꯕꯅꯤ꯫ ꯃꯥꯅꯤ꯫ ꯑꯗꯨꯒ ꯃꯈꯣꯏꯕꯨ ꯑꯩꯈꯣꯏꯅ ꯀꯨꯞꯅ ꯁꯦꯟꯅꯕ ꯑꯃꯈꯛꯁꯨ ꯃꯊꯧ ꯇꯥꯏ꯫ ꯍꯣꯏ, ꯍꯣꯏ꯫ ꯑꯗꯨ ꯍꯥꯏꯕꯗ ꯈꯨꯔꯥꯏ ꯏꯕꯨꯡꯉꯣꯅ ꯀꯔꯤ ꯍꯥꯏ? ꯑꯩꯅ ꯃꯥꯕꯨ ꯀꯣꯏꯁꯦꯟ ꯁꯦꯟꯅ ꯂꯩꯔꯕꯗꯤ ꯑꯩꯒꯤ ꯕꯤꯖꯤꯅꯦꯁꯇꯤ ꯄꯨꯔꯥ ꯐꯦꯜ ꯑꯣꯏꯔꯦ꯫ ꯑꯩꯅ ꯍꯥꯏ, ꯈꯨꯔꯥꯏ ꯏꯕꯨꯡꯉꯣꯅ ꯆꯦꯛꯁꯤꯟꯅ ꯁꯦꯟꯅꯕꯤꯕ ꯕꯤꯖꯤꯅꯦꯁꯇꯨꯗ ꯉꯁꯤ ꯈꯨꯔꯥꯏ ꯏꯕꯨꯡꯉꯣ ꯃꯥꯏ ꯄꯥꯛꯏ꯫ ꯈꯨꯔꯥꯏ ꯏꯕꯨꯡꯉꯣꯅ ꯁꯦꯟꯅꯕꯤꯗꯕ ꯏꯆꯥ ꯑꯇꯥꯡꯗꯤ ꯈꯨꯔꯥꯏ ꯏꯕꯨꯡꯉꯣꯒꯤ ꯅꯥꯛꯇꯒꯤ ꯂꯥꯞꯅ ꯂꯩ꯫ ꯈꯨꯔꯥꯏ ꯏꯕꯨꯡꯉꯣ, ꯈꯨꯔꯥꯏ ꯏꯕꯨꯡꯉꯣꯒꯤꯗꯨ ꯏꯆꯥ ꯆꯩꯕ ꯅꯠꯇ꯭ꯔꯦ, ꯑꯇꯣꯟꯕ ꯄꯩꯁꯥ ꯊꯧꯕꯅꯦꯅ ꯍꯥꯏꯕꯗ ꯈꯨꯔꯥꯏ ꯏꯕꯨꯡꯉꯣꯗꯣ ꯃꯃꯥꯏ ꯉꯥꯡꯉꯛꯄꯅꯤ꯫ ꯍꯣꯏ, ꯍꯣꯏ, ꯇꯥꯃꯣ꯫ ꯑꯦꯅꯤꯋꯦ, ꯅꯪ ꯑꯩ ꯊꯦꯡꯅꯕ ꯅꯨꯃꯤꯠꯇꯣ ꯑꯩ ꯅꯪꯉꯣꯟꯗ ꯍꯥꯏꯗꯣꯛꯇꯅ ꯅꯪ ꯇꯨꯝꯈ꯭ꯔꯕ ꯀꯥꯟꯗ ꯑꯩꯅ ꯅꯪꯒꯤ ꯍꯛꯆꯥꯡꯗ ꯌꯥꯎꯔꯝꯕ ꯂꯥꯏꯁꯦꯟꯁ ꯆꯦ ꯆꯥꯡ ꯈꯔꯗꯒꯤ ꯑꯩ ꯅꯪꯁꯤ ꯈꯨꯔꯥꯏ ꯏꯕꯨꯡꯉꯣ ꯇꯝꯄꯥꯛꯆꯥꯎꯒꯤ ꯃꯆꯥꯅꯤ ꯁꯤ ꯈꯪꯉꯤ꯫ ꯇꯥꯃꯣ꯫ ꯑꯩ ꯅꯪ ꯈꯪꯍꯟꯗꯅ ꯑꯍꯤꯡꯗꯨꯃꯛꯇꯗ ꯂꯣꯟꯅ ꯈꯨꯔꯥꯏ ꯏꯕꯨꯡꯉꯣꯗ ꯐꯣꯟ ꯇꯧ꯫ ꯈꯨꯔꯥꯏ ꯏꯕꯨꯡꯉꯣꯅꯁꯨ ꯑꯩꯒꯤ ꯅꯥꯛꯇ ꯃꯇꯝ ꯈꯔ ꯂꯩꯖꯔꯁꯅꯨ ꯍꯥꯏꯕꯗꯒꯤ ꯏꯆꯤꯜ ꯏꯅꯥꯎ ꯑꯗꯨꯝ ꯂꯩꯃꯤꯟꯅꯔꯦ꯫ ꯍꯣꯏ꯫ ꯊꯥ ꯈꯨꯗꯤꯡꯒꯤ ꯑꯩꯅ ꯅꯪꯉꯣꯟꯗ ꯄꯤꯕ ꯄꯩꯁꯥꯗꯣ ꯑꯩꯅ ꯄꯤꯕ ꯅꯠꯇꯦ꯫ ꯀꯅꯥꯅ, ꯇꯥꯃꯣ? ꯈꯨꯔꯥꯏ ꯏꯕꯨꯡꯉꯣꯅ ꯑꯩꯉꯣꯟꯗ ꯄꯤꯔꯛꯑꯒ ꯑꯩꯅ ꯑꯃꯨꯛ ꯅꯪꯉꯣꯟꯗ ꯄꯤꯕ ꯁꯥꯔꯤꯕꯅꯤ꯫ ꯀꯩꯅꯣ ꯍꯥꯏꯁꯦ? ꯑꯩꯗꯤ ꯇꯥꯃꯣꯅ ꯑꯩꯉꯣꯟꯗ ꯑꯩꯒꯤ ꯈꯨꯠꯁꯨꯃꯟ ꯄꯤꯕꯤꯔꯤꯕꯣꯏ ꯅꯤꯡꯉꯤ꯫ ꯄꯨꯡꯖꯥ ꯈꯨꯗꯤꯡꯒꯤ, ꯃꯤꯀꯨꯞ ꯈꯨꯗꯤꯡꯒꯤ ꯈꯨꯔꯥꯏ ꯏꯕꯨꯡꯉꯣꯅ ꯅꯪꯒꯤ ꯄꯥꯎꯇꯕꯨ ꯍꯪꯉꯤ꯫ ꯈꯨꯗꯤꯡꯃꯛ ꯑꯩꯅ ꯐꯅꯕ ꯇꯧꯏ꯫ ꯅꯪꯕꯨꯁꯨ ꯑꯩꯅ ꯆꯩ, ꯈꯨꯔꯥꯏ ꯏꯕꯨꯡꯉꯣꯒꯤ ꯅꯥꯛꯇ ꯂꯩꯅꯕ꯫ ꯈꯨꯔꯥꯏ ꯏꯕꯨꯡꯉꯣꯁꯨ ꯑꯩꯅ ꯍꯥꯏꯖꯩ, ꯉꯥꯡꯖꯩ꯫ ꯀꯔꯤꯒꯤ? ꯂꯥꯞꯅꯗꯅꯕꯒꯤꯗꯃꯛ꯫ ꯍꯣꯏ, ꯑꯗꯨꯕꯨ ꯉꯁꯤꯗꯤ ꯍꯔꯥꯎ ꯍꯔꯥꯎ ꯂꯩꯃꯤꯟꯅꯔꯦꯗꯅ꯫ ꯌꯥꯝ ꯅꯨꯡꯉꯥꯏꯔꯦ꯫ ꯅꯪꯒꯤ ꯄꯔꯤꯈꯥꯗꯨ ꯅꯨꯡꯉꯥꯏꯈꯤꯕ꯭ꯔꯥ, ꯀꯝꯗꯧꯏ? ꯇꯥꯃꯣ, ꯌꯥꯝ ꯅꯨꯡꯉꯥꯏꯈꯤꯌꯦ꯫ ꯑꯗꯣ ꯇꯥꯃꯣ, ꯃꯊꯪꯒꯤꯗꯨꯗꯤ ꯊꯤꯑꯣꯔꯤ ꯅꯠꯇ꯭ꯔꯦ꯫ ꯄ꯭ꯔꯥꯛꯇꯤꯀꯦꯜ ꯑꯣꯏꯅ ꯇꯧꯗꯣꯏꯅꯤꯅ ꯀꯩꯁꯨ ꯌꯥꯝ ꯂꯨꯕ ꯅꯠꯇ꯭ꯔꯦ, ꯇꯥꯃꯣ꯫ ꯅꯪ ꯅꯨꯃꯤꯠ ꯀꯌꯥꯅꯤꯒꯨꯝꯕ ꯒꯦꯞ ꯂꯩꯔꯤꯕ ꯃꯔꯛꯁꯤꯗ? ꯇꯥꯃꯣ, 15 ꯗꯦꯖ ꯑꯃꯨꯛ ꯂꯩꯖꯔꯤ꯫ ꯍꯦ, ꯑꯗꯨ ꯑꯣꯏꯔꯗꯤ ꯑꯩꯈꯣꯏ ꯏꯕꯦꯝꯃꯁꯨ ꯗꯤꯜꯂꯤꯗ ꯂꯥꯛꯇꯨꯅ ꯂꯩ꯫ ꯍꯣꯏ꯫ ꯑꯩ ꯀꯔꯝ ꯀꯥꯟꯗ ꯂꯥꯛꯇꯣꯏꯅꯣꯅ ꯍꯪꯕꯗ ꯑꯩ ꯈꯨꯝꯐꯝ ꯈꯪꯗ꯭ꯔꯕꯅꯤ꯫ ꯍꯣꯏ, ꯇꯥꯃꯣ꯫ ꯁꯣꯝꯗꯁꯨ ꯍꯦꯛ ꯊꯥꯗꯣꯛꯄ ꯌꯥꯗꯕ꯫ ꯑꯗꯣ ꯁꯨꯃꯥꯏꯅ ꯇꯧꯔꯁꯤ, ꯅꯨꯃꯤꯠ 15ꯅꯤ, 15 ꯗꯦꯖ ꯂꯩꯔꯒꯗꯤ ꯑꯩ ꯍꯪꯆꯤꯠꯀꯤ ꯇꯤꯀꯦꯠ ꯕꯨꯛ ꯇꯧꯈ꯭ꯔꯒꯦ꯫ ꯍꯣꯏ, ꯌꯥꯏ꯫ ꯑꯩꯈꯣꯏꯅꯤ ꯄꯨꯟꯅ ꯆꯠꯂꯁꯤ꯫ ꯍꯣꯏ꯫ ꯇꯉꯥꯏ ꯐꯗꯕ ꯂꯩꯔꯒꯅ ꯑꯩ ꯑꯃꯨꯛ ꯁꯤꯗ ꯊꯣꯔꯛꯑꯁꯨ ꯊꯣꯔꯛꯑꯒꯦ꯫ ꯑꯗꯨꯃꯥꯏꯅ ꯇꯧꯁꯤꯀꯣ꯫ ꯍꯣꯏ꯫ ꯑꯩ ꯊꯕꯛ ꯈꯔ ꯑꯍꯟꯁꯤꯡꯁꯤ ꯀꯩꯅꯣ ꯇꯧꯗ ꯌꯥꯗꯦ꯫ ꯍꯣꯏ꯫ ꯀꯅꯥꯅꯣ ꯁꯦ? ꯌꯦꯡꯉꯨꯅꯦ, ꯑꯩꯈꯣꯏ ꯃꯤ ꯅꯠꯇꯦꯅꯦ꯫ ꯀꯩꯅꯣꯝꯁꯨ ꯍꯥꯏꯔꯤꯅꯦ ꯃꯥꯏꯁꯦ꯫ ꯍꯩ, ꯍꯩ! ꯇꯥꯃꯣ ꯂꯩꯕ꯭ꯔꯥ ꯑꯃ ꯌꯦꯡꯒꯦ꯫ ꯍꯩ, ꯆꯦꯟꯈ꯭ꯔꯦ, ꯆꯦꯟꯈ꯭ꯔꯦ꯫ ꯍꯩ, ꯍꯩ! ꯀꯩꯅꯣ, ꯄꯦꯇ꯭ꯔꯣꯜ ꯃꯅꯝ ꯌꯥꯝ ꯀꯟꯅ ꯅꯝꯃꯛꯏ꯫ ꯍꯩ, ꯍꯩꯃꯥ, ꯃꯔꯤ ꯃꯔꯤ ꯇꯥꯏꯅꯦ꯫ ꯀꯩꯅꯣ, ꯁꯤ ꯀꯩꯗꯧꯔꯝꯃꯤꯅꯣ? ꯀꯩꯅꯣ? ꯑꯁꯤ ꯀꯩꯗꯧꯔꯝꯃꯤꯅꯣ? ꯑꯦ, ꯁꯤ ꯀꯩꯅꯣ, ꯁꯤ ꯀꯩꯅꯣ? ꯇꯥꯃꯣ, ꯀꯩꯅꯣ? ꯍꯩꯃꯥ! ꯁꯤ ꯄꯦꯇ꯭ꯔꯣꯜꯁꯦ ꯃꯁꯤꯅ ꯍꯩꯕꯅꯤꯅꯦ꯫ ꯄꯦꯇ꯭ꯔꯣꯜꯅꯦꯕ? ꯃꯔꯤ ꯃꯔꯤ ꯇꯥꯏꯅꯦ ꯃꯁꯥ꯫ ꯍꯣꯏ, ꯅꯪ ꯁꯤ ꯄꯦꯇ꯭ꯔꯣꯜꯁꯤ ꯀꯩꯗꯧꯕ ꯁꯤꯗ? ꯍꯥ? ꯑꯩ ꯒꯥꯔꯤ ꯍꯥꯟꯒꯦꯅ ꯄꯣꯛꯄꯅꯤ, ꯏꯌꯥꯝꯕ꯫ ꯀꯔꯤ? ꯒꯥꯔꯤꯗ ꯍꯥꯟꯒꯦꯅ꯫ ꯒꯥꯔꯤꯗ ꯍꯥꯟꯒꯦꯅ? ꯂꯩꯌꯦ꯫ ꯒꯥꯔꯤ ꯀꯅꯥꯅꯣ ꯑꯃ? ꯑꯦ, ꯂꯩꯕ꯭ꯔꯥ, ꯂꯩꯕ꯭ꯔꯥ? ꯌꯥꯝ ꯂꯩꯔꯝꯗ꯭ꯔꯦ꯫ ꯑꯦ, ꯂꯩꯔꯝꯗ꯭ꯔꯦ ꯀꯥꯏ꯫ ꯍꯣꯏ, ꯀꯥꯏꯗ ꯄꯨꯔꯛꯄ ꯒꯥꯔꯤꯅꯣ? ꯌꯥꯝ ꯍꯧꯖꯤꯛꯇ ꯍꯧꯁꯤꯗ ꯐꯥꯎꯔꯛꯄꯅꯦ꯫ ꯍꯣꯏ, ꯁ꯭ꯌꯥ! ꯃꯆꯤꯟ ꯊꯤꯕ, ꯍꯧꯁꯤꯗ ꯐꯥꯎꯔꯛꯄꯅꯦ ꯒꯥꯔꯤ꯫ ꯀꯩꯅꯣ? ꯃꯊꯣꯡ ꯃꯔꯝ ꯈꯪꯗꯅ ꯃꯤꯉꯣꯟꯗ ꯈꯨꯠ ꯊꯥꯕ ꯍꯧꯅꯕ꯭ꯔꯣ? ꯍꯣꯏ, ꯇꯥꯃꯣ, ꯁꯤ ꯅꯦꯠꯀꯗꯧꯅꯦ꯫ ꯚꯥꯕ ꯍꯦꯛ ꯇꯥꯗꯕ ꯅꯣꯏ ꯅꯍꯥꯒꯤ ꯑꯗꯨꯒꯨꯝꯕ ꯃꯑꯣꯡ ꯇꯧꯅꯨꯅꯦ꯫ ꯍꯧꯒꯠꯂꯣ, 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 ꯍꯧꯒꯠꯂꯣ꯫ ꯍꯧꯒꯠꯂꯣ, ꯍꯧꯒꯠꯂꯣ, ꯍꯧꯒꯠꯂꯣ꯫ ꯍꯧꯒꯠꯂꯣ꯫ ꯃꯁꯤ ꯃꯊꯟꯇ ꯑꯣꯏꯔꯝꯃꯣꯏ, ꯃꯣꯏ ꯑꯍꯨꯝ ꯃꯔꯤ ꯁꯨꯔꯝꯒꯅꯤꯅꯦ ꯁꯦ꯫ ꯍꯣꯏ, ꯅꯃꯤꯡ ꯀꯩ ꯀꯧꯏ? ꯀꯅꯥꯒꯤꯅꯣ ꯍꯥꯏꯁꯦ? ꯍꯣꯏ, ꯍꯣꯏ, ꯇꯧꯁꯜꯂꯣ꯫ ꯀꯅꯥꯒꯤꯅꯣ ꯍꯥꯏꯁꯤꯒ? ꯅꯃꯤꯡ ꯀꯔꯤ ꯀꯧꯏ ꯍꯥꯏꯕꯅꯤ? ꯑꯩ ꯅꯃꯤꯡ ꯍꯥꯏꯕꯅꯤꯅꯦ꯫ ꯏꯌꯥꯝꯕ, ꯑꯩ ꯍꯣꯀꯤ ꯀꯧꯏ, ꯏꯌꯥꯝꯕ꯫ ꯁꯛ ꯑꯁꯤ ꯍꯣꯀꯤ ꯀꯥꯏꯅ꯫ ꯅꯪ ꯁꯤ ꯀꯩꯗꯧꯔꯝꯃꯤꯕ? ꯅꯪ ꯑꯁꯤ ꯋꯥꯜ ꯃꯌꯥꯁꯤꯗ ꯅꯪ ꯀꯩꯗꯧꯔꯤꯅꯣ? ꯄꯦꯇ꯭ꯔꯣꯜꯁꯤ ꯄꯥꯏꯔ ꯀꯩꯗꯧꯔꯤꯅꯣ ꯅꯪ? ꯏꯌꯥꯝꯕ, ꯑꯩ ꯋꯥꯟ ꯇꯧꯕꯅꯤ꯫ ꯉꯔꯥꯡꯗ ꯁꯨꯅꯨ ꯍꯥꯏꯗ ꯉꯥꯏꯔꯤꯕ ꯋꯥꯜ ꯃꯌꯥꯗ ꯋꯥꯟ ꯇꯧꯕ꯫ ꯅꯔꯣꯟ ꯁꯦꯡꯉꯨ, ꯅꯪ ꯀꯅꯥꯅ ꯂꯥꯛꯃꯤꯟꯅꯩ ꯁꯦꯡꯅ ꯍꯥꯏꯌꯨ, ꯅꯠꯇ꯭ꯔꯗꯤ ꯅꯪ ꯄꯦꯇ꯭ꯔꯣꯜꯁꯦ ꯍꯩꯔ ꯃꯩ ꯊꯥꯗꯣꯔꯤꯃꯤ ꯅꯪ ꯍꯧꯖꯤꯛ꯫ ꯑꯩꯅ ꯉꯔꯥꯡ ꯅꯍꯥꯟꯗꯒꯤ ꯑꯁꯨꯛ ꯋꯥꯅ ꯔꯪ ꯍꯥꯏꯔꯤꯕ ꯋꯥꯜꯁꯦ ꯅꯪ ꯋꯥꯟ ꯇꯧꯔꯤꯃꯤ꯫ ꯍꯥ? ꯑꯁꯤ ꯋꯥꯜꯁꯦ ꯅꯪ ꯋꯥꯟ ꯇꯧꯔꯤꯃꯤ꯫ ꯑꯩꯅ ꯍꯪꯉꯨ ꯆꯣꯡꯉꯨ꯫ ꯅꯪꯕꯨ ꯅꯊꯟꯗ ꯂꯥꯛꯄ ꯅꯠꯇꯦ, ꯑꯩ ꯈꯪꯉꯤ꯫ ꯅꯪꯒ ꯂꯥꯛꯃꯤꯟꯅꯔꯤꯕꯁꯤꯡꯗꯣ ꯊꯣꯔꯛꯇ꯭ꯔꯤꯕꯣ? ꯅꯪ ꯁꯤꯗ ꯅꯅꯥ ꯄꯥꯏꯔ ꯍꯪꯉꯨ ꯆꯣꯡꯉꯨ꯫ ꯀꯨꯜꯂꯨ, ꯀꯨꯜꯂꯨ, ꯀꯨꯜꯂꯨ꯫ ꯑꯩ ꯀꯨꯜꯂꯨꯅꯦ꯫ ꯀꯨꯜꯂꯨ, ꯀꯨꯜꯂꯨ꯫ ꯀꯨꯜꯂꯨ꯫ ꯑꯩ ꯅꯅꯥ ꯄꯥꯏ, ꯅꯅꯥ ꯄꯥꯏ꯫ ꯆꯣꯡ, ꯆꯣꯡ, ꯔꯥꯎꯟ ꯆꯣꯡ, ꯔꯥꯎꯟ ꯆꯣꯡ, ꯆꯣꯡ, ꯆꯣꯡ꯫ ꯆꯣꯡ, ꯆꯣꯡ꯫ ꯑꯩ ꯆꯣꯡꯉꯨ, ꯅꯪ ꯄꯣꯛꯄꯅꯤ, ꯅꯪ ꯆꯣꯡ꯫ ꯑꯩ ꯆꯣꯡꯉꯨꯅꯦ꯫ ꯀꯔꯤ? ꯀꯅꯥꯕ ꯅꯪ ꯀꯧꯔꯤꯗꯣ? ꯃꯩꯍꯧꯕꯝ ꯏꯌꯥꯝꯕ ꯍꯥꯏꯕꯅꯦ꯫ ꯀꯅꯥꯅꯣ ꯃꯩꯍꯧꯕꯝ ꯏꯌꯥꯝꯕ ꯍꯥꯏꯗꯤ? ꯍꯧꯖꯤꯛ ꯑꯁꯤ ꯍꯨꯏꯆꯦꯟ ꯈꯣꯡꯅꯤ ꯂꯩꯍꯧꯕꯅꯦ꯫ ꯌꯥꯝ ꯍꯧꯅ ꯀꯧ꯫ ꯃꯩꯍꯧꯕꯝ ꯏꯌꯥꯝꯕꯗꯣ ꯑꯝꯇ ꯍꯧꯅ ꯀꯧ꯫ ꯍꯧ! ꯑꯩ ꯅꯪ ꯍꯨꯏꯆꯦꯟ ꯈꯣꯡ, ꯍꯨꯏꯆꯦꯟ ꯈꯣꯡ, ꯍꯨꯏꯆꯦꯟ ꯈꯣꯡ ꯀꯧ, ꯍꯨꯏꯆꯦꯟ ꯀꯧ, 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 ꯀꯧ꯫ ꯅꯠꯇꯦ, ꯍꯨꯏꯆꯦꯟ ꯈꯣꯡ ꯃꯩ ꯊꯥꯛꯀꯅꯤ ꯏꯌꯥꯝꯕ꯫ ꯅꯪ ꯁꯛꯐꯝ ꯁꯨꯝ ꯍꯟꯖꯤꯜꯂꯝꯃꯁꯤ ꯌꯥꯝ꯫ ꯍꯧꯅ ꯀꯧꯔꯦ, ꯍꯧꯅ ꯀꯧꯔꯦ꯫ ꯑꯣ, ꯃꯩꯍꯧꯕꯝ ꯏꯌꯥꯝꯕ꯫ ꯏꯌꯥꯝꯕ, ꯃꯥ ꯇꯞ ꯀꯧ ꯍꯥꯏꯅꯦ꯫ ꯃꯃꯩ ꯂꯣꯜꯂꯤꯗꯨ ꯀꯔꯤꯒꯤꯅꯣ? ꯃꯥ ꯇꯞ ꯀꯧꯔꯣ ꯍꯥꯏꯅꯦ꯫ ꯍꯧꯅ ꯀꯧ꯫ ꯍꯣꯏ꯫ ꯃꯩꯍꯧꯕꯝ ꯏꯌꯥꯝꯕ ꯀꯥꯏ ꯃꯈꯥ ꯂꯣꯜꯂꯤꯅꯦ꯫ ꯃꯥ ꯍꯧꯅ ꯀꯧ, ꯍꯧꯅ ꯀꯧ꯫ ꯃꯥ ꯇꯞ ꯀꯧꯔꯣ ꯍꯥꯏꯅꯦ꯫ ꯍꯧꯅ ꯀꯧ ꯍꯥꯏꯕꯅꯤ ꯅꯪꯕꯨ꯫ ꯑꯩ ꯁꯤꯗ ꯂꯦꯞꯄꯤꯕ ꯑꯩꯐꯥꯎ ꯇꯥꯗꯦꯅꯦ꯫ ꯍꯧꯅ ꯀꯧ, ꯍꯧꯅ ꯀꯧ꯫ ꯑꯣ, ꯃꯩꯍꯧꯕꯝ ꯏꯌꯥꯝꯕ꯫ ꯅꯠꯇꯦ꯫ ꯀꯧꯔꯦ, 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 ꯍꯧꯅ ꯀꯧꯔꯦ, ꯀꯧꯔꯦ꯫ ꯍꯣꯏ, ꯍꯧꯅ ꯀꯧ꯫ ꯑꯩ ꯀꯧꯔꯦ꯫ ꯀꯧ ꯍꯥꯏꯕꯅꯦ꯫ ꯀꯅꯥꯅꯣ ꯁꯦ? ꯍꯦ! ꯃꯣꯏꯁꯤ ꯎꯔꯦ꯫ ꯉꯥꯏꯈꯣ, ꯁꯤ, ꯁꯤ꯫ ꯅꯣꯡꯃ ꯀꯛꯋꯥꯗ ꯕꯟ꯫ ꯑꯧ, ꯃꯥꯅꯤꯅꯦ꯫ ꯁꯤꯁꯨꯅꯤꯅꯦ꯫ ꯁꯦ꯫ ꯁꯤ ꯎꯗꯦ ꯇꯧꯔꯤꯁꯦ꯫ ꯑꯩꯈꯣꯏꯒ ꯁꯛ ꯈꯪꯕꯤꯔꯝꯕ ꯂꯥꯏꯕꯛ ꯈ꯭ꯋꯥꯏꯗꯒꯤ ꯐꯕ꯫ ꯉꯥꯏꯈꯣ, ꯏꯅꯥꯎꯆꯥ, ꯅꯣꯏ ꯀꯩꯗꯧ ꯂꯥꯛꯄꯅꯣ? ꯍꯥ? ꯅꯨꯃꯤꯠꯇꯣ ꯏꯌꯥꯝꯕ ꯑꯩꯈꯣꯏꯁꯤ ꯁꯛ ꯌꯥꯝ ꯇꯥꯈꯠꯈꯤꯅꯦ꯫ ꯀꯔꯤ? ꯌꯥꯝꯅ ꯁ꯭ꯀꯦꯟꯒꯤꯅꯦ꯫ ꯇꯧꯖꯈꯤꯕ ꯕꯟꯗꯣ ꯑꯩꯈꯣꯏ ꯏꯁꯥꯒꯤ ꯏꯔꯅꯥꯏ ꯅꯠꯇꯦ꯫ ꯃꯗꯣ ꯃꯤꯌꯥꯝꯒꯤꯗꯃꯛꯇ ꯈꯜꯂꯒ ꯇꯧꯖꯈꯤꯕ ꯕꯟꯅꯦ꯫ ꯌꯥꯔꯦ ꯏꯕꯨꯡꯉꯣ꯫ ꯅꯨꯃꯤꯠꯇꯣ ꯂꯩꯀꯥꯏ ꯏꯆꯟ ꯅꯨꯄꯤ ꯑꯃ ꯁꯤꯕ ꯑꯗꯨꯏ ꯕꯟ ꯇꯧꯕ ꯈꯪꯕ ꯒꯗꯥ ꯁꯦ꯫ ꯍꯣꯏ, ꯏꯕꯨꯡꯉꯣ꯫ ꯂꯩꯅꯦ ꯁꯦ꯫ ꯅꯣꯡꯃ ꯑꯉꯥꯟꯕꯗ ꯐꯖꯅ ꯂꯥꯛꯑꯣꯀꯣ꯫ ꯍꯧꯖꯤꯛ ꯅꯨꯡꯗꯥꯡꯅꯤ, ꯃꯝꯃꯦ, ꯊꯦꯡꯉꯦ꯫ ꯁꯥꯎꯅꯤꯡꯕ ꯍꯥꯏꯔꯗꯤ ꯅꯣꯏꯅ ꯅꯨꯃꯤꯠꯇꯨꯗ ꯊꯨꯒꯥꯏꯈꯤꯕ ꯑꯩ ꯒꯥꯔꯤꯗꯣ ꯑꯩ ꯉꯁꯤꯐꯥꯎ ꯋꯥꯛꯁꯣꯞꯇ ꯂꯧꯕ ꯅꯠꯇꯦ꯫ ꯇꯥꯃꯣ, ꯂꯧꯗꯦ꯫ ꯀꯣ? ꯅꯣꯡꯃ ꯐꯖꯅ ꯁꯦꯝꯗꯣꯛꯅꯁꯤ꯫ ꯑꯩ ꯌꯨꯝꯗ ꯂꯥꯛꯑꯒ ꯃꯤ ꯐꯨꯅꯤꯡꯗꯦ꯫ ꯆꯠꯂꯣ, ꯆꯠꯂꯣ꯫ ꯌꯥꯔꯦ, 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 ꯆꯠꯂꯣ, ꯆꯠꯂꯣ꯫ ꯆꯠꯂꯣ, ꯆꯠꯂꯣ꯫ ꯀꯩꯅꯣ ꯏꯌꯥꯝꯕꯅ ꯍꯥꯏꯕꯤꯔꯤꯗꯨꯕꯨ? ꯏꯌꯥꯝꯕ ꯍꯣꯏꯁꯦ ꯑꯃꯨꯛꯇꯪ ꯊꯦꯡꯅꯔꯗꯤ ꯏꯁꯣꯔ ꯈꯣꯏꯔꯝꯅ ꯀꯟꯅ ꯍꯣꯠꯅꯖꯔꯒ ꯉꯁꯤ ꯑꯩꯅ ꯊꯦꯡꯅ ꯃꯤꯀꯨꯞꯁꯦ ꯅꯣꯏ ꯊꯥꯗꯣꯛꯑꯝꯃ ꯑꯩꯅ ꯆꯠꯇꯥꯔꯦ꯫ ꯑꯩ ꯑꯣꯇꯥ ꯈꯣꯟꯗꯥ ꯑꯝꯇ ꯍꯦ, ꯑꯐꯥꯎ ꯁꯥꯕ! ꯀꯩꯗꯧꯔꯕ? ꯅꯪ ꯉꯁꯤꯗꯤ ꯅꯣꯡꯃꯩ ꯌꯥꯎꯗ꯭ꯔꯕꯣ? ꯑꯁ! ꯑꯩ ꯅꯣꯡꯃꯩ ꯌꯥꯎꯔ ꯌꯥꯎꯗ꯭ꯔ ꯀꯩꯗꯧꯒꯦ? ꯑꯩꯅ ꯍꯪꯉꯤꯁꯤ ꯅꯉꯣꯟꯗꯅꯦ꯫ ꯑꯦ, ꯑꯉꯥꯡꯗ ꯆꯠꯂꯣ꯫ ꯅꯪ ꯉꯁꯤ ꯅꯣꯡꯃꯩ ꯌꯥꯎꯔꯛꯄ꯭ꯔꯥ ꯌꯥꯎꯔꯛꯇꯕ꯭ꯔꯥ ꯑꯗꯨ ꯈꯛꯇꯅꯦ ꯑꯩꯅ ꯈꯪꯕ ꯄꯥꯝꯃꯤꯁꯤ꯫ ꯅꯠꯇꯦ, ꯑꯩ ꯅꯣꯡꯃꯩ ꯌꯥꯎꯗꯅ ꯀꯩꯗꯧꯒꯦ ꯍꯥꯏꯕꯅꯣ? ꯑꯁ, ꯇꯥꯟ ꯆꯥꯔꯦ ꯁꯤꯗꯤ꯫ ꯀꯩꯅꯣ ꯇꯥꯟ ꯆꯥꯗꯤ ꯀꯩꯅꯣ? ꯇꯥꯟ ꯆꯥꯗꯤ ꯀꯩꯅꯣ? ꯁꯤ ꯇꯧꯒꯦ ꯇꯧꯕ꯫ ꯍꯦ, ꯃꯅꯣꯍꯔ! ꯍꯦ, ꯃꯅꯣꯍꯔ, ꯒꯥꯔꯤ ꯑꯃ ꯊꯧꯗꯣꯛ ꯌꯥꯔꯦ꯫ ꯁꯤ ꯑꯝꯇꯪ ꯅꯪ ꯕꯤꯂꯥꯁ꯫ ꯅꯃꯅꯨ ꯌꯥꯝ ꯇꯪꯒꯁꯤ ꯀꯩꯗꯧꯒꯦ ꯍꯥꯏꯅꯣ? ꯁꯤ, ꯁꯤ, ꯁꯤ꯫ ꯁ꯭ꯃꯥꯏꯜ꯫ ꯌꯥꯝ ꯐꯖꯩꯌꯦ꯫ ꯀꯩꯗꯧꯒꯦ ꯍꯥꯏꯅꯣ ꯑꯗꯨ ꯅꯃꯛ? ꯑꯣ, ꯋꯥꯆꯞꯇ ꯊꯥꯈꯤꯒꯦ ꯇꯧꯕꯅꯤ, ꯏꯕꯦꯝꯃ꯫ ꯀꯅꯥꯗ ꯊꯥꯗꯣꯏꯕ? ꯍꯥꯏꯗꯣꯛꯑꯣꯏ꯫ ꯀꯅꯥꯗ ꯊꯥꯗꯣꯏꯅꯣ ꯍꯥꯏꯕ? ꯑꯣ, ꯊꯥꯔꯣꯏꯁꯦ꯫ ꯀꯛꯈ꯭ꯔꯣꯕ꯫ ꯁꯤ ꯀꯛꯊꯠꯂꯒꯦꯕ꯫ ꯑꯗꯣ ꯑꯩ ꯆꯠꯇꯣꯔꯦ꯫ ꯅꯪꯅ ꯉꯁꯥꯏ ꯑꯩꯉꯣꯟꯗ ꯍꯥꯏꯅꯤ ꯍꯥꯏꯕ ꯋꯥꯗꯣ ꯌꯥꯝ ꯊꯨꯅ ꯍꯥꯏꯔꯛꯑꯣꯀꯣ꯫ ꯀꯩꯅꯣ ꯅꯪꯅ ꯆꯠꯂꯅꯤ ꯍꯥꯏꯗꯨꯕꯣ? ꯀꯩꯅꯣ? ꯇꯥꯃꯣ ꯂꯥꯛꯄ ꯉꯥꯏꯔꯣꯏ ꯍꯥꯏꯔꯣ? ꯉꯥꯏꯔꯔꯣꯏ꯫ ꯑꯩꯈꯣꯏ ꯇꯥꯃꯣꯗꯣ ꯊꯥꯗꯣꯛꯄ ꯌꯥꯗꯕ ꯊꯕꯛ ꯑꯔꯨꯕ ꯑꯃ ꯂꯩꯔꯦꯌꯦ꯫ ꯃꯥ, ꯉꯥꯏꯈꯣꯅꯦꯍꯦ꯫ ꯑꯩꯗꯤ ꯀꯥꯎꯕ ꯀꯥꯎꯋꯦ ꯏꯕꯦꯝꯃ꯫ ꯀꯩꯅꯣ? ꯑꯩꯈꯣꯏ ꯍꯦꯔꯣꯗꯨꯅ ꯀꯩ ꯍꯥꯏꯔꯛꯏ ꯈꯪꯕ꯭ꯔꯥ ꯏꯕꯦꯝꯃ? ꯀꯩ ꯍꯥꯏꯔꯛꯏꯅꯣ? ꯑꯣ, ꯑꯩꯁꯦ ꯀꯩꯅꯥꯀꯨꯃꯥꯔꯤꯗ ꯀꯣꯏꯕ ꯄꯨꯒꯅꯤ꯫ ꯀꯦꯔꯒ ꯂꯩꯔꯝꯃꯣꯌꯦ ꯏꯕꯦꯝꯃ, ꯑꯗꯨꯅ ꯀꯦꯕ ꯌꯥꯕ ꯀꯦꯊꯔꯤ꯫ ꯌꯥꯝ ꯐꯖꯩꯌꯦ꯫ ꯀꯔꯤꯕ ꯍꯧꯖꯤꯛꯀꯤꯗꯨꯕꯣ? ꯀꯩꯅꯥꯀꯨꯃꯥꯔꯤꯗ ꯀꯣꯏꯕ ꯆꯠꯀꯅꯤ ꯍꯥꯏꯕ? ꯍꯣꯅꯤꯃꯨꯟꯒꯤ ꯇꯥꯏꯞꯇꯅꯤꯅꯦ꯫ ꯑꯗꯨꯃꯥꯏꯅ ꯍꯥꯏꯇꯥꯏ ꯏꯕꯦꯝꯃ꯫ ꯌꯥꯗꯦꯀꯣ ꯃꯤ ꯃꯆꯥꯗꯤ꯫ ꯑꯁ꯫ ꯂꯥꯏꯕꯛ ꯐꯕ ꯀꯥꯏꯁꯦ꯫ ꯂꯥꯏꯕꯛ ꯐꯩꯗꯀꯣ ꯏꯕꯦꯝꯃ꯫ ꯌꯥꯔꯦꯍꯦ꯫ ꯐꯔꯦꯁꯦ, ꯁꯤꯒꯤ ꯋꯥꯁꯤ ꯇꯣꯛꯑꯁꯤ꯫ ꯑꯗꯣ ꯅꯪꯅ ꯉꯁꯥꯏ ꯑꯩꯉꯣꯟꯗ ꯍꯥꯏꯒꯅꯤ ꯍꯥꯏꯕ ꯋꯥꯗꯣ ꯌꯥꯝ ꯊꯨꯅ ꯍꯥꯏꯔꯛꯑꯣ꯫ ꯑꯗꯨ ꯌꯥꯝ ꯃꯔꯨ ꯑꯣꯏꯕ ꯋꯥꯗꯤ ꯍꯥꯏꯖꯤꯜꯂꯛꯀꯅꯨꯀꯣ꯫ ꯅꯪꯅꯦ ꯍꯥꯏꯗꯣꯔꯛꯄꯁꯤꯃ ꯏꯕꯦꯝꯃ ꯑꯩꯗꯤ ꯁ꯭ꯋꯥꯏ ꯁ꯭ꯋꯥꯏ ꯂꯥꯎꯕ ꯉꯥꯛꯇ ꯏꯕꯦꯝꯃ ꯑꯩꯗꯤ꯫ ꯀꯩꯁꯨ ꯑꯔꯨꯕ ꯍꯥꯏꯔꯣꯏꯕ꯫ ꯇꯥꯃꯣꯕꯨ ꯇꯉꯥꯏ ꯐꯗꯕ ꯀꯩ ꯂꯩꯖꯥꯠꯅꯣ? ꯀꯩꯅꯣ? ꯂꯥꯛꯀꯅꯤ ꯂꯥꯛꯀꯅꯤ ꯍꯥꯏꯔꯒ ꯍꯧꯖꯤꯛ ꯐꯥꯎꯕ ꯂꯥꯛꯇ꯭ꯔꯤꯁꯤꯕꯣ? ꯅꯪꯒꯤꯁꯤ ꯑꯩꯈꯣꯏ ꯇꯥꯃꯣ ꯂꯥꯛꯄ ꯉꯥꯏꯕ ꯃꯥꯟꯖꯜꯂꯛꯇ꯭ꯔꯦ꯫ ꯑꯩꯈꯣꯏꯒꯤ ꯑꯃ ꯀꯥꯔꯟꯗꯣ ꯑꯗꯨ ꯉꯥꯏꯕ ꯑꯣꯏꯔꯝꯗꯅ ꯏꯕꯦꯝꯃ ꯅꯪ꯫ ꯍꯤꯡꯁꯥꯕꯤꯁꯤꯗꯤ꯫ ꯑꯗꯨ ꯑꯣꯏꯔꯒꯅ ꯑꯩꯈꯣꯏ ꯇꯥꯃꯣ ꯂꯥꯛꯄ ꯌꯥꯗ꯭ꯔꯒꯁꯨ ꯃꯥ ꯑꯣꯏꯅ ꯂꯥꯛꯑꯣ꯫ ꯀꯔꯤꯒꯨꯝꯕ ꯂꯥꯛꯇꯕ ꯇꯥꯔꯒꯗꯤ ꯁꯣꯝꯗ ꯃꯤ ꯑꯃ ꯑꯅꯥꯕ ꯍꯦꯟꯖꯜꯂꯦꯅ ꯐꯣꯟ ꯇꯧꯈ꯭ꯔꯣ ꯍꯥꯏꯔꯣ? ꯑꯗꯨꯃꯥꯏꯅꯗꯤ ꯍꯥꯏꯔꯨꯅꯨ꯫ ꯑꯗꯣ ꯑꯩ ꯐꯣꯟ ꯇꯧ ꯍꯥꯏꯔꯕ ꯑꯩꯕꯣ? ꯍꯣꯏ, ꯅꯪꯗꯣ ꯐꯣꯟ ꯇꯧꯁꯤꯜꯂꯣ ꯍꯥꯏꯕ꯫ ꯃꯥ ꯀꯗꯥꯏꯗ ꯌꯧꯔꯛꯑꯒꯦ, ꯀꯃꯥꯏꯅ ꯇꯧꯔꯒꯦ ꯅꯪꯇ ꯍꯪꯉꯣꯕ꯫ ꯁꯤꯒꯤ ꯋꯥꯁꯤꯔꯣ? ꯅꯪꯅ ꯉꯁꯥꯏ ꯑꯩꯉꯣꯟꯗ ꯍꯥꯏꯒꯦ ꯍꯥꯏꯕ ꯋꯥꯗꯣ? ꯐꯔꯦꯁꯦ, ꯑꯗꯨꯗꯤ ꯑꯩ ꯐꯣꯟ ꯇꯧꯔ ꯌꯦꯡꯒꯦꯀꯣ꯫ ꯍꯣꯏ, ꯑꯝꯇ ꯉꯥꯏꯈꯣ꯫ ꯀꯩꯅꯣ? ꯀꯩꯅꯣ ꯅꯪꯁꯨ ꯍꯦꯛꯇ ꯄ꯭ꯔꯞ ꯄ꯭ꯔꯞ꯫ ꯏꯃꯥ, ꯅꯪꯕꯨ ꯁꯤꯗ ꯐꯣꯟ ꯇꯧ ꯍꯥꯏꯗꯥꯏꯅꯦ ꯅꯪꯕꯣ? ꯑꯗꯣ, ꯃꯤꯍꯨꯟꯁꯦ ꯀꯩꯅꯣꯝ ꯇꯧꯋꯦ ꯍꯥꯏꯕ꯫ ꯏꯁ, ꯃꯤꯍꯨꯟ ꯀꯩꯅꯣꯝ ꯇꯧꯏ ꯀꯥꯏꯅ, ꯏꯁ, ꯌꯥꯝ ꯅꯨꯡꯁꯤꯔꯛꯄꯩ ꯋꯥꯅꯤꯅꯦ꯫ ꯈꯪꯗꯦ, ꯁꯤꯕꯨ ꯅꯨꯡꯁꯤꯕ ꯀꯧꯕ ꯍꯥꯏꯕꯗꯨꯔꯣ? ꯑꯗꯣ ꯃꯥꯅ ꯑꯩꯒꯤ ꯃꯔꯝꯗ ꯀꯔꯤ ꯈꯜꯂꯤꯒꯦ ꯍꯥꯏꯕꯗꯣ ꯍꯟꯗꯛꯇꯤ ꯌꯥꯝ ꯈꯪꯅꯤꯡꯉꯛꯑꯦ꯫ ꯑꯣ, ꯀꯨꯏꯔꯔꯣꯏ ꯏꯕꯦꯝꯃ꯫ ꯅꯪꯒꯤ ꯋꯥꯈꯜꯇꯅꯤ ꯃꯥꯅ ꯈꯜꯂꯒ ꯂꯩꯔꯝꯗꯣꯏꯁꯦ ꯏꯕꯦꯝꯃ꯫ ꯀꯩꯅꯣ? ꯃꯥꯕꯨ ꯍꯥꯟꯅ ꯀꯅꯥꯒ ꯀꯣꯏꯅꯔꯛꯆꯥꯅꯣ? ꯑꯗꯨꯅ ꯀꯩꯗꯧꯒꯦ ꯍꯪꯉꯤꯗ? ꯁꯨꯝ ꯈꯪꯅꯤꯡꯕꯒꯤ ꯍꯪꯕꯅꯤꯕ꯫ ꯀꯩꯒꯤꯅꯣ ꯍꯥꯏꯁꯤꯕꯣ? ꯑꯩꯅ ꯑꯁꯨꯛ ꯀꯨꯏꯅ ꯍꯣꯁꯄꯤꯇꯥꯜꯗ ꯂꯩꯕꯁꯦ, ꯃꯥꯅ ꯅꯣꯡꯃꯇ ꯏꯅꯥꯛꯇ ꯆꯪꯉꯒ ꯍꯪꯉꯗꯦ ꯍꯥꯏꯕ꯫ ꯑꯦ, ꯑꯋꯣꯏꯕꯩꯔꯣ ꯍꯥꯏꯁꯤꯕꯣ? ꯑꯋꯣꯏꯕꯒꯤꯅꯦ꯫ ꯑꯗꯨ ꯑꯣꯏꯗꯤ ꯆꯤꯡꯅꯕ ꯌꯥꯔꯤꯕꯣ? ꯑꯗꯨꯗꯤ ꯃꯥꯅ ꯈꯜꯂꯤ ꯋꯥꯈꯜꯗꯣ ꯀꯩꯅꯣ ꯑꯗꯨꯗꯤ ꯃꯥꯗꯤ ꯑꯗꯨꯗꯤ ꯑꯝꯇ? ꯑꯗꯨꯅꯦꯕ, ꯅꯪ ꯑꯝꯇ ꯐꯣꯟ ꯇꯧꯁꯤꯜꯂꯣ꯫ ꯑꯣ, ꯐꯔꯦꯁꯦ, ꯐꯣꯟ ꯇꯧꯔ ꯂꯣꯏ ꯈꯪꯅꯤ꯫ ꯑꯩ ꯃꯤ ꯊꯤꯛ ꯇꯧꯒꯦ ꯌꯥ꯫ ꯍꯣꯏ, ꯃꯥ ꯀꯗꯥꯏꯗ ꯌꯧꯔꯒꯦ, ꯀꯃꯥꯏꯅ ꯇꯧꯔꯒꯦ ꯍꯪꯉꯨꯀꯣ꯫ ꯍꯣꯏꯕ, ꯇꯧꯒꯦꯕ ꯌꯥ꯫ ꯂꯥꯎꯗ ꯁ꯭ꯄꯤꯀꯔ ꯊꯥꯔꯛꯑꯣ꯫ ꯃꯥ ꯅꯨꯡꯉꯥꯏꯅꯤ ꯉꯁꯤ꯫ ꯑꯗꯣ ꯂꯥꯎꯗ ꯁ꯭ꯄꯤꯀꯔ ꯊꯥꯔꯛꯑꯣ ꯍꯥꯏꯕ꯫ ꯑꯗꯨ ꯁꯤꯗ꯫ ꯑꯣ, ꯇꯧꯒꯦꯍꯦ! ꯀꯔꯤꯁꯨ ꯍꯥꯏꯕ ꯀꯩꯅꯣꯅꯦ, ꯍꯩꯃꯥ! ꯁꯣꯔꯒ ꯍꯣꯟꯗꯦ ꯃꯁꯤ ꯊꯣꯡ ꯍꯦꯛ ꯃꯨꯊꯠꯀꯦꯗꯤ ꯁꯥꯎꯅꯤꯡꯉꯛꯇ ꯉꯁꯤ꯫ ꯑꯩꯁꯨ ꯇꯧꯒꯦ ꯅꯪ꯫ ꯅꯝꯕꯔꯅ ꯅꯝꯕꯔ ꯌꯥꯝꯕꯅꯦ, ꯀꯣꯛꯀ ꯉꯥꯎꯋꯦ ꯌꯥ꯫ ꯑꯣ, ꯁꯤ ꯂꯩꯔꯦ꯫ ꯃꯥ, ꯔꯤꯡ ꯆꯠꯂꯦ꯫ ꯂꯥꯎꯗ ꯁ꯭ꯄꯤꯀꯔ ꯊꯥꯔꯛꯑꯣ꯫ ꯑꯣ, ꯊꯥꯒꯦ, ꯊꯥꯒꯦ꯫ ꯑꯁ, ꯑꯁ, ꯀꯣꯛ ꯄꯥꯏꯗꯕꯅꯦ ꯁꯤ꯫ ꯁꯤ ꯀꯩꯗꯧ ꯂꯩꯖꯥꯠꯅꯣ ꯁꯤꯕꯨ ꯑꯩꯕꯨ? ꯍꯣꯏ, ꯀꯩꯗꯧꯔꯒꯦ? ꯑꯣ, ꯑꯩꯈꯣꯏ ꯇꯥꯃꯣ ꯅꯕꯥꯅꯤ ꯃꯅꯤꯄꯨꯔꯗ ꯁꯤꯔꯕꯣ? ꯀꯩꯅꯣ ꯃꯁꯤꯅ ꯉꯥꯡꯉꯤꯁꯤꯕꯨ? ꯅꯠꯇꯦ, ꯀꯩꯅꯣ ꯂꯥꯛꯀꯅꯤ, ꯂꯥꯛꯀꯅꯤ ꯍꯥꯏꯔꯒ ꯁꯨꯡꯂꯥꯛ ꯂꯥꯛꯇ꯭ꯔꯤꯁꯤꯕꯣ? ꯁꯣꯝꯗꯅ ꯑꯃ ꯅꯣꯏꯉꯩꯗ ꯗꯦꯜꯂꯤꯁꯤꯗ ꯐꯤ ꯃꯥꯡꯕ ꯌꯥꯎꯔꯦ꯫ ꯑꯁ, ꯀꯩꯅꯣ ꯅꯪ ꯉꯥꯡꯉꯤꯗꯨꯕꯣ? ꯍꯣꯏ, ꯂꯤꯟꯊꯣꯏ꯫ ꯀꯩꯅꯣ ꯀꯅꯥꯏ ꯐꯤ ꯃꯥꯡꯉꯦ ꯍꯥꯏꯅꯣ? ꯍꯦ, ꯃꯥꯡꯉꯝꯃꯣꯏ, ꯂꯧꯁꯤꯟꯅꯕ ꯌꯥꯎꯔꯝꯒꯅꯤ, ꯃꯨꯟꯅ ꯌꯦꯡꯉꯨꯅꯦ꯫ ꯅꯠꯇꯦ, ꯅꯣꯏꯕꯗ ꯀꯩꯗꯧꯔꯤꯒꯦ ꯍꯥꯏꯕꯅꯤꯃꯤ ꯅꯣꯏꯕꯣ? ꯑꯁ, ꯂꯥꯛꯑꯒꯦꯕ ꯌꯥꯗꯗꯣꯏꯅꯤ꯫ ꯑꯗꯣ ꯅꯪ ꯐꯣꯟ ꯇꯧꯔꯤꯁꯦ ꯑꯊꯨꯕ ꯀꯩ ꯂꯩꯒꯦ? ꯑꯣ, ꯀꯩꯅꯣꯝꯇ ꯍꯥꯏꯔꯛꯀꯦ ꯇꯧꯕꯅꯤ, ꯏꯕꯨꯡꯉꯣ꯫ ꯀꯔꯤ ꯋꯥꯅꯣ ꯍꯥꯏꯌꯨ, ꯀꯩꯗꯧꯕ ꯁꯠ ꯁꯠ? ꯑꯇꯥꯡ, ꯅꯪ ꯍꯧꯖꯤꯛ ꯊꯥꯗꯣꯏꯒꯤ ꯃꯔꯝꯗ ꯀꯩꯝꯇ ꯈꯟꯗ꯭ꯔꯕꯣ? ꯑꯦ, ꯑꯗꯨꯗꯤ ꯑꯩꯗꯤ ꯅꯉꯣꯟꯗ ꯀꯩꯗꯧꯕꯩ ꯍꯥꯏꯗꯣꯏꯕ? ꯍꯧꯔꯛꯑꯅꯤ ꯃꯥꯏ ꯀꯥꯔꯟꯁꯦ꯫ ꯁꯣꯝꯗꯅ ꯑꯃ ꯇꯥꯗꯣꯏꯅꯤ ꯅꯞꯇꯅ ꯑꯩꯅ ꯍꯧꯖꯤꯛ ꯆꯠꯂꯨ, ꯑꯋꯥ, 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 ꯍꯣꯁꯄꯤꯇꯥꯜꯅꯣ? ꯍꯣꯁꯄꯤꯇꯥꯜꯅꯣ? ꯁꯤꯒꯤꯁꯦ ꯁꯤꯗꯤꯌꯦ꯫ ꯑꯣ, ꯅꯪ ꯇꯥꯕꯤꯌꯨ ꯍꯥꯏꯗꯤꯌꯦ꯫ ꯅꯪ ꯇꯥꯕꯤꯌꯨ ꯍꯥꯏꯗꯦꯕ꯫ ꯅꯪꯕꯨ ꯊꯥꯗꯣꯏꯔꯣ? ꯍꯥ? ꯅꯠꯇꯦ, ꯅꯪꯕꯨ ꯑꯩꯒꯤ ꯊꯥꯗꯣꯏꯔꯕ? ꯅꯪꯒꯤ ꯋꯥꯗꯨꯗꯤ ꯅꯣꯏ ꯍꯦꯔꯣꯗ ꯍꯪꯉꯨꯔꯣ꯫ ꯑꯁ꯫ ꯅꯣꯏ ꯍꯦꯔꯣ ꯅꯕꯥꯅꯤ ꯀꯗꯥꯏꯗꯅꯣ ꯀꯣꯏ ꯆꯠꯂꯤꯗꯅꯦ, ꯑꯗꯨꯗ ꯍꯪꯉꯨꯔꯣ ꯌꯥꯔꯦ꯫ ꯑꯣ, ꯌꯥꯔꯦꯍꯦ꯫ ꯀꯔꯤꯅꯣ ꯈꯪꯗꯦꯕꯣ꯫ ꯐꯔꯛꯇꯣ ꯑꯃ ꯇꯥꯔꯛꯈꯤꯅꯨꯁꯦ꯫ ꯑꯁꯦꯡꯕ ꯍꯥꯏꯌꯣꯕ, ꯅꯪ ꯍꯧꯖꯤꯛ ꯊꯥꯗꯣꯏꯕ ꯀꯩꯝꯇ ꯅꯨꯡꯁꯤꯗ꯭ꯔꯕ꯭ꯔꯕ ꯅꯪꯕꯨ? ꯀꯔꯤꯅꯣ ꯃꯁꯤꯅ ꯉꯥꯡꯉꯤꯁꯤꯕꯣ? ꯖꯒꯟ ꯃꯥꯙꯕ꯫ ꯃꯁꯤ ꯈꯨꯄꯥꯛ ꯆꯥꯅꯩꯁꯦ ꯃꯁꯤ꯫ ꯅꯠꯇꯦ, ꯑꯩꯅ ꯃꯥ ꯅꯨꯡꯁꯤꯔꯝꯗ꯭ꯔꯒꯕꯨ ꯅꯪꯉꯣꯟꯗ ꯑꯩꯅ ꯃꯇꯝ ꯑꯃꯗ ꯍꯥꯏꯕꯤꯌꯨ, ꯍꯥꯏꯕꯤꯌꯨꯅ ꯒ꯭ꯔꯤ ꯒ꯭ꯔꯤ ꯇꯛꯂꯝꯒꯗ꯭ꯔꯣ? ꯁꯣꯅꯣ! ꯑꯗꯣ ꯍꯧꯖꯤꯛꯇꯤ ꯀꯩꯝꯇ ꯅꯨꯡꯁꯤꯗ꯭ꯔꯕ꯭ꯔꯥ ꯍꯥꯏꯕꯅꯦꯃꯤ ꯅꯪꯕꯣ? ꯀꯩꯗꯧꯕꯩ ꯅꯨꯡꯁꯤꯔꯣꯏꯗꯣꯏꯅꯣ ꯃꯤꯂꯤꯟꯊꯣꯏ ꯅꯪꯕꯣ? ꯏꯕꯦꯝꯃ, ꯑꯩꯁꯦ ꯃꯥ ꯅꯨꯡꯁꯤꯅꯕꯒꯤꯗꯃꯛꯇ ꯉꯁꯤꯒꯤ ꯃꯥꯂꯦꯝ ꯇꯥꯏꯕꯪꯄꯥꯜ ꯑꯁꯤꯗ ꯃꯄꯨ ꯃꯥꯅ ꯊꯥꯕꯤꯔꯛꯏꯕ꯫ ꯂꯤꯟꯊꯣꯏ, ꯑꯩꯅ ꯃꯥ ꯅꯨꯡꯁꯤꯔꯝꯗ꯭ꯔꯒꯕꯨ ꯑꯁꯤꯕ ꯀꯧꯕꯒꯤ ꯈꯌꯥꯠꯇꯨꯗꯒꯤ ꯃꯥꯒꯤ ꯊꯋꯥꯏꯗꯨꯕꯨ ꯀꯟꯅꯕ ꯑꯩꯅ ꯀꯟꯅ ꯍꯣꯠꯅꯔꯝꯒꯗ꯭ꯔꯅꯦ? ꯅꯨꯡꯁꯤꯈꯤꯅꯤ꯫ ꯑꯩꯗꯤ ꯃꯥꯕꯨ ꯑꯗꯨꯝ ꯅꯨꯡꯁꯤꯈꯤꯅꯤ ꯍꯥꯏꯁꯤꯅꯤ꯫ ꯍꯣꯏ, ꯅꯨꯡꯁꯤꯌꯦ, ꯏꯕꯦꯝꯃ꯫ ꯑꯗꯣ ꯇꯥ, ꯀꯩꯅꯣ ꯍꯥꯏꯌꯣꯃꯤ꯫ ꯑꯩ ꯀꯩꯅꯣꯝ ꯍꯪꯒꯦ꯫ ꯊꯥꯗꯣꯏꯅ ꯁꯨꯛ ꯀꯨꯏꯅ ꯅꯥꯗ ꯂꯩꯕꯁꯦ ꯅꯪ ꯅꯣꯡꯇ ꯂꯥꯛꯇꯦ ꯍꯥꯏ꯫ ꯏꯁ꯫ ꯀꯩꯒꯤꯅꯣ ꯑꯗꯨꯅ? ꯏꯁ, ꯏꯁ, ꯅꯪ ꯌꯥꯝ ꯈꯪꯕꯤꯔꯦꯗ꯫ ꯍꯥ, ꯌꯥꯝ ꯈꯪꯕꯤꯔꯦꯕ꯫ ꯀꯩꯗꯧꯕꯩ ꯈꯪꯉꯣꯏꯗꯣꯏꯅꯣ? ꯑꯩꯗꯤ ꯃꯥꯏ ꯃꯅꯥꯛꯇ ꯑꯗꯨꯝ ꯆꯠꯂꯤꯅ꯫ ꯏꯁ, ꯀꯔꯝ ꯀꯥꯟꯗ? ꯃꯥꯏ ꯀꯥꯗ ꯑꯗꯨꯝ ꯆꯪꯉꯤ ꯋꯥꯅꯤ꯫ ꯅꯠꯇꯦ, ꯑꯗꯨ ꯀꯔꯝ ꯀꯥꯟꯗꯅꯣꯕ? ꯃꯥꯅ ꯇꯨꯝꯃꯤꯉꯩꯗ꯫ ꯃꯥꯅ ꯇꯨꯝꯃꯤꯉꯩꯗꯅꯦ, ꯑꯩꯗꯤ ꯃꯥꯏ ꯀꯥꯗ ꯂꯣꯟ ꯂꯣꯟꯅ ꯆꯪꯉꯒ ꯃꯥꯒꯤ ꯅꯨꯡꯁꯤꯕꯤ ꯃꯥꯏꯊꯣꯡꯗꯣ ꯑꯩ ꯑꯗꯨꯝ ꯌꯦꯡꯖꯥꯠꯅꯤ꯫ ꯃꯥꯅ ꯃꯤꯀꯞ ꯊꯣꯛꯂꯛꯄ ꯇꯥꯟꯖꯥꯗ ꯊꯦꯡꯅꯔꯨꯔꯗꯤ ꯑꯩ ꯎꯔꯒ ꯑꯃꯨꯛ ꯁꯥꯎꯕ ꯍꯦꯟꯈꯤꯅꯦꯅ ꯑꯩꯗꯤ ꯃꯥꯅ ꯇꯨꯝꯃꯤꯉꯩꯗ ꯑꯣꯏꯅ ꯆꯪꯉꯒ ꯑꯗꯨꯝ ꯌꯦꯡꯉꯤ ꯋꯥꯅꯤ꯫ ꯑꯣ, ꯁꯥꯎꯕ ꯅꯠꯇꯦ ꯏꯕꯨꯡꯉꯣ꯫ ꯅꯥꯕ ꯈꯔ ꯐꯔꯛꯏꯗꯣ ꯈꯪꯗꯅ ꯑꯃꯨꯛ ꯉꯥꯎꯔ ꯆꯠꯈꯤꯗꯣꯏꯅꯦ ꯑꯗꯣ꯫ ꯅꯪ ꯁꯤꯗꯤꯕ꯫ ꯑꯗꯣ ꯐꯔꯦꯁꯦ꯫ ꯀꯩꯅꯣ? ꯑꯩꯗꯤ ꯆꯠꯇꯣꯔꯦ꯫ ꯅꯪꯅ ꯊꯥꯗꯣꯏꯗ ꯍꯥꯏꯅꯤꯡꯕ ꯋꯥ ꯂꯩꯔꯒꯗꯤ ꯑꯩꯉꯣꯟꯗ ꯍꯥꯏꯔꯛꯑꯣ꯫ ꯑꯣꯏ ꯍꯥꯏꯕꯤꯔꯝꯒꯦ ꯏꯕꯨꯡꯉꯣ꯫ ꯏꯁ, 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 ꯊꯧꯅꯥ ꯌꯥꯝ ꯐꯔꯦꯗ꯫ ꯍꯥ? ꯊꯧꯅꯥ ꯌꯥꯝ ꯐꯕꯤꯔꯦꯕ꯫ ꯑꯩꯅ ꯃꯇꯝ ꯑꯃꯗ ꯍꯥꯏꯕꯤꯌꯨ, ꯍꯥꯏꯕꯤꯌꯨꯅ ꯒ꯭ꯔꯤ ꯒ꯭ꯔꯤ ꯇꯛꯄꯗꯨꯗꯗꯤ ꯅꯪꯅ ꯌꯥꯕꯤꯈꯤꯕ꯭ꯔꯣ? ꯍꯥ? ꯅꯪꯅ ꯍꯥꯏꯕꯤ, ꯑꯩꯌꯣ꯫ ꯑꯗꯣ ꯑꯩꯅ ꯍꯥꯏꯔꯁꯨ ꯅꯪ ꯅꯁꯥ ꯅꯇꯣꯝꯇ ꯑꯗꯨꯝ ꯍꯥꯏꯖꯔꯤꯗꯨꯗꯤ꯫ ꯅꯪ ꯂꯥꯎ ꯈꯣꯡꯗ ꯅꯪꯕꯨ ꯑꯅꯝ ꯌꯥꯝ ꯀꯟꯈꯤꯕꯗꯥꯏꯅꯦ ꯅꯪꯕꯣ? ꯇꯣ, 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 ꯇꯣ꯫ ꯑꯗꯣ ꯍꯧꯖꯤꯛꯇꯤꯅꯦ, ꯅꯉꯣꯟꯗꯁꯨ ꯀꯔꯤꯝꯇ ꯍꯥꯏꯔꯔꯣꯏ, ꯃꯉꯣꯟꯗꯁꯨ ꯀꯔꯤꯝꯇ ꯍꯥꯏꯔꯔꯣꯏ꯫ ꯑꯩ ꯀꯅꯥꯝꯇꯗ ꯀꯔꯤꯝꯇ ꯍꯥꯏꯖꯔꯔꯣꯏꯕ ꯑꯩ꯫ ꯉꯥꯏꯈꯣ, ꯉꯥꯏꯈꯣ, ꯇꯥ꯫ ꯀꯩꯅꯣ? ꯅꯪ ꯍꯥꯏꯈꯤꯕꯗꯥꯏ ꯅꯪ? ꯀꯔꯤ ꯍꯥꯏꯈꯤꯕ? ꯊꯥꯗꯣꯏꯒ ꯚꯤꯛꯇꯔꯒ ꯀꯥꯏꯅꯔꯕꯗꯤ ꯊꯥꯗꯣꯏꯗꯤ ꯅꯪꯒꯤ ꯑꯣꯏꯒꯅꯤꯅ ꯅꯪꯕꯨ ꯍꯥꯏꯈꯤꯗꯥꯏꯅꯦ ꯅꯪꯕꯣ? ꯑꯗꯨꯅ ꯃꯇꯝ ꯑꯃꯒꯤ ꯋꯥꯔꯤꯅꯤ ꯋꯥꯅꯤ꯫ ꯑꯦ, ꯑꯉꯥꯡ, ꯃꯗꯨ ꯑꯗꯨ ꯍꯧꯖꯤꯛ ꯍꯥꯏꯕ ꯌꯥꯗ꯭ꯔꯦꯕ꯫ ꯅꯪ ꯍꯧꯖꯤꯛ ꯀꯩꯗꯧꯔꯕ? ꯁꯤꯗꯤ꯫ ꯑꯣ, ꯍꯧꯖꯤꯛꯇꯤꯅꯦ, ꯑꯩꯅ ꯃꯥꯕꯨ ꯅꯨꯡꯁꯤ, ꯃꯥꯁꯤ ꯑꯩꯒꯤ ꯑꯣꯏꯖꯔꯒꯦꯅ ꯍꯥꯏꯔꯨꯔꯗꯤ, ꯑꯩꯁꯤ ꯑꯣꯏꯖꯕ ꯊꯤꯕꯅꯤ, ꯑꯋꯥ ꯑꯅꯥ ꯈꯔꯗ ꯃꯇꯦꯡ ꯄꯥꯡꯅꯈꯤꯕꯒꯤ ꯃꯃꯜ ꯊꯧꯕ ꯑꯣꯏꯅ ꯊꯣꯛꯀꯅꯦꯕ꯫ ꯑꯩ ꯃꯗꯨꯗꯤ ꯄꯥꯝꯗꯦ ꯋꯥꯅꯤ, ꯂꯤꯟꯊꯣꯏ ꯅꯪꯕꯣ꯫ ꯑꯁ, ꯁꯤ ꯌꯧꯔꯗꯤ ꯑꯩ ꯒ꯭ꯌꯥꯟ ꯑꯃ ꯇꯥꯁꯜꯂꯛꯇ꯭ꯔꯦꯗ, ꯁꯩ ꯇꯧꯔꯤꯁꯦ꯫ ꯍꯜꯂꯣ? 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 ꯑꯣ, ꯇꯥꯔꯤꯌꯦ, ꯇꯥꯔꯤꯌꯦ꯫ ꯀꯩꯅꯣ ꯑꯃꯨꯛ ꯇꯨꯃꯤꯟ ꯂꯩꯁꯤꯜꯂꯤꯗꯨꯕꯨ ꯅꯪꯕꯣ? ꯑꯣ, ꯍꯥꯀꯠꯆꯕ ꯍꯣꯠꯄꯅꯤ ꯀꯩꯅꯣꯅꯦ ꯁꯤꯕꯣ, ꯍꯩꯃꯥ꯫ ꯅꯪꯁꯤꯁꯨꯕ, ꯇꯟꯖꯥꯁꯦ ꯍꯥꯀꯠꯆꯔꯛꯏꯃꯤꯅꯦ꯫ ꯉꯥꯏꯍꯥꯛ ꯂꯩꯔꯒ ꯇꯞꯅ ꯍꯣꯠꯂꯁꯨ ꯌꯥꯕꯗꯨꯕꯨ꯫ ꯃꯁꯤꯗꯤ꯫ ꯍꯜꯂꯣ? ꯑꯗꯣ ꯇꯥ꯫ ꯀꯩꯗꯧꯔꯒꯦ? ꯑꯩꯈꯣꯏ ꯇꯥꯃꯣ ꯂꯥꯛꯄ ꯌꯥꯗ꯭ꯔꯕꯁꯨ ꯅꯪꯗꯤ ꯀꯣꯛ ꯂꯥꯛꯄ ꯀꯩꯗꯧꯒꯦ ꯍꯥꯏꯕꯅꯤꯃꯤ ꯅꯪꯕꯣ? ꯂꯤꯟꯊꯣꯏ, ꯅꯪ ꯁꯤꯗꯤ ꯑꯣꯟꯊꯣꯛꯅ ꯚꯥꯞ ꯇꯥꯈꯤꯗ꯭ꯔꯦꯍꯦ꯫ ꯀꯩꯅꯣ? ꯇꯥꯃꯣ ꯅꯠꯇꯦꯃꯤ ꯆꯤꯜꯂꯤꯁꯦ, ꯑꯩꯅꯤ ꯋꯥꯅꯤ꯫ ꯏꯁ, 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 ꯅꯪꯗꯤ ꯀꯩ ꯊꯕꯛ ꯂꯩꯗꯅ ꯆꯤꯜꯂꯤꯕ ꯅꯪꯗꯤ? ꯁꯦ, ꯁꯦ, ꯑꯩ ꯋꯥ ꯍꯥꯏꯒꯦꯁꯦ꯫ ꯅꯪ ꯁꯤ ꯋꯥꯁꯦ ꯕꯕꯥꯗꯒꯗꯤ ꯍꯥꯏꯒꯅꯨꯀꯣ꯫ ꯍꯥꯏꯔꯣ, ꯍꯥꯏꯔꯣꯅꯦ꯫ ꯑꯩꯅ ꯍꯧꯖꯤꯛ ꯂꯩꯔꯤꯁꯦ ꯌꯨꯝꯗ ꯅꯠꯇꯦꯕ, ꯍꯣꯁꯄꯤꯇꯥꯜꯗꯅꯦ ꯋꯥꯅꯤ꯫ ꯀꯩꯅꯣ? ꯅꯪ ꯀꯩꯗꯧꯔꯒꯦ ꯍꯥꯏꯁꯤꯕꯣ? ꯑꯁ, ꯁꯨꯃꯥꯏꯅ ꯇꯧꯕꯅꯤꯗ꯫ ꯅꯍꯥꯟꯗꯣ ꯁꯛꯈꯪꯗꯕ ꯃꯤ ꯑꯅꯤꯈꯛ ꯂꯥꯛꯑꯒ ꯑꯩꯒꯤ ꯂꯥꯏꯕꯛꯁꯤꯗ ꯆꯦꯛꯇꯨꯝꯅ ꯁꯨꯔꯝꯗꯅ ꯁꯤꯔꯝꯗꯧꯔꯦꯗꯅ ꯑꯩꯗꯤ꯫ ꯀꯅꯥꯅꯅꯣ? ꯀꯩꯅꯣ ꯍꯥꯏꯁꯤꯕꯣ? ꯀꯩꯒꯤꯅꯣ? ꯁꯨꯃꯥꯏꯅ ꯇꯧꯕꯅꯤꯗ꯫ ꯅꯍꯥꯟ ꯊꯥꯗꯣꯏꯕꯨ ꯗꯦꯜꯂꯤꯗ ꯄꯨꯔꯝꯗꯥꯏꯒꯤ ꯅꯨꯃꯤꯠꯇꯨꯗ ꯂꯝꯕꯤꯗ ꯕꯟ ꯁꯣꯛꯀꯠꯄ ꯀꯥꯡꯕꯨ ꯈꯔꯒ ꯁꯥꯎꯅꯈꯤꯌꯦ꯫ ꯑꯗꯨ ꯃꯣꯏ ꯇꯤꯝꯗꯨꯅ ꯑꯩꯈꯣꯏ ꯇꯥꯃꯣꯒꯤ ꯑꯣꯜ ꯑꯦꯖ ꯍꯣꯝꯗꯨ ꯃꯩ ꯊꯥꯅꯤ ꯇꯧꯔꯝꯃꯤꯅꯦ ꯋꯥꯅꯤ꯫ ꯑꯗꯣ ꯇꯥꯃꯣ ꯑꯩꯈꯣꯏꯅꯤ ꯃꯇꯝ ꯆꯥꯅ ꯂꯥꯛꯇꯨꯅ ꯀꯟꯕꯨꯗꯤ ꯀꯜꯍꯧꯔꯦ꯫ ꯑꯗꯨ ꯃꯣꯏ ꯃꯔꯛꯇꯒꯤ ꯑꯃ ꯆꯦꯟꯊꯣꯔꯛꯑꯒ ꯑꯩꯒꯤ ꯂꯥꯏꯕꯛꯁꯤꯗ ꯆꯦꯛꯇꯨꯝꯅ ꯁꯨꯔꯝꯗꯅ ꯁꯤꯔꯝꯗꯧꯔꯦꯗꯅ ꯑꯩꯗꯤ꯫ ꯀꯌꯥꯝ ꯊꯤ ꯁꯣꯛꯀꯦ ꯑꯝꯇ ꯍꯪꯉꯨ꯫ ꯀꯌꯥꯝ ꯊꯤ ꯁꯣꯛꯀꯦ ꯍꯪꯉꯨꯍꯦ꯫ ꯀꯌꯥꯝ ꯁꯣꯛꯀꯦ? ꯀꯩꯅꯣ ꯇꯧꯔꯤꯁꯤꯕꯣ? ꯀꯩꯅꯣ ꯀꯞꯄꯤꯔꯣ? ꯀꯩꯅꯣ ꯅꯈꯣꯟ ꯑꯣꯜꯂꯤꯗꯨ ꯀꯩꯒꯤꯅꯣ? ꯍꯥꯏ, ꯑꯩ ꯀꯩꯁꯨ ꯇꯧꯗꯦ꯫ ꯀꯩꯅꯣ ꯁꯤꯕꯨ ꯊꯣꯏ ꯀꯞꯄꯤꯁꯤꯕꯨ? ꯍꯦ, ꯌꯥꯔꯦ, ꯌꯥꯔꯦ꯫ ꯅꯪ ꯁꯤ ꯋꯥꯁꯦ ꯕꯕꯥꯗ ꯍꯥꯏꯒꯅꯨꯀꯣ꯫ ꯃꯤꯁꯤꯡꯗꯨꯕꯨꯗꯤ ꯐꯥꯔꯕꯅꯦꯕ꯫ ꯑꯗꯨ ꯂꯤꯟꯊꯣꯏ, ꯅꯪ ꯁꯤꯒꯤ ꯋꯥꯁꯦ ꯊꯥꯗꯣꯏꯗ ꯇꯥꯍꯟꯕ ꯌꯥꯔꯣꯏꯀꯣ꯫ ꯃꯥꯗꯤ ꯍꯧꯖꯤꯛ ꯃꯁꯥ ꯉꯝꯗꯗꯅ ꯕꯦꯗ ꯔꯦꯁ ꯇꯧꯔ ꯂꯩꯕꯅꯤꯅ, ꯑꯃꯨꯛ ꯁꯤꯒꯨꯝꯕ ꯅꯨꯡꯉꯥꯏꯇꯕ ꯄꯥꯎꯁꯦ ꯇꯥꯔꯒ ꯑꯅꯥꯕꯗꯣ ꯑꯃꯨꯛ ꯈꯪꯍꯦꯟ ꯍꯦꯟꯖꯟꯈꯤꯅꯦꯕ꯫ ꯅꯪ ꯁꯤ ꯃꯉꯣꯟꯗ ꯍꯥꯏꯕꯤꯕ ꯌꯥꯔꯣꯏꯀꯣ꯫ ꯅꯪꯅ ꯃꯉꯣꯟꯗ ꯍꯥꯏꯕꯤꯒꯦ ꯍꯥꯏꯔꯒ ꯁꯨꯃꯥꯏꯅ ꯍꯥꯏꯕꯤꯔꯣ, "ꯑꯇꯥꯡꯅ ꯃꯉꯣꯟꯗ ꯑꯃꯨꯛ ꯍꯟꯅ ꯀꯤꯍꯟ ꯈꯪꯍꯜꯂꯔꯣꯏ, ꯃꯍꯧꯁꯥꯒꯨꯝ ꯃꯉꯣꯟꯗ ꯑꯃꯨꯛ ꯍꯟꯅ ꯌꯦꯠꯂꯔꯣꯏ꯫ ꯃꯥꯅ ꯄꯥꯝꯖꯕ ꯀꯅꯥꯒꯨꯝꯕ ꯑꯃꯒ ꯌꯨꯝꯅꯥꯛ ꯁꯥꯒꯩ ꯑꯣꯟꯈꯤꯕ ꯃꯇꯝꯗ ꯑꯩꯅ ꯃꯉꯣꯟꯗ ꯑꯃꯨꯛ ꯍꯟꯅ ꯌꯦꯠꯂꯔꯣꯏꯅ" ꯈꯔ ꯇꯝꯕꯤꯌꯨ, ꯂꯤꯟꯊꯣꯏ꯫ ꯑꯩ ꯆꯥꯛꯑꯦꯗꯀꯣ! ꯂꯤꯟꯊꯣꯏ, ꯑꯩ ꯈꯪꯉꯦꯕ, ꯃꯥꯅ ꯑꯩꯕꯨ ꯀꯩꯁꯨ ꯅꯨꯡꯁꯤꯗꯕꯅꯤ꯫ ꯃꯥꯒꯤ ꯊꯃꯣꯏꯗ ꯑꯩꯒꯤ ꯃꯐꯝ ꯑꯃꯠꯇ ꯂꯩꯇꯕꯅꯦꯕ꯫ ꯃꯥꯗꯤ ꯚꯤꯛꯇꯔꯒ ꯀꯥꯏꯅꯔꯁꯨ ꯑꯩꯉꯣꯟꯗ ꯌꯥꯕꯤꯒꯗꯧꯕ ꯅꯨꯄꯤꯗꯤ ꯅꯠꯇꯦ꯫ ꯀꯩꯅꯣ ꯅꯪ ꯑꯗꯨꯃꯥꯏꯅ ꯍꯥꯏꯗꯨꯕꯣ? ꯅꯪ ꯑꯗꯨꯃꯥꯏꯅ ꯍꯥꯏꯅꯨꯕ, ꯑꯇꯥꯡ꯫ ꯀꯩꯅꯣ ꯇꯧꯔꯤꯁꯤꯕꯣ? ꯐꯣꯟ ꯄꯥꯏꯔꯛꯏꯁꯤꯕꯨ ꯂꯤꯟꯊꯣꯏ ꯅꯠꯇ꯭ꯔꯣ? ꯂꯤꯟꯊꯣꯏ! ꯅꯠꯇꯦ, ꯑꯩ ꯊꯥꯗꯣꯏꯅꯦ꯫ ꯁꯤ ꯉꯥꯡꯁꯦ ꯑꯩꯉꯣꯟꯗ ꯑꯃꯨꯛ ꯈꯥꯏ ꯂꯩꯔꯦꯅꯦ ꯁꯦ꯫ ꯅꯪ ꯀꯤꯟ ꯆꯥꯅꯤ ꯅꯪ꯫ ꯑꯩ ꯂꯤꯟꯊꯣꯏ ꯅꯠꯇꯤꯌꯦ, ꯊꯥꯗꯣꯏꯅꯤ ꯀꯥꯏ꯫ ꯆꯩ ꯆꯥꯅꯤ ꯅꯪ ꯌꯥꯝ ꯈꯥꯏꯔꯨꯔꯅꯨ꯫ ꯑꯁꯦꯡꯕꯅꯦ, ꯑꯩ ꯊꯥꯗꯣꯏꯅꯦ꯫ ꯑꯗꯣ ꯅꯪꯅ ꯍꯧꯖꯤꯛ ꯍꯥꯏꯔꯤꯕ ꯋꯥꯗꯣ, ꯑꯗꯨꯅ ꯅꯪꯒꯤ ꯑꯔꯣꯏꯕ ꯐꯤꯔꯦꯞꯂꯣ? ꯀꯩꯅꯣ ꯇꯧꯔꯤꯁꯤꯕꯣ? ꯅꯪ ꯑꯩꯉꯣꯟꯗ ꯀꯩꯝꯇ ꯍꯥꯏꯔꯔꯣꯏꯗ꯭ꯔꯣ? ꯀꯩꯅꯣꯅꯦ, ꯐꯣꯟꯗꯣ ꯑꯝꯇ ꯃꯄꯨꯗ ꯄꯥꯏꯍꯟꯕꯤꯌꯨꯕ꯫ ꯂꯤꯟꯊꯣꯏꯗ, ꯄ꯭ꯂꯤꯖ꯫ ꯑꯩꯒꯗ ꯋꯥꯔꯤ ꯁꯥꯁꯤ꯫ ꯉꯁꯤꯗꯤ ꯑꯩꯉꯣꯟꯗ ꯊꯥꯗꯣꯏ ꯍꯥꯏꯅ ꯑꯃꯨꯛꯇꯪꯗꯤ ꯀꯧꯕꯤꯌꯨꯕ, ꯄ꯭ꯂꯤꯖ꯫ ꯀꯩꯅꯣꯅꯦ, ꯌꯥꯔꯒꯗꯤ ꯐꯣꯟꯗꯣ ꯑꯝꯇ ꯂꯤꯟꯊꯣꯏꯗ ꯄꯥꯏꯍꯟꯕꯤꯌꯣꯃꯤ꯫ ꯑꯩꯒꯗ ꯋꯥꯔꯤ ꯁꯥꯔꯁꯦ꯫ ꯑꯩ ꯅꯉꯣꯟꯗ ꯀꯩꯝꯇ ꯍꯥꯏꯔꯔꯣꯏꯌꯦ꯫ ꯑꯣꯏꯖꯕ ꯊꯤꯕꯅꯤꯁꯨ ꯍꯥꯏꯔꯔꯣꯏ꯫ ꯇꯦꯡꯕꯥꯡ ꯂꯤꯕꯒꯤ ꯃꯃꯜ ꯊꯧꯕꯅꯤꯁꯨ ꯍꯥꯏꯔꯔꯣꯏ꯫ ꯉꯁꯤꯗꯤ ꯅꯪꯅ ꯑꯩꯉꯣꯟꯗ ꯍꯥꯏꯅꯤꯡꯕ ꯃꯈꯩ ꯍꯥꯏꯔꯣ꯫ ꯑꯩ ꯇꯥꯔꯒꯦ, ꯑꯇꯥꯡ꯫ ꯀꯩꯅꯣꯅꯦ, ꯌꯥꯔꯒꯗꯤ ꯐꯣꯟꯗꯣ ꯑꯝꯇ ꯂꯤꯟꯊꯣꯏꯗ ꯄꯥꯏꯍꯟꯕꯤꯌꯣ꯫ ꯃꯤ ꯂꯤꯟꯊꯣꯏꯗꯣ ꯚꯤꯛꯇꯔꯒ ꯂꯨꯍꯣꯡꯈ꯭ꯔꯕꯅꯦ꯫ ꯅꯪ ꯃꯤꯒꯤ ꯅꯨꯄꯤꯁꯤꯗ ꯀꯔꯤ ꯑꯃꯨꯛ ꯍꯥꯏꯒꯦ ꯍꯥꯏꯔꯤꯅꯣ? ꯀꯩꯅꯣꯅꯦ, ꯌꯥꯔꯒꯗꯤ ꯐꯣꯟꯗꯣ ꯑꯝꯇ ꯂꯤꯟꯊꯣꯏꯗ ꯄꯥꯏꯍꯟꯕꯤꯌꯨꯕ꯫ ꯑꯇꯥꯡ, ꯅꯪ ꯑꯩꯉꯣꯟꯗ ꯀꯔꯤꯝꯇ ꯍꯥꯏꯅꯤꯡꯗ꯭ꯔꯕꯣ? ꯑꯩꯒ ꯀꯔꯤꯝꯇ ꯋꯥꯔꯤ ꯁꯥꯟꯅꯅꯤꯡꯗ꯭ꯔꯕꯣ? ꯊꯥꯗꯣꯏ, ꯑꯩꯅ ꯅꯉꯣꯟꯗ ꯍꯥꯏꯅꯤꯡꯕ ꯋꯥꯍꯩꯗꯤ ꯂꯤꯁꯤꯡ ꯂꯤꯁꯤꯡ ꯂꯩ꯫ ꯍꯟꯖꯤꯟ ꯍꯟꯖꯤꯟꯅ ꯍꯥꯏꯒꯦ ꯈꯟꯕ ꯋꯥꯍꯩꯁꯨ ꯀꯌꯥ ꯑꯃ ꯂꯩ꯫ ꯅꯐꯝꯗ ꯐꯣꯡꯗꯣꯛꯀꯦ ꯈꯟꯗꯨꯅ ꯊꯝꯖꯔꯛꯄ ꯋꯥꯍꯩ ꯃꯌꯥꯝ ꯑꯃ ꯅꯪꯒꯤ ꯑꯁꯥꯎꯕ, ꯄꯦꯟꯗꯕ ꯅꯇꯧꯁꯤꯡ ꯎꯔꯨꯕꯗꯒꯤ ꯄꯨꯝꯅꯃꯛ ꯐꯣꯡꯉꯝꯗꯅ ꯊꯃꯣꯏ ꯅꯨꯡꯁꯤꯗ ꯑꯗꯨꯃꯛ ꯂꯩꯔꯣꯟ ꯆꯟꯈ꯭ꯔꯕꯅꯤ꯫ ꯉꯁꯤꯗꯤ ꯍꯥꯏꯔꯣ, ꯑꯇꯥꯡ꯫ ꯑꯩ ꯉꯁꯤꯁꯨ ꯅꯤꯡꯁꯤꯡꯂꯤꯌꯦ, ꯊꯥꯗꯣꯏ꯫ ꯅꯣꯡꯃ ꯑꯩꯅ ꯅꯪꯕꯨ ꯅꯨꯡꯁꯤ ꯍꯥꯏꯅ ꯐꯣꯡꯗꯣꯛꯈꯤꯕ ꯅꯨꯃꯤꯠꯇꯨꯗ ꯅꯪꯅ ꯑꯩꯕꯨ ꯃꯩ ꯍꯧꯕ ꯃꯈꯩ ꯁꯥꯎꯈꯤ꯫ ꯅꯪꯒꯤ ꯅꯆꯤꯟ ꯄꯦꯟꯅ ꯆꯩꯈꯤ꯫ ꯑꯩ ꯈꯪꯉꯤꯗ, ꯅꯪꯅ ꯑꯩꯕꯨ ꯅꯨꯡꯁꯤꯗꯦ꯫ ꯅꯪꯒꯤ ꯊꯃꯣꯏꯗ ꯑꯩꯒꯤ ꯃꯐꯝ ꯑꯃꯠꯇ ꯂꯩꯇꯦ ꯍꯥꯏꯕ꯫ ꯑꯇꯥꯡ꯫ ꯑꯩ ꯉꯁꯤꯁꯨ ꯀꯥꯎꯗ꯭ꯔꯤꯌꯦ, ꯊꯥꯗꯣꯏ꯫ ꯅꯪꯅ ꯍꯥꯏꯈꯤꯗꯥꯏꯅꯦ, ꯍꯟꯗꯛ ꯃꯄꯣꯛꯁꯤꯒꯤꯗꯤ ꯂꯥꯏꯔꯗꯅ ꯃꯄꯣꯛ ꯇꯔꯦꯠꯂꯛꯇ ꯐꯥꯎꯕ ꯅꯪꯁꯤ ꯑꯩꯒꯤ ꯑꯣꯏꯕ ꯐꯪꯂꯣꯏ ꯍꯥꯏꯗꯅ꯫ ꯑꯗꯨꯒ ꯑꯩꯅꯁꯨ ꯍꯥꯏꯈꯤ, ꯅꯤꯄꯥꯟꯁꯨꯕ ꯃꯄꯣꯛꯇꯨꯗꯗꯤ ꯅꯪꯁꯦ ꯑꯩꯒꯤ ꯑꯣꯏꯖꯒꯦ ꯍꯥꯏꯅ꯫ ꯑꯇꯥꯡ꯫ ꯑꯩ ꯉꯥꯏꯈꯤꯅꯤ꯫ ꯅꯪꯅ ꯍꯥꯏꯈꯤꯕ ꯇꯔꯦꯠꯁꯨꯕ ꯃꯄꯣꯛꯇꯨ ꯂꯥꯜꯂꯒ ꯅꯤꯄꯥꯟꯁꯨꯕ ꯃꯄꯣꯛꯇꯣ ꯑꯩ ꯉꯥꯏꯈꯤꯅꯤ꯫ ꯑꯩ ꯉꯥꯏꯈꯤꯅꯤꯌꯦ, ꯊꯥꯗꯣꯏ꯫ ꯅꯤꯡꯖꯔꯝꯕꯅ ꯑꯃ, ꯅꯣꯡꯗꯝꯕꯅ ꯑꯃ꯫ ꯄꯨꯗꯨꯅ ꯆꯠꯂꯦ ꯂꯝꯕꯤ ꯑꯃꯗ, ꯅꯤꯡꯁꯤꯡꯕꯅ ꯈꯨꯖꯤꯡ ꯄꯥꯏꯗꯨꯅ꯫ ꯍꯧꯖꯤꯛ ꯇꯥꯕꯤꯈ꯭ꯔꯦ ꯁꯨꯃꯥꯡ ꯀꯨꯝꯍꯩ ꯁꯨꯃꯥꯡ ꯂꯤꯂꯥ ꯉꯥꯏꯈꯤꯅꯤ ꯋꯥꯔꯤ ꯂꯣꯏꯗ꯭ꯔꯤꯒꯤ ꯑꯅꯤꯁꯨꯕ ꯁꯔꯨꯛ꯫ ꯂꯤꯂꯥ ꯑꯁꯤꯕꯨ ꯁꯥꯟꯅꯕꯤꯔꯤꯕꯁꯤꯡ ꯏꯔꯝꯗꯝ ꯃꯅꯤꯄꯨꯔ ꯑꯥꯔꯇꯤꯁ ꯑꯦꯁꯣꯁꯤꯌꯦꯁꯟ꯫ ꯃꯤꯀꯨꯞ ꯈꯔꯒꯤ ꯇꯨꯡꯗ ꯂꯥꯟꯊꯣꯛꯆꯒꯅꯤ ꯂꯥꯏꯚ ꯐꯣꯟ ꯏꯟ ꯄ꯭ꯔꯣꯒ꯭ꯔꯥꯝꯒꯤ ꯊꯧꯔꯝ꯫ ꯍꯧꯖꯤꯛꯀꯤ ꯑꯣꯏꯅꯗꯤ ꯃꯌꯥꯝꯗꯒꯤ ꯃꯤꯀꯨꯞ ꯈꯔꯗꯪ ꯂꯥꯞꯊꯣꯛꯆꯕꯒꯤ ꯑꯌꯥꯕ ꯂꯧꯖꯔꯤ꯫ ꯄꯨꯝꯅꯃꯛ꯫